ꯑꯌꯨꯛꯀꯤ ꯃꯇꯝꯅꯤ ꯈꯣꯃꯩꯗꯨ ꯑꯌꯨꯛ ꯉꯟꯇꯥ ꯍꯧꯒꯠꯇꯨꯅ ꯃꯍꯥꯛꯀꯤ ꯑꯌꯨꯛꯀꯤ ꯇꯧꯒꯗꯕ ꯊꯕꯛꯁꯤꯡ ꯇꯧꯔꯤ꯫ ꯃꯁꯤꯗꯒꯤꯗꯤ ꯉꯔꯥꯡ ꯑꯍꯤꯡ ꯑꯗꯨꯗ ꯁꯣꯛꯅꯈꯤꯕ ꯂꯥꯟ ꯑꯗꯨꯒꯤ ꯃꯇꯨꯡꯏꯟꯅ ꯈꯣꯃꯩꯅ ꯁꯨꯃꯥꯡ ꯊꯦꯂꯣꯡ ꯑꯗꯨꯗ ꯄꯨꯡꯆꯥꯏ ꯆꯥꯏꯔꯤꯕ ꯑꯃꯗꯤ ꯑꯀꯥꯏ ꯑꯇꯣꯏꯁꯤꯡꯗꯣ ꯂꯣꯏꯅꯃꯛ ꯃꯦꯟꯁꯤꯜꯂꯔꯤ꯫ ꯃꯇꯝ ꯑꯗꯨꯗ ꯈꯣꯃꯩꯒꯤ ꯅꯨꯄꯤꯅ "ꯀꯔꯤꯅꯣ ꯇꯧꯔꯤꯕꯁꯤꯕꯣ? ꯁꯨꯃꯥꯡꯁꯤꯕꯨ ꯀꯩꯗꯧꯔꯤꯕꯖꯥꯠꯅꯣ?" "ꯀꯩꯁꯨ ꯇꯧꯕ ꯅꯠꯇꯦ. ꯁꯤ ꯍꯨꯏꯅ ꯍꯦꯛ ꯈꯣꯠꯄ ꯑꯣꯏꯔ ꯃꯥꯜꯂꯦ." ꯑꯗꯨꯝꯅ ꯍꯥꯏꯔꯛꯄꯗ ꯈꯣꯃꯩꯒꯤ ꯅꯨꯄꯤꯅ "ꯍꯨꯏꯅꯦꯅ ꯇꯧꯔꯤꯁꯤꯅꯅꯦ. ꯃꯤꯒꯤ ꯁꯨꯃꯥꯡꯗꯗꯤ ꯁꯨꯡꯈꯣꯠ ꯈꯣꯠꯂꯣꯏ. ꯑꯩꯈꯣꯏꯒꯤ ꯁꯨꯃꯥꯡꯗꯅꯤ ꯈꯣꯠꯇꯣꯔꯤꯕꯁꯤ." "ꯌꯥꯔꯦꯅꯦ. ꯁꯥꯉꯨ ꯉꯥꯃꯣꯛ ꯍꯥꯏꯕꯁꯤꯗꯤ ꯑꯁꯨꯝꯕ ꯇꯧꯕ ꯍꯧꯅꯕꯅꯤ. ꯃꯣꯏꯅꯕꯨ ꯃꯤꯔꯣꯟ ꯈꯪꯗꯕ꯭ꯔꯣ? ꯐꯔꯦꯁꯦ. ꯌꯨꯝꯒꯤ ꯊꯕꯛ ꯇꯧꯔꯨꯔꯣ." ꯑꯁꯨꯝꯅ ꯍꯥꯏꯔꯒ ꯈꯣꯃꯩꯅ ꯁꯦꯒꯥꯏꯔꯤꯕ ꯈꯣꯒꯥꯏꯔꯤꯕ ꯁꯨꯃꯥꯡ ꯑꯗꯨꯕꯨ ꯂꯣꯏꯁꯤꯟ ꯈꯝꯖꯤꯜꯍꯧꯔꯤ꯫ ꯁꯣꯝꯗꯅ ꯀꯨꯟꯖꯣꯗꯣ ꯑꯌꯨꯛ ꯉꯟꯇꯥ ꯍꯧꯒꯠꯂꯒ ꯉꯁꯤꯗꯤ ꯈꯣꯃꯩꯗꯣ ꯈꯪꯒꯅꯤ ꯍꯥꯏꯗꯨꯅ ꯃꯍꯥꯛ ꯈꯨꯇꯨꯝꯁꯤꯡꯗꯨꯅ ꯍꯧꯒꯠꯂꯛꯂꯤꯕꯅꯤ꯫ ꯑꯁꯨꯝꯅ ꯍꯧꯒꯠꯂꯛꯂꯒ ꯀꯨꯟꯖꯣꯗꯣ ꯃꯍꯥꯛꯀꯤ ꯌꯨꯝꯒꯤ ꯅꯥꯀꯟꯗ ꯍꯧꯕ ꯎ ꯄꯥꯝꯕꯤ ꯑꯃꯕꯨ ꯃꯍꯥꯛꯅ ꯌꯥꯟꯊꯠꯂꯤ꯫ ꯑꯗꯨꯒꯤ ꯃꯇꯨꯡꯗ ꯀꯨꯟꯖꯣꯅ ꯎ ꯄꯥꯝꯕꯤ ꯑꯗꯨꯕꯨ ꯃꯇꯨꯞ ꯑꯃ ꯀꯛꯊꯠꯂꯤ꯫ ꯀꯨꯟꯖꯣꯅ ꯑꯗꯨꯝꯅ ꯎ ꯑꯗꯣ ꯌꯥꯟꯊꯠꯄ ꯑꯗꯨꯗ ꯌꯨꯝꯊꯪꯅꯔꯤꯕꯁꯤꯡ ꯑꯗꯨꯅ "ꯀꯨꯟꯖꯣꯁꯤꯕꯨ ꯀꯩꯗꯧꯔꯕꯖꯥꯠꯅꯣ? ꯑꯁꯨꯛ ꯐꯖꯈ꯭ꯔꯕ ꯆꯥꯎꯔꯕ ꯎ ꯑꯁꯤꯕꯨ ꯌꯥꯟꯊꯠꯂꯤꯕꯁꯤꯕꯨ ꯀꯔꯤꯒꯤ ꯑꯣꯏꯔꯕꯖꯥꯠꯅꯣ?" ꯍꯥꯏꯗꯨꯅ ꯃꯌꯥꯝꯗꯣ ꯉꯥꯡꯅꯩ꯫ ꯉꯥꯡꯅ ꯁꯛꯅꯔꯤꯕꯗꯣ ꯀꯨꯟꯖꯣ ꯑꯃꯠꯇ ꯇꯥꯗꯦ. ꯃꯁꯥꯒꯤ ꯃꯄꯣꯠꯅꯤꯅ ꯀꯨꯁꯤꯅꯤ꯫ ꯑꯗꯨꯝꯅ ꯀꯨꯟꯖꯣꯅ ꯎ ꯑꯗꯨꯒꯤ ꯃꯇꯨꯞ ꯑꯃ ꯀꯛꯊꯠꯂꯒ ꯌꯥꯝꯅ ꯆꯦꯛꯁꯤꯟꯅ ꯀꯔꯤꯒꯨꯝꯕ ꯄꯣꯠ ꯑꯃ ꯁꯥꯟꯅꯅꯕꯒꯤꯗꯃꯛꯇ ꯌꯥꯝꯅ ꯀꯟꯅ ꯎ ꯑꯗꯣ ꯍꯤꯗꯣꯛꯅꯔꯤ꯫ ꯑꯗꯨꯝꯅ ꯇꯧꯔꯤꯉꯩ ꯃꯇꯝ ꯑꯗꯨꯗ ꯑꯍꯜ ꯑꯃ ꯆꯪꯁꯤꯜꯂꯛꯂꯒ "ꯏꯕꯨꯡꯉꯣ ꯀꯨꯟꯖꯣ, ꯀꯔꯤꯅꯣ ꯅꯪꯅ ꯑꯁꯨꯛ ꯐꯖꯈ꯭ꯔꯕ ꯎ ꯑꯁꯤꯕꯨ ꯌꯥꯟꯊꯠꯂꯒ ꯃꯇꯨꯞ ꯑꯃ ꯂꯧꯊꯣꯛꯂꯦ ꯍꯥꯏꯔꯒ ꯀꯔꯤꯅꯣꯅꯦ ꯅꯪꯅ ꯎ ꯃꯇꯨꯞ ꯑꯗꯨꯗ ꯇꯧꯔꯤꯕꯗꯨꯕꯣ? ꯀꯔꯤ ꯍꯛꯀꯦ ꯍꯥꯏꯔꯤꯕꯅꯣ?" "ꯈꯨꯔꯥ, ꯀꯩꯁꯨ ꯇꯧꯔꯣꯏꯗ. ꯎꯁꯤ ꯐꯅꯁꯨ ꯆꯥꯎꯔꯦ. ꯌꯥꯟꯕ ꯌꯥꯔꯅꯦꯗꯅ ꯌꯥꯟꯊꯠꯂꯤꯕꯅꯤ. ꯁꯤꯡꯁꯨ ꯂꯩꯇ꯭ꯔꯕ ꯈꯨꯔꯥ." ꯋꯥ ꯉꯥꯡꯅ ꯀꯨꯟꯖꯣꯅ ꯑꯁꯨꯝ ꯄꯣꯠ ꯑꯃ ꯌꯥꯝꯅ ꯀꯟꯅ ꯁꯥꯔꯤ꯫ ꯃꯗꯨꯗ ꯑꯍꯜ ꯑꯗꯨꯅ "ꯅꯠꯇꯦꯅꯦ, ꯅꯪꯅ ꯎ ꯑꯗꯨꯕꯨ ꯀꯛ ꯍꯜꯂꯒ ꯁꯥꯔꯤꯕꯗꯨꯕꯨ ꯀꯔꯤꯅꯣ? ꯅꯠꯇꯦ, ꯃꯈꯣꯡꯅ ꯏꯅꯦꯝ ꯅꯦꯝꯕꯒꯨꯝ ꯇꯧꯔꯤꯅꯦ. ꯑꯗꯨꯒ ꯃꯌꯥꯡꯂꯦꯟ ꯂꯣꯟꯊꯣꯛꯅ ꯁꯥꯡꯈ꯭ꯔꯦꯗ." ꯑꯗꯨꯝꯅ ꯍꯥꯏꯔꯛꯄꯗ ꯀꯨꯟꯖꯣꯅ "ꯈꯨꯔꯥꯒꯤ ꯋꯥꯈꯜꯅ ꯄꯥꯈꯟꯗ ꯈꯟꯖꯤꯜꯂꯒ ꯁꯛꯇꯝ ꯑꯃ ꯇꯥꯕ ꯑꯣꯏꯔꯝꯒꯅꯤ. ꯑꯩꯗꯤ ꯃꯁꯤ ꯍꯤꯗꯣꯛꯂꯤꯕꯅꯤ. ꯂꯣꯏꯔꯦ, ꯏꯃꯨꯡꯗ ꯄꯨꯁꯤꯟꯈ꯭ꯔꯅꯤ." ꯑꯁꯨꯝꯅ ꯍꯥꯏꯔꯒ ꯀꯨꯟꯖꯣꯅ ꯏꯃꯨꯡꯗ ꯄꯨꯁꯤꯟꯈ꯭ꯔꯤ꯫ ꯑꯗꯨꯒ ꯂꯦꯝꯍꯧꯔꯤꯕ ꯎꯁꯤꯡꯗꯣ ꯃꯍꯥꯛꯅ ꯃꯁꯥ ꯍꯤꯗꯣꯛꯄ ꯁꯥꯗꯨꯅ ꯂꯩꯔꯤ꯫ ꯑꯍꯜ ꯑꯗꯨꯁꯨ ꯀꯨꯟꯖꯣꯅ ꯇꯧꯔꯤꯕꯗꯣ ꯑꯁꯨꯝ ꯉꯥꯏꯍꯥꯛ ꯌꯦꯡꯂꯝꯂꯒ ꯃꯍꯥꯛꯁꯨ ꯑꯗꯨꯃꯛ ꯆꯠꯈ꯭ꯔꯤ꯫ ꯃꯁꯤꯗꯒꯤꯗꯤ ꯀꯨꯟꯖꯣ ꯑꯍꯜ ꯑꯗꯨꯅ ꯍꯦꯛ ꯆꯠꯈꯤꯕꯒ ꯃꯍꯥꯛ ꯏꯃꯨꯡꯗ ꯄꯔꯞ ꯆꯪꯈꯤ꯫ ꯑꯗꯨꯗꯨꯒ ꯃꯍꯥꯛꯅ ꯎ ꯑꯗꯨꯗ ꯍꯛꯇꯨꯅ ꯁꯥꯔꯤꯕ ꯄꯣꯠ ꯑꯗꯣ ꯂꯣꯏꯁꯤꯟꯅꯕꯒꯤꯗꯃꯛꯇ ꯌꯥꯝꯅ ꯀꯟꯅ ꯍꯣꯠꯅꯔꯤ꯫ ꯑꯗꯨꯒ ꯁꯣꯏꯈꯤꯗꯅꯕꯁꯨ ꯃꯍꯥꯛꯅ ꯌꯥꯝꯅ ꯆꯦꯛꯁꯤꯟꯅ ꯍꯣꯠꯅꯔꯤ꯫ ꯑꯁꯨꯝꯅ ꯇꯧꯗꯨꯅ ꯀꯨꯟꯖꯣꯅ ꯌꯥꯝꯅ ꯀꯟꯅ ꯆꯦꯛꯁꯤꯟꯅ ꯍꯣꯠꯅꯔꯛꯄꯗꯨꯅ ꯆꯥꯛ ꯏꯁꯤꯡ ꯆꯥꯗꯅ ꯌꯥꯝꯅ ꯀꯨꯏꯅ ꯍꯣꯠꯅꯔꯕꯒꯤ ꯃꯇꯨꯡꯗ ꯅꯨꯃꯤꯗꯥꯡ ꯋꯥꯏꯔꯝ ꯀꯨꯟꯖꯣꯅ ꯁꯥꯔꯤꯕ ꯄꯣꯠ ꯑꯗꯣ ꯂꯣꯏꯁꯤꯜꯂꯔꯤ꯫ ꯃꯑꯣꯡ ꯃꯔꯤꯟ ꯀꯌꯥ ꯊꯣꯏꯅ ꯇꯥꯗ꯭ꯔꯕꯁꯨ ꯀꯨꯟꯖꯣꯅ ꯍꯧꯖꯤꯛ ꯁꯥꯔꯤꯕꯁꯤ ꯃꯀꯣꯛ ꯑꯅꯤ ꯄꯥꯟꯕ ꯀꯔꯤꯒꯨꯝꯕ ꯁꯥ ꯃꯈꯜ ꯑꯃꯅꯤ꯫ ꯃꯇꯝ ꯑꯗꯨꯗ ꯀꯨꯟꯖꯣꯅ "ꯃꯀꯣꯛ ꯑꯅꯤ ꯄꯥꯟꯕ ꯑꯁꯨꯝ ꯊꯥꯕꯁꯤꯅꯗꯤ ꯅꯨꯡꯉꯥꯏꯇꯦꯁꯦ. ꯑꯗꯨꯕꯨ ꯑꯩꯅ ꯂꯩꯔꯤꯕ ꯂꯥꯏꯔꯣꯟꯁꯤꯡ ꯑꯁꯤꯅꯗꯤ ꯃꯀꯣꯛ ꯑꯅꯤ ꯄꯥꯟꯕ ꯁꯥꯁꯤ ꯅꯠꯇꯅ ꯑꯇꯣꯞꯄ ꯁꯥ ꯀꯧꯊꯣꯛꯅꯕ ꯂꯩꯋꯥ ꯍꯩꯇꯕꯅꯤꯁꯦ. ꯑꯗꯨꯕꯨ ꯑꯩꯅ ꯊꯥꯒꯗꯧꯔꯤꯕ ꯁꯥ ꯑꯁꯤꯗꯤ ꯅꯝꯊꯕꯗ ꯈꯔ ꯋꯥꯒꯗꯧꯔꯤꯕꯅꯤ. ꯑꯩꯅ ꯂꯩꯕꯥꯛꯅ ꯀꯩꯅ ꯁꯥꯔꯒ ꯁꯨꯝ ꯊꯥꯕꯁꯤꯗ ꯎꯁꯤꯠ ꯊꯑꯣꯏꯗꯕ ꯁꯥꯗꯅ. ꯈꯣꯃꯩ, ꯈꯪꯒꯅꯤ. ꯑꯩꯅ ꯅꯉꯣꯟꯗ ꯍꯣꯔꯦꯟ ꯑꯍꯤꯡ ꯀꯔꯤ ꯇꯧꯔꯛꯄꯒꯦ ꯍꯥꯏꯕꯗꯨ ꯌꯦꯡꯉꯨ. ꯀꯔꯤꯒꯨꯝꯕꯗ ꯑꯩꯒꯤ ꯁꯥ ꯑꯁꯤꯅ ꯉꯝꯂꯕꯗꯤ ꯈꯣꯃꯩ, ꯅꯪꯗ ꯅꯠꯇꯅ ꯅꯪꯒꯤ ꯅꯨꯄꯤ ꯑꯉꯥꯡ ꯄꯨꯝꯅꯃꯛ ꯎꯠ ꯑꯣꯟꯒꯗꯧꯔꯤꯕꯅꯤ. ꯈꯪꯒꯅꯤꯗꯅ." ꯑꯁꯨꯝꯅ ꯈꯜꯂꯒ ꯀꯨꯟꯖꯣꯅ ꯃꯍꯥꯛꯀꯤ ꯊꯕꯛ ꯑꯗꯨ ꯂꯣꯏꯔꯗꯨꯅ ꯃꯄꯥꯟ ꯂꯥꯡꯒ ꯊꯣꯛꯂꯛꯄꯗꯗꯤ ꯁꯟꯙ꯭ꯌꯥ ꯆꯪꯂꯛꯄ ꯃꯇꯝ ꯑꯣꯏꯗꯨꯅ ꯂꯩꯔꯝꯂꯦ꯫ ꯃꯇꯝ ꯑꯗꯨꯗ ꯀꯨꯟꯖꯣꯅ "ꯑꯩꯗꯤ ꯉꯁꯥꯏꯗꯒꯤ ꯃꯁꯤꯗ ꯄꯨꯛꯅꯤꯡ ꯂꯨꯞꯇꯨꯅ ꯂꯩꯔꯤꯉꯩ ꯅꯨꯃꯤꯠ ꯇꯥꯈꯤꯕ ꯈꯪꯍꯧꯗ꯭ꯔꯦꯗꯅ. ꯀꯠꯀꯗꯕ ꯄꯣꯠꯂꯝ ꯆꯩꯔꯝ ꯈꯔ ꯋꯥꯠꯂꯨꯔꯤ. ꯑꯃꯨꯛꯇꯕꯨ ꯊꯤꯔꯨꯈꯤꯒꯦ." ꯑꯁꯨꯝꯅ ꯀꯨꯟꯖꯣ ꯆꯥꯒꯅꯤ ꯊꯛꯀꯅꯤ ꯈꯪꯗꯅ ꯈꯣꯃꯩꯗ ꯂꯃꯟ ꯈꯨꯝꯒꯗꯧꯔꯤꯕꯅꯤ, ꯆꯩꯕꯤ ꯆꯩꯊꯦꯡ ꯄꯤꯒꯗꯧꯔꯤꯕꯅꯤ ꯍꯥꯏꯗꯨꯅ ꯃꯍꯥꯛ ꯄꯣꯠꯂꯝ ꯆꯩꯔꯝꯁꯤꯡ ꯊꯤꯕ ꯑꯃꯨꯛ ꯆꯠꯈ꯭ꯔꯤ꯫ ꯁꯣꯝꯗꯅ ꯈꯣꯃꯩꯗꯣ ꯌꯥꯝꯅ ꯆꯦꯛꯁꯤꯟꯅ ꯂꯩꯔꯤ꯫ ꯃꯗꯨꯒꯤ ꯀꯨꯟꯖꯣ ꯍꯥꯏꯕꯗꯨꯅ ꯍꯣꯔꯦꯟ ꯑꯃꯨꯛ ꯀꯔꯤ ꯑꯃꯨꯛ ꯇꯧꯔꯛꯀꯗꯧꯔꯤꯕꯖꯥꯠꯅꯣ? ꯃꯍꯥꯛꯅ ꯉꯔꯥꯡ ꯊꯥꯔꯛꯂꯤꯕ ꯑꯗꯨꯁꯨ ꯑꯣꯟꯊꯣꯛꯅ ꯁꯥꯊꯤꯈ꯭ꯔꯦ. ꯃꯗꯨ ꯀꯅꯥꯒꯨꯝꯕ ꯑꯃꯥꯏꯕꯗ ꯑꯣꯏꯔꯕꯗꯤ ꯁꯣꯏꯗꯅ ꯊꯋꯥꯏ ꯃꯥꯡꯂꯝꯒꯗꯧꯔꯤꯕꯅꯤ. ꯃꯗꯨꯅ ꯇꯥꯛꯄꯗꯤ ꯃꯍꯥꯛꯅ ꯑꯩꯉꯣꯟꯗ ꯊꯋꯥꯏ ꯂꯧꯅꯅꯕ ꯊꯕꯛ ꯇꯧꯔꯛꯂꯦꯗꯅ. ꯑꯗꯨ ꯑꯣꯏꯕ ꯇꯥꯔꯒꯗꯤ ꯍꯣꯔꯦꯟ ꯑꯩꯅ ꯃꯉꯣꯟꯗ ꯀꯔꯤ ꯇꯧꯁꯤꯒꯦ? ꯑꯁꯨꯝꯅ ꯈꯟꯗꯨꯅ ꯂꯩꯔꯤꯉꯩ ꯃꯍꯥꯛꯀꯤ ꯃꯇꯥꯎ ꯁꯒꯣꯜ ꯑꯗꯣ ꯎꯔꯛꯏ꯫ ꯃꯇꯝ ꯑꯗꯨꯗ ꯈꯣꯃꯩꯅ ꯃꯇꯥꯎ ꯁꯒꯣꯜꯒꯤ ꯃꯅꯥꯛꯇ ꯆꯪꯁꯤꯜꯂꯒ
ꯏꯇꯥꯎ ꯁꯒꯣꯜ ꯀꯔꯤꯒꯨꯝꯕ ꯀꯨꯟꯖꯣꯅ ꯐꯠꯇꯕ ꯊꯕꯛꯁꯤ ꯑꯁꯨꯝ ꯂꯦꯞꯄꯨ ꯍꯥꯏꯕ ꯌꯥꯗ꯭ꯔꯕꯗꯤ ꯀꯝꯗꯧꯒꯅꯤ ꯏꯇꯥꯎ ꯈꯣꯃꯩ ꯅꯍꯥꯛ ꯆꯥꯎꯊꯣꯛꯅꯁꯨ ꯐꯥꯗꯣꯛꯈ꯭ꯔꯦꯗꯀꯣ ꯌꯥꯝꯅ ꯐꯥꯗꯣꯛꯃꯜꯂꯁꯨ ꯑꯣꯏꯖꯕ ꯁꯤꯠꯂꯤ ꯊꯋꯥꯏ ꯃꯥꯡꯉꯤ ꯍꯥꯏꯅꯕ ꯂꯩꯕꯅꯤ ꯑꯗꯨꯅ ꯀꯔꯥ ꯍꯦꯟꯖꯟꯅꯁꯨ ꯐꯥꯗꯣꯛꯂꯨꯅꯨ ꯅꯪꯒꯤ ꯅꯇꯥꯎ ꯀꯨꯟꯖꯣꯅ ꯍꯧꯖꯤꯛ ꯊꯦꯡꯈꯥꯡ ꯀꯌꯥꯔꯛꯇ ꯅꯪꯒꯤ ꯏꯃꯨꯡꯕꯨ ꯃꯨꯠ ꯇꯥꯛꯅꯅꯕ ꯍꯣꯠꯅꯔꯛꯂꯤ ꯅꯪꯒꯤ ꯏꯃꯥꯅ ꯂꯩꯈꯤꯗꯕ ꯑꯗꯨꯁꯨ ꯃꯍꯥꯛꯅ ꯃꯔꯝ ꯑꯣꯏꯔꯒ ꯂꯩꯈꯤꯗꯕ ꯁꯣꯏꯗꯅ ꯑꯣꯏꯔꯝꯒꯅꯤ ꯆꯨꯝꯃꯤ ꯏꯇꯥꯎ ꯁꯒꯣꯜ ꯃꯍꯥꯛꯅ ꯃꯔꯝ ꯑꯣꯏꯔꯒ ꯑꯩꯒꯤ ꯅꯨꯡꯁꯤꯔꯕ ꯏꯃꯥꯗꯨ ꯇꯥꯏꯕꯪ ꯊꯥꯗꯣꯛꯈꯤꯕꯅꯤ ꯇꯣ ꯑꯗꯨꯅꯤ ꯏꯇꯥꯎ ꯑꯗꯨꯅ ꯃꯉꯣꯟꯗ ꯀꯔꯤꯒꯨꯝꯕ ꯃꯤꯅꯨꯡꯁꯤ ꯑꯃꯇ ꯎꯠꯂꯣꯏꯗꯕꯅꯤ ꯍꯧꯖꯤꯛꯇꯤ ꯅꯕꯥꯅꯤꯁꯦ ꯌꯦꯛꯅꯕ ꯑꯣꯏꯔꯕꯅꯤ ꯑꯃꯅ ꯑꯃꯕꯨ ꯂꯣꯏꯁꯤꯟꯅꯕ ꯍꯥꯏꯕꯁꯤꯗꯤ ꯌꯦꯛꯅꯕ ꯑꯅꯤꯒꯤ ꯇꯧꯗꯕ ꯌꯥꯗ꯭ꯔꯕ ꯊꯕꯛꯅꯤ ꯄꯨꯟꯁꯤꯗ ꯌꯦꯛꯅꯕ ꯊꯝꯕꯁꯤ ꯆꯥꯎꯈꯠꯄ ꯊꯤꯜꯂꯤꯕꯅꯤ ꯏꯇꯥꯎ ꯑꯗꯨꯅ ꯌꯦꯛꯅꯕꯗꯨꯕꯨ ꯂꯣꯏꯁꯤꯟꯅꯕ ꯍꯣꯠꯅꯒꯗꯕꯅꯤ ꯃꯍꯥꯛꯅ ꯅꯉꯣꯟꯗ ꯀꯌꯥꯔꯛ ꯍꯟꯅ ꯍꯣꯠꯅꯈ꯭ꯔꯦꯅ ꯏꯇꯥꯎꯅ ꯉꯥꯛꯊꯣꯛꯇꯨꯅ ꯂꯩꯈꯤꯕ ꯅꯠꯇ꯭ꯔꯣ ꯆꯨꯝꯃꯤ ꯏꯇꯥꯎ ꯁꯒꯣꯜ ꯑꯗꯨꯗꯤ ꯑꯩ ꯀꯔꯤ ꯇꯧꯒꯅꯤ ꯑꯗꯨꯝꯅ ꯍꯥꯏꯔꯛꯄ ꯑꯗꯨꯗ ꯃꯇꯥꯎ ꯁꯒꯣꯜ ꯑꯗꯨꯅ ꯏꯇꯥꯎ ꯅꯍꯥꯛ ꯀꯩꯁꯥꯜ ꯑꯃ ꯁꯥꯔꯣ ꯀꯩꯁꯥꯜ ꯑꯗꯨꯗ ꯅꯍꯥꯛꯀꯤ ꯂꯩꯋꯥ ꯃꯟꯇ꯭ꯔꯁꯤꯡ ꯑꯗꯨ ꯁꯤꯖꯤꯟꯅꯗꯨꯅ ꯍꯣꯔꯦꯟ ꯃꯍꯥꯛꯅ ꯊꯥꯔꯛꯀꯗꯧꯔꯤꯕ ꯑꯗꯨꯒ ꯊꯦꯡꯒꯥꯏꯅꯍꯟꯒꯗꯕꯅꯤ ꯁꯨꯝꯗꯧꯔꯁꯤ ꯏꯇꯥꯎ ꯉꯍꯥꯟ ꯃꯈꯩꯗꯤ ꯃꯥꯅ ꯑꯩꯉꯣꯟꯗ ꯍꯦꯛ ꯊꯥꯔꯛꯄꯅꯤ ꯑꯗꯨꯕꯨ ꯉꯁꯤꯗꯤ ꯑꯩꯅꯁꯨ ꯃꯥꯒꯤ ꯃꯌꯨꯝꯗ ꯊꯥꯈ꯭ꯔꯒꯦ ꯑꯗꯨꯒ ꯃꯍꯥꯛꯀꯤ ꯌꯨꯝ ꯍꯤꯡꯒꯣꯜ ꯁꯨꯃꯥꯡ ꯊꯦꯂꯣꯡ ꯑꯗꯨꯁꯨ ꯈꯔ ꯑꯃꯥꯡ ꯑꯇꯥ ꯊꯣꯛꯆꯔꯁꯅꯨ ꯑꯩꯒꯤꯗ ꯁꯨꯝ ꯊꯣꯛꯄꯁꯤ ꯅꯨꯡꯉꯥꯏꯇ꯭ꯔꯦ ꯏꯇꯥꯎ ꯆꯨꯝꯃꯤ ꯏꯇꯥꯎ ꯈꯨꯃꯩꯅ ꯍꯥꯏꯔꯤꯕꯗꯨ ꯌꯥꯝꯅ ꯐꯔꯕ ꯋꯥꯐꯝꯅꯤ ꯃꯥꯅ ꯁꯨꯝ ꯍꯧꯕꯗ ꯉꯥꯏꯒꯗ꯭ꯔꯣ ꯑꯩꯈꯣꯏꯅꯁꯨ ꯍꯧꯕ ꯉꯝꯃꯤ ꯍꯥꯏꯕꯗꯨ ꯎꯠꯀꯗꯕꯅꯤ ꯐꯔꯦ ꯏꯇꯥꯎ ꯑꯊꯨꯕꯗ ꯀꯩꯁꯥꯜ ꯍꯥꯏꯕꯗꯨ ꯁꯥꯔꯣ ꯑꯁꯨꯝꯅ ꯍꯥꯏꯔꯛꯄꯗꯒꯤꯗꯤ ꯈꯣꯃꯩ ꯄꯔꯞ ꯃꯇꯥꯎ ꯁꯒꯣꯜꯒꯤ ꯃꯅꯥꯛꯇꯒꯤ ꯊꯣꯛꯈ꯭ꯔꯤ ꯑꯗꯨꯒꯤ ꯃꯇꯨꯡꯗ ꯃꯍꯥꯛꯁꯨ ꯂꯩꯕꯥꯛꯅ ꯇꯣꯠꯇꯨꯅ ꯀꯩꯁꯥꯜ ꯑꯆꯧꯕ ꯑꯃ ꯁꯥꯅꯅꯕ ꯌꯥꯝꯅ ꯀꯟꯅ ꯍꯣꯠꯅꯔꯤ ꯈꯣꯃꯩꯅ ꯁꯥꯔꯤꯕ ꯀꯩꯁꯥꯜ ꯑꯁꯤ ꯃꯌꯥ ꯌꯥꯝꯅ ꯁꯥꯡꯕ ꯑꯃꯗꯤ ꯌꯦꯡꯕꯗ ꯑꯀꯤꯕ ꯐꯪꯅ ꯆꯥꯎꯔꯕ ꯀꯩꯁꯥꯜ ꯑꯃ ꯑꯣꯟꯅꯅꯕꯒꯤꯗꯃꯛꯇ ꯃꯍꯥꯛꯅ ꯂꯩꯋꯥ ꯃꯟꯇ꯭ꯔ ꯁꯣꯟꯗꯨꯅ ꯁꯨ ꯀꯥꯝꯅ ꯁꯥꯔꯤꯕꯅꯤ ꯁꯥꯕꯕꯨꯗꯤ ꯈꯔ ꯄꯤꯛꯂꯞ ꯁꯥꯔꯤ ꯑꯗꯨꯕꯨ ꯃꯍꯥꯛꯀꯤ ꯃꯄꯥꯡꯒꯜꯗꯤ ꯑꯣꯟꯊꯣꯛꯅ ꯀꯟꯒꯗꯧꯔꯤꯕꯅꯤ ꯈꯣꯃꯩꯅ ꯁꯥꯕꯨ ꯁꯥꯔꯗꯤ ꯍꯦꯛꯇ ꯃꯥꯜꯂꯤꯅꯁꯦ ꯅꯨꯃꯤꯗꯥꯡ ꯋꯥꯏꯔꯝꯅꯤꯅ ꯀꯪꯕꯁꯨ ꯈꯔ ꯋꯥꯔꯅꯤ ꯍꯣꯏꯗꯍꯦ ꯀꯪꯗ꯭ꯔꯒ ꯀꯩꯗꯧꯋꯦꯒꯦ ꯀꯪꯂꯒ ꯁꯤꯖꯤꯟꯅꯕ ꯈꯔ ꯅꯨꯡꯉꯥꯏ ꯍꯥꯏꯕꯒꯤ ꯋꯥꯅꯤ ꯃꯄꯥꯡꯒꯜ ꯍꯟꯒꯗꯕ ꯅꯠꯇꯦ ꯑꯗꯨꯝꯅ ꯈꯜꯂꯤꯉꯩ ꯈꯣꯃꯩꯒꯤ ꯅꯨꯄꯤꯗꯣ ꯍꯣꯕꯦ ꯆꯪꯁꯤꯜꯂꯛꯂꯤ ꯈꯣꯃꯩꯒꯤ ꯅꯨꯄꯤꯅ ꯍꯣꯕꯦ ꯏꯃꯨꯡꯂꯣꯝꯗ ꯆꯪꯁꯤꯜꯂꯛꯄꯗꯨꯗ ꯈꯣꯃꯩꯅ ꯍꯥꯏ ꯀꯩꯗꯧꯔꯦ ꯀꯔꯤ ꯇꯧꯔꯕꯒꯦꯕ ꯑꯁ ꯑꯩꯗꯤꯅꯦ ꯑꯣꯟꯊꯣꯛꯄ ꯄꯥꯎ ꯑꯃ ꯇꯥꯔꯤꯌꯦ ꯍꯥ ꯀꯩꯗꯧꯔꯕ ꯀꯔꯤ ꯄꯥꯎꯅꯣ ꯍꯣ ꯀꯨꯟꯖꯣꯗꯣ ꯀꯨꯟꯖꯣ ꯀꯩꯗꯧꯔꯕ ꯀꯨꯟꯖꯣꯗꯨ ꯃꯌꯥꯝꯅ ꯍꯥꯏꯅꯕꯗ ꯈ꯭ꯋꯥꯏꯗꯒꯤ ꯁꯥꯊꯤꯕ ꯂꯥꯏꯁꯤꯡ ꯃꯍꯥꯛꯅ ꯀꯧꯗꯨꯅ ꯁꯥꯟꯅꯩ ꯍꯥꯏꯔꯤꯅꯦ ꯃꯁꯤꯗꯒꯤꯗꯤ ꯃꯍꯥꯛꯀꯤ ꯅꯥꯀꯟꯗ ꯍꯧꯕ ꯎꯒꯥꯗꯣ ꯂꯣꯏꯅ ꯌꯥꯟꯊꯠꯂꯒ ꯀꯔꯤꯅꯣ ꯌꯥꯝ ꯁꯥꯏ ꯍꯥꯏ ꯑꯁ ꯃꯗꯨꯅꯒ ꯐꯠꯇ ꯅꯨꯡꯗꯒ ꯇꯧꯗꯅ ꯑꯩꯈꯣꯏ ꯂꯩꯀꯥꯏꯗꯒ ꯁꯥꯐꯣꯡꯂꯛꯂꯕꯗꯤ ꯑꯩꯈꯣꯏ ꯂꯩꯀꯥꯏꯁꯤ ꯃꯨꯠꯀꯅꯤ ꯍꯥꯏꯗꯅ ꯍꯥꯏꯅꯍꯧꯔꯤꯕꯅꯤ ꯃꯗꯨ ꯁꯣꯏꯗ꯭ꯔꯕꯅꯤ ꯀꯨꯟꯖꯣꯅ ꯇꯧꯔꯤꯕ ꯊꯕꯛꯁꯤ ꯑꯐꯕ ꯊꯕꯛꯇꯤ ꯁꯨꯅ ꯅꯠꯇ꯭ꯔꯦ ꯃꯍꯥꯛꯅ ꯂꯥꯏ ꯀꯌꯥ ꯁꯥꯟꯅꯔꯒ ꯂꯩꯀꯥꯏ ꯑꯁꯤꯗ ꯊꯥꯗꯣꯛꯂꯤꯕꯅꯤ ꯑꯗꯨꯒ ꯃꯤꯁꯤꯡ ꯁꯣꯛꯍꯜꯂꯤ ꯑꯗꯨꯝꯅ ꯁꯨꯝ ꯇꯧꯕ ꯊꯣꯛꯂꯕꯗꯤ ꯅꯠꯇꯦ ꯂꯩꯀꯥꯏ ꯈꯨꯜ ꯑꯁꯤꯕꯨ ꯂꯩꯕ ꯉꯝꯒꯗꯧꯔꯤꯕ꯭ꯔꯣ ꯃꯁꯤ ꯃꯌꯥꯝ ꯆꯪꯂꯒ ꯇꯥꯟꯊꯣꯛꯈꯤꯕꯅ ꯐꯔꯕꯅꯤꯗ ꯃꯗꯨꯒꯤ ꯋꯥꯗꯣ ꯑꯃꯨꯛꯇ ꯃꯊꯤ ꯐꯣꯡꯕꯤꯔꯛꯈꯤꯅꯨ ꯃꯤꯅ ꯇꯥꯔꯒ ꯀꯔꯤꯅꯣ ꯈꯟꯈꯤꯅꯦꯕ ꯍꯣꯏ ꯀꯔꯤ ꯈꯟꯗꯧꯔꯤꯒꯦ ꯆꯨꯝꯗ꯭ꯔꯣ ꯐꯠꯇꯕ ꯃꯤꯗꯤ ꯂꯩꯀꯥꯏ ꯈꯨꯜ ꯑꯁꯤꯗ ꯊꯝꯃꯣꯏꯗꯕꯅꯤ ꯇꯥꯟꯊꯣꯛꯈꯤꯒꯗꯕꯅꯤ ꯑꯁꯨꯝꯅ ꯍꯥꯏꯅꯔꯤꯉꯩ ꯈꯣꯃꯩꯒꯤ ꯌꯨꯝꯗ ꯑꯍꯜ ꯈꯔ ꯆꯪꯁꯤꯜꯂꯛꯏ ꯃꯇꯝ ꯑꯗꯨꯗ ꯈꯣꯃꯩꯅ ꯃꯌꯥꯝ ꯂꯥꯛꯄꯤꯔꯤꯕꯁꯤꯕꯨ ꯀꯔꯤꯒꯤ ꯑꯣꯏꯔꯕꯅꯣ ꯑꯁꯨꯝꯅ ꯍꯥꯏꯔꯒ ꯃꯍꯥꯛꯅ ꯁꯥꯔꯤꯕ ꯀꯩꯁꯥꯜ ꯑꯗꯣ ꯃꯍꯥꯛꯀꯤ ꯅꯨꯄꯤꯗ ꯁꯦ ꯆꯦꯛꯁꯤꯟꯅ ꯊꯝꯃꯨꯆꯣ ꯃꯔꯝ ꯑꯃ ꯂꯩꯕꯒꯤ ꯁꯥꯔꯤꯕꯅꯤꯀꯣ ꯑꯗꯨꯝꯅ ꯍꯥꯏꯔꯛꯄꯗꯨꯗ ꯈꯣꯃꯩꯒꯤ ꯅꯨꯄꯤꯅ ꯍꯣꯏ ꯑꯩ ꯄꯨꯁꯜꯂꯨꯔꯛꯀꯦ ꯍꯥꯏꯔꯒ ꯄꯨꯁꯟꯈ꯭ꯔꯦ ꯃꯁꯤꯒꯤ ꯃꯇꯨꯡ ꯂꯥꯛꯂꯤꯕꯁꯤꯡ ꯑꯗꯨꯅ ꯈꯣꯃꯩꯗ ꯏꯕꯨꯡꯉꯣ ꯈꯣꯃꯩꯒꯤ ꯅꯥꯛꯇ ꯑꯩꯈꯣꯏ ꯃꯌꯥꯝ ꯂꯥꯛꯆꯔꯤꯕꯁꯤ ꯑꯇꯩ ꯑꯃꯒꯤ ꯅꯠꯇꯦ ꯈꯨꯟꯒꯤ ꯂꯥꯏ ꯍꯔꯥꯎꯕꯒꯤ ꯃꯇꯝ ꯌꯧꯁꯜꯂꯛꯂꯦ ꯑꯗꯨꯅ ꯀꯔꯝꯕ ꯃꯇꯝꯗ ꯀꯔꯝꯕ ꯄꯨꯡꯐꯝꯗ ꯇꯧꯁꯤꯒꯦ ꯑꯃꯗꯤ ꯀꯔꯝꯕ ꯂꯝꯗꯒꯤ ꯑꯃꯥꯏꯕꯤ ꯀꯧꯁꯤꯒꯦ ꯍꯥꯏꯕꯗꯨ ꯏꯕꯨꯡꯉꯣꯒ ꯇꯥꯟꯅꯖꯅꯤꯡꯗꯅ ꯂꯥꯛꯆꯔꯤꯕꯅꯤ ꯀꯔꯤꯅꯣꯅꯦ ꯃꯌꯥꯝꯅ ꯍꯥꯏꯕꯤꯔꯤꯕꯁꯤꯕꯣ ꯑꯗꯨꯗꯤ ꯑꯃꯥꯏꯕ ꯑꯃꯗ ꯇꯥꯟꯅꯕ ꯌꯥꯕꯤꯗꯕ꯭ꯔꯥ ꯑꯩꯗꯤ ꯑꯃꯥꯏꯕꯁꯨ ꯅꯠꯆꯗꯦ ꯑꯦꯔꯥ ꯏꯕꯨꯡꯉꯣ ꯈꯣꯃꯩ ꯅꯍꯥꯛꯁꯤ ꯑꯃꯥꯏꯕ ꯑꯃꯅꯤ ꯍꯥꯏꯕꯁꯤ ꯂꯩꯀꯥꯏ ꯁꯤꯠ ꯅꯥꯟꯅ ꯂꯣꯏꯅꯃꯛ ꯈꯪꯂꯕꯗꯨꯕ ꯅꯠꯇꯦ ꯅꯪꯒꯤꯁꯤꯕꯨ ꯂꯥꯏ ꯍꯔꯥꯎꯕꯒꯤ ꯊꯧꯔꯝ ꯑꯁꯤꯗ ꯌꯥꯎꯅꯤꯡꯗꯕꯒꯤ ꯋꯥꯔꯅꯦ ꯅꯠꯇꯦ ꯃꯌꯥꯝ ꯑꯃꯔꯣꯝꯗ ꯍꯥꯏꯔꯒꯗꯤ ꯑꯩꯅ ꯇꯝꯖꯔꯤꯕ ꯃꯍꯩ ꯑꯁꯤꯗꯤ ꯑꯗꯨꯒꯨꯝꯕ ꯌꯦꯡꯅꯕ ꯃꯍꯩꯃꯛꯇꯤ ꯅꯠꯆꯗꯦ ꯀꯔꯤ ꯑꯗꯨ ꯅꯠꯇꯕ ꯀꯔꯤ ꯅꯪꯅ ꯇꯝꯃꯨꯔꯤꯕꯁꯤꯗꯤ ꯃꯤꯕꯨ ꯃꯥꯡꯍꯟ ꯇꯥꯛꯍꯟꯅꯅꯕ ꯈꯨꯟ ꯇꯨꯝꯍꯟꯅꯕ ꯇꯝꯃꯨꯔꯤꯕ꯭ꯔꯣ
ꯈꯨꯔꯥ ꯍꯣꯏ ꯃꯥ ꯃꯈꯣꯏ ꯋꯥꯈꯟꯗꯨ ꯂꯥꯟꯅ ꯈꯟꯕꯤꯔꯦ ꯑꯩꯅ ꯍꯥꯏꯖꯕꯗꯤ ꯑꯩꯅ ꯇꯝꯃꯨꯔꯤꯕ ꯂꯩꯋꯥ ꯃꯟꯇ꯭ꯔꯁꯤꯡ ꯑꯁꯤꯗꯤ ꯂꯥꯏꯊꯣꯛ ꯇꯤꯟꯊꯧ ꯇꯧꯕ ꯃꯤꯗ ꯕꯨꯠ ꯕ꯭ꯔꯦꯠ ꯆꯪꯕ ꯑꯗꯒꯤ ꯌꯨꯝꯗ ꯃꯤꯒꯤ ꯄꯣꯠꯁꯦꯝ ꯂꯩꯕꯗꯒꯤ ꯇꯝꯅꯕ ꯈꯣꯠꯄ ꯆꯪꯕ ꯉꯝꯗꯕ ꯌꯨꯝꯁꯤꯡ ꯑꯗꯨꯒꯨꯝꯕ ꯇꯤꯟꯃꯨ ꯂꯥꯏꯃꯨ ꯇꯥꯏꯅꯕꯒꯤ ꯊꯕꯛꯅꯤ ꯑꯗꯨ ꯅꯠꯇꯕꯗ ꯀꯔꯝꯕ ꯃꯇꯝꯗ ꯐꯒꯅꯤ ꯀꯔꯝꯍꯥꯏꯅ ꯃꯥꯡꯒꯣꯜ ꯑꯣꯏꯒꯅꯤ ꯍꯥꯏꯕꯅꯆꯤꯡꯕ ꯑꯗꯨꯒꯨꯝꯕꯗꯨꯗꯤ ꯍꯥꯏꯖꯕꯅꯤꯃ ꯏꯁꯤ ꯑꯗꯨ ꯍꯥꯏꯕ ꯑꯣꯏꯔꯦ ꯑꯗꯨꯗꯤ ꯀꯅꯥꯗ ꯍꯪꯅꯤ ꯑꯗꯨꯝꯅ ꯑꯍꯜ ꯑꯗꯨꯅ ꯋꯥꯈꯜ ꯇꯧꯔꯤꯉꯩ ꯑꯍꯜ ꯑꯃꯅ ꯑꯃꯨꯛ ꯍꯦꯔꯥ ꯀꯨꯟꯖꯣ ꯂꯩꯔꯤꯕꯗꯨꯗꯤ ꯀꯨꯟꯖꯣꯗ ꯂꯣꯏꯅ ꯉꯝꯕꯅꯤ ꯀꯨꯟꯖꯣꯒꯤ ꯅꯥꯛꯇ ꯑꯣꯏꯅ ꯆꯠꯂꯁꯤ ꯆꯨꯝꯃꯦ ꯀꯨꯟꯖꯣꯒꯤ ꯅꯥꯛꯇ ꯑꯣꯏꯅ ꯆꯠꯂꯁꯤ ꯏꯕꯨꯡꯉꯣ ꯈꯨꯃꯩ ꯅꯪꯁꯨ ꯉꯥꯏꯍꯥꯛ ꯌꯥꯎꯁꯤꯗꯅ ꯅꯪꯒꯤꯁꯨ ꯅꯇꯥꯎ ꯑꯣꯏꯔꯤꯕꯅꯤ ꯈꯨꯔꯥ ꯍꯣꯏ ꯃꯥ ꯃꯈꯣꯏ ꯃꯌꯥꯝ ꯆꯠꯄꯤꯔꯝꯃꯣ ꯑꯩ ꯇꯨꯡꯗ ꯇꯞꯅ ꯏꯟꯅꯖꯔꯛꯂꯒꯦ ꯐꯤꯁꯨ ꯍꯣꯡꯗꯣꯛꯆꯗ꯭ꯔꯤ ꯍꯣꯏ ꯅꯪ ꯁꯣꯏꯗꯅꯗꯤ ꯂꯥꯛꯎꯀꯣ ꯐꯅꯤ ꯃꯌꯥꯝ ꯑꯩ ꯁꯣꯏꯗꯅ ꯂꯥꯛꯆꯒꯦ ꯑꯁꯨꯝꯅ ꯍꯥꯏꯕꯗꯒꯤꯗꯤ ꯃꯌꯥꯝꯗꯣ ꯀꯨꯟꯖꯣꯒꯤ ꯃꯅꯥꯛꯇ ꯆꯠꯈ꯭ꯔꯤ ꯃꯌꯥꯝ ꯆꯠꯈ꯭ꯔꯕ ꯃꯇꯨꯡꯗ ꯈꯣꯃꯩꯁꯨ ꯆꯠꯇꯕ ꯌꯥꯔꯔꯣꯏ ꯈꯜꯂꯗꯨꯅ ꯃꯍꯥꯛꯁꯨ ꯃꯐꯤ ꯃꯔꯣꯟ ꯍꯣꯡꯗꯣꯛꯂꯒ ꯌꯥꯝꯅ ꯇꯞꯊꯅ ꯆꯠꯈꯤ ꯈꯣꯃꯩꯅ ꯆꯠꯅꯕꯒꯤ ꯖꯟꯖ ꯂꯥꯡꯉꯤꯉꯩꯗ ꯁꯣꯝꯗ ꯈꯨꯟꯒꯤ ꯃꯤꯌꯥꯝ ꯑꯍꯜꯁꯤꯡ ꯑꯗꯨꯗꯤ ꯀꯨꯟꯖꯣꯒꯤ ꯃꯌꯨꯝ ꯌꯧꯈ꯭ꯔꯦ ꯃꯇꯝ ꯑꯗꯨꯗ ꯀꯨꯟꯖꯣꯗꯤ ꯌꯨꯝꯗ ꯂꯩꯔꯝꯗꯦ ꯃꯌꯥꯝꯗꯣ ꯉꯥꯏꯍꯥꯛ ꯉꯥꯏꯔꯁꯤ ꯍꯥꯏꯗꯨꯅ ꯉꯥꯏꯅꯔꯤ ꯑꯁꯨꯝꯅ ꯉꯥꯏꯔꯤꯉꯩ ꯇꯥꯟꯖꯥ ꯑꯗꯨꯃꯛꯇꯗ ꯀꯨꯟꯖꯣꯗꯣ ꯃꯍꯥꯛꯀꯤ ꯀꯣꯟꯊꯣꯡꯂꯣꯝꯗ ꯄꯔꯞ ꯆꯪꯁꯤꯜꯂꯛꯏ ꯀꯨꯟꯖꯣ ꯆꯪꯁꯤꯜꯂꯛꯄꯗꯨꯗ ꯂꯩꯀꯥꯏ ꯃꯤꯌꯥꯝꯅ ꯃꯥꯗꯤ ꯑꯥꯗ ꯂꯥꯛꯂꯦꯅꯦ ꯑꯗꯨꯝꯅ ꯍꯥꯏꯅꯔꯛꯄꯗ ꯀꯨꯟꯖꯣꯅ ꯀꯩꯅꯣꯅꯤ ꯂꯩꯀꯥꯏ ꯃꯤꯌꯥꯝ ꯑꯁꯤ ꯑꯩꯒꯤ ꯌꯨꯝꯗ ꯇꯤꯜꯂꯝꯃꯤꯁꯤꯕꯨ ꯀꯔꯤ ꯊꯧꯗꯣꯛ ꯊꯣꯛꯂꯕꯖꯥꯠꯅꯣ ꯑꯩꯅ ꯇꯧꯔꯤꯕ ꯊꯕꯛꯁꯤꯕꯨ ꯈꯪꯂꯕ ꯖꯥꯠꯂꯅꯤ ꯑꯗꯨꯝꯅ ꯋꯥꯈꯜ ꯇꯧꯔꯤꯉꯩ ꯑꯍꯜ ꯑꯃꯅ ꯏꯕꯨꯡꯉꯣ ꯀꯨꯟꯖꯣ ꯉꯁꯥꯏꯗꯒꯤꯅꯤ ꯑꯩꯈꯣꯏꯅ ꯅꯪꯕꯨ ꯉꯥꯏꯔꯝꯂꯤꯕꯁꯦ ꯂꯥꯛꯑꯣ ꯑꯗꯨꯝꯅ ꯍꯥꯏꯔꯛꯄꯗꯨꯗ ꯀꯨꯟꯖꯣꯅ ꯃꯌꯥꯝꯒꯤ ꯃꯃꯥꯏ ꯑꯁꯤꯗ ꯑꯁꯥꯎꯕꯒꯤ ꯃꯃꯤ ꯇꯥꯗꯦ ꯑꯐꯕ ꯊꯕꯛꯀꯤ ꯃꯥꯜꯂꯤ ꯑꯁꯨꯝꯅ ꯈꯜꯂꯒ ꯀꯨꯟꯖꯣ ꯆꯪꯁꯤꯜꯂꯛꯏ ꯑꯗꯨꯒ ꯃꯌꯥꯝ ꯂꯥꯛꯄꯤꯔꯤꯕꯁꯤꯕꯨ ꯀꯔꯤꯒꯤ ꯑꯣꯏꯕꯤꯔꯕꯅꯣ ꯑꯇꯩꯒꯤ ꯅꯠꯇꯦꯗ ꯀꯨꯟꯖꯣ ꯐꯝꯂꯒ ꯅꯤꯡꯊꯤꯅ ꯋꯥꯔꯤ ꯁꯥꯁꯤꯅꯦ ꯑꯗꯨꯝꯅ ꯍꯥꯏꯔꯛꯄꯗ ꯀꯨꯟꯖꯣꯅ ꯃꯥꯡꯒꯣꯜꯗ ꯀꯥꯈꯠꯅꯕꯒꯤꯗꯃꯛꯇ ꯃꯌꯥꯝꯕꯨ ꯍꯥꯏꯔꯤ ꯑꯗꯨꯒ ꯃꯥꯡꯒꯣꯜꯗ ꯀꯥꯈꯠꯍꯟꯗꯨꯅ ꯐꯝꯂꯤ ꯃꯇꯝ ꯑꯗꯨꯗ ꯀꯨꯟꯖꯣꯅ ꯀꯔꯤꯒꯤ ꯑꯣꯏꯔꯕꯅꯣ ꯍꯥꯏꯗꯨꯅ ꯍꯪꯉꯤ ꯃꯇꯝ ꯑꯗꯨꯗ ꯑꯍꯜ ꯑꯃꯅ ꯏꯕꯨꯡꯉꯣ ꯀꯨꯟꯖꯣ ꯂꯩꯀꯥꯏꯒꯤ ꯂꯥꯏ ꯍꯔꯥꯎꯕꯒꯤ ꯊꯧꯔꯝ ꯄꯥꯡꯊꯣꯛꯀꯗꯕ ꯃꯇꯝ ꯀꯨꯏꯁꯤꯜꯂꯛꯇ꯭ꯔꯦ ꯑꯗꯨꯅ ꯀꯔꯝꯕ ꯃꯇꯝꯗ ꯀꯔꯝꯕ ꯃꯥꯏꯀꯩꯗꯒꯤ ꯑꯃꯥꯏꯕꯤ ꯀꯧꯔꯒ ꯀꯩꯅꯣ ꯇꯧꯁꯤꯒꯦ ꯑꯗꯨ ꯂꯥꯏ ꯍꯔꯥꯎꯁꯤꯒꯦ ꯍꯥꯏꯕꯗꯨ ꯑꯩꯈꯣꯏ ꯍꯪꯒꯦ ꯂꯥꯛꯆꯔꯤꯕꯅꯤ ꯏꯕꯨꯡꯉꯣꯗꯤ ꯂꯩꯀꯥꯏ ꯑꯁꯤꯅꯁꯨ ꯊꯣꯏꯗꯣꯛ ꯍꯦꯟꯗꯣꯛꯅ ꯈꯪ ꯍꯩꯔꯕ ꯑꯃꯥꯏꯕ ꯑꯃꯅꯤ ꯍꯥꯏꯗꯨꯅꯁꯨ ꯃꯃꯤꯡ ꯆꯠꯂꯤꯕꯅꯤꯗꯣ ꯑꯗꯨꯅ ꯃꯆꯤꯟ ꯇꯨꯝꯈꯠꯂꯛꯂꯤꯕ ꯃꯌꯥꯝꯅ ꯃꯁꯛ ꯈꯪꯕ ꯏꯕꯨꯡꯉꯣ ꯈꯣꯏꯗ ꯑꯣꯏꯅ ꯌꯦꯡꯖꯅꯤꯡꯕ ꯆꯨꯝꯃꯤ ꯃꯌꯥꯝꯅ ꯍꯥꯏꯕꯤꯔꯤꯕꯗꯣ ꯑꯩꯁꯨ ꯍꯟꯗꯛꯇꯤ ꯈꯔ ꯑꯗꯨꯛ ꯍꯩꯖꯔꯦ ꯍꯥꯏꯕ ꯇꯥꯔꯦ ꯑꯗꯣ ꯑꯐꯕ ꯅꯨꯃꯤꯠ ꯌꯦꯡꯕꯒꯤ ꯃꯇꯥꯡꯁꯤ ꯁꯨꯝꯗꯧꯔꯁꯤ ꯁ꯭ꯋꯥꯏꯁꯤꯗ ꯁꯨꯝ ꯐꯝꯂꯒ ꯌꯦꯡꯕꯗꯤ ꯌꯥꯔꯣꯏ ꯑꯗꯨꯅ ꯄꯣꯠꯂꯝ ꯆꯩꯔꯝ ꯈꯔ ꯌꯦꯡꯂꯕ ꯃꯇꯨꯡꯗ ꯂꯥꯏꯒꯤ ꯁꯥꯈꯤꯅꯥꯒꯤ ꯃꯇꯨꯡ ꯏꯟꯅ ꯊꯕꯛ ꯑꯁꯤ ꯄꯥꯏꯈꯠꯀꯗꯧꯔꯤꯕꯅꯤ ꯏꯕꯨꯡꯉꯣ ꯑꯗꯨꯗꯤ ꯀꯔꯤ ꯀꯝꯗꯧꯒꯅꯤ ꯀꯝꯗꯧꯕ ꯍꯥꯏꯕꯕꯨ ꯁꯔꯦꯡꯅ ꯁꯔꯦꯟ ꯆꯜꯂꯕ ꯃꯇꯨꯡꯗ ꯂꯥꯏ ꯑꯁꯤ ꯈꯣꯏꯔꯝꯂꯕ ꯃꯇꯨꯡꯗ ꯂꯥꯏꯒꯤ ꯁꯥꯈꯤ ꯁꯥꯕꯣꯟ ꯃꯥꯒꯤ ꯇꯧꯔꯛꯂꯤꯕ ꯁꯥꯎꯍꯨꯝ ꯑꯗꯨꯒꯤ ꯃꯇꯨꯡ ꯏꯟꯅ ꯑꯩꯈꯣꯏꯅ ꯊꯕꯛ ꯑꯁꯤ ꯄꯥꯏꯈꯠꯀꯗꯧꯔꯤꯕꯅꯤ ꯑꯩꯈꯣꯏꯅ ꯈꯪꯒꯗꯧꯔꯤꯕꯅꯤ ꯃꯗꯨ ꯅꯠꯇꯅ ꯍꯦꯛꯇ ꯑꯩꯅ ꯂꯥꯡꯕꯟꯒꯤ ꯍꯨꯝꯅꯤ ꯄꯥꯟꯕꯁꯤ ꯐꯔꯦ ꯍꯦꯛꯇ ꯂꯥꯏ ꯍꯔꯥꯎꯔꯣ ꯍꯥꯏꯗꯅ ꯍꯦꯛꯇ ꯌꯥꯕ ꯅꯠꯆꯔꯤ ꯍꯥꯏꯖꯔꯤꯕ ꯆꯨꯝꯃꯤ ꯀꯨꯟꯖꯣ ꯏꯕꯨꯡꯉꯣ ꯅꯪꯅ ꯍꯥꯏꯕ ꯑꯗꯨꯗꯤ ꯁꯔꯦꯟ ꯆꯟꯕ ꯍꯥꯏꯕꯗꯨꯗꯤ ꯀꯝꯗꯧꯕ ꯀꯩꯗꯧꯉꯩ ꯇꯧꯒꯗꯕꯅꯣ ꯑꯗꯨꯒꯤꯁꯨ ꯃꯇꯝ ꯑꯃ ꯂꯩꯒꯅꯤ ꯍꯥꯏꯕꯗꯤ ꯉꯁꯤꯗꯣ ꯊꯕꯛ ꯁꯪꯉꯦ ꯉꯁꯤ ꯇꯧꯔꯁꯤ ꯍꯦꯛꯇ ꯌꯥꯕ ꯅꯠꯇꯦꯕ ꯑꯗꯨꯗꯤ ꯃꯌꯥꯝ ꯉꯥꯏꯍꯥꯛꯇꯪ ꯉꯥꯏꯕꯤꯌꯨ ꯑꯩ ꯀꯩꯒꯨꯝꯇ ꯌꯦꯡꯖꯒꯦ ꯑꯁꯨꯝꯅ ꯍꯥꯏꯔꯒ ꯀꯨꯟꯖꯣꯅ ꯂꯩꯔꯤꯕ ꯃꯌꯥꯝꯁꯤꯡ ꯑꯗꯨꯒꯤ ꯃꯃꯥꯡꯗ ꯇꯧꯔꯒꯦ ꯃꯇꯥꯒꯨꯝ ꯃꯍꯥꯛꯀꯤ ꯈꯨꯗꯣꯝꯕꯤ ꯑꯃꯗꯤ ꯈꯨꯌꯥꯏ ꯑꯗꯨꯗ ꯂꯩꯋꯥ ꯃꯟꯇ꯭ꯔ ꯁꯣꯟꯗꯨꯅ ꯂꯩꯃꯥꯏ ꯑꯗꯨꯗ ꯎꯔꯨ ꯎꯡꯉꯤ ꯑꯗꯨꯝꯅ ꯎꯡꯕꯗꯨꯗ ꯂꯩꯃꯥꯏ ꯑꯗꯨꯒꯤ ꯃꯄꯥꯟꯁꯤꯡꯗꯣ ꯃꯩꯅ ꯄꯦꯔꯦꯛ ꯆꯥꯛꯊꯣꯛꯈ꯭ꯔꯤ ꯑꯁꯨꯝꯅ ꯃꯩꯅ ꯆꯥꯛꯊꯣꯛꯂꯕ ꯃꯇꯨꯡꯗ ꯃꯄꯥꯟꯗꯣ ꯃꯩꯅ ꯂꯤꯔꯤ ꯆꯥꯛꯂꯤ ꯑꯀꯣꯏꯕꯗꯣ ꯑꯗꯨꯒ ꯑꯀꯣꯏꯕ ꯑꯗꯨꯒꯤ ꯃꯌꯥꯏꯗ ꯂꯩꯔꯤꯕ ꯂꯩꯕꯥꯛ ꯑꯗꯨꯗꯤ ꯂꯨꯔꯕ ꯃꯅꯨꯡ ꯑꯃꯗ ꯄꯨꯊꯈꯤꯕꯒꯨꯝ ꯕꯣꯔꯣꯡ ꯂꯣꯏꯅꯃꯛ ꯄꯨꯊꯈ꯭ꯔꯤ ꯇꯧꯔꯤꯕꯁꯦ ꯃꯍꯥꯛꯀꯤ ꯃꯌꯥꯅꯤ ꯃꯤꯇ꯭ꯔꯪꯅꯤ ꯃꯁꯤꯗꯒꯤꯗꯤ ꯃꯍꯥꯛꯅ ꯍꯧꯖꯤꯛ ꯄꯨꯊꯍꯟꯈ꯭ꯔꯕ ꯂꯩꯃꯥꯏ ꯑꯗꯨꯗꯒꯤ ꯃꯁꯛ ꯃꯇꯧ ꯐꯖꯔꯕ ꯑꯃꯥꯏꯕ ꯀꯌꯥ ꯑꯃ ꯊꯣꯛꯂꯛꯂꯤ ꯑꯗꯨꯗꯨꯒ ꯃꯍꯥꯛꯅ ꯑꯃꯥꯏꯕꯁꯤꯡꯁꯤ ꯅꯣꯡꯄꯣꯛ ꯄꯥꯡꯕꯗꯒꯤ ꯑꯣꯏꯅ ꯅꯦꯛꯂꯁꯤ ꯑꯗꯨꯒꯤ ꯃꯇꯨꯡꯗ ꯂꯥꯏ ꯍꯔꯥꯎꯒꯗꯕꯗꯤ ꯑꯩꯅ ꯍꯥꯏꯖꯔꯛꯂꯒꯦ ꯑꯗꯨꯒ ꯄꯣꯠꯂꯝ ꯆꯩꯔꯝ ꯀꯠꯀꯗꯕꯁꯤꯡ ꯑꯗꯨꯅ ꯑꯩ ꯆꯦꯗ ꯏꯔꯒ ꯃꯌꯥꯝꯗ ꯄꯤꯖꯔꯛꯂꯒꯦ ꯑꯁꯨꯝꯅ ꯍꯥꯏꯔꯛꯄꯗꯨꯗ ꯃꯌꯥꯝꯁꯨ ꯍꯣꯏ ꯍꯥꯏꯗꯨꯅ ꯌꯥꯔꯤ ꯇꯧꯕꯇꯕꯨ ꯃꯌꯥꯝꯅ ꯉꯛꯄ ꯑꯃ ꯂꯩꯔꯤ
ꯀꯨꯟꯖꯣꯁꯦ ꯃꯇꯧ ꯀꯔꯝꯅ ꯑꯁꯨꯛ ꯂꯨꯈ꯭ꯔꯕ ꯃꯍꯩꯁꯦ ꯍꯩꯔꯝꯂꯤꯕꯅꯣ ꯍꯥꯏꯗꯨꯅ ꯇꯧꯔꯤꯕꯁꯤꯡ ꯑꯗꯨꯁꯨ ꯃꯌꯥꯝꯅ ꯂꯣꯏꯅꯃꯛ ꯃꯈꯣꯏꯒꯤ ꯃꯃꯤꯠꯅ ꯎꯔꯤꯕꯅꯤ ꯃꯔꯝ ꯑꯗꯨꯅ ꯇꯤꯜꯂꯤꯕꯁꯤꯡ ꯑꯗꯨꯅ ꯀꯨꯟꯖꯣꯁꯤ ꯍꯩꯗꯤ ꯍꯩꯕꯖꯥꯠꯅꯤ ꯑꯩꯈꯣꯏꯒꯤ ꯏꯃꯥꯡꯃꯛꯇꯗ ꯅꯦꯛꯀꯗꯕ ꯑꯃꯥꯏꯕꯁꯤꯡ ꯑꯗꯨꯕꯨ ꯂꯣꯏꯅ ꯎꯍꯜꯂꯤꯅꯦ ꯑꯗꯨꯝꯅ ꯃꯨꯔꯨꯝ ꯁꯨꯅꯔꯤꯕꯗꯣ ꯀꯨꯟꯖꯣꯅ ꯇꯥꯕꯗ ꯃꯊꯃꯣꯏꯗ ꯆꯥꯎꯊꯣꯛꯆꯔꯤ ꯃꯁꯤꯒꯤ ꯃꯇꯨꯡ ꯃꯌꯥꯝꯗꯣ ꯀꯨꯟꯖꯣꯗ ꯑꯣꯟꯁꯤꯟꯗꯨꯅ ꯐꯔꯦ ꯏꯕꯨꯡꯉꯣ ꯀꯨꯟꯖꯣ ꯑꯗꯨꯗꯤ ꯑꯩꯈꯣꯏꯁꯨ ꯑꯃꯨꯛ ꯍꯟꯅꯅꯕ ꯇꯧꯔꯒꯦ ꯁꯔꯦꯟ ꯆꯪꯒꯗꯕ ꯅꯨꯃꯤꯠꯇꯨ ꯀꯝꯗꯧꯕ ꯑꯗꯨꯝꯅ ꯍꯥꯏꯔꯛꯄꯗ ꯀꯨꯟꯖꯣꯅ ꯂꯥꯛꯂꯤꯕ 16ꯅꯤ ꯄꯥꯟꯕ ꯅꯨꯃꯤꯠ ꯑꯁꯤꯗ ꯍꯦꯛꯇꯃꯛ ꯇꯧꯔꯁꯤ ꯍꯥꯏꯔꯤ ꯋꯥꯐꯝ ꯑꯗꯨ ꯇꯥꯕꯗ ꯃꯌꯥꯝꯁꯨ ꯍꯣꯏ ꯍꯣꯏ ꯍꯥꯏꯗꯨꯅ ꯌꯥꯅꯔꯗꯨꯅ ꯂꯣꯏꯅꯃꯛ ꯆꯠꯅꯈ꯭ꯔꯦ ꯃꯈꯣꯏꯅ ꯆꯠꯅꯈꯤꯕ ꯃꯇꯨꯡꯗ ꯀꯨꯟꯖꯣꯅ ꯍꯟꯗꯛꯀꯤ ꯂꯥꯏ ꯍꯔꯥꯎꯕꯒꯤ ꯊꯕꯛ ꯑꯁꯤꯗ ꯑꯩꯅ ꯌꯥꯝꯂꯕ ꯁꯦꯟꯐꯝ ꯑꯃ ꯈꯣꯝꯕ ꯌꯥꯒꯅꯤ ꯂꯥꯏ ꯍꯔꯥꯎꯕꯗ ꯂꯥꯛꯄ ꯃꯤꯑꯣꯏꯁꯤꯡ ꯑꯩꯅ ꯕꯨꯠ ꯄꯦꯠ ꯊꯥꯖꯟꯗꯨꯅ ꯇꯝꯅꯍꯟꯈꯤ ꯃꯗꯨꯒꯤ ꯃꯇꯨꯡꯗ ꯂꯥꯏꯕꯨꯡ ꯑꯁꯤꯗ ꯁꯥꯟꯅꯔꯤꯕ ꯂꯥꯏ ꯑꯁꯤꯁꯨ ꯇꯞ ꯇꯥꯅ ꯉꯥꯎꯍꯜꯂꯒꯦ ꯑꯗꯨꯗꯨꯒ ꯇꯔꯦꯠ ꯁꯦꯟꯖꯥ ꯌꯥꯝꯅ ꯄꯨꯊꯣꯛꯍꯜꯂꯒꯦ ꯑꯩꯅ ꯇꯧꯒꯗꯧꯔꯤꯕ ꯊꯕꯛ ꯑꯁꯤꯗ ꯑꯩꯁꯤ ꯑꯆꯧꯕ ꯄꯩꯁꯥ ꯄꯥꯏꯕ ꯃꯤꯑꯣꯏ ꯑꯃꯗꯤ ꯑꯣꯏꯒꯗꯧꯔꯤꯕꯅꯤ ꯐꯔꯦ ꯑꯩ ꯃꯁꯤꯅ ꯑꯇꯣꯞꯄ ꯋꯥꯐꯝ ꯑꯃꯅꯤ ꯑꯩ ꯈꯣꯃꯩꯗ ꯂꯃꯟ ꯈꯨꯝꯒꯗꯕ ꯂꯩꯔꯤꯕꯅꯤ ꯑꯁꯨꯝꯅ ꯈꯜꯂꯒ ꯃꯍꯥꯛ ꯏꯃꯨꯡꯗ ꯐꯠ ꯆꯪꯈꯤ ꯃꯇꯝꯗꯣ ꯑꯁꯨꯝ ꯍꯧꯈ꯭ꯔꯤ ꯍꯧꯖꯤꯛꯇꯤ ꯑꯍꯤꯡꯒꯤ ꯃꯇꯝ ꯑꯣꯏꯁꯤꯜꯂꯛꯂꯤ ꯈꯣꯃꯩ ꯃꯍꯥꯛꯀꯤ ꯅꯨꯄꯤꯗꯣ ꯇꯨꯝꯊꯈꯤꯕ ꯉꯥꯏꯔꯤ ꯃꯍꯥꯛꯀꯤ ꯅꯨꯄꯤꯗꯣ ꯇꯨꯝꯊꯈ꯭ꯔꯦ ꯍꯥꯏꯕ ꯍꯦꯛ ꯈꯪꯕꯒ ꯃꯈꯨꯠꯇ ꯂꯩꯋꯥ ꯑꯃ ꯁꯣꯜꯂꯒ ꯃꯍꯥꯛꯀꯤ ꯃꯔꯥꯏꯕꯛꯇꯒꯤꯅ ꯈꯗꯥꯡ ꯐꯥꯎꯕ ꯅꯥꯟꯊꯕꯤꯈ꯭ꯔꯦ ꯃꯁꯤꯗꯒꯤꯗꯤ ꯃꯍꯥꯛꯀꯤ ꯅꯨꯄꯤꯗꯣ ꯏꯁꯤꯁꯤꯅ ꯌꯥꯝꯅ ꯊꯨꯝꯊꯈꯤ ꯈꯣꯃꯩꯗꯣ ꯃꯄꯥꯟꯂꯥꯡꯗ ꯄꯔꯞ ꯊꯣꯔꯛꯂꯤ ꯃꯍꯥꯛꯅ ꯂꯩꯕꯥꯛꯅ ꯇꯣꯠꯇꯨꯅ ꯁꯥꯈꯤꯕ ꯀꯩꯁꯥꯜ ꯑꯗꯨꯁꯨ ꯎꯗꯨꯅ ꯊꯣꯔꯛꯂꯤꯕꯅꯤ ꯈꯣꯃꯩꯅ ꯊꯣꯔꯛꯄꯗꯨ ꯃꯥꯒꯤ ꯃꯇꯥꯎ ꯁꯒꯣꯜ ꯎꯔꯤ ꯃꯇꯝ ꯑꯗꯨꯗ ꯈꯣꯃꯩꯅ ꯑꯀꯣꯏꯕꯗꯨꯗ ꯌꯦꯡꯂꯛꯄꯗ ꯃꯍꯥꯛꯀꯤ ꯎꯆꯦꯛ ꯑꯗꯨ ꯎꯗꯕ ꯑꯗꯨꯗ ꯃꯍꯥꯛꯅ ꯀꯔꯤ ꯇꯧꯈ꯭ꯔꯕꯖꯥꯠꯅꯣ ꯍꯥꯏꯗꯨꯅ ꯈꯜꯂꯤ ꯃꯇꯝ ꯑꯗꯨꯗ ꯎꯆꯦꯛ ꯑꯗꯨꯅ ꯑꯔꯥꯞꯄꯗ ꯀꯣꯏꯅ ꯄꯥꯏꯔꯤꯕꯗꯨ ꯎꯕꯗ ꯈꯣꯃꯩꯅ ꯍꯥꯏ ꯀꯩꯗꯧꯔꯦ ꯅꯪꯅ ꯑꯗꯨꯛ ꯂꯥꯞꯅ ꯑꯀꯣꯏꯕꯗ ꯄꯥꯏꯔꯤꯕꯗꯨꯕꯨ ꯑꯗꯨꯝꯅ ꯍꯥꯏꯔꯨꯕꯗ ꯎꯆꯦꯛ ꯑꯗꯨꯅ ꯅꯪꯒꯤ ꯅꯥꯀꯟꯗ ꯄꯥꯏꯔꯤꯕ ꯀꯩꯁꯥꯜ ꯑꯗꯨ ꯑꯣꯟꯊꯣꯛꯅ ꯁꯥꯊꯤꯈ꯭ꯔꯦ ꯉꯁꯤ ꯐꯥꯎꯕꯗ ꯑꯗꯨꯛ ꯌꯥꯝꯅ ꯁꯥꯊꯤꯕ ꯀꯩꯁꯥꯜ ꯑꯩꯒꯤ ꯄꯨꯟꯁꯤꯗ ꯎꯔꯛꯇ꯭ꯔꯤ ꯃꯗꯨ ꯀꯤꯕꯗꯒꯤ ꯑꯩ ꯑꯔꯥꯞꯄꯗ ꯄꯥꯏꯊꯣꯛꯂꯤꯕꯅꯤ ꯍꯥꯏꯗꯨꯅ ꯈꯨꯝꯃꯛꯏ ꯋꯥꯐꯝ ꯑꯗꯨ ꯇꯥꯕꯗ ꯈꯣꯃꯩ ꯅꯣꯛꯂꯒ ꯍꯥꯏ ꯀꯔꯤꯁꯨ ꯇꯧꯔꯣꯏꯅꯦ ꯊꯋꯥꯏ ꯍꯥꯞꯇ꯭ꯔꯤꯕꯅꯤ ꯂꯥꯎ ꯅꯇꯥꯎ ꯁꯒꯣꯜꯗ ꯇꯣꯡꯉꯨ ꯂꯥꯎ ꯑꯗꯨꯝꯅ ꯍꯥꯏꯔꯛꯄꯗꯒꯤ ꯄꯥꯏꯁꯤꯜꯂꯛꯇꯨꯅ ꯁꯒꯣꯜ ꯃꯊꯛ ꯑꯗꯨꯗ ꯇꯣꯡꯈ꯭ꯔꯦ ꯈꯣꯃꯩ ꯁꯒꯣꯜ ꯑꯗꯨꯗ ꯂꯩꯔꯤꯕ ꯁꯒꯣꯜ ꯁꯪ ꯑꯗꯨꯗꯒꯤ ꯈꯔ ꯆꯠꯊꯣꯛꯂꯒ ꯍꯧꯔꯤꯕ ꯆꯥꯎꯔꯕ ꯍꯩꯅꯧꯕꯥ ꯄꯥꯝꯕꯤ ꯑꯗꯨꯒꯤ ꯃꯈꯣꯡꯗ ꯆꯪꯁꯤꯜꯂꯛꯂꯒ ꯈꯣꯃꯩꯅ ꯃꯍꯥꯛꯅ ꯁꯥꯈꯤꯕ ꯀꯩꯁꯥꯜ ꯑꯗꯣ ꯇꯞꯅ ꯊꯝꯃꯤ ꯃꯗꯨꯒꯤ ꯃꯇꯨꯡꯗ ꯈꯣꯃꯩꯅ ꯃꯨꯔꯨꯝ ꯂꯩꯋꯥ ꯈꯔ ꯁꯣꯜꯂꯒ ꯀꯩꯁꯥꯜ ꯑꯗꯨꯗ ꯅꯥꯟꯊꯕꯤꯔꯤ ꯑꯗꯨꯒ ꯃꯍꯥꯛꯅ ꯀꯩꯁꯥꯜ ꯑꯗꯨꯗ ꯍꯧꯒꯠꯂꯨ ꯅꯊꯧ ꯄꯥꯡꯊꯣꯛꯂꯨ ꯀꯔꯤꯒꯤ ꯇꯨꯝꯗꯨꯅ ꯂꯩꯔꯤꯕꯅꯣ ꯅꯪꯒꯤꯗꯃꯛꯇ ꯑꯩꯅ ꯌꯥꯏꯐ ꯃꯪꯒꯣꯜ ꯄꯤꯗꯨꯅ ꯈꯨꯕꯥꯛ ꯈꯨꯗꯨꯅ ꯅꯪꯕꯨ ꯍꯧꯗꯣꯛꯂꯕꯅꯤ ꯀꯔꯤꯒꯤ ꯇꯨꯝꯗꯨꯅ ꯂꯩꯔꯤꯕꯅꯣ ꯍꯧꯒꯠꯂꯨ ꯑꯗꯨꯝꯅ ꯍꯥꯏꯔꯛꯄꯗ ꯈꯣꯃꯩꯒꯤ ꯃꯥꯡꯗ ꯂꯩꯔꯤꯕ ꯀꯩꯁꯥꯜ ꯑꯁꯥꯕꯗꯣ ꯇꯞꯅ ꯃꯍꯥꯛꯀꯤ ꯑꯀꯣꯏꯕꯗ ꯑꯃꯨꯕ ꯃꯩꯈꯨꯁꯤꯡ ꯀꯥꯕ ꯍꯧꯔꯛꯂꯤ ꯃꯇꯝ ꯑꯗꯨꯗ ꯈꯣꯃꯩꯅ ꯃꯊꯧꯗꯤ ꯄꯥꯡꯊꯣꯛꯀꯗꯧꯔꯤꯗꯅ ꯑꯁꯨꯝꯅ ꯈꯜꯂꯒ ꯃꯍꯥꯛ ꯈꯔ ꯍꯟꯇꯣꯛꯏ ꯑꯗꯨꯒꯗꯤ ꯑꯃꯨꯕ ꯃꯩꯈꯨ ꯆꯕꯨꯜ ꯑꯗꯣ ꯑꯃꯨꯛꯇ ꯁꯨꯔꯨꯞ ꯂꯣꯏꯅꯃꯛ ꯀꯩꯁꯥꯜ ꯑꯗꯨꯅ ꯂꯩꯔꯤꯕ ꯃꯤꯇꯝ ꯑꯗꯨꯗ ꯂꯣꯏꯅꯃꯛ ꯀꯨꯡꯁꯤꯟꯈꯤꯗꯨꯅ ꯃꯇꯨꯝ ꯇꯥꯁꯤꯟꯈ꯭ꯔꯦ ꯑꯁꯨꯝꯅ ꯑꯃꯨꯕ ꯃꯩꯈꯨꯁꯤꯡ ꯑꯗꯨꯅ ꯄꯨꯡꯌꯣꯝ ꯌꯣꯝꯁꯤꯟꯈ꯭ꯔꯕ ꯀꯩꯁꯥꯜ ꯑꯗꯣ ꯉꯥꯏꯍꯥꯛꯀꯤ ꯃꯇꯨꯡꯗ ꯉꯪꯕꯒꯤ ꯃꯈꯣꯜ ꯇꯥꯔꯛꯏ ꯑꯗꯨꯒ ꯁꯥꯔ ꯉꯥꯔ ꯀꯔꯤꯅꯣ ꯒ꯭ꯌꯥꯟ ꯇꯥꯗꯕ ꯑꯃꯅ ꯈꯣꯡꯕꯒꯤ ꯈꯣꯟꯖꯦꯜꯁꯨ ꯇꯥꯔꯛꯂꯤ ꯈꯣꯟꯖꯦꯜ ꯑꯗꯨ ꯇꯥꯕꯗ ꯈꯣꯃꯩꯅ ꯃꯊꯧ ꯇꯧꯕ ꯍꯧꯔꯛꯂꯦ ꯈꯔ ꯍꯟꯗꯣꯛꯇꯕ ꯌꯥꯔꯣꯏꯗꯧꯔꯤ ꯑꯁꯨꯝꯅ ꯈꯜꯂꯒ ꯈꯣꯃꯩ ꯈꯔ ꯍꯟꯗꯣꯛꯂꯤ ꯑꯗꯨꯒꯗꯤ ꯆꯥꯎꯔꯕ ꯀꯩꯁꯥꯜ ꯑꯃ ꯃꯃꯤꯠꯅ ꯉꯥꯡꯁꯪ ꯉꯥꯡꯕ ꯇꯨꯅ ꯄꯨꯡꯃꯨ ꯃꯨꯔꯒ ꯋꯥꯡ ꯆꯥꯎꯕ ꯇꯥꯕꯗ ꯀꯤꯕ ꯊꯛ ꯅꯤꯛꯂꯕ ꯈꯣꯟꯖꯦꯜ ꯑꯃꯒ ꯂꯣꯏꯅꯅ ꯆꯣꯡꯊꯣꯔꯛꯂꯤ ꯃꯇꯝ ꯑꯗꯨꯗ ꯈꯣꯃꯩꯒꯤ ꯃꯅꯥꯛꯇ ꯆꯦꯟꯁꯤꯜꯂꯛꯇꯨꯅ ꯈꯣꯃꯩꯕꯨ ꯍꯥꯏꯗꯠꯇꯨꯅ ꯍꯥꯠꯂꯒꯦ ꯃꯇꯥꯒꯨꯝ ꯁꯂꯥꯛ ꯇꯧꯔꯛꯂꯤ ꯃꯇꯝ ꯑꯗꯨꯗ ꯈꯣꯃꯩꯅ ꯉꯥꯏꯈꯣ ꯍꯥꯏ ꯅꯪꯕꯨ ꯑꯩꯅ ꯀꯧꯊꯣꯛꯂꯤꯕꯅꯤ ꯅꯪꯕꯨ ꯀꯧꯊꯣꯛꯄ ꯑꯩꯕꯨ ꯍꯥꯠꯂꯒ ꯅꯍꯥꯛꯅ ꯀꯔꯤ ꯀꯥꯟꯅꯒꯅꯤ ꯅꯍꯥꯛꯄꯨ ꯀꯅꯥꯅ ꯊꯥꯕꯤꯒꯅꯤ ꯑꯩ ꯍꯥꯏꯒꯦ ꯃꯅꯇꯥꯎ ꯁꯤꯗꯒꯤ ꯈꯔ ꯆꯠꯂꯒ ꯀꯨꯟꯖꯣ ꯀꯧꯕ ꯅꯤꯄꯥ ꯑꯃ ꯂꯩꯕꯅꯤ ꯃꯍꯥꯛꯀꯤ ꯃꯌꯨꯝꯗ ꯆꯠꯇꯨꯅ ꯅꯍꯥꯛꯅ ꯉꯁꯤꯁꯤꯃꯗꯤ ꯃꯍꯥꯛꯄꯨ ꯃꯇꯤꯛ ꯊꯣꯛꯄ ꯂꯥꯛꯅꯒꯗꯕꯅꯤ ꯉꯝꯖꯔꯕꯗꯤ ꯃꯍꯥꯛꯀꯤ ꯌꯥꯏꯕꯤ ꯂꯧꯒꯗꯕꯅꯤ ꯑꯗꯨ ꯂꯣꯏꯕꯒ ꯅꯍꯥꯛꯅ ꯑꯩꯒꯤ ꯃꯐꯝ ꯑꯁꯤꯗ ꯍꯜꯂꯛꯀꯗꯕꯅꯤꯀꯣ ꯑꯗꯨꯝꯅ ꯍꯥꯏꯔꯛꯄꯗ ꯀꯩꯁꯥꯜ ꯑꯗꯣ ꯌꯥꯝꯅ ꯍꯧꯅ ꯈꯣꯡꯂꯝꯂꯒ ꯈꯣꯃꯩꯒꯤ ꯃꯅꯥꯛꯇꯒꯤ ꯆꯣꯡꯊꯣꯛꯈ꯭ꯔꯤ ꯑꯗꯨꯒ ꯃꯍꯥꯛ ꯑꯗꯨꯃꯛ ꯑꯃꯨꯕ ꯃꯩꯈꯨ ꯆꯕꯨꯜ ꯑꯃ ꯕꯣꯡ ꯂꯥꯎꯅ ꯀꯥꯏꯔꯒ ꯃꯥꯡꯈꯤ ꯁꯣꯝꯗꯅ ꯀꯨꯟꯖꯣ ꯃꯍꯥꯛꯅ ꯉꯁꯥꯏ ꯁꯥꯈꯤꯕ ꯃꯀꯣꯛ 2 ꯄꯥꯟꯕ ꯃꯌꯥꯡꯂꯦꯟ ꯁꯥꯡꯕ ꯍꯨꯏ ꯑꯗꯣ ꯃꯍꯥꯛꯅ ꯃꯅꯤꯡꯂꯣꯝꯗ ꯄꯨꯗꯨꯅ ꯂꯥꯛꯂꯤ ꯑꯗꯨꯒ ꯃꯍꯥꯛꯀꯤ ꯍꯦꯛ ꯂꯥꯏꯁꯟꯅꯐꯝ ꯑꯣꯏꯔꯤꯕ ꯍꯩꯀ꯭ꯔꯨ ꯄꯥꯝꯕꯤ ꯑꯗꯨꯒꯤ ꯃꯈꯣꯡꯗ ꯐꯝꯊꯔꯒ ꯃꯍꯥꯛꯅ ꯁꯥꯔꯤꯕ ꯄꯣꯠ ꯑꯗꯨꯒꯤ ꯃꯍꯥꯛꯅ ꯊꯋꯥꯏ ꯃꯤ ꯍꯥꯞꯈ꯭ꯔꯤ ꯃꯇꯝ ꯑꯗꯨꯗ
ngahan makhaidi amu mai khu mayam ma mahaki koibada koipai pairamlaga mana sari mitam adu da changbani adubu ngasi ti mai gumna ngangsang ngangdaba maibul kaya pairatli adu kam pham mado parloi matogum mai na ngarang ngarang chakli mai chakli badu gi mayaita kunjo phamli bani kunjo mai da wairak kara haina yamna pakhali adubu chakli mai ado mangonda mai sa amata phangnamti masidagi di chakli mai ado amukta pulap maibul oina tashallamna matungda kunjogi mamangga lediba makok ani panba mayanglen sangbo hui adugi yanungda sangkhri masidagi di ikhang khangawdana purok ningkhai daga manungdagi thudok hendona wang chawraba amuba amati mairi kya loina duna yamna chawna purok ningkhai duna hawgalakli aduga kunjogi manakta sangsillaklaga mahakpu haidatuna halage matagum tarukli matam arta kunjona lewa khara solaga makutta mahake manakta chinsilakliba makok ani panba hui adugi makokta nan thabikhi masidagi hui aduna khangle mahakpu kauriba se mamangda leliba aduna ni haibasi matam arta kunjona ai nangba kauriba se ati amage natti ai gi taw khomaida laman singanaba mahakpu haranaba thaga doribani adumna hainari ngai kunjogi mahaki yungi yenakha makha thangba aduta karigumba ma yamna hauna khonamlaga mahaki maikai tamna khudup thadun chilakibagi makol kunjona takhi mataw asumna kunjona khonjel ama takhi badunda phat laithokri jengrubadadi khomaina tharakliba chawraba kaisal ado ngangduna mahaki maikai tamna songshillakli badugi tanja chapchana kunjona mahakna semna thamliba mahaki manakta leiriba makokpani panba huijaw ado amukta nganglaga songshinkhre mataw asumna kaisal amati huijaw aduga yamna khakna lawna ngangnaduna akanba mawongda lanthingnarakli chikhainarakli adumna torokpa adutta kunjodo ipa phakali masado ipai thabairari aduk sawraba musin muba kaisal adu urubada kunjona mahaki thadokliba makok ani panba hui asibu yaibi manglagadra haiduna masidagi di kunjona laiwa mantra kaya suduna mahaki thojilliba huijaw makok ani panba ngaksanngangba adubu mapangan thogatnaba laiwa mantra kaya solari asumna kaisal aduga yamna kanna sikhainari asumna tawringai kunjona ai gi huijaw wasi sawraba amuba kaisal asina asum laksabi helaklese karigumba hui asina siba naba sokpa thoknabadi aingonda jaibi jaitheng phanggadoribani adu oiba taragadi kaisal asibu tharakliba khomaida jaibi jaitheng khara pirabadi mahana tawriba thabak asi kharni apangan hantaragani aduma tawdaba yadre asumna khallaga kunjona lewa mantra khara tawduna khomaigi manakta mahaki sathiraba posak ama kapnabagi damakta sem sakhri tanja aduta khomaina ihi aidi kawraidana aigi nupigi masada aina tumthanaba sulamliba lairol ladu haujikti matam loiramlagani soyana mo hawgallaktana masiki nupi sida mapamda leiruko haibabune ithanda thadokpa nungaiti haidana hektamak lakleba satlu haibasu yadi kamdongni asumna khomaido burum solingai haibaga tawbaga mahaki nupi ado mapa langda thoraklei khomaidi mahaki nupina thoklibado uhogunati mamit usillaga asomda mahaki kaisalna tawriba thabakto yengtuna leiribani tanja aduta khomaigi nupi jangsellaklaga karino mana tawriba sibo tabiribro adumna kawrakpaduta khomaina masi aigi nak torkledana hoi imungda tumina leisu chalo aina nangbu napamda matam khara leiruso hadna thakib natro ha karigino nangna tahata abuk laklibasibo karino haibiribudubo nati aina hada laitholaga tamodi kamdoba aina aigi thokpa tawriba thabak asina haksu khangdaba natro kunjo haibiduna aibu haranaba matam punamakta sinaduna leiribani atugi sumathakta nangbu sumahangna jaibi jaitheng pirenaba honarakadoribani nahakna soklabadi aisu pangal hantarakadoribani maram maduna nangbu sumahakna sognaba yamna kanna honarakani nahakna sokhiba haibasi aigi su chawna maithiba man nangadoribani madu thoktanaba ai nangonda hankro napamda matam khara leiru sodana haiba natro as hoi adubudi chumba aduda aisune pot ama kawrambada halakpagi wani pot adu puraga kokchakhibadi yadabro aduda tamose thadokpa nungaitraba ai nang nai gidamakta wabiu haibro tawriba thabak si nupa ma senge lani noi gumba nupi mana yawru yabanati aima
ꯑꯩ ꯂꯥꯟꯗ ꯌꯥꯎꯒꯦꯗꯤ ꯍꯥꯏꯖꯈꯤꯗꯦꯗꯅ ꯍꯥꯏꯗ꯭ꯔꯒ ꯀꯔꯤꯒꯤ ꯄꯔꯞ ꯄꯔꯞ ꯂꯥꯛꯂꯤ ꯍꯟꯈꯣ ꯍꯥꯏꯕꯁꯨ ꯌꯥꯗꯦ ꯅꯪꯅ ꯍꯟꯈꯣ ꯍꯥꯏꯕ ꯌꯥꯗ꯭ꯔꯕꯁꯨ ꯑꯩꯅ ꯍꯥꯏꯕꯗꯤ ꯌꯥꯒꯗꯕꯅꯤ ꯍꯟꯗ꯭ꯔꯕꯅꯤꯅ ꯏꯃꯨꯡꯗ ꯆꯦꯛꯁꯤꯟꯅ ꯂꯩꯌꯨ ꯑꯗꯨꯒ ꯀꯥꯡꯈꯜ ꯅꯤꯡꯊꯤꯅ ꯌꯦꯞꯁꯜꯂꯨ ꯂꯥꯏꯅꯤꯡꯊꯧ ꯁꯅꯥꯃꯍꯤꯕꯨ ꯄꯨꯛꯅꯤꯡꯗ ꯆꯦꯠꯅ ꯈꯨꯔꯨꯝꯗꯨꯅ ꯂꯩꯒꯗꯕꯅꯤ ꯑꯗꯨꯒ ꯅꯍꯥꯛ ꯍꯌꯦꯡ ꯅꯣꯡ ꯍꯦꯛ ꯉꯥꯟꯕꯒ ꯑꯃꯨꯛ ꯆꯠꯈꯤꯒꯗꯕꯅꯤꯀꯣ ꯑꯁ ꯆꯠꯂꯣꯏꯗ ꯑꯗꯨꯝ ꯂꯩꯒꯦꯕ ꯍꯣꯏ ꯌꯥꯔꯣꯏ ꯑꯩꯅ ꯍꯥꯏꯔꯤꯕꯁꯤꯅꯤ ꯅꯊꯋꯥꯏ ꯑꯗꯨꯝ ꯃꯥꯡꯅꯤꯡꯗ꯭ꯔꯕꯗꯤ ꯑꯃꯗꯤ ꯏꯃꯨꯡ ꯑꯁꯤꯅ ꯃꯨꯠ ꯇꯥꯛꯅꯤꯡꯗ꯭ꯔꯕꯗꯤ ꯅꯍꯥꯛ ꯅꯄꯥꯝꯅ ꯃꯇꯝ ꯈꯔ ꯂꯩꯔꯨꯒꯗꯕꯅꯤꯀꯣ ꯑꯗꯨꯝꯅ ꯈꯣꯃꯩꯅ ꯍꯥꯏꯔꯛꯄꯗꯨꯗ ꯃꯥꯒꯤ ꯅꯨꯄꯤꯗꯣ ꯃꯈꯥ ꯑꯃꯨꯛ ꯇꯥꯔꯝꯗ꯭ꯔꯤ ꯏꯃꯨꯡꯂꯣꯝꯗ ꯑꯗꯨꯃꯛ ꯆꯪꯈ꯭ꯔꯤ ꯃꯍꯥꯛꯅ ꯑꯗꯨꯝꯅ ꯍꯦꯛ ꯆꯪꯈꯤꯕꯒ ꯀꯗꯣꯝꯗꯒꯤꯅꯣ ꯈꯪꯗꯅ ꯄꯥꯏꯔꯛꯄ ꯃꯆꯤꯟ ꯇꯨꯝꯕ ꯃꯩꯔꯤꯛ ꯑꯃꯅ ꯈꯣꯃꯩꯒꯤ ꯅꯨꯄꯤꯒꯤ ꯃꯅꯪꯒꯟꯗ ꯄꯥꯟꯈ꯭ꯔꯤ ꯃꯁꯤꯗꯒꯤꯗꯤ ꯈꯣꯃꯩꯒꯤ ꯅꯨꯄꯤꯗꯣ ꯌꯥꯝꯅ ꯀꯟꯅ ꯂꯥꯎꯔꯝꯂꯒ ꯂꯩꯃꯥꯏꯗ ꯎꯞꯁꯤꯟꯗꯨꯅ ꯇꯨꯈꯤ ꯑꯗꯨꯝꯅ ꯇꯧꯈꯤꯕꯗꯨꯗ ꯈꯣꯃꯩ ꯃꯃꯤꯠ ꯈꯪꯄꯥꯡ ꯄꯥꯡꯊꯣꯔꯛꯂꯤ ꯃꯍꯥꯛꯅ ꯃꯃꯤꯠ ꯄꯥꯡꯊꯣꯔꯛꯄꯗ ꯃꯍꯥꯛꯀꯤ ꯅꯨꯄꯤꯗꯣ ꯀꯨꯟꯖꯣꯅ ꯀꯥꯞꯂꯛꯂꯤꯕ ꯀꯥꯞ ꯇꯦꯡꯀꯥꯞ ꯑꯗꯨꯅ ꯄꯥꯟꯕꯗꯒꯤ ꯃꯍꯥꯛ ꯂꯩꯃꯥꯏꯗ ꯎꯞꯁꯤꯟꯗꯨꯅ ꯒ꯭ꯌꯥꯟ ꯃꯥꯡꯂꯒ ꯇꯔꯝꯂꯤꯕꯗꯨ ꯎꯔꯤ ꯃꯗꯨ ꯎꯕꯗ ꯈꯣꯃꯩ ꯆꯦꯟꯁꯤꯟꯗꯨꯅ ꯃꯁꯤ ꯊꯣꯛꯀꯅꯤ ꯍꯥꯏꯗꯅ ꯑꯩꯅ ꯅꯄꯥꯝꯗ ꯃꯇꯝ ꯈꯔ ꯂꯩꯔꯨꯆꯣꯗꯅ ꯍꯥꯏꯕꯕꯨ ꯑꯩꯅ ꯍꯥꯏꯕ ꯏꯟꯗꯕ ꯍꯧꯖꯤꯛꯇꯤ ꯀꯔꯤ ꯊꯣꯛꯂꯒꯦ ꯃꯁꯤ ꯑꯁꯨꯝꯅ ꯈꯣꯃꯩꯅ ꯃꯍꯥꯛꯀꯤ ꯅꯨꯄꯤ ꯑꯗꯨꯕꯨ ꯂꯣꯡꯊꯣꯛꯅ ꯍꯤꯞꯄꯜꯂꯒ ꯃꯍꯥꯛꯀꯤ ꯃꯐꯥꯏꯒꯟ ꯑꯗꯨꯗ ꯃꯣꯟꯈꯥꯡꯅꯍꯟꯗꯨꯅ ꯍꯩ ꯇꯥꯕ꯭ꯔꯣ ꯅꯪꯕꯣ ꯇꯥꯕ꯭ꯔꯃꯤ ꯅꯪꯕꯣ ꯑꯁꯨꯝꯅ ꯃꯍꯥꯛꯅ ꯀꯟꯅ ꯀꯟꯅ ꯀꯧꯔꯤ ꯑꯗꯨꯕꯨ ꯃꯍꯥꯛꯀꯤ ꯅꯨꯄꯤꯗꯤ ꯍꯣꯏ ꯃꯥꯏ ꯑꯃꯠꯇ ꯍꯥꯏꯔꯛꯈꯤꯗ꯭ꯔꯤ ꯑꯃꯥꯏꯕ ꯈꯣꯃꯩ ꯍꯦꯟꯅ ꯄꯥꯈꯠꯂꯛꯂꯤ ꯃꯤꯍꯨꯟ ꯊꯥꯍꯨꯟ ꯌꯦꯡꯕꯗꯗꯤ ꯃꯤꯍꯨꯟꯗꯤ ꯈꯔ ꯂꯩꯔꯤ ꯈꯣꯃꯩ ꯄꯔꯞ ꯄꯔꯞ ꯃꯍꯥꯛꯀꯤ ꯅꯨꯄꯤꯕꯨ ꯀꯣꯟꯈꯠꯇꯨꯅ ꯏꯃꯨꯡꯂꯣꯝꯗ ꯄꯨꯁꯤꯟꯈ꯭ꯔꯤ ꯐꯃꯨꯡꯗ ꯅꯤꯡꯊꯤꯅ ꯍꯤꯞꯍꯜꯂꯒ ꯃꯤꯍꯨꯟ ꯊꯥꯍꯨꯟ ꯌꯦꯡꯂꯒ ꯃꯗꯨꯕꯨ ꯀꯝꯗꯧꯁꯤꯒꯦ ꯍꯥꯏꯗꯨꯅ ꯋꯥꯈꯜ ꯇꯧꯔꯛꯂꯤ ꯑꯁꯣꯝꯗꯅ ꯀꯝꯗꯧꯔꯤ ꯀꯨꯟꯖꯣꯒꯤ ꯃꯅꯥꯛꯇ ꯂꯩꯔꯤꯕ ꯈꯣꯃꯩꯅ ꯊꯥꯔꯛꯂꯤꯕ ꯀꯩꯁꯥꯜ ꯑꯗꯣ ꯑꯁꯨꯝ ꯃꯄꯥꯡꯒꯜ ꯍꯟꯊꯔꯛꯂꯤ ꯃꯔꯝꯗꯤ ꯈꯣꯃꯩꯅ ꯃꯉꯣꯟꯗ ꯇꯥꯛꯂꯛꯇꯕ ꯑꯃꯗꯤ ꯃꯍꯥꯛꯄꯨ ꯄꯥꯡꯒꯜ ꯊꯧꯅꯥ ꯍꯥꯞꯂꯛꯇꯕꯗꯒꯤꯅꯤ ꯑꯗꯨꯕꯨ ꯈꯣꯃꯩꯗꯤ ꯀꯩꯁꯥꯜ ꯑꯗꯨꯅ ꯀꯔꯝ ꯊꯣꯛꯂꯕꯒꯦ ꯍꯥꯏꯕꯁꯦ ꯀꯥꯎꯊꯣꯛꯈꯤꯗꯨꯅ ꯃꯍꯥꯛꯀꯤ ꯅꯨꯄꯤꯒꯤ ꯃꯥꯏꯀꯩꯔꯣꯝꯗ ꯃꯃꯥꯏ ꯑꯣꯟꯁꯤꯟꯈ꯭ꯔꯤ ꯃꯁꯤꯗꯒꯤꯗꯤ ꯈꯣꯃꯩꯅ ꯀꯨꯟꯖꯣꯅ ꯊꯥꯔꯛꯂꯤꯕ ꯇꯦꯟꯖꯩ ꯃꯔꯨ ꯑꯗꯨꯕꯨ ꯁꯠꯅꯕꯒꯤꯗꯃꯛꯇ ꯃꯍꯥꯛꯅ ꯂꯩꯋꯥ ꯃꯟꯇ꯭ꯔ ꯀꯌꯥ ꯁꯣꯟꯗꯨꯅ ꯃꯍꯥꯛꯀꯤ ꯃꯈꯨꯠ ꯑꯗꯨꯅ ꯃꯍꯥꯛꯀꯤ ꯅꯨꯄꯤꯒꯤ ꯃꯅꯪꯒꯟ ꯑꯗꯨꯗ ꯎꯔꯨ ꯎꯪꯂꯒ ꯃꯈꯨꯠ ꯑꯗꯨꯅ ꯈꯨꯠꯁꯥ ꯑꯗꯣ ꯃꯔꯦꯡ ꯆꯠꯇꯨꯅ ꯌꯥꯝꯅ ꯀꯟꯅ ꯆꯤꯡꯊꯣꯛꯂꯤ ꯑꯁꯨꯝꯅ ꯈꯨꯠꯁꯥꯁꯤꯡ ꯑꯗꯣ ꯍꯨꯔꯨ ꯎꯪꯂꯒ ꯂꯩꯋꯥ ꯃꯟꯇ꯭ꯔ ꯀꯌꯥ ꯁꯣꯟꯗꯨꯅ ꯆꯤꯡꯊꯣꯛꯄꯗꯒꯤꯗꯤ ꯑꯉꯥꯟꯕ ꯃꯩꯔꯤ ꯑꯗꯣ ꯇꯞꯅ ꯊꯣꯔꯛꯂꯤ ꯑꯗꯨꯝꯅ ꯊꯣꯔꯛꯂꯕ ꯃꯇꯨꯡꯗ ꯃꯩꯔꯤ ꯑꯗꯣ ꯊꯣꯛꯂꯛꯄ ꯄꯨꯡꯂꯣꯏ ꯂꯣꯏꯔꯕ ꯃꯇꯨꯡꯗ ꯃꯐꯝ ꯈꯪꯗꯅ ꯑꯗꯨꯃꯛ ꯃꯥꯡꯈ꯭ꯔꯤ ꯃꯁꯤꯗꯒꯤꯗꯤ ꯈꯣꯃꯩꯅ ꯃꯍꯥꯛꯀꯤ ꯅꯨꯄꯤꯒꯤ ꯋꯥꯈꯜ ꯂꯥꯛꯅꯅꯕ ꯍꯟꯅ ꯀꯧꯗꯨꯅ ꯂꯩꯋꯥ ꯃꯟꯇ꯭ꯔ ꯀꯌꯥ ꯁꯣꯟꯗꯨꯅ ꯃꯍꯥꯛꯀꯤ ꯃꯄꯥꯡꯒꯜ ꯍꯥꯞꯅꯅꯕ ꯌꯥꯝꯅ ꯀꯟꯅ ꯍꯣꯠꯅꯔꯤ ꯑꯗꯨꯝꯅ ꯇꯧꯕꯗꯒꯤꯗꯤ ꯃꯍꯥꯛꯀꯤ ꯅꯨꯄꯤ ꯑꯗꯣ ꯃꯃꯤꯠ ꯇꯞꯅ ꯄꯥꯡꯊꯣꯔꯛꯂꯤ ꯃꯍꯥꯛꯀꯤ ꯅꯨꯄꯤꯅ ꯃꯃꯤꯠ ꯍꯦꯛ ꯄꯥꯡꯊꯣꯔꯛꯄꯒ ꯈꯣꯃꯩ ꯀꯅꯥꯒꯨꯝꯕ ꯑꯃꯅ ꯃꯥꯒꯤ ꯂꯨꯁꯝꯗ ꯂꯥꯛꯂꯒ ꯍꯥꯏꯗꯠꯄꯒꯨꯝ ꯃꯁꯥ ꯑꯗꯣ ꯆꯩꯅꯥ ꯐꯪꯉꯤ ꯐꯝꯂꯝꯂꯤꯕ ꯀꯥꯡꯊꯣꯜ ꯑꯗꯨꯗꯒꯤ ꯃꯍꯥꯛꯄꯨ ꯂꯥꯛꯇꯨꯅ ꯆꯤꯡꯊꯣꯛꯈ꯭ꯔꯒ ꯃꯥꯡꯒꯣꯜ ꯁꯨꯃꯥꯡꯂꯣꯝꯗ ꯂꯥꯛꯇꯨꯅ ꯂꯪꯊꯣꯔꯛꯈꯤ ꯈꯣꯃꯩ ꯌꯥꯝꯅ ꯀꯟꯅ ꯃꯥꯡꯒꯣꯜ ꯌꯩꯁꯤꯜꯂꯕ ꯃꯇꯨꯡꯗ ꯁꯨꯃꯥꯡꯗ ꯐꯗ꯭ꯔꯥꯛ ꯂꯥꯎꯅ ꯇꯥꯁꯜꯂꯤ ꯈꯣꯃꯩ ꯁꯩꯔꯦꯡ ꯃꯌꯨꯗꯣ ꯅꯥꯕꯅ ꯈꯥꯡꯕ ꯉꯝꯗ꯭ꯔꯕꯅꯤ ꯁꯩꯔꯦꯡ ꯃꯔꯨ ꯑꯗꯨꯗ ꯅꯠꯇꯅ ꯃꯈ꯭ꯋꯥꯡ ꯑꯃꯗꯤ ꯃꯀꯣꯛ ꯃꯈꯨꯠ ꯃꯁꯥ ꯄꯨꯝꯅꯃꯛ ꯆꯩꯅꯥꯈꯣꯟꯗ ꯃꯍꯥꯛ ꯉꯥꯎꯔꯕꯅꯤ ꯑꯗꯨꯝꯅ ꯈꯣꯃꯩꯗꯣ ꯀꯅꯥꯒꯨꯝꯕ ꯑꯃꯅ ꯂꯨꯁꯝꯗ ꯄꯥꯏꯔꯒ ꯂꯪꯈꯤꯕꯒꯨꯝ ꯂꯥꯛꯇꯨꯅ ꯂꯪꯊꯣꯛꯈꯤꯕꯗꯨꯗ ꯈꯣꯃꯩꯒꯤ ꯅꯨꯄꯤꯗꯣ ꯆꯦꯟꯊꯣꯔꯛꯂꯤ ꯃꯇꯝ ꯑꯗꯨꯗ ꯈꯣꯃꯩꯅ ꯌꯥꯝꯅ ꯀꯟꯅ ꯅꯍꯥꯛ ꯏꯃꯨꯡꯗꯒꯤ ꯃꯄꯥꯟ ꯊꯣꯛꯂꯛꯀꯅꯨ ꯊꯣꯡ ꯂꯣꯟꯁꯜꯂꯨ ꯍꯥꯏꯗꯨꯅ ꯂꯥꯎꯔꯛꯄꯗꯒꯤ ꯃꯍꯥꯛꯀꯤ ꯅꯨꯄꯤꯁꯨ ꯄꯥꯈꯠꯄꯣꯏ ꯂꯥꯛꯄꯣꯏ ꯊꯣꯡ ꯑꯗꯣ ꯂꯣꯟꯁꯤꯟꯈ꯭ꯔꯤ ꯃꯗꯨꯒꯤ ꯃꯇꯨꯡꯗ ꯁꯤꯡꯒꯣꯡꯗ ꯄꯥꯛꯊꯔꯒ ꯈꯣꯃꯩꯗꯨ ꯀꯔꯤ ꯇꯧꯔꯤꯕꯒꯦ ꯍꯥꯏꯗꯨꯅ ꯌꯦꯡꯂꯛꯏ ꯇꯥꯟꯖꯥ ꯑꯗꯨꯗꯤ ꯃꯐꯝ ꯑꯗꯣ ꯈꯣꯃꯩꯅ ꯂꯩꯋꯥ ꯃꯟꯇ꯭ꯔ ꯁꯣꯟꯗꯨꯅ ꯑꯃꯨꯕ ꯃꯩꯈꯨꯅ ꯄꯨꯝꯃꯝ ꯃꯝꯍꯟꯈ꯭ꯔꯕꯅꯤ ꯈꯣꯃꯩꯅ ꯑꯗꯨꯝꯅ ꯁꯨꯃꯥꯡ ꯑꯗꯨꯗ ꯃꯁꯥ ꯁꯣꯛꯅ ꯇꯥꯈꯤꯕꯗꯨꯗ ꯃꯍꯥꯛꯀꯤ ꯃꯇꯥꯎ ꯁꯒꯣꯜ ꯑꯗꯨꯁꯨ ꯆꯦꯟꯁꯤꯜꯂꯛꯀꯦ ꯇꯧꯏ ꯑꯗꯨꯕꯨ ꯈꯣꯃꯩꯅ ꯃꯐꯝ ꯑꯗꯨꯗ ꯑꯃꯨꯕ ꯃꯩꯈꯨ ꯆꯕꯨꯜ ꯑꯃ ꯄꯨꯊꯣꯛꯇꯨꯅ ꯃꯍꯥꯛꯅ ꯇꯧꯔꯤꯕ ꯊꯕꯛ ꯑꯁꯦ ꯀꯅꯥ ꯑꯃꯠꯇ ꯎꯍꯟꯈꯤꯗ꯭ꯔꯤ ꯑꯗꯨꯝꯅ ꯍꯦꯛ ꯃꯝꯁꯤꯟꯈꯤꯕꯒ ꯑꯁꯣꯝꯗ ꯀꯨꯟꯖꯣꯒꯤ ꯃꯅꯥꯛꯇ ꯂꯩꯔꯤꯕ ꯈꯣꯃꯩꯒꯤ ꯀꯩꯁꯥꯜ ꯑꯗꯣ ꯃꯃꯤꯠ ꯑꯗꯣ ꯉꯛꯁꯪ ꯉꯥꯡꯅ ꯃꯩ ꯕ꯭ꯔꯪ ꯍꯧꯗꯨꯅ ꯆꯥꯛꯂꯛꯂꯒ ꯃꯃꯤꯠ ꯑꯗꯣ ꯉꯛꯁꯪ ꯉꯥꯡꯅ ꯄꯥꯡꯊꯣꯔꯛꯏ ꯉꯁꯥꯏ ꯃꯈꯩ ꯀꯨꯟꯖꯣꯒꯤ ꯊꯥꯗꯣꯔꯛꯂꯤꯕ ꯑꯉꯥꯡꯕ ꯃꯩꯔꯤꯅ ꯐꯤꯔꯤ ꯀꯥꯔꯤꯕ ꯃꯀꯣꯛ ꯑꯅꯤ ꯄꯥꯟꯕ ꯍꯨꯏꯖꯥꯎ ꯑꯗꯨꯅ ꯂꯨꯁꯝꯗ ꯂꯥꯛꯂꯒ ꯁꯣꯔꯣ ꯂꯥꯛꯇꯨꯅ ꯆꯤꯡꯗꯨꯅ ꯐꯨꯕꯗ ꯐꯗ꯭ꯔꯥꯛ ꯇꯥꯔꯨꯔꯕ ꯀꯩꯁꯥꯜꯅꯤ ꯑꯗꯨꯕꯨ ꯏꯈꯪ ꯈꯪꯍꯧꯗꯅ ꯃꯄꯥꯡꯒꯜ ꯂꯥꯛꯇꯨꯅ ꯉꯁꯥꯏ ꯇꯧꯗꯕ ꯃꯑꯣꯡꯗ ꯃꯃꯤꯠ ꯑꯗꯣ ꯃꯩ ꯕꯪ ꯍꯧꯗꯨꯅ ꯃꯃꯤꯠ ꯑꯗꯨꯅ ꯉꯔꯪ ꯃꯩꯅ ꯆꯥꯛꯂꯒ ꯀꯨꯟꯖꯣꯅ ꯊꯥꯗꯣꯛꯂꯤꯕ ꯍꯨꯏ ꯑꯗꯨꯒꯤ ꯃꯈ꯭ꯋꯥꯡ ꯑꯗꯨꯗ ꯆꯣꯡꯁꯤꯜꯂꯛꯇꯨꯅ ꯃꯌꯥꯅ ꯆꯤꯛꯂꯒ ꯂꯥꯛꯇꯨꯅ ꯂꯪꯊꯣꯛꯈꯤꯕꯗ ꯀꯨꯟꯖꯣꯒꯤ ꯃꯅꯥꯛꯇ ꯃꯍꯥꯛꯀꯤ ꯍꯨꯏ ꯑꯗꯣ ꯎꯞꯁꯤꯟꯗꯨꯅ ꯇꯥꯏ ꯑꯗꯨꯕꯨ ꯈꯪꯍꯧꯗꯅ
hui ado amuk nauna khanghau haugalaknaga yamna yangna ngangduna chongsalaknaga khomai kaisal adutta chiknabagidam chongsalakli matam adutta kaisal aduna su makhong khongmang ani do thangkatuna yamna kanna chongsalakli ba hui makok ani panba hui adugi lusamda laknaga laimai da namsinduna thamkhri aduga maya aduna chiktuna phadra haidatli adumna torok badutta kunjo mahage masa do yamna thina chokthari mahage masa mabu punamak nabana khangba ngamdrabani matam aduda kunjona kamdongni sire hanjinbasu yabrati tawrimu wasida khomaina hanjin khrabadi uthokna phakhranda natrabadi ngasi gi ahi ngasida ai sodana thawaya se manglaini nongsi khra thuna ngalabadi phakhrnida adumna kunjo do maithiragani haiba khanakpadagi nongse khra thuna ngalabadi phagani haidana taksi soli adumna mahakna taksi solingai mahaki maraibak phabana nongdi ngamphum tarokli nongalamdai gi yen khongba horoklaba adutta kunjona to si orabadi pharedana khangani ngasi asisu aina maithiraba mathangdi aina kaidoropage haibado yingange khangani adumna kunjona khallingai somda khomya thakliba kaisal adunna kunjona tharakliba thadokna thamliba makok ani panba hui adugi makok namada makhong ani namkhri aduga makok namadana kaisal adunna mayana chiklaga makutka korana segai khibada hui ado tangkhai tana leimaida pharang chungduna taduna siri adumna segai khiba aduta kunjogi masado tangkhai tabagum tasengna akanba chaina phangki maram maduna kunjo leimaida pharang chungduna oli masidagidi kunjona tawriba thabak khodimak mangda tariba segairaba huising aduta thajin khiba mahaki thawai mel punamak khudatta kauthok haudrabadi mahaksu siba tare khalladuna khudatta thawai mel ado kauthokli aduga mahaki masada amuhana changsinkhri tawriba thabak punamak asi magi masamung yaujariba thawai mel sing adudagi saruk khara khaidoklaga thawai halo matungda hudok hendona pangal kallaba sa sing olhallaga sikhaina halibani masidagidi kunjoto sormapi honona leimaida longkhrak longna taduna leiri somtada kamdori nongan thorakpa aduta khomaina su mahaki kaisal adupu kaukhri matam aduta kaisal aduna khudakta kunjogi manakta chongsallamlaga sikki hadun tawrini tanjani matam aduta khomaina kaurakpa aduta khanghaudana kaisal ado swai mangkhraga kunjogi mamangda phawlari mahana siktuna haidatuna halage khanjaramba kunjo ado chikaudaba phangaudaba aduda kaisal ado ngangduna khomaiki akoibada ungnu leiri matam aduta khomaina asawa punamak phathabiro haujikti inung taina ngalakadori asaw khambi maimut piro nahan phamda hanbiro asumna hairaga khomaina lewa mantra suduna kaisal aduge maraibakta nan tharubadagidi kaisal ado tapna mumetang sanglamba mairi karambado tapna hanjinduna haujikti amubu maikhu onduna mafam marak khangna saithokuna mangkhri adumna hek losinkibuga nongchu khara ngan thurakaba adudagidi khomaina tawriba thabak ado haujikti tapna losilladuna mahaki masada koisalamba sumang adubu pungmu muna koisalamba amubu maikhu ado loinamak phakhri masidagidi nongsu ngan thuраklabani sagol haibadi khomaigi matau sagol ado manaka chinsilakli uchi adusu chinsilakli aduga khomaigi nupisu thong adu hangduna tapna thurakli akoibado koyeng jengi matam aduda khomaina mahaki nupida yamna sauna masi punamak nahangna aina haiba indabadagi thoklibani nang aina haribasini nong hek nganbaga nang yumda matam khara leirugadabani natrabadi nang ai amadi ai sa punamak chiba tabani ai imado kanba yarambani adubu thawdok asina maram moiraga mahaksu sikribani imana sikriba asigumna nang ai amadi isa ai khoi ohumak chiba tabani nang na ai khoi ohumak pu punna himina si harabadi matam khara na yumda leirugadabani adumna hairakpada khomaigi nupina hoi ai ipamda matam khara leiruragi adubu ai wafam matangdi haijaramgi hayo kari wafam no kari gidamak na hangna yum masid tanna muk lakpano aigi inempok tamoki imaduna leikhidringai mana hinglingai matam aingonda lewa ma tambirami kari aigi imanabo kari karamba lewa adodi atei nati mapuroi bra langpai chakra matungda yum masibu ngakpi senbinaba mina sokopan bangamdanaba lai ama koktoktuna sanabagi thabakni mado aina ngasi phawba lusin bangamdana leklabadi maki chakthak ungtigi hungadabani ado
ꯑꯩꯅ ꯇꯥꯃꯣꯗ ꯍꯥꯏꯕꯗꯨ ꯉꯝꯗ꯭ꯔꯕ ꯀꯩꯗꯧꯕꯩ ꯉꯝꯃꯣꯏꯗꯣꯔꯤꯕꯅꯣ ꯍꯥ ꯅꯪꯒꯤ ꯂꯥꯏ ꯄꯦꯠ ꯂꯥꯎꯕꯗꯨ ꯂꯣꯏꯁꯤꯟꯕꯗꯨꯗꯤ ꯑꯩꯒꯤ ꯑꯣꯏꯅꯥꯒꯤ ꯊꯕꯛꯅꯤ ꯃꯗꯨꯒꯤꯗꯃꯛ ꯅꯍꯥꯛꯅ ꯈꯟꯕꯤꯌꯨ ꯍꯥꯏꯗꯤ ꯑꯩꯁꯨ ꯈꯜꯂꯤꯕꯅꯤ ꯌꯨꯝ ꯑꯁꯤꯒꯤ ꯑꯀꯣꯏꯕꯗ ꯀꯅꯥꯒꯨꯝꯕ ꯈꯔꯅ ꯁꯥꯟꯅꯔꯝꯕ ꯇꯤꯟꯃꯨ ꯐꯠꯇꯕ ꯂꯥꯏꯃꯨ ꯐꯠꯇꯕ ꯈꯔ ꯂꯩꯔꯦ ꯍꯥꯏꯕꯁꯤ ꯃꯗꯨꯕꯨ ꯑꯩꯅ ꯀꯗꯥꯏ ꯐꯥꯎꯕ ꯆꯨꯝꯕꯒꯦ ꯍꯥꯏꯕꯗꯨꯗꯤ ꯑꯩꯅ ꯈꯪꯂꯨꯗꯕꯅꯤ ꯍꯧꯖꯤꯛꯇꯤ ꯅꯍꯥꯛꯅ ꯍꯥꯏꯔꯕꯅꯤꯅ ꯑꯩ ꯋꯥꯈꯜ ꯇꯥꯔꯛꯂꯤ ꯐꯔꯦ ꯑꯩꯅ ꯊꯣꯛꯄ ꯂꯩꯇꯥꯏꯅꯍꯧꯔꯒꯦ ꯉꯍꯥꯟꯅ ꯑꯗꯨꯝꯅ ꯀꯣꯛ ꯍꯥꯏꯔꯕꯗꯤ ꯄꯣꯠ ꯑꯁꯤ ꯐꯔꯣꯏꯗ꯭ꯔꯣ ꯐꯔꯦ ꯅꯍꯥꯛ ꯆꯠꯂꯣ ꯅꯍꯥꯛ ꯑꯩꯅ ꯀꯧꯕ ꯂꯥꯛꯇ꯭ꯔꯤꯕ ꯐꯥꯎꯕ ꯁꯨꯡꯂꯥꯛ ꯂꯥꯛꯄ ꯌꯥꯗꯦꯀꯣ ꯀꯩꯅꯣ ꯍꯥꯏꯔꯤꯁꯤꯕꯣ ꯅꯣꯡꯐꯧ ꯉꯥꯟꯗ꯭ꯔꯤ ꯅꯣꯡ ꯉꯥꯟꯕ ꯉꯥꯟꯗꯕ ꯃꯗꯨ ꯊꯤꯔꯨꯔꯅꯨ ꯆꯠꯂꯣ ꯃꯤ ꯄꯨꯝꯅꯃꯛ ꯃꯄꯥꯟꯗ ꯁꯨꯃꯥꯡꯗ ꯂꯝꯕꯤꯗ ꯂꯥꯡꯅꯔꯤꯕꯁꯤ ꯅꯪ ꯇꯥꯗꯕ꯭ꯔꯣ ꯆꯠꯂꯣ ꯑꯩꯅ ꯍꯥꯏꯔꯤꯕꯁꯤꯅꯤ ꯅꯣꯡ ꯉꯥꯟꯈ꯭ꯔꯕꯗꯤ ꯃꯐꯝ ꯑꯁꯤ ꯀꯔꯤꯅꯣꯃ ꯑꯃꯨꯛ ꯇꯧꯔꯛꯀꯗꯣꯔꯤꯕꯅꯤ ꯆꯠꯂꯣꯅꯦ ꯅꯪꯕꯣ ꯑꯗꯨꯝꯅ ꯈꯣꯃꯩꯅ ꯍꯟꯖꯤꯟ ꯍꯥꯏꯔꯛꯄ ꯑꯗꯨꯗ ꯈꯣꯃꯩꯒꯤ ꯅꯨꯄꯤꯗꯣ ꯌꯥꯝꯅ ꯅꯨꯡꯉꯥꯏꯇꯅ ꯆꯠꯈꯤ ꯃꯇꯝ ꯑꯗꯨꯗ ꯈꯣꯃꯩꯅ ꯃꯍꯥꯛꯀꯤ ꯎꯆꯦꯛ ꯑꯗꯨꯗ ꯇꯥꯔꯤꯕꯔꯥ ꯆꯦꯛꯂꯥ ꯃꯇꯝ ꯄꯨꯝꯅꯃꯛꯇ ꯅꯍꯥꯛꯅ ꯑꯩꯒꯤ ꯃꯇꯦꯡ ꯄꯥꯡꯕꯤꯗꯨꯅꯇ ꯂꯥꯛꯂꯤꯕꯅꯤ ꯑꯩꯒꯤ ꯅꯨꯄꯤꯗ ꯑꯁꯣꯛ ꯑꯄꯟ ꯌꯥꯎꯔꯛꯂꯕꯗꯤ ꯑꯩꯒꯤ ꯅꯥꯛꯇ ꯄꯥꯎ ꯇꯝꯕ ꯂꯥꯛꯎ ꯃꯍꯥꯛꯀꯤ ꯃꯇꯨꯡ ꯏꯟꯅꯗꯨꯅ ꯅꯍꯥꯛꯁꯨ ꯆꯠꯈ꯭ꯔꯣ ꯑꯗꯨꯒ ꯃꯍꯥꯛꯅ ꯃꯌꯨꯝ ꯍꯦꯛ ꯌꯧꯈꯤꯕꯒ ꯅꯍꯥꯛ ꯇꯟꯅ ꯑꯩꯒꯤ ꯅꯥꯛꯇ ꯑꯃꯨꯛ ꯂꯥꯛꯀꯗꯕꯅꯤ ꯅꯍꯥꯛꯀꯤ ꯊꯕꯛ ꯊꯧꯋꯥꯏ ꯌꯥꯝꯅ ꯋꯥꯠꯂꯤꯀꯣ ꯑꯗꯨꯝꯅ ꯍꯥꯏꯔꯛꯄꯗ ꯆꯦꯛꯂꯥ ꯎꯆꯦꯛ ꯑꯗꯨꯅ ꯑꯩꯅ ꯁꯣꯏꯗꯅ ꯅꯍꯥꯛꯀꯤ ꯅꯨꯄꯤ ꯑꯁꯦ ꯃꯌꯨꯝ ꯌꯧꯗ꯭ꯔꯤꯕ ꯐꯥꯎꯕ ꯁꯦꯟꯅꯒꯅꯤ ꯍꯥꯏꯗꯨꯅ ꯋꯥꯁꯛꯂꯤ ꯃꯇꯝ ꯑꯗꯨꯗ ꯌꯥꯡꯒꯣꯏ ꯁꯒꯣꯜ ꯃꯍꯥꯛꯀꯤ ꯃꯇꯥꯎ ꯁꯒꯣꯜ ꯑꯗꯨꯅ ꯏꯇꯥꯎ ꯈꯣꯃꯩ ꯏꯕꯦꯝ ꯑꯁꯤꯕꯨ ꯑꯩꯅ ꯃꯌꯨꯝ ꯐꯥꯎꯕ ꯊꯤꯟꯕꯤꯔꯨꯕꯗ ꯀꯌꯥꯃꯨꯛ ꯌꯥꯝꯅ ꯀꯥꯏꯒꯗꯒꯦ ꯏꯇꯥꯎ ꯁꯒꯣꯜ ꯀꯔꯤꯕꯨ ꯀꯥꯏꯔꯨꯅꯤ ꯍꯥꯏꯕꯒꯤ ꯇꯧꯒꯗꯕꯨ ꯑꯩꯒꯤ ꯅꯨꯄꯤꯁꯤ ꯌꯥꯡꯒꯣꯏ ꯁꯒꯣꯜ ꯇꯣꯡꯕ ꯍꯩꯕ ꯅꯠꯇꯦ ꯃꯃꯥꯡꯉꯩꯗ ꯏꯔꯣꯏ ꯇꯣꯡꯉꯨ ꯍꯥꯏꯕꯗ ꯏꯔꯣꯏꯗꯒꯤ ꯇꯥꯗꯨꯅ ꯋꯥꯟꯊꯗꯅ ꯌꯥꯝꯅ ꯀꯨꯏꯅ ꯂꯛꯅꯈ꯭ꯔꯕ ꯖꯥꯠꯅꯤ ꯑꯣꯍꯣ ꯑꯗꯨꯕꯨ ꯏꯇꯥꯎ ꯑꯩꯅ ꯃꯍꯥꯛꯄꯨ ꯁꯤꯟꯅꯗꯨꯅ ꯁꯨꯡꯇꯥ ꯇꯥꯍꯟꯗꯅ ꯊꯧꯕꯗꯤ ꯉꯝꯒꯅꯤ ꯑꯗꯨꯕꯨ ꯃꯗꯨꯝꯅ ꯍꯦꯛ ꯇꯧꯔꯨꯕꯗ ꯑꯩꯁꯦ ꯁꯒꯣꯜ ꯅꯠꯇ꯭ꯔꯦ ꯃꯤꯅꯤ ꯍꯥꯏꯕꯁꯤ ꯃꯍꯥꯛꯅ ꯈꯪꯈꯤꯒꯗꯧꯔꯤꯕꯅꯤ ꯑꯗꯨꯅ ꯃꯈꯣꯡꯅ ꯁꯨꯝ ꯆꯠꯆꯈ꯭ꯔꯁꯅꯨꯗ ꯃꯥꯅꯤ ꯏꯇꯥꯎ ꯁꯒꯣꯜ ꯃꯈꯣꯡꯅ ꯆꯠꯆꯈ꯭ꯔꯁꯅꯨ ꯃꯍꯥꯛꯄꯨ ꯁꯦꯟꯅꯅꯕꯒꯤꯗꯃꯛꯇ ꯑꯩꯅ ꯏꯇꯥꯎ ꯆꯦꯛꯂꯥ ꯇꯥꯛꯈ꯭ꯔꯕꯅꯤ ꯑꯁꯨꯝꯅ ꯍꯥꯏꯅꯔꯗꯨꯅ ꯍꯧꯖꯤꯛꯇꯤ ꯈꯣꯃꯩꯒꯤ ꯅꯨꯄꯤꯗꯣ ꯆꯠꯈ꯭ꯔꯤ ꯃꯍꯥꯛꯅ ꯆꯠꯂꯝꯗꯥꯏꯒꯤ ꯃꯇꯝꯗ ꯌꯨꯝ ꯑꯗꯨꯒꯤ ꯑꯀꯣꯏꯕꯗ ꯀꯣꯏꯅ ꯁꯨꯝ ꯌꯦꯡꯂꯝꯃꯤ ꯃꯗꯨꯗ ꯈꯣꯃꯩꯅ ꯑꯩ ꯂꯣꯏꯅꯃꯛ ꯇꯧꯔꯒꯦ ꯆꯠꯂꯨ ꯉꯔꯥꯡ ꯅꯍꯥꯟꯅ ꯑꯗꯨꯝꯅ ꯀꯣꯛ ꯍꯥꯏꯔꯕꯗꯤ ꯑꯩꯅ ꯃꯗꯣ ꯂꯣꯏꯁꯤꯟꯕꯤꯔꯝꯕ ꯌꯥꯕꯅꯤ ꯑꯩꯉꯣꯟꯗꯁꯨ ꯍꯥꯏꯗꯣꯛꯇꯦ ꯑꯗꯨꯝꯅ ꯍꯥꯏꯔꯛꯄꯗ ꯈꯣꯃꯩꯒꯤ ꯅꯨꯄꯤꯅ ꯇꯥꯃꯣꯗ ꯍꯥꯏꯗꯣꯛꯂꯨꯔꯒ ꯏꯁꯧ ꯂꯥꯡꯉꯛꯀꯗ꯭ꯔꯥ ꯁꯥꯎꯔꯛꯀꯗ꯭ꯔꯥ ꯍꯥꯏꯗꯅ ꯑꯩ ꯀꯤꯗꯅ ꯍꯥꯏꯗꯣꯛꯈꯤꯗꯕꯅꯤ ꯍꯣꯏꯅꯦ ꯍꯧꯖꯤꯛꯇꯤ ꯑꯩ ꯈꯪꯂꯦꯗꯅ ꯅꯪꯅ ꯌꯨꯝ ꯑꯁꯤꯗ ꯂꯩꯔꯨꯕꯗꯒꯤ ꯑꯩꯁꯨ ꯑꯋꯥꯕ ꯇꯥꯔꯦ ꯑꯗꯨꯒ ꯅꯪꯁꯨ ꯉꯔꯥꯡ ꯆꯠꯂꯣ ꯑꯩ ꯋꯥ ꯃꯈꯥ ꯇꯥꯔꯔꯣꯏ ꯑꯗꯨꯝꯅ ꯍꯥꯏꯔꯛꯄꯗꯨꯗ ꯈꯣꯃꯩꯒꯤ ꯅꯨꯄꯤꯗꯣ ꯍꯣꯏ ꯍꯥꯏꯔꯝꯂꯒ ꯃꯍꯥꯛ ꯆꯠꯈ꯭ꯔꯤ ꯑꯗꯨꯒ ꯑꯊꯨꯕ ꯃꯇꯝꯗ ꯀꯧꯕ ꯂꯥꯛꯎ ꯍꯥꯏꯗꯨꯅꯁꯨ ꯍꯥꯏꯔꯝꯂꯤ ꯈꯣꯃꯩꯒꯤ ꯅꯨꯄꯤꯒꯤ ꯃꯑꯣꯡꯗꯣ ꯈꯣꯃꯩꯒꯤ ꯃꯅꯥꯛꯇꯒꯤ ꯍꯦꯟꯗꯣꯛꯅꯤꯡꯗꯕꯒꯤ ꯃꯑꯣꯡꯅꯤ ꯃꯔꯝꯗꯤ ꯑꯁꯨꯛ ꯀꯨꯏꯕ ꯃꯇꯝ ꯑꯃ ꯂꯥꯡꯐꯩ ꯆꯠꯂꯤꯕꯅꯤ ꯍꯥꯏꯗꯨꯅ ꯑꯃꯨꯛ ꯆꯠꯂꯨꯔꯦ ꯍꯟꯗꯛ ꯊꯥ ꯈꯔ ꯑꯃꯨꯛ ꯂꯩꯃꯤꯟꯅꯔꯕ ꯃꯇꯨꯡꯗ ꯈꯣꯃꯩꯒꯤ ꯅꯨꯄꯤꯗꯣ ꯃꯄꯥꯝꯗ ꯑꯃꯨꯛ ꯊꯥꯗꯣꯔꯛꯂꯤ ꯇꯧꯔꯤꯕ ꯑꯁꯤꯗ ꯈꯣꯃꯩꯒꯤ ꯅꯨꯄꯤ ꯇꯁꯦꯡꯅ ꯅꯨꯡꯉꯥꯏꯇꯕ ꯍꯥꯏꯕꯗꯣ ꯑꯣꯏꯔꯕꯅꯤ ꯑꯗꯨꯕꯨ ꯈꯣꯃꯩꯅ ꯍꯥꯏꯔꯕꯅꯤꯅ ꯎꯄꯥꯏ ꯂꯩꯇꯕꯅꯤꯅ ꯃꯍꯥꯛ ꯃꯄꯥꯝꯗ ꯑꯗꯨꯃꯛ ꯆꯠꯈ꯭ꯔꯤ ꯈꯣꯃꯩ ꯃꯍꯥꯛꯀꯤ ꯅꯨꯄꯤꯅ ꯆꯠꯈꯤꯕꯗꯣ ꯆꯤꯡꯅ ꯌꯦꯡꯗꯨꯅ ꯂꯩꯍꯧꯔꯤ ꯃꯗꯨꯒꯤ ꯃꯇꯨꯡꯗꯒꯤꯗꯤ ꯈꯣꯃꯩꯒꯤ ꯅꯨꯄꯤ ꯑꯗꯨꯁꯨ ꯑꯗꯨꯃꯛ ꯆꯠꯈ꯭ꯔꯤ ꯃꯇꯝꯁꯦ ꯅꯣꯡ ꯐꯖꯅ ꯉꯥꯜꯂꯛꯂꯕꯅꯤ ꯈꯣꯃꯩꯒꯤ ꯅꯨꯄꯤꯗꯣ ꯑꯁꯨꯝ ꯆꯠꯈ꯭ꯔꯕꯗ ꯈꯣꯃꯩꯁꯨ ꯃꯍꯥꯛꯀꯤ ꯇꯧꯔꯤꯕꯁꯤꯡ ꯑꯗꯨ ꯂꯣꯏꯁꯤꯜꯂꯝꯂꯒ ꯏꯃꯨꯡ ꯂꯣꯝꯗ ꯃꯁꯥ ꯆꯣꯛꯊꯅ ꯏꯃꯨꯡꯗ ꯆꯪꯈꯤ ꯀꯨꯟꯖꯣꯁꯨ ꯑꯗꯨꯝ ꯃꯉꯥꯏ ꯉꯔꯥꯡ ꯇꯧꯈꯤꯕ ꯊꯕꯛꯁꯤꯡ ꯑꯗꯨꯅ ꯃꯍꯥꯛ ꯑꯗꯣ ꯂꯦꯡꯉꯝ ꯁꯥꯉꯝꯗꯅ ꯐꯃꯨꯡ ꯑꯗꯨꯗ ꯉꯁꯤꯁꯨ ꯍꯥꯏꯕꯗꯤ ꯅꯣꯡ ꯄꯨꯡꯉꯥꯟ ꯉꯥꯜꯂꯕꯁꯨ ꯑꯗꯨꯃꯛ ꯍꯤꯞꯇꯨꯅ ꯂꯩꯔꯤꯕꯅꯤ ꯃꯗꯨꯒꯤ ꯃꯇꯨꯡ ꯀꯨꯟꯖꯣꯅ ꯁꯤꯗꯒꯤꯗꯤ ꯎꯀꯛ ꯋꯥꯀꯛ ꯂꯩꯈꯣꯝ ꯂꯩꯅꯥꯡꯒꯤ ꯊꯕꯛ ꯇꯧꯔꯔꯣꯏ ꯈꯣꯌꯨꯝ ꯂꯥꯏ ꯁꯥꯟꯅꯗꯨꯅ ꯃꯍꯥꯛꯄꯨ ꯃꯥꯏꯊꯤꯕ ꯄꯤꯔꯒꯦ ꯆꯥꯎꯔꯕ ꯃꯍꯥꯛꯀꯤ ꯌꯨꯝꯒ ꯀꯣꯟꯅꯅ ꯅꯟꯊꯦꯛꯇꯨꯅ ꯃꯍꯥꯛꯄꯨ ꯍꯥꯠꯂꯒꯦ ꯃꯗꯨꯗ ꯀꯔꯤꯒꯨꯝꯕꯗ ꯃꯍꯥꯛꯅ ꯑꯗꯨ ꯐꯥꯎꯕꯗ ꯉꯝꯂꯛꯂꯕꯗꯤ ꯏꯁꯥꯃꯛ ꯆꯠꯇꯨꯅ ꯃꯍꯥꯛꯄꯨ ꯌꯥꯏꯕꯤ ꯂꯧꯒꯗꯧꯔꯤꯕꯅꯤ ꯅꯠꯇꯦ ꯈꯨꯜ ꯑꯁꯤꯒꯤ ꯂꯩꯔꯤꯕ ꯎꯃꯪ ꯂꯥꯏ ꯑꯁꯤꯕꯨ ꯑꯩꯅ ꯀꯧꯊꯣꯛꯂꯒ ꯈꯣꯃꯩꯒꯤ ꯃꯅꯥꯛꯇ ꯊꯥꯒꯗꯧꯔꯤꯕꯅꯤ ꯎꯃꯪ ꯂꯥꯏ ꯑꯁꯤꯕꯨ ꯉꯥꯛꯄꯗꯤ ꯃꯍꯥꯛꯀꯤ ꯃꯇꯤꯛ ꯅꯠꯇꯦ ꯎꯃꯪ ꯂꯥꯏꯕꯨ ꯉꯝꯂꯕꯗꯤ ꯃꯍꯥꯛ ꯂꯥꯏ ꯑꯣꯏꯔꯦꯗꯅ ꯐꯩ ꯈꯪꯒꯅꯤ ꯎꯃꯪ ꯂꯥꯏ ꯍꯔꯥꯎꯕꯁꯤ ꯑꯊꯨꯕ ꯃꯇꯝꯗ ꯃꯇꯝ ꯑꯃ ꯄꯤꯁꯜꯂꯒꯦ ꯐꯩ ꯈꯪꯒꯅꯤ ꯑꯗꯨꯗꯤ ꯑꯩ ꯂꯩꯀꯥꯏꯒꯤ ꯑꯍꯜ ꯂꯃꯟꯁꯤꯡ ꯎꯅꯔꯨꯈꯤꯒꯦ ꯑꯗꯨꯝꯅ ꯈꯜꯂꯒ ꯀꯨꯟꯖꯣꯅ ꯐꯨꯛ ꯍꯧꯒꯠꯂꯤ ꯃꯇꯝ ꯑꯗꯨꯗ ꯃꯍꯥꯛ ꯅꯥꯔꯤ ꯍꯥꯏꯕꯁꯤ ꯀꯥꯎꯊꯣꯛꯎꯔꯕꯅꯤ ꯃꯍꯥꯛꯅ ꯑꯗꯨꯝꯅ ꯈꯪꯍꯧ ꯍꯧꯒꯠꯄꯗꯨꯗ ꯃꯁꯥꯗꯣ ꯏꯇꯦꯛ ꯇꯦꯛꯇꯨꯅ ꯅꯥꯔꯤ ꯑꯗꯨꯕꯨ ꯀꯨꯟꯖꯣ ꯃꯁꯥꯗꯣ ꯇꯞꯅ ꯍꯧꯒꯠꯂꯛꯂꯒ ꯀꯌꯥꯗꯤ ꯀꯟꯅ ꯆꯩꯅꯥ ꯄꯤꯔꯝꯂꯒꯦꯕꯣ ꯑꯩꯒꯤ ꯏꯇꯥꯎ ꯈꯣꯃꯩꯁꯤ
ꯍꯩꯕꯗꯤ ꯋꯥꯈꯛ ꯍꯩꯕ ꯖꯥꯠꯅꯤ ꯀꯔꯥꯏꯗꯕꯨ ꯇꯝꯂꯨꯔꯤꯕ ꯖꯥꯠꯅꯣ ꯑꯣꯟꯊꯣꯛꯅꯁꯨ ꯍꯩꯔꯝꯈ꯭ꯔꯦꯗ ꯃꯍꯥꯛꯅ ꯊꯥꯔꯛꯂꯤꯕ ꯄꯣꯠ ꯈꯨꯗꯤꯡꯃꯛ ꯃꯒꯨꯟ ꯂꯩꯔꯕ ꯉꯥꯛꯇꯅꯤ ꯑꯩꯕꯨ ꯃꯥꯏꯊꯤꯕ ꯄꯤꯕ ꯂꯣꯏꯅꯃꯛ ꯉꯝꯃꯤ ꯑꯗꯨꯕꯨ ꯉꯔꯥꯡꯗꯤ ꯃꯍꯥꯛꯀꯤ ꯅꯨꯄꯤ ꯑꯗꯨꯁꯨ ꯆꯩꯕꯤ ꯆꯩꯊꯦꯡ ꯄꯤꯕꯗ ꯅꯠꯇꯅ ꯃꯍꯥꯛꯀꯤ ꯂꯨꯁꯝꯗꯨ ꯂꯥꯛꯂꯒ ꯁꯨꯃꯥꯡ ꯐꯥꯎꯕ ꯂꯪꯈꯤꯕꯗꯨꯗꯤ ꯄꯦꯜꯂꯤꯍꯦ ꯑꯗꯨꯝꯅ ꯋꯥꯈꯜ ꯈꯟꯅ ꯈꯟꯅ ꯃꯁꯥ ꯃꯎ ꯁꯦꯡꯗꯣꯛꯄ ꯄꯨꯡꯂꯣꯏ ꯂꯣꯏꯔꯒ ꯈꯨꯜ ꯑꯗꯨꯒꯤ ꯑꯍꯜ ꯂꯃꯟ ꯈꯔ ꯎꯅꯔꯨꯒꯅꯤ ꯍꯥꯏꯗꯨꯅ ꯃꯍꯥꯛ ꯂꯥꯛꯂꯤ ꯑꯁꯨꯝ ꯂꯥꯛꯄꯅ ꯍꯧꯖꯤꯛꯇꯤ ꯈꯨꯜꯒꯤ ꯑꯍꯜ ꯂꯃꯟꯁꯤꯡꯅ ꯄꯨꯟꯗꯨꯅ ꯂꯩꯔꯝꯂꯤꯕꯗꯣ ꯊꯦꯡꯅꯕꯗꯒꯤ ꯇꯥꯟꯖꯥ ꯆꯥꯔꯦ ꯈꯟꯗꯨꯅ ꯆꯪꯁꯤꯜꯂꯛꯂꯤ ꯑꯍꯜ ꯂꯃꯟꯁꯤꯡ ꯑꯗꯨꯗꯤ ꯑꯌꯨꯛꯇ ꯁꯥꯖꯦꯟꯒꯤꯗꯃꯛ ꯆꯠꯂꯨꯔꯒ ꯍꯜꯂꯛꯂꯒ ꯂꯝꯄꯥꯛ ꯃꯆꯤ ꯑꯗꯨꯗ ꯎꯃꯪ ꯂꯥꯏ ꯍꯔꯥꯎꯕꯒꯤ ꯊꯧꯔꯝ ꯑꯁꯤꯗ ꯀꯝꯗꯧꯁꯤꯒꯦ ꯍꯥꯏꯗꯨꯅ ꯑꯗꯨ ꯄꯨꯜꯂꯤꯉꯩꯁꯤꯗ ꯇꯥꯟꯅꯁꯤ ꯍꯥꯏꯗꯨꯅ ꯇꯥꯟꯅꯔꯤꯉꯩ ꯇꯥꯟꯖꯥꯅꯤ ꯀꯨꯟꯖꯣ ꯆꯪꯁꯤꯜꯂꯛꯄꯗꯨꯗ ꯃꯌꯥꯝꯅ ꯏꯕꯨꯡꯉꯣ ꯀꯨꯟꯖꯣ ꯂꯥꯛꯄ ꯌꯥꯝꯅ ꯅꯨꯡꯉꯥꯏꯔꯦ ꯀꯝꯗꯧꯕ ꯑꯩꯈꯣꯏꯒꯤ ꯂꯥꯏ ꯈꯣꯏꯔꯝꯕꯒꯤ ꯊꯧꯔꯝ ꯑꯁꯤꯕꯨ ꯑꯗꯨꯝꯅ ꯍꯥꯏꯔꯛꯄꯗ ꯀꯨꯟꯖꯣꯅ ꯂꯥꯏ ꯍꯔꯥꯎꯕꯁꯤ ꯉꯁꯤꯗꯒꯤꯅ ꯅꯨꯃꯤꯠ 5ꯅꯤ ꯐꯥꯎꯕꯒꯤ ꯃꯅꯨꯡꯗ ꯍꯔꯥꯎꯍꯧꯒꯗꯕꯅꯤ ꯃꯗꯨ ꯅꯠꯇ꯭ꯔꯕꯗꯤ ꯑꯐꯕ ꯑꯃꯠꯇ ꯑꯣꯏꯔꯔꯣꯏ ꯀꯔꯤꯒꯨꯝꯕꯗ ꯅꯨꯃꯤꯠ 5ꯅꯤ ꯑꯁꯤꯒꯤ ꯃꯅꯨꯡꯗ ꯍꯔꯥꯎꯍꯧꯗꯕ ꯇꯥꯔꯕꯗꯤ ꯅꯨꯃꯤꯠ 10ꯅꯤ 20ꯅꯤ ꯊꯥ ꯑꯃ ꯀꯔꯤ ꯃꯁꯨꯝ ꯌꯩꯊꯣꯛꯈꯤꯗꯧꯔꯤꯕꯅꯤ ꯑꯗꯨꯒ ꯃꯤꯁꯤ ꯃꯤꯅꯥ ꯀꯨꯡꯒꯅꯤ ꯑꯗꯨꯝꯅ ꯍꯥꯏꯔꯛꯄꯗ ꯂꯩꯔꯤꯕ ꯃꯤꯌꯥꯝ ꯑꯗꯨꯅ ꯅꯨꯃꯤꯠ 5ꯅꯤꯁꯤꯒꯤ ꯃꯅꯨꯡꯗ ꯍꯔꯥꯎꯍꯧꯕ ꯍꯥꯏꯕꯁꯤꯃꯗꯤ ꯈꯔ ꯈꯨꯌꯧꯅꯒꯅꯤ ꯑꯔꯥꯞ ꯑꯔꯥꯞꯄꯗ ꯂꯩꯔꯤꯕ ꯑꯃꯥꯏꯕꯁꯤꯡ ꯑꯗꯨꯒꯤ ꯁꯪꯕ ꯁꯪꯗꯕ ꯍꯥꯏꯕꯁꯨꯃꯁꯨ ꯂꯩ ꯑꯗꯨꯅ ꯅꯨꯃꯤꯠ 5ꯅꯤꯒꯤ ꯃꯇꯨꯡ ꯆꯣꯟꯊꯔꯒ ꯅꯨꯃꯤꯠ 10ꯅꯤꯒꯤ ꯃꯇꯨꯡꯗ ꯑꯣꯏꯅ ꯊꯕꯛꯁꯤ ꯁꯤꯜꯂꯁꯤ ꯂꯥꯏ ꯍꯔꯥꯎꯒꯗꯧꯔꯤꯕ ꯂꯥꯏꯕꯨꯡ ꯑꯁꯤꯁꯨ ꯁꯦꯡꯗꯣꯛ ꯁꯦꯡꯖꯤꯟ ꯇꯧꯕꯗꯇ ꯊꯥ ꯃꯈꯥꯏ ꯑꯃ ꯍꯦꯟꯅ ꯆꯪꯒꯗꯧꯔꯤꯕꯅꯤ ꯋꯥꯐꯝ ꯑꯗꯨ ꯇꯥꯕꯗ ꯀꯨꯟꯖꯣꯅ ꯉꯥꯏꯉꯝ ꯁꯤꯡꯉꯝꯗ꯭ꯔꯗꯨꯅ ꯑꯩꯗꯤ ꯍꯥꯟꯅꯁꯨ ꯍꯥꯏꯖꯈ꯭ꯔꯦ ꯅꯨꯃꯤꯠ 5ꯅꯤ ꯐꯥꯎꯕꯒꯤ ꯃꯅꯨꯡꯗ ꯍꯔꯥꯎꯍꯧꯒꯗꯕꯅꯤ ꯅꯠꯇ꯭ꯔꯕꯗꯤ ꯑꯐꯕ ꯐꯣꯜ ꯐꯪꯉꯣꯏꯗꯧꯔꯤ ꯑꯩꯒꯤꯗꯤ ꯍꯥꯏꯐꯝ ꯊꯣꯛꯄꯗꯨ ꯂꯩꯔꯤꯕ ꯑꯍꯜ ꯂꯃꯟꯁꯤꯡ ꯑꯁꯤꯗ ꯍꯥꯏꯖꯕꯒꯤ ꯋꯥꯅꯤ ꯑꯩꯒꯤ ꯏꯋꯥ ꯆꯠꯄ ꯆꯠꯇꯕ ꯍꯥꯏꯕꯗꯨꯗꯤ ꯃꯌꯥꯝꯒꯤ ꯋꯥꯐꯝꯅꯤ ꯑꯗꯨꯝꯅ ꯍꯥꯏꯔꯛꯄꯗ ꯃꯌꯥꯝ ꯇꯨꯃꯤꯟ ꯂꯩꯅꯔꯤ ꯃꯁꯤꯗꯒꯤꯗꯤ ꯃꯌꯥꯝꯁꯤꯡ ꯑꯗꯨꯅ ꯏꯕꯨꯡꯉꯣ ꯀꯨꯟꯖꯣ ꯅꯍꯥꯛꯇꯤ ꯍꯩꯊꯣꯏ ꯁꯤꯡꯊꯣꯏꯔꯕ ꯑꯃꯥꯏꯕꯅꯤ ꯅꯍꯥꯛꯅ ꯂꯩꯇꯥꯏꯅꯕꯤꯗꯨꯅ ꯅꯨꯃꯤꯠ 10ꯅꯤꯒꯤ ꯃꯇꯨꯡꯗ ꯍꯔꯥꯎꯅꯕ ꯇꯧꯔꯁꯤ ꯂꯥꯏꯕꯨꯡ ꯁꯦꯡꯗꯣꯛꯄ ꯑꯃꯗꯤ ꯂꯥꯏ ꯍꯔꯥꯎꯕ ꯌꯦꯡꯒꯗꯧꯔꯤꯕ ꯃꯌꯥꯝꯁꯤꯡ ꯑꯗꯨꯒꯤ ꯐꯝꯐꯝ ꯆꯥꯐꯝ ꯁꯦꯝꯕꯗ खरे अदुमक कुइना चंगलगदौरिबनी अदुना खजिक्तंगदी यैथोकनबा इबुंगना खरे सिनबियुने अदुमना हारकपदा कुंजोना फरे आई लैताइनदुनादि येंगे अदुबु ngamgadabadi mandi asumna hairapada mayamna laitainasi haiduna mayamna haijillakpadagi kunjosu hoi haidunu yari numit adugi numidang waramda wana tawgadabani haibadagi mayam adusu hoya nakhri matam aduda kunjona changadaba pulam cheram punamak haidari kunjona hariba singse atang ba pot ngaktani laikai khul aduda phangmada yamna waraba posak ngaktani adubu kunjona thawaigi haiki yauna hairibani लाइगी चरई फी ओयनबा तांगनबा चरई फी मखल अहुम हाइरी हाइबा चरई फी असे महाना पुरगा योंथोक्तुना पैसा ओंथोकदोरिबनी अदुबु लाइगी खुल अदुकी हरावदा संगदबा याद्रबनी खंदुना लेकाई खुलना खाइनरगा मदो लांगदोरिबनी मसिदगिति कुंजोदा लाइरिबा हलसिंग अदुना अइखोइना सोदना पोलम सिंग अदो लांगलगे हाइनरदुना यानरबदा कुंजो सुमयुम लोमदा हनख्री लेकाई खुल अदुसु लेकाई पाउसिंदुना हौजिक्ति सेन खाइगतनदुना लाई खोरमबगे थौरम पांगथोकपा हौरगनी हाइदुना लाउथोख्री असुमना तौदुना लेकाई मथंग मथंग पाउजेल लाक्लबदा खोमैगी मयुमसु जरुक्लरी मतम मरुदा अहल अमना इबुंगो खोमै नंगी सगोल सेवा सियोंथोकनसु फजरा तौख्रदको खुरा सुम तौरिबा हाइदुनी खुरा सेलुंगना लाक्बबु करिगी ओइबिरबनो इबुंगो अइखोइगी लेकाई खुलसिगी लाई हरावबगी थौरमसी नुमित मंगानी फावगी मनुंगदा तहुगदबनीदना हाइरी अदुबु लाइपुंग सेंगबा खोटबा अदुगी फमगदोरिबा मयामसिंग अदुगी फमफम चाबम सेंबदा यामरबदा नुमित 10 नि कुनमुक्ति चंगदोरिबनी मरम अदुना खरा यैथोकपियु हाइरुबदा यैथोउ हाइरबदी लायम खोइरम थोक्सी अदुगा यैथोकपा यागने हाइबदगी लाई खोइरमबदा चंगदबा पोलम चेरम सिंग लांखतबदा सेल खरा चंगदोरी अदुकी लाई खोरंबा हौबो ओइना सेल खरा अदु खाइबा लाक्चरिबनी कयुरे हारिसिबो नुमित मंगानी बोगी मनुंगदा हरावगदबने हाइबा लैतेदा होय माइबना हाइबा ओदि चुममनी करंबा माइबना हाइबनोने अदुबुदी थुइदो हेदुना ममिंग चटलबा हाइथोइ सिंथोइरबा मांग तुंग अनिमकी फिबम खंगलबा माइबा कुंजोना हाइरिबनी ओ कुंजोना हाइबो ओइरे फरे फरे खुरा सेलुंगबा
ꯑꯩꯒꯤ ꯇꯔꯦꯠ ꯁꯦꯟꯖꯥ ꯁꯦꯟꯈꯥꯏ ꯑꯗꯣ ꯑꯩꯅ ꯁꯣꯏꯗꯅ ꯍꯣꯔꯦꯟ ꯇꯤꯟꯅꯕ ꯊꯣꯛꯂꯛꯄꯗ ꯄꯨꯖꯔꯛꯂꯒꯦ ꯑꯗꯨꯒ ꯀꯨꯟꯖꯨꯒꯁꯨ ꯋꯥꯔꯤ ꯋꯥꯇꯥꯏ ꯁꯥꯟꯅꯖꯔꯒꯦ ꯍꯣꯏ ꯍꯣꯏ ꯏꯕꯨꯡꯉꯣ ꯁꯣꯏꯗꯅꯗꯤ ꯄꯨꯊꯣꯔꯛꯎꯀꯣ ꯑꯩ ꯆꯠꯂꯦ ꯑꯇꯣꯞꯄ ꯃꯐꯝ ꯈꯔꯁꯨ ꯆꯠꯀꯗꯕ ꯑꯃ ꯂꯩꯔꯤ ꯐꯅꯤ ꯈꯨꯔꯥ ꯁꯦꯂꯨꯡꯕ ꯑꯁꯨꯝꯅ ꯍꯥꯏꯕꯗꯒꯤꯗꯤ ꯁꯦꯂꯨꯡꯕꯗꯣ ꯆꯠꯈ꯭ꯔꯤ ꯃꯇꯝ ꯑꯗꯨꯗ ꯈꯣꯃꯩꯅ ꯀꯨꯟꯖꯣ ꯅꯍꯥꯛꯅ ꯑꯩꯉꯣꯟꯗ ꯆꯂꯥꯛ ꯇꯧꯗꯨꯅ ꯅꯠꯇꯅ ꯂꯩꯀꯥꯏ ꯈꯨꯜ ꯑꯁꯤꯒꯤ ꯃꯤꯌꯥꯝ ꯄꯨꯝꯅꯃꯛꯁꯨ ꯆꯂꯥꯛ ꯇꯧꯗꯨꯅ ꯁꯦꯟ ꯇꯥꯟꯒꯦ ꯈꯜꯂꯔꯤ ꯐꯩ ꯍꯣꯔꯦꯟꯗꯤ ꯃꯍꯥꯛꯀ ꯋꯥꯔꯤ ꯋꯥꯇꯥꯏ ꯈꯔ ꯁꯥꯟꯅꯗꯕ ꯌꯥꯗꯦ ꯂꯩꯀꯥꯏ ꯃꯌꯥꯝꯁꯨ ꯄꯨꯜꯂꯒꯅꯤ ꯂꯥꯏ ꯈꯣꯏꯔꯝꯒꯗꯧꯔꯤꯕꯁꯤ ꯃꯥꯅꯅꯤ ꯃꯥꯅ ꯇꯧꯒꯗꯧꯔꯤꯕ ꯊꯕꯛ ꯑꯗꯨ ꯀꯔꯤꯅꯣ ꯍꯥꯏꯕꯗꯨ ꯀꯨꯞꯅ ꯃꯨꯟꯅ ꯌꯦꯡꯂꯕ ꯃꯇꯨꯡꯗ ꯃꯍꯥꯛꯅ ꯄꯥꯝꯂꯤꯕꯁꯤ ꯀꯔꯤꯅꯣ ꯍꯥꯏꯕꯗꯨ ꯈꯪꯗꯣꯛꯅꯕ ꯇꯧꯗꯕ ꯌꯥꯗꯦ ꯑꯗꯨꯝꯅ ꯈꯜꯂꯒ ꯈꯣꯃꯩ ꯏꯃꯨꯡꯔꯣꯝꯗ ꯆꯪꯈ꯭ꯔꯤ ꯃꯇꯝ ꯑꯗꯨ ꯑꯁꯨꯝ ꯍꯧꯈꯤꯕꯅ ꯅꯨꯃꯤꯗꯥꯡ ꯋꯥꯏꯔꯝꯒꯤ ꯃꯇꯝ ꯑꯣꯏꯁꯜꯂꯛꯂꯤ ꯅꯨꯃꯤꯗꯥꯡ ꯋꯥꯏꯔꯝꯒꯤ ꯃꯇꯝ ꯑꯗꯨꯗ ꯀꯨꯟꯖꯣ ꯑꯃꯗꯤ ꯂꯩꯀꯥꯏ ꯈꯨꯜꯒꯤ ꯑꯍꯜ ꯂꯃꯟꯖꯥꯎꯅ ꯂꯥꯏꯕꯨꯡ ꯑꯗꯨꯒꯤ ꯃꯇꯥꯏ ꯑꯃꯗ ꯇꯤꯜꯂꯔꯤ ꯑꯗꯨꯒ ꯂꯥꯏ ꯈꯣꯏꯔꯝꯕ ꯑꯗꯨꯁꯨ ꯍꯧꯅꯅꯕꯒꯤꯗꯃꯛꯇ ꯀꯨꯟꯖꯣꯗ ꯃꯌꯥꯝꯅ ꯍꯥꯏꯔꯤ ꯃꯇꯝ ꯑꯗꯨꯗ ꯀꯨꯟꯖꯣꯅꯁꯨ ꯄꯣꯠꯂꯝ ꯆꯩꯔꯝ ꯄꯨꯝꯅꯃꯛ ꯁꯨꯔꯕ ꯆꯔꯩ ꯐꯤ ꯁꯨꯔꯕꯅꯤꯅ ꯂꯥꯏ ꯈꯣꯏꯔꯝꯕꯁꯤ ꯍꯧꯕ ꯌꯥꯔꯒꯅꯤ ꯍꯥꯏꯅꯁꯨ ꯃꯍꯥꯛꯅ ꯂꯥꯎꯊꯣꯛꯈ꯭ꯔꯤ ꯌꯥꯡꯀꯣꯛ ꯑꯃꯗ ꯃꯍꯥꯛꯅ ꯐꯖꯔꯕ ꯆꯔꯩ ꯐꯤ ꯑꯍꯨꯝ ꯑꯗꯨ ꯍꯥꯞꯂꯕ ꯃꯇꯨꯡꯗ ꯂꯥ ꯑꯃꯗ ꯑꯃꯨꯛ ꯍꯥꯞꯂꯤ ꯃꯗꯨꯒꯤ ꯃꯇꯨꯡꯗ ꯌꯥꯡꯀꯣꯛꯇ ꯍꯥꯞꯂꯒ ꯂꯥꯏ ꯇꯥꯏꯅꯅꯕꯒꯤꯗꯃꯛ ꯈꯣꯏꯔꯝꯅꯕꯒꯤꯗꯃꯛ ꯑꯊꯦꯟ ꯄꯣꯠ ꯂꯥꯡꯗꯨꯅ ꯌꯥꯝꯅ ꯀꯟꯅ ꯂꯥꯏ ꯇꯥꯏꯅꯅꯕꯒꯤꯗꯃꯛꯇ ꯇꯧꯔꯛꯂꯤ ꯀꯨꯟꯖꯣꯅ ꯑꯗꯨꯝꯅ ꯁꯤꯜ ꯂꯥꯡꯂꯤꯉꯩ ꯃꯇꯝ ꯑꯗꯨꯗ ꯈꯣꯃꯩ ꯃꯍꯥꯛꯀꯤ ꯌꯥꯡꯒꯣꯏ ꯁꯒꯣꯜ ꯑꯗꯨ ꯊꯧꯖꯤꯜꯂꯛꯂꯤ ꯌꯥꯡꯒꯣꯏ ꯁꯒꯣꯜ ꯑꯗꯨ ꯊꯧꯖꯤꯜꯂꯛꯄꯗꯨꯗ ꯃꯌꯥꯝ ꯄꯨꯝꯅꯃꯛ ꯈꯣꯃꯩꯗ ꯌꯦꯡꯅꯔꯛꯏ ꯃꯇꯝ ꯑꯗꯨꯗ ꯀꯨꯟꯖꯣꯁꯨ ꯈꯣꯃꯩ ꯂꯥꯛꯂꯦ ꯍꯥꯏꯕꯁꯦ ꯌꯦꯡꯊꯣꯛꯂꯨꯗ꯭ꯔꯕꯁꯨ ꯈꯪꯉꯤ ꯂꯩꯀꯥꯏ ꯈꯨꯜ ꯑꯁꯤꯗ ꯌꯥꯡꯒꯣꯏ ꯁꯒꯣꯜ ꯊꯧꯕꯁꯦ ꯈꯣꯃꯩ ꯃꯍꯥꯛ ꯃꯇꯣꯝꯇꯅꯤ ꯑꯇꯣꯞꯄ ꯂꯩꯀꯥꯏꯗꯁꯨ ꯊꯧꯏ ꯑꯗꯨꯕꯨ ꯃꯈꯣꯏꯒꯤ ꯂꯩꯀꯥꯏꯒꯤ ꯑꯣꯏꯅꯗꯤ ꯈꯣꯃꯩ ꯃꯇꯣꯝꯇꯅꯤ ꯃꯁꯤꯗꯒꯤ ꯀꯨꯟꯖꯣꯅ ꯂꯥꯏ ꯈꯣꯏꯔꯝꯅꯕ ꯁꯤꯜ ꯂꯥꯡꯂꯤꯕꯗꯨ ꯄꯨꯛꯅꯤꯡ ꯏꯆꯪ ꯆꯪꯂꯝꯗꯦ ꯃꯍꯥꯛꯅ ꯇꯧꯔꯤꯕꯗꯨ ꯈꯣꯃꯩꯅ ꯏꯂꯥꯏ ꯂꯥꯏꯅ ꯂꯣꯏꯅꯃꯛ ꯈꯪꯂꯝꯂꯒꯅꯤ ꯍꯥꯏꯕꯁꯦ ꯀꯨꯟꯖꯣꯁꯨ ꯈꯪꯂꯤ ꯈꯣꯃꯩ ꯀꯨꯟꯖꯣꯅ ꯇꯧꯔꯤꯕꯗꯣ ꯃꯨꯟꯅ ꯑꯁꯨꯃꯛ ꯌꯦꯡꯂꯤ ꯃꯍꯥꯛꯀꯤ ꯁꯒꯣꯜꯗꯒꯤꯗꯤ ꯀꯨꯝꯊꯗꯦ ꯃꯇꯝ ꯑꯗꯨꯗ ꯑꯍꯜ ꯑꯃꯅ ꯏꯕꯨꯡꯉꯣ ꯈꯣꯃꯩ ꯅꯇꯥꯎꯅ ꯇꯧꯔꯤꯕꯁꯤ ꯅꯪꯁꯨ ꯈꯔ ꯌꯥꯎꯁꯟꯕ ꯌꯥꯗꯕ꯭ꯔꯣ ꯑꯩꯈꯣꯏꯗꯤ ꯃꯍꯥꯛꯀꯁꯨ ꯋꯥꯔꯤ ꯋꯥꯇꯥꯏ ꯁꯥꯟꯅꯕꯗꯨ ꯃꯍꯥꯛꯅ ꯀꯌꯥ ꯍꯪꯒꯣꯏꯕ꯭ꯔꯥ ꯀꯩꯔꯣ ꯏꯍꯥꯏ ꯍꯥꯏꯅꯤꯡꯗꯦ ꯅꯪꯗꯤ ꯃꯔꯨꯞ ꯃꯄꯥꯡꯅꯤ ꯃꯇꯦꯡ ꯈꯔ ꯑꯗꯨ ꯄꯥꯡꯁꯤꯜꯂꯨꯗꯅ ꯋꯥꯍꯩ ꯑꯗꯨ ꯇꯥꯕꯗ ꯈꯣꯃꯩ ꯇꯥꯟꯖꯥ ꯆꯥꯔꯦ ꯈꯜꯂꯗꯨꯅ ꯁꯒꯣꯜꯗꯒꯤ ꯐꯟ ꯆꯣꯡꯊꯔꯛꯂꯒ ꯑꯍꯣꯏ ꯌꯥꯝꯅ ꯅꯨꯡꯉꯥꯏꯖꯔꯦ ꯑꯩꯁꯨ ꯑꯃꯨꯛꯇ ꯂꯥꯏꯒꯤ ꯊꯧꯒꯜꯁꯤ ꯌꯥꯎꯖꯔꯨꯈꯤꯒꯦ ꯑꯁꯨꯝꯅ ꯍꯥꯏꯔꯛꯄꯗ ꯀꯨꯟꯖꯣꯅ ꯌꯥꯔꯅꯤꯗ ꯏꯇꯣꯝꯇꯅ ꯑꯗꯨꯃꯛ ꯍꯣꯠꯅꯖꯕ ꯌꯥꯒꯅꯤ ꯃꯌꯥꯝ ꯑꯗꯨꯃꯛ ꯂꯩꯕꯤꯌꯨꯗ ꯑꯗꯨꯝꯅ ꯍꯥꯏꯔꯛꯄꯗ ꯈꯣꯃꯩꯅ ꯍꯣꯏ ꯑꯗꯣ ꯁꯤꯒꯤ ꯄꯣꯠꯂꯝꯁꯤꯡꯁꯤ ꯊꯥꯡꯖꯤꯜꯂꯧꯔꯣ ꯑꯁꯨꯝꯅ ꯍꯥꯏꯔꯒ ꯃꯅꯥꯛ ꯑꯗꯨꯗ ꯂꯩꯔꯤꯕ ꯑꯊꯦꯟ ꯄꯣꯠ ꯈꯔ ꯊꯥꯡꯖꯤꯟꯅꯗꯨꯅ ꯃꯅꯥꯛꯇ ꯆꯪꯁꯤꯟꯈ꯭ꯔꯤ ꯃꯇꯝ ꯑꯗꯨꯗ ꯀꯨꯟꯖꯣꯗꯤ ꯈꯣꯃꯩꯗ ꯂꯩꯁꯤꯜꯂꯛꯇꯦ ꯃꯇꯝ ꯑꯗꯨꯗ ꯈꯣꯃꯩꯅ ꯂꯩꯔꯤꯕꯁꯤꯡ ꯑꯗꯨꯒꯤ ꯃꯃꯥꯏꯔꯣꯝꯗ ꯃꯅꯤꯡ ꯑꯣꯟꯁꯤꯜꯂꯒ ꯀꯨꯟꯖꯣꯗ ꯃꯃꯥꯏ ꯑꯣꯟꯁꯤꯜꯂꯒ ꯀꯔꯤꯅꯣ ꯅꯍꯥꯛꯅ ꯇꯧꯔꯤꯕꯁꯦ ꯅꯍꯥꯛꯅ ꯈꯨꯜꯒꯤ ꯂꯥꯏꯕꯨꯡ ꯑꯁꯤꯕꯨ ꯅꯍꯥꯛꯀꯤ ꯁꯦꯟꯗꯥꯟ ꯂꯝꯕꯤ ꯑꯣꯏꯅ ꯑꯣꯟꯊꯣꯛꯀꯦ ꯍꯥꯏꯔꯤꯕ꯭ꯔꯣ ꯑꯗꯨꯒ ꯈꯨꯟꯒꯤ ꯂꯥꯏꯕꯨꯡ ꯑꯁꯤꯗ ꯂꯩꯔꯤꯕ ꯂꯥꯏ ꯑꯁꯤꯕꯨꯁꯨ ꯅꯍꯥꯛꯅ ꯁꯦꯟꯗꯥꯟ ꯂꯝꯕꯤꯒꯤ ꯈꯨꯠꯂꯥꯏ ꯑꯃ ꯑꯣꯟꯊꯣꯛꯀꯦ ꯈꯜꯂꯤꯕꯗꯨ ꯑꯩꯅ ꯀꯔꯤꯒꯤ ꯈꯪꯂꯣꯏ ꯅꯍꯥꯛꯅ ꯇꯧꯔꯤꯕ ꯊꯕꯛ ꯑꯁꯤ ꯂꯩꯀꯥꯏ ꯈꯪꯂꯛꯇ꯭ꯔꯤꯉꯩ ꯈꯨꯟ ꯇꯥꯛꯇ꯭ꯔꯤꯉꯩ ꯌꯥꯝꯅ ꯊꯨꯅ ꯂꯣꯏꯁꯤꯟꯅꯕ ꯇꯧ ꯅꯠꯇ꯭ꯔꯕꯗꯤ ꯅꯍꯥꯛ ꯑꯐꯕ ꯁꯨꯡꯑꯣꯏ ꯑꯣꯏꯔꯣꯏ ꯈꯣꯃꯩ ꯅꯪꯕꯨ ꯑꯩꯅ ꯇꯧꯔꯤꯕꯁꯤ ꯈꯪꯕ꯭ꯔꯅꯦ ꯑꯣꯏ ꯀꯨꯟꯖꯣ ꯑꯗꯨꯝꯅ ꯀꯔꯤꯝ ꯀꯊꯥꯏꯅꯒꯅꯨ ꯅꯪꯅ ꯇꯧꯔꯤꯕ ꯊꯕꯛ ꯈꯨꯗꯤꯡꯃꯛ ꯑꯩ ꯀꯔꯤꯒꯤ ꯈꯪꯗꯅꯤ ꯑꯗꯨꯅꯤꯗꯅ ꯅꯤꯄꯥ ꯃꯆꯥ ꯍꯥꯏꯕꯁꯤꯅꯤ ꯑꯩꯅ ꯇꯧꯔꯤꯕ ꯊꯕꯛ ꯈꯨꯗꯤꯡꯃꯛ ꯈꯪꯂꯤꯕ ꯅꯪꯁꯨ ꯑꯔꯥꯏꯕ ꯑꯃꯗꯤ ꯅꯠꯇ꯭ꯔꯦ ꯅꯍꯥꯛꯁꯨ ꯈꯨꯜ ꯑꯁꯤꯒꯤ ꯂꯥꯏꯕꯨꯡ ꯑꯁꯤꯒꯤ ꯂꯩꯔꯤꯕ ꯂꯥꯏ ꯑꯁꯤꯕꯨ ꯁꯥꯟꯅꯕ ꯉꯝꯃꯤ ꯅꯠꯇ꯭ꯔꯥ ꯀꯨꯟꯖꯣ ꯑꯗꯨꯕꯨ ꯑꯩ ꯃꯗꯨꯃꯛꯇꯤ ꯇꯧꯗꯦ ꯉꯁꯤ ꯐꯥꯎꯕꯗ ꯑꯩ ꯅꯪꯉꯣꯟꯗ ꯀꯔꯤꯒꯨꯝꯕ ꯑꯃꯇ ꯇꯧꯈꯤꯗꯕꯅꯤ ꯅꯍꯥꯛꯇꯅ ꯍꯧꯖꯔꯛꯄꯅꯤ ꯍꯣꯏ ꯃꯗꯣ ꯑꯩꯒꯤ ꯑꯅꯤꯡꯕ ꯑꯄꯥꯝꯕꯒꯤ ꯃꯈꯥ ꯄꯣꯟꯅ ꯇꯧꯈꯤꯕ ꯉꯥꯛꯇꯅꯤ ꯅꯍꯥꯛꯅ ꯑꯩꯉꯣꯟꯗ ꯀꯔꯤ ꯈꯜꯂꯤ ꯍꯥꯏꯕꯁꯤ ꯑꯩ ꯆꯞ ꯆꯥꯅ ꯈꯪꯉꯤ ꯍꯩꯊꯣꯏ ꯁꯤꯡꯊꯣꯏꯔꯕ ꯑꯃꯥꯏꯕ ꯑꯃꯅꯤ ꯍꯥꯏꯔ ꯅꯥꯄꯟ ꯇꯧꯖꯔꯤꯕ ꯅꯍꯥꯛꯀꯤ ꯅꯥꯄꯜ ꯑꯁꯤꯕꯨ ꯑꯃꯥꯏꯕ ꯀꯨꯟꯖꯣ ꯑꯩꯅ ꯁꯣꯏꯗꯅ ꯃꯥꯏꯊꯤꯕ ꯄꯤꯒꯅꯤ ꯑꯣ ꯀꯨꯟꯖꯣ ꯅꯪꯒꯤ ꯄꯨꯛꯆꯦꯜ ꯑꯁꯤꯗꯤ ꯑꯉꯛꯄꯅꯤ ꯉꯁꯤ ꯐꯥꯎꯕꯗ ꯑꯩꯅ ꯅꯉꯣꯟꯗ ꯑꯗꯨꯝꯅ ꯈꯟꯈꯤꯕ ꯈꯛ ꯂꯩꯈꯤꯗꯦ ꯑꯗꯨꯒ ꯅꯍꯥꯛꯇꯤ ꯅꯔꯣꯟꯗ ꯑꯩꯉꯣꯟꯗ ꯀꯦꯔꯛ-ꯈꯟꯅ ꯐꯠꯇꯕ ꯋꯥꯈꯜ ꯈꯟꯗꯨꯅ ꯊꯥꯖꯤꯜꯂꯛꯂꯤꯕ ꯃꯗꯨꯗ ꯅꯠꯇꯅ ꯉꯔꯥꯡ ꯅꯨꯃꯤꯗꯥꯡꯁꯨ ꯅꯍꯥꯛꯅ ꯑꯩꯒꯤ ꯅꯨꯄꯤꯕꯨ ꯊꯋꯥꯏ ꯂꯧꯅꯅꯕ ꯍꯣꯠꯅꯕ ꯏꯇꯥꯎ ꯈꯣꯃꯩ ꯃꯗꯨꯗꯤ ꯃꯁꯥꯅ ꯇꯥꯕꯅꯤ ꯅꯪ ꯑꯩ ꯌꯦꯛꯅꯕ ꯑꯣꯏꯔꯕꯅꯤꯅ ꯅꯪꯒꯤ ꯃꯥꯏꯀꯩꯗ ꯂꯩꯔꯤꯕ ꯅꯪꯒ ꯅꯛꯅꯕ ꯃꯤꯑꯣꯏ ꯈꯨꯗꯤꯡꯃꯛ ꯑꯩꯒꯤ ꯌꯦꯛꯅꯕꯅꯤ ꯅꯪꯒꯤ ꯅꯨꯄꯤꯗ ꯅꯠꯇꯦ ꯅꯪꯒꯤ ꯅꯃꯥ ꯅꯪꯒꯤ ꯅꯆꯥ ꯐꯥꯎꯕ ꯑꯩꯅ ꯃꯊꯪ ꯍꯜꯂꯛꯈꯤꯗꯧꯔꯤꯕꯅꯤ ꯑꯗꯨꯝꯅ ꯍꯥꯏꯔꯛꯄꯗꯨꯗ ꯈꯣꯃꯩ ꯐꯥꯊꯕ ꯉꯝꯍꯧꯗꯗꯨꯅ ꯃꯅꯥꯛ ꯑꯗꯨꯗ ꯂꯩꯔꯤꯕ ꯀꯣꯕꯤ ꯑꯃꯅ
ꯀꯨꯟꯖꯣꯒꯤ ꯃꯀꯣꯛꯇ ꯍꯥꯏꯖꯤꯟꯗꯅ ꯊꯥꯈ꯭ꯔꯦ ꯀꯣꯕꯤ ꯑꯗꯣ ꯄꯨꯡꯆꯥꯏ ꯆꯥꯏꯗꯨꯅ ꯀꯥꯏꯕꯅꯤ ꯀꯨꯟꯖꯣ ꯁꯥꯐꯨ ꯑꯗꯣ ꯈꯔ ꯀꯟꯈ꯭ꯔ ꯃꯥꯜꯂꯦ ꯂꯩꯃꯥꯏꯗ ꯃꯀꯣꯛ ꯑꯗꯣ ꯉꯥꯎꯔꯒ ꯁꯟꯗꯣꯛꯇꯨꯅ ꯇꯥꯗꯨꯅ ꯂꯩꯔꯤ ꯃꯌꯥꯝ ꯄꯨꯝꯅꯃꯛ ꯀꯩꯗꯧꯅꯔꯦ ꯍꯥꯏꯗꯨꯅ ꯆꯦꯟꯁꯤꯜꯂꯛꯏ ꯃꯇꯝ ꯑꯗꯨꯗ ꯈꯣꯃꯩꯅ ꯑꯩꯗꯤ ꯀꯔꯤꯁꯨ ꯈꯪꯗꯦ ꯏꯇꯥꯎ ꯀꯨꯟꯖꯣꯅ ꯃꯉꯣꯟꯒꯤ ꯃꯀꯣꯛꯇ ꯊꯣꯝꯃꯛꯎ ꯍꯥꯏꯗꯅ ꯊꯣꯝꯃꯨꯕ ꯈꯛꯇꯅꯤ ꯑꯗꯨꯝꯅ ꯍꯥꯏꯔꯛꯄꯗꯨꯗ ꯀꯨꯟꯖꯣꯅ ꯀꯔꯤꯅꯣꯅꯦ ꯏꯕꯨꯡꯉꯣ ꯀꯨꯟꯖꯣ ꯀꯣꯕꯤ ꯑꯁꯨꯛ ꯀꯟꯈ꯭ꯔ ꯐꯖꯅ ꯅꯪꯒꯤ ꯅꯀꯣꯛꯇ ꯊꯣꯝꯍꯜꯂꯤꯕꯁꯤꯕꯣ ꯑꯗꯨꯝꯅ ꯍꯥꯏꯔꯛꯄꯗ ꯈꯣꯃꯩꯅ ꯍꯧꯖꯤꯛ ꯃꯥꯁꯤ ꯂꯥꯏ ꯇꯣꯡꯉꯤ ꯃꯥꯅ ꯍꯥꯏꯕꯗ ꯃꯍꯥꯛꯀꯤ ꯃꯀꯣꯛ ꯑꯁꯤ ꯇꯨꯝꯕꯥ ꯀꯥꯏꯕꯒꯨꯝ ꯀꯥꯏꯈ꯭ꯔꯒꯅꯤ ꯃꯍꯥꯛꯀꯤ ꯃꯀꯣꯛ ꯀꯥꯏꯕꯇ ꯅꯠꯇꯅ ꯂꯩꯀꯥꯏ ꯑꯁꯤꯒꯤ ꯃꯤꯑꯣꯏ ꯈꯨꯗꯤꯡꯃꯛ ꯇꯨꯝꯕꯥ ꯀꯥꯏꯒꯨꯝ ꯀꯥꯏꯈ꯭ꯔꯒꯅꯤ ꯑꯗꯨꯅ ꯃꯍꯥꯛꯀꯤ ꯃꯀꯣꯛꯇ ꯀꯣꯕꯤꯅ ꯊꯣꯝꯃꯛꯎ ꯀꯣꯕꯤ ꯑꯁꯤ ꯄꯨꯡꯀꯥꯏ ꯀꯥꯏꯔꯕꯗꯤ ꯃꯍꯥꯛ ꯃꯥꯡꯒꯣꯜ ꯑꯣꯏꯒꯗꯧꯔꯤꯕꯅꯤ ꯃꯀꯣꯛꯀꯤ ꯃꯍꯨꯠꯇ ꯀꯣꯕꯤ ꯑꯣꯏꯅ ꯊꯨꯒꯥꯏꯔꯁꯤ ꯃꯀꯣꯛꯀꯤ ꯎꯁꯤꯟ ꯇꯧꯔꯁꯤ ꯀꯣꯕꯤꯗꯣ ꯊꯣꯝꯃꯛꯑꯣꯗꯅ ꯍꯟꯖꯤꯟ ꯍꯟꯖꯤꯟ ꯍꯥꯏꯕꯗꯒꯤ ꯑꯩꯅ ꯀꯣꯕꯤ ꯑꯁꯤ ꯃꯀꯣꯛꯀ ꯊꯣꯝꯈꯤꯕꯅꯤ ꯑꯗꯨꯝꯅ ꯈꯣꯃꯩꯅ ꯉꯥꯡ ꯁꯛꯂꯤꯕꯗꯣ ꯀꯨꯟꯖꯣꯁꯨ ꯇꯥꯔꯤꯕꯅꯤ ꯃꯍꯥꯛ ꯇꯞꯅ ꯍꯧꯒꯠꯂꯛꯏ ꯑꯗꯨꯒ ꯍꯧꯖꯤꯛꯇꯤ ꯀꯣꯕꯤꯁꯨ ꯀꯥꯏꯔꯕꯅꯤꯅ ꯂꯩꯀꯥꯏ ꯃꯤꯑꯣꯏ ꯄꯨꯝꯅꯃꯛ ꯁꯥꯐꯔꯒꯅꯤ ꯐꯔꯦ ꯐꯔꯦ ꯑꯩ ꯂꯥꯏ ꯇꯩꯅꯕ ꯍꯧꯔꯒꯦ ꯂꯥꯏꯔꯣꯟ ꯈꯪꯗꯕ ꯑꯄꯪꯕ ꯅꯈꯣꯏ ꯂꯣꯏꯅꯃꯛ ꯍꯟꯗꯣꯛꯈ꯭ꯔꯣ ꯑꯗꯨꯝꯅ ꯀꯨꯟꯖꯣꯅ ꯁꯥꯎꯅ ꯍꯥꯏꯔꯛꯄꯗꯨꯗ ꯈꯣꯃꯩꯅ ꯐꯅꯤ ꯐꯅꯤ ꯏꯙꯧꯅꯕꯨ ꯍꯥꯏꯔꯕꯗꯤ ꯑꯣꯖꯥ ꯃꯥꯏꯕꯅꯕꯨ ꯍꯥꯏꯔꯕꯗꯤ ꯑꯩꯈꯣꯏꯒꯤꯗꯤ ꯂꯣꯏꯅꯃꯛ ꯌꯥꯖꯔꯕꯅꯤ ꯃꯌꯥꯝ ꯈꯒ ꯍꯟꯗꯣꯛꯁꯦ ꯑꯁꯨꯝꯅ ꯍꯥꯏꯔꯝꯂꯒ ꯈꯣꯃꯩꯗꯤ ꯌꯥꯡꯒꯣꯏ ꯁꯒꯣꯜꯗ ꯀꯥꯈꯠꯂꯒ ꯊꯧꯗꯨꯅ ꯆꯠꯈ꯭ꯔꯦ ꯀꯨꯟꯖꯣ ꯈꯣꯃꯩꯅ ꯆꯠꯈꯤꯕꯗꯣ ꯃꯃꯤꯠ ꯈꯥꯅ ꯌꯦꯡꯗꯨꯅ ꯂꯩꯍꯧꯔꯤꯕꯅꯤ ꯃꯁꯤꯗꯒꯤꯗꯤ ꯀꯨꯟꯖꯣꯅ ꯈꯪꯒꯅꯤꯗꯅ ꯅꯪ ꯍꯣꯔꯦꯟ ꯅꯨꯃꯤꯗꯥꯡꯗꯤ ꯑꯩꯅ ꯀꯔꯤ ꯇꯧꯔꯛꯄꯒꯦ ꯍꯥꯏꯕꯗꯨ ꯌꯦꯡꯉꯨ ꯑꯁꯨꯝꯅ ꯀꯨꯟꯖꯣ ꯈꯣꯃꯩꯅ ꯆꯠꯈꯤꯕꯗꯨꯗ ꯃꯃꯤꯠ ꯈꯥꯅ ꯌꯦꯡꯗꯨꯅ ꯂꯩꯍꯧꯔꯤ ꯃꯇꯧ ꯑꯁꯨꯝꯅ ꯈꯨꯜ ꯑꯗꯨꯒꯤ ꯂꯥꯏ ꯍꯔꯥꯎꯒꯗꯧꯔꯤꯕ ꯂꯥꯏꯕꯨꯡ ꯑꯗꯨꯗ ꯀꯨꯟꯖꯣꯅ ꯇꯧꯔꯤꯕ ꯊꯧꯔꯝ ꯑꯗꯣ ꯃꯌꯥꯝ ꯄꯨꯝꯅꯃꯛ ꯁꯔꯨꯛ ꯌꯥꯔꯗꯨꯅ ꯍꯧꯖꯤꯛꯇꯤ ꯀꯨꯟꯖꯣꯅ ꯂꯥꯏ ꯈꯣꯏꯔꯝꯕ ꯑꯗꯨꯁꯨ ꯄꯨꯡꯂꯣꯏ ꯂꯣꯏꯁꯤꯜꯂꯤ ꯃꯗꯨꯒꯤ ꯃꯇꯨꯡꯗ ꯂꯥꯏꯗ ꯀꯠꯂꯤꯕ ꯆꯔꯩ ꯐꯤꯁꯤꯡ ꯑꯗꯣ ꯃꯍꯥꯛꯅ ꯂꯣꯏꯅꯃꯛ ꯂꯧꯁꯤꯟꯗꯨꯅ ꯍꯧꯖꯤꯛꯇꯤ ꯂꯥꯏ ꯈꯣꯏꯔꯝꯕꯁꯨ ꯂꯣꯏꯔꯕꯅꯤꯅ ꯃꯌꯥꯝ ꯌꯨꯝꯗꯣ ꯍꯟꯕꯤꯔꯣ ꯍꯥꯏꯔꯝꯂꯒ ꯀꯨꯟꯖꯣ ꯃꯌꯨꯝꯂꯣꯝꯗ ꯄꯔꯞ ꯑꯗꯨꯃꯛ ꯂꯥꯛꯂꯤ ꯃꯇꯝ ꯑꯗꯨꯗ ꯃꯌꯥꯝꯅ ꯀꯔꯤꯅꯣꯅꯦ ꯀꯨꯟꯖꯣꯅ ꯇꯧꯔꯤꯕꯁꯤꯕꯣ ꯂꯥꯏꯗ ꯀꯠꯂꯤꯕ ꯐꯤꯔꯣꯟꯁꯤꯡ ꯑꯁꯤꯕꯨ ꯃꯍꯥꯛꯅ ꯄꯨꯔꯒ ꯆꯠꯈ꯭ꯔꯦꯅꯦ ꯃꯥꯒꯤꯁꯤ ꯁꯦꯟ ꯇꯥꯜꯂꯤꯕ꯭ꯔꯥ ꯀꯩꯅꯣꯝꯗꯤ ꯇꯧꯔꯤꯌꯦ ꯑꯗꯨꯝꯅ ꯍꯥꯏꯅꯔꯒ ꯃꯌꯥꯝꯗꯣ ꯂꯩꯅꯍꯧꯔꯤ ꯑꯗꯨꯒ ꯃꯈꯣꯏꯁꯨ ꯉꯥꯏꯍꯥꯛ ꯄꯨꯟꯅꯔꯕ ꯃꯇꯨꯡꯗ ꯃꯥꯒꯤ ꯌꯨꯝꯗ ꯍꯟꯅꯈ꯭ꯔꯤ ꯃꯁꯤꯒꯤ ꯃꯇꯨꯡ ꯀꯨꯟꯖꯣ ꯃꯌꯨꯝ ꯌꯧꯔꯕꯗ ꯉꯁꯥꯏ ꯈꯣꯃꯩꯅ ꯇꯧꯈꯤꯕ ꯊꯕꯛ ꯑꯗꯨꯒꯤ ꯃꯇꯥꯡꯗ ꯃꯍꯥꯛꯅ ꯌꯥꯝꯅ ꯅꯨꯡꯉꯥꯏꯇꯅ ꯋꯥꯈꯜ ꯀꯌꯥ ꯈꯟꯗꯨꯅ ꯂꯩꯔꯤ ꯃꯇꯝ ꯑꯗꯨꯗ ꯀꯨꯟꯖꯣꯅ ꯃꯥꯅ ꯑꯩꯉꯣꯟꯗ ꯑꯗꯨꯛ ꯊꯤꯅ ꯐꯨꯔꯝꯕ ꯑꯗꯨꯒ ꯑꯩꯅ ꯃꯌꯥꯝ ꯃꯃꯥꯡ ꯑꯗꯨꯗ ꯀꯩꯁꯨ ꯇꯧꯕ ꯉꯝꯗꯅ ꯂꯩꯍꯧꯕ ꯈꯪꯒꯅꯤꯗꯅ ꯑꯗꯨꯕꯨꯗꯤ ꯑꯩꯅ ꯀꯔꯤ ꯇꯧꯕ ꯉꯝꯕꯒꯦ ꯍꯥꯏꯕꯗꯨ ꯌꯦꯡꯕ ꯇꯥꯔꯦꯗꯅ ꯈꯣꯃꯩ ꯅꯍꯥꯛꯅ ꯑꯩꯕꯨ ꯌꯦꯛꯅꯕ ꯑꯃꯒꯨꯝꯅꯤ ꯈꯜꯂꯕꯅꯤ나 ꯑꯩꯅꯁꯨ ꯅꯪꯕꯨ ꯌꯦꯛꯅꯕ ꯑꯃꯒꯨꯝꯅ ꯈꯜꯂꯒꯦ ꯑꯁꯨꯝꯅ ꯈꯜꯂꯒ ꯀꯨꯟꯖꯣꯅ ꯃꯍꯥꯛꯀꯤ ꯌꯨꯝ ꯑꯗꯨꯒꯤ ꯃꯅꯨꯡꯗ ꯀꯔꯤ ꯇꯧꯁꯤꯒꯦ ꯍꯥꯏꯗꯨꯅ ꯋꯥꯈꯜ ꯀꯌꯥ ꯑꯃ ꯈꯜꯂꯤ ꯑꯁꯨꯝꯅ ꯋꯥꯈꯜ ꯈꯜꯂꯕ ꯃꯇꯨꯡꯗ ꯃꯍꯥꯛꯅ ꯐꯩ ꯈꯪꯒꯅꯤ ꯑꯩꯅ ꯍꯩꯖꯔꯤꯕ ꯂꯦꯋꯥ ꯃꯟꯇ꯭ꯔ ꯑꯃꯗꯤ ꯃꯌꯥ ꯃꯤꯇ꯭ꯔꯪꯁꯤꯡ ꯑꯁꯦ ꯉꯁꯤꯗꯒꯤ ꯁꯤꯖꯤꯟꯅꯕ ꯍꯧꯔꯒꯦ ꯍꯥꯏꯗꯨꯅ ꯀꯨꯟꯖꯣꯅ ꯋꯥꯈꯜꯗꯣ ꯈꯜꯂꯛꯂꯤ ꯑꯁꯨꯝꯅ ꯋꯥꯈꯜ ꯈꯜꯂꯤꯉꯩ ꯇꯥꯟꯖꯥ ꯑꯗꯨꯃꯛꯀꯗ ꯃꯥꯒꯤ ꯌꯨꯝꯒꯤ ꯌꯨꯝꯊꯛ ꯑꯗꯨꯗ ꯀꯔꯤꯒꯨꯝꯕ ꯑꯃ ꯀꯦꯔꯦꯛ ꯅꯦꯠꯂꯒ ꯆꯠꯄꯒꯤ ꯈꯣꯟꯖꯦꯜ ꯑꯃ ꯇꯥꯔꯛꯂꯤ ꯈꯣꯟꯖꯦꯜ ꯑꯗꯨ ꯇꯥꯕꯗ ꯀꯨꯟꯖꯣꯅ ꯀꯅꯥꯅꯣꯅꯦ ꯃꯤꯒꯤ ꯌꯨꯝ ꯃꯊꯛ ꯑꯁꯤꯗ ꯆꯠꯂꯤꯕꯁꯤꯕꯣ ꯑꯁꯨꯝꯅ ꯈꯜꯂꯒ ꯀꯨꯟꯖꯣꯅ ꯃꯄꯥꯜꯗ ꯄꯔꯞ ꯊꯣꯛꯇꯨꯅ ꯃꯊꯛꯂꯣꯝꯗ ꯌꯦꯡꯈꯠꯂꯨꯕꯗꯗꯤ ꯀꯅꯥ ꯑꯃꯠꯇ ꯂꯩꯔꯝꯗꯦ ꯃꯇꯝ ꯑꯗꯨꯗ ꯀꯨꯟꯖꯣꯅ ꯀꯅꯥꯅꯣꯅꯦ ꯍꯧꯖꯤꯛ ꯃꯤꯒꯤ ꯌꯨꯝ ꯃꯊꯛꯇ ꯄꯦꯔꯦꯛ ꯆꯠꯈ꯭ꯔꯤꯕꯗꯨꯕꯣ ꯐꯩ ꯂꯥꯏꯔ ꯃꯤꯔ ꯑꯃꯨꯛꯇ ꯌꯦꯡꯊꯣꯛꯀꯦ ꯅꯨꯃꯤꯗꯥꯡ ꯋꯥꯏꯔꯝ ꯑꯣꯏꯁꯤꯜꯂꯛꯄ ꯃꯝꯁꯤꯜꯂꯛꯄ ꯃꯇꯝ ꯑꯁꯤꯗ ꯑꯣꯟꯊꯣꯛꯅ ꯎꯁꯤꯠꯈ꯭ꯔꯦꯗꯗ ꯑꯁꯨꯝꯅ ꯈꯜꯂꯒ ꯀꯨꯟꯖꯣꯅ ꯃꯃꯤꯠ ꯎꯏꯁꯤꯟꯗꯨꯅ ꯀꯔꯤꯒꯨꯝꯕ ꯈꯔ ꯌꯦꯡꯈ꯭ꯔꯦ ꯑꯗꯨꯝꯅ ꯃꯍꯥꯛꯅ ꯌꯦꯡꯂꯨꯕꯗꯗꯤ ꯃꯥꯒꯤ ꯌꯨꯝꯊꯛꯇ ꯆꯠꯂꯤꯕꯗꯨ ꯂꯥꯏ ꯇꯤꯟꯒꯤ ꯑꯣꯏꯕ ꯁꯥꯎꯍꯨꯝ ꯑꯃꯒꯤ ꯃꯇꯨꯡꯏꯟꯅ ꯇꯧꯔꯛꯂꯤꯕꯅꯤ ꯍꯥꯏꯕꯁꯤ ꯃꯍꯥꯛꯅ ꯈꯪꯂꯤ ꯃꯇꯝ ꯑꯗꯨꯗ ꯀꯨꯟꯖꯣꯅ ꯃꯗꯣ ꯈꯣꯃꯩꯅ ꯇꯧꯔꯛꯄ ꯁꯣꯏꯗꯅ ꯑꯣꯏꯔꯝꯒꯅꯤ ꯍꯥꯏꯗꯨꯅ ꯈꯜꯂꯤ ꯈꯣꯃꯩ ꯅꯪꯅ ꯍꯧꯖꯤꯛꯇꯒꯤ ꯍꯧꯅ ꯊꯕꯛ ꯑꯁꯤ ꯄꯥꯡꯊꯣꯛꯄ ꯍꯧꯔꯕꯀꯣ ꯈꯣꯃꯩꯅ ꯑꯁꯤꯒꯨꯝꯕ ꯀꯩꯁꯨ ꯂꯩꯇꯕ ꯊꯕꯛꯁꯤ ꯃꯥꯅ ꯇꯧꯔꯛꯂꯣꯏꯗ ꯀꯅꯥꯅꯃꯛꯇꯤ ꯇꯧꯔꯛꯂꯤꯕꯖꯥꯠꯅꯣ ꯑꯁꯨꯝꯅ ꯈꯜꯂꯒ ꯀꯨꯟꯖꯣꯅ ꯋꯥꯈꯜ ꯉꯥꯏꯍꯥꯛ ꯈꯜꯂꯕ ꯃꯇꯨꯡꯗ ꯀꯅꯥꯅ ꯇꯧꯔꯛꯂꯤꯕꯅꯣ ꯀꯔꯤꯅꯣ ꯄꯣꯠꯁꯛꯅꯣ ꯍꯥꯏꯕꯗꯨ ꯃꯍꯥꯛꯅ ꯀꯨꯞꯊꯅ ꯌꯦꯡꯉꯛꯂꯤ ꯑꯁꯨꯝꯅ ꯃꯍꯥꯛꯅ ꯌꯦꯡꯂꯛꯄ ꯃꯇꯝꯗꯗꯤ ꯍꯧꯖꯤꯛꯇꯤ ꯈꯪꯂꯤ ꯃꯍꯥꯛꯀ ꯑꯁꯣꯝ ꯅꯥꯀꯟꯒꯤ ꯃꯃꯥꯡꯂꯣꯝ ꯊꯪꯕ ꯌꯨꯝ ꯑꯗꯨꯒ ꯊꯪꯅꯔꯤꯕ ꯑꯗꯨꯒꯤ ꯃꯤꯑꯣꯏ ꯑꯗꯨꯅ ꯇꯧꯔꯛꯂꯤꯕꯅꯤ ꯍꯥꯏꯕꯁꯤ ꯃꯇꯝ ꯑꯗꯨꯗ ꯀꯨꯟꯖꯣꯅ
ꯁꯣꯝꯗ ꯈꯣꯃꯩꯒꯩꯒ ꯊꯥꯅꯔꯤꯉꯩ ꯀꯥꯞꯅꯔꯤꯉꯩ ꯍꯥꯠꯅꯔꯤꯉꯩ ꯂꯥꯟ ꯇꯧꯔꯤꯉꯩ ꯃꯇꯝ ꯑꯁꯤꯗ ꯅꯪꯅ ꯑꯃꯨꯛ ꯐꯩꯖꯤꯜꯂꯛꯂꯤꯕ ꯐꯩ ꯈꯪꯒꯅꯤ ꯑꯁꯨꯝꯅ ꯍꯥꯏꯔꯝꯂꯒ ꯀꯨꯟꯖꯣ ꯄꯔꯞ ꯄꯔꯞ ꯏꯃꯨꯡꯂꯣꯝꯗ ꯆꯪꯈ꯭ꯔꯤ ꯑꯗꯨꯗꯨꯒ ꯊꯥꯡ ꯁꯨꯔꯤ ꯑꯃ ꯄꯔꯞ ꯄꯔꯞ ꯄꯨꯗꯨꯅ ꯑꯃꯨꯛ ꯊꯣꯔꯛꯂꯤ ꯃꯗꯨꯒꯤ ꯃꯇꯨꯡꯗ ꯊꯥꯡ ꯁꯨꯔꯤ ꯑꯗꯨꯅ ꯂꯩꯃꯥꯏ ꯑꯗꯨꯗ ꯃꯤꯒꯤ ꯁꯛꯇꯝ ꯑꯃ ꯁꯨꯃꯥꯡꯗ ꯀꯨꯝꯊꯔꯛꯂꯒ ꯌꯦꯛꯂꯤ ꯑꯁꯨꯝꯅ ꯌꯦꯛꯂꯒ ꯊꯥꯡ ꯁꯨꯔꯤ ꯑꯗꯨꯅ ꯍꯧꯖꯤꯛ ꯌꯦꯛꯂꯤꯕ ꯃꯤꯇꯝ ꯑꯗꯨꯒꯤ ꯃꯕꯨꯛ ꯃꯄꯥ ꯆꯞ ꯆꯥꯅ ꯊꯥꯡ ꯁꯨꯔꯤ ꯑꯗꯣ ꯁꯛ ꯂꯥꯎꯅ ꯊꯤꯡꯖꯤꯜꯂꯒ ꯃꯍꯥꯛꯅ ꯂꯩꯋꯥ ꯖꯔ ꯖꯔ ꯁꯣꯟꯊꯔꯛꯏ ꯃꯇꯧ ꯑꯁꯨꯝꯅ ꯀꯨꯟꯖꯣꯅ ꯂꯩꯋꯥ ꯁꯣꯜꯂꯛꯄ ꯑꯗꯨꯗ ꯑꯁꯣꯝꯗ ꯃꯥꯒꯤ ꯌꯨꯝ ꯑꯗꯨꯒꯤ ꯃꯃꯥꯡ ꯑꯣꯏꯔꯞꯅ ꯂꯩꯔꯤꯕ ꯌꯨꯝ ꯑꯗꯨꯗ ꯂꯩꯔꯤꯕ ꯀꯨꯟꯖꯣꯒꯤ ꯏꯃꯨꯡꯗ ꯂꯥꯏꯔꯤꯛ ꯊꯥꯖꯤꯜꯂꯛꯈꯤꯕ ꯅꯤꯄꯥ ꯑꯗꯣ ꯃꯕꯨꯛꯇꯣ ꯂꯦꯡꯕ ꯊꯤꯟꯕ ꯍꯧꯔꯛꯂꯤ ꯑꯗꯨꯒ ꯃꯕꯨꯛ ꯑꯗꯨꯁꯨ ꯌꯥꯝꯅ ꯀꯟꯈꯠꯂꯛꯂꯤ ꯃꯇꯧ ꯑꯁꯨꯝꯅ ꯃꯕꯨꯛ ꯑꯗꯨꯅ ꯀꯟꯈꯠꯂꯛꯂꯒ ꯂꯦꯡꯕ ꯊꯤꯟꯕ ꯇꯧꯔꯛꯄ ꯑꯗꯨꯗ ꯅꯤꯄꯥ ꯑꯗꯨꯅ ꯏꯁ ꯑꯩꯅ ꯍꯩꯕꯣꯏ ꯍꯩꯇꯕꯣꯏ ꯇꯧꯈꯤꯕ ꯊꯕꯛ ꯑꯗꯨꯗꯤ ꯃꯍꯥꯛꯀꯤ ꯇꯁꯦꯡꯅ ꯁꯥꯎꯈ꯭ꯔꯗꯅ ꯍꯩ ꯀꯅꯥ ꯂꯩ ꯃꯃꯥ ꯃꯃꯥ ꯅꯪꯕꯨ ꯇꯥꯔꯤꯕ꯭ꯔꯣ ꯑꯗꯨꯝꯅ ꯀꯧꯔꯛꯄꯗꯨꯗ ꯂꯦꯡꯕ ꯊꯤꯟꯕ ꯇꯧꯔꯤꯕ ꯅꯨꯄꯥ ꯑꯗꯨꯒꯤ ꯅꯨꯄꯤ ꯑꯗꯨ ꯆꯦꯟꯁꯤꯜꯂꯛꯂꯤ ꯑꯗꯨꯒ ꯀꯔꯤ ꯇꯧꯔꯕꯒꯦ ꯍꯥꯏꯗꯨꯅ ꯍꯪꯂꯔꯤ ꯃꯇꯝ ꯑꯗꯨꯗ ꯅꯨꯄꯥ ꯑꯗꯨꯅ ꯀꯨꯟꯖꯣꯒꯤ ꯃꯌꯨꯝꯗ ꯆꯠꯇꯨꯅ ꯑꯃꯨꯛꯀ ꯂꯥꯛꯄꯤꯗꯕ ꯌꯥꯗꯦ ꯍꯥꯏꯔꯁꯨ ꯍꯥꯏꯕꯗꯒꯤ ꯅꯨꯄꯤ ꯑꯗꯣ ꯄꯔꯞ ꯄꯔꯞ ꯀꯨꯟꯖꯣꯒꯤ ꯃꯌꯨꯝꯗ ꯂꯥꯛꯂꯤ ꯃꯇꯝ ꯑꯗꯨꯗ ꯀꯨꯟꯖꯣꯗꯤ ꯁꯨꯃꯥꯡꯒꯤ ꯃꯁꯤ ꯑꯗꯨꯗ ꯊꯥꯡ ꯁꯨꯔꯤ ꯑꯃꯅ ꯂꯩꯃꯥꯏꯗ ꯌꯨꯡꯂꯒ ꯀꯔꯤꯅꯣꯃ ꯇꯧꯗꯨꯅ ꯂꯩꯔꯤꯕꯗꯨ ꯎꯕꯗ ꯆꯪꯁꯤꯜꯂꯛꯂꯒ ꯀꯔꯤꯒꯨꯝꯕ ꯑꯝꯇ ꯍꯪꯖꯒꯦ ꯑꯦ ꯏꯕꯦꯝꯃ ꯀꯔꯤ ꯂꯩꯔꯦ ꯍꯥ ꯄꯔꯞ ꯄꯔꯞ ꯑꯃꯨꯛ ꯂꯥꯛꯂꯤꯕꯕꯨ ꯀꯔꯤ ꯂꯩꯔꯒꯦ ꯅꯨꯃꯤꯗꯥꯡꯁꯤꯗꯕꯣ ꯑꯁꯨꯝ ꯇꯧꯕꯅꯤ ꯇꯥꯗ ꯅꯅꯥꯎ ꯅꯨꯄꯥꯅ ꯍꯥꯏꯐꯦꯠꯇ ꯂꯥꯛꯑꯣꯗꯅ ꯍꯥꯏꯍꯧꯔꯤ ꯑꯩ ꯂꯥꯛꯑꯣꯏ ꯍꯥꯏꯌꯨ ꯃꯇꯨꯡ ꯃꯅꯥꯎ ꯇꯧꯔꯛꯂꯕꯗꯤ ꯅꯊ꯭ꯋꯥꯏ ꯃꯥꯡꯒꯅꯤ ꯍꯥꯏꯔꯤꯁꯨꯀꯣ ꯐꯔꯦ ꯃꯥꯒꯤꯗꯣ ꯏꯁꯜꯂꯕꯅꯤ ꯑꯗꯨꯝꯅ ꯍꯥꯏꯔꯛꯄꯗꯨꯗ ꯅꯨꯄꯤꯗꯣ ꯒ꯭ꯌꯥꯟ ꯃꯦꯟꯗꯤ ꯇꯥꯗꯅ ꯇꯨꯃꯤꯟꯅ ꯑꯗꯨꯃꯛ ꯆꯠꯈ꯭ꯔꯤ ꯃꯁꯤꯗꯒꯤꯗꯤ ꯀꯨꯟꯖꯣꯅ ꯊꯥꯡ ꯁꯨꯔꯤ ꯑꯗꯣ ꯁꯠꯈ꯭ꯔꯤ ꯑꯗꯨꯒ ꯂꯩꯋꯥ ꯑꯃ ꯁꯣꯜꯂꯒ ꯂꯩꯃꯥꯏꯗ ꯌꯦꯛꯂꯤꯕꯗꯣ ꯈꯣꯡꯄꯥꯛꯅ ꯁꯨꯔꯨ ꯁꯨꯔꯨ ꯅꯩꯗꯨꯅ ꯃꯨꯊꯠꯂꯤ ꯃꯁꯤꯒꯤ ꯃꯇꯨꯡ ꯍꯧꯖꯤꯛꯇꯤ ꯀꯨꯟꯖꯣꯅ ꯊꯥꯡꯅ ꯌꯨꯡꯗꯨꯅ ꯃꯕꯨꯛ ꯑꯗꯨꯗ ꯂꯦꯡꯕ ꯊꯤꯟꯕ ꯇꯧꯍꯟꯈꯤꯕ ꯅꯤꯄꯥ ꯑꯗꯨꯒꯤ ꯅꯨꯄꯤꯗꯣ ꯆꯪꯁꯤꯜꯂꯛꯂꯒ ꯃꯥ ꯂꯥꯛꯄ ꯉꯝꯂꯔꯣꯏ ꯃꯇꯨꯡ ꯃꯅꯥꯎ ꯇꯧꯔꯛꯂꯕꯗꯤ ꯊꯋꯥꯏ ꯃꯥꯡꯒꯅꯤ ꯍꯥꯏꯌꯨ ꯍꯥꯏꯗꯨꯅ ꯍꯥꯏꯔꯛꯏ ꯍꯥꯏꯗꯨꯅ ꯇꯝꯂꯤ ꯋꯥꯐꯝ ꯑꯗꯨ ꯇꯥꯕꯗ ꯅꯤꯄꯥ ꯑꯗꯣ ꯇꯨꯃꯤꯟꯅ ꯑꯗꯨꯃꯛ ꯂꯩꯈꯤ ꯁꯣꯝꯗꯅ ꯀꯝꯗꯧꯔꯤ ꯀꯨꯟꯖꯣꯗꯣ ꯃꯍꯥꯛꯀꯤ ꯌꯨꯝꯒꯤ ꯅꯤꯄꯥ ꯑꯗꯨꯅꯒ ꯃꯉꯣꯟꯗ ꯀꯥꯔꯟ ꯇꯥꯁꯤꯜꯂꯛꯄꯒꯤ ꯈꯣꯏꯗꯧꯒ ꯁꯧꯒꯠꯄꯒ ꯃꯍꯥꯛ ꯍꯧꯖꯤꯛꯇꯒꯤ ꯍꯧꯅ ꯍꯧꯔꯁꯤꯔ ꯍꯥꯏꯗꯨꯅ ꯈꯜꯂꯤ ꯑꯗꯨꯕꯨ ꯈꯣꯃꯩ ꯊꯦꯡꯖꯤꯜꯂꯛꯂꯕ ꯃꯇꯝꯗ ꯇꯧꯒꯦ ꯀꯔꯤꯒꯨꯝꯕ ꯉꯜꯂꯤꯉꯩ ꯃꯇꯝꯗ ꯇꯧꯈ꯭ꯔꯕꯗꯤ ꯃꯤꯅ ꯄꯣꯡꯅ ꯈꯪꯈ꯭ꯔꯕꯗꯤ ꯑꯐꯕ ꯑꯣꯏꯔꯣꯏ ꯈꯜꯂꯗꯨꯅ ꯀꯨꯟꯖꯣ ꯇꯨꯃꯤꯟꯅ ꯑꯗꯨꯃꯛ ꯂꯩꯔꯤ ꯃꯁꯤꯒꯤ ꯃꯇꯨꯡ ꯀꯨꯟꯖꯣ ꯆꯥꯛ ꯏꯁꯤꯡꯒ ꯑꯃꯠꯇ ꯊꯣꯡꯗꯦ ꯃꯍꯥꯛ ꯑꯍꯤꯡꯒꯤ ꯃꯇꯝ ꯑꯣꯏꯔꯛꯄ ꯉꯥꯏꯗꯨꯅ ꯌꯥꯝꯅ ꯋꯥꯅ ꯈꯥꯡꯂꯤꯕꯅꯤ ꯑꯗꯨꯒ ꯀꯔꯝꯕ ꯃꯈꯜꯒꯤ ꯃꯤꯇ꯭ꯔꯪ ꯇꯧꯁꯤꯒꯦ ꯍꯥꯏꯗꯨꯅꯁꯨ ꯋꯥꯈꯜ ꯈꯜꯂꯤꯕꯅꯤ ꯑꯁꯣꯝꯗꯅ ꯀꯝꯗꯧꯔꯤ ꯈꯣꯃꯩꯗꯤ ꯉꯁꯥꯏ ꯃꯍꯥꯛꯅ ꯀꯨꯟꯖꯣꯒꯤ ꯃꯀꯣꯛ ꯑꯗꯨꯗ ꯀꯣꯕꯤ ꯑꯃꯅ ꯄꯨꯡꯆꯥꯏ ꯆꯥꯏꯅ ꯃꯀꯣꯛꯇ ꯊꯣꯝꯈꯤꯕꯗꯨꯒꯤ ꯄꯦꯜꯂꯗꯨꯅ ꯌꯥꯝꯅ ꯍꯔꯥꯎꯅ ꯃꯍꯥꯛꯇꯤ ꯆꯥꯛ ꯊꯣꯡꯗꯨꯅ ꯆꯥꯊꯣꯛꯂꯤ ꯑꯁꯨꯝꯅ ꯆꯥꯛꯆꯥ ꯇꯣꯛꯂꯕ ꯃꯇꯨꯡꯗ ꯈꯣꯃꯩꯅ ꯀꯔꯤꯒꯨꯝꯕ ꯀꯨꯟꯖꯣꯅ ꯈ꯭ꯋꯥꯏꯗꯒꯤ ꯁꯥꯊꯤꯕ ꯊꯕꯛ ꯑꯃ ꯇꯧꯔꯛꯂꯕꯗꯤ ꯀꯔꯤ ꯀꯝꯗꯧꯁꯤꯒꯦ ꯍꯥꯏꯗꯨꯅ ꯋꯥꯈꯜ ꯃꯑꯣꯟ ꯈꯟꯗꯨꯅ ꯃꯍꯥꯛꯁꯨ ꯂꯩꯔꯤꯕꯅꯤ ꯀꯨꯟꯖꯣ ꯉꯁꯥꯏꯒꯤ ꯊꯧꯗꯣꯛ ꯑꯗꯨꯒꯤ ꯃꯇꯥꯡꯗ ꯌꯥꯝꯅ ꯁꯥꯎꯔꯝꯂꯒꯅꯤ ꯃꯔꯝ ꯑꯗꯨꯅ ꯌꯥꯝꯅ ꯇꯝꯊꯤꯕ ꯊꯕꯛ ꯑꯃꯗꯤ ꯁꯣꯏꯗꯅ ꯇꯧꯔꯛꯂꯒꯅꯤ ꯍꯥꯏꯕꯁꯦ ꯈꯣꯃꯩꯅ ꯈꯪꯗꯨꯅ ꯂꯩꯔꯕꯅꯤ ꯃꯇꯝ ꯑꯗꯨꯗ ꯈꯣꯃꯩꯅ ꯃꯍꯥꯛꯀꯤ ꯎꯆꯦꯛ ꯑꯗꯨꯕꯨ ꯀꯧꯁꯤꯜꯂꯔꯤ ꯑꯗꯨꯒ ꯍꯧꯖꯤꯛ ꯀꯨꯟꯖꯣ ꯀꯔꯤ ꯇꯧꯔꯤꯕꯒꯦ ꯌꯦꯡꯉꯨꯆꯣ ꯍꯥꯏꯗꯨꯅ ꯊꯥꯗꯣꯔꯛꯂꯤ ꯃꯇꯝ ꯑꯗꯨꯗ ꯎꯆꯦꯛ ꯑꯗꯨꯅ ꯍꯣꯏ ꯑꯩ ꯌꯦꯡꯉꯨꯕꯗꯤ ꯌꯦꯡꯂꯨꯒꯦ ꯈꯔ ꯂꯥꯞꯇꯛꯅ ꯌꯦꯡꯒꯦ ꯍꯧꯖꯤꯛꯇꯤ ꯀꯨꯟꯖꯣ ꯊꯥꯏꯅꯒꯤ ꯀꯨꯟꯖꯣ ꯅꯠꯇ꯭ꯔꯕꯅꯤ ꯈ꯭ꯋꯥꯏꯗꯒꯤ ꯍꯩꯊꯣꯏ ꯁꯤꯡꯊꯣꯏꯔꯕ ꯑꯃꯥꯏꯕ ꯑꯃ ꯑꯣꯏꯕꯅꯤꯅ ꯃꯍꯥꯛꯅ ꯑꯩ ꯑꯃꯨꯛ ꯐꯥꯖꯤꯟꯈ꯭ꯔꯕꯗꯤ ꯈ꯭ꯋꯥꯏꯗꯒꯤ ꯋꯥꯒꯗꯧꯔꯤꯕꯅꯤ ꯃꯍꯥꯛꯅ ꯑꯩꯕꯨ ꯐꯥꯖꯤꯟꯈ꯭ꯔꯕꯗꯤ ꯄꯤꯖ ꯄꯤꯊꯛ ꯇꯧꯕꯒꯤ ꯋꯥ ꯂꯩꯇꯦ ꯀꯩꯁꯨꯝ ꯁꯪꯗ ꯊꯝꯕꯒꯨꯝ ꯉꯧꯗꯨꯅ ꯊꯝꯒꯗꯧꯔꯤꯕꯅꯤ ꯃꯔꯝ ꯑꯗꯨꯅ ꯑꯩ ꯃꯥꯒꯤ ꯃꯅꯥꯛꯇ ꯆꯠꯄꯁꯦ ꯇꯁꯦꯡꯅꯗꯤ ꯀꯤꯔꯕꯅꯤ ꯍꯥꯏꯔꯤ ꯋꯥꯐꯝ ꯑꯗꯨ ꯇꯥꯕꯗ ꯈꯣꯃꯩꯅ ꯀꯔꯤꯒꯤ ꯑꯗꯨ ꯄꯥꯡꯗ꯭ꯔꯤꯕꯅꯣ ꯆꯠꯂꯨ ꯃꯍꯥꯛꯅ ꯐꯥꯈ꯭ꯔꯕꯁꯨ ꯑꯩꯅ ꯅꯪꯕꯨ ꯁꯣꯏꯗꯅ ꯑꯃꯨꯛ ꯊꯥꯗꯣꯛꯀꯅꯤ ꯀꯨꯟꯖꯣ ꯍꯥꯏꯔꯤꯕ ꯀꯩꯁꯨ ꯂꯩꯇꯕ ꯃꯤꯁꯛ ꯑꯗꯨꯅ ꯍꯩꯔꯤꯕ ꯑꯗꯨꯒꯤ ꯃꯍꯩ ꯑꯗꯨꯗꯤ ꯑꯩꯅ ꯍꯩꯔꯤꯕ ꯃꯍꯩ ꯑꯁꯤꯒꯤ 3 ꯊꯣꯛꯄꯒꯤ 1 ꯐꯥꯎꯕ ꯌꯧꯅ ꯍꯩꯖꯕ ꯅꯠꯇꯦ ꯍꯥꯏꯗꯨꯅ ꯎꯆꯦꯛ ꯑꯗꯨꯒꯤ ꯆꯤꯡꯅꯔꯤꯕ ꯄꯨꯛꯅꯤꯡ ꯑꯗꯨꯕꯨ ꯐꯥꯖꯤꯟꯕꯤꯈꯤ ꯃꯁꯤꯗꯒꯤꯗꯤ ꯎꯆꯦꯛ ꯑꯗꯣ ꯄꯥꯏꯈ꯭ꯔꯦ ꯈꯣꯃꯩ ꯀꯔꯤ ꯀꯔꯝ ꯊꯣꯛꯂꯒꯕ ꯍꯥꯏꯗꯨꯅ ꯇꯨꯃꯤꯟꯅ ꯃꯍꯥꯛꯁꯨ ꯂꯩꯔꯤꯕꯅꯤ ꯃꯍꯥꯛꯀꯤ ꯃꯇꯥꯎ ꯁꯒꯣꯜꯒꯤ ꯃꯅꯥꯛꯇ ꯁꯒꯣꯜ ꯑꯗꯨꯒ ꯋꯥꯔꯤ ꯁꯥꯗꯨꯅ ꯃꯇꯝ ꯑꯗꯨꯗ ꯃꯇꯥꯎ ꯁꯒꯣꯜꯅ ꯏꯇꯥꯎ ꯅꯍꯥꯛ ꯁꯨꯃꯥꯏꯅ ꯁꯨꯝ ꯂꯩꯕꯁꯤꯅꯗꯤ ꯌꯥꯔꯣꯏ
ꯀꯨꯟꯖꯣ ꯍꯥꯏꯔꯤꯕ ꯅꯤꯄꯥ ꯑꯗꯨ ꯃꯥꯡꯍꯟꯈꯤꯕ꯭ꯔꯥ ꯅꯠꯇ꯭ꯔꯒꯅ ꯃꯍꯥꯛꯅ ꯍꯩꯔꯤꯕ ꯃꯍꯩꯁꯤꯡ ꯑꯗꯨ ꯑꯃꯨꯛꯇ ꯄꯨꯂꯞ ꯆꯥꯡꯌꯦꯡ ꯇꯧꯅꯕ꯭ꯔꯥ ꯑꯃ ꯇꯧꯅꯗ꯭ꯔꯕꯗꯤ ꯌꯥꯔꯣꯏꯗꯧꯔꯤ ꯀꯨꯟꯖꯣꯅꯁꯨ ꯃꯥꯅ ꯉꯝꯒꯗꯕꯣꯏ ꯈꯟꯗꯨꯅ ꯏꯇꯥꯎꯗ ꯂꯥꯟꯗꯥꯔꯛꯂꯤ ꯑꯗꯨꯒ ꯏꯇꯥꯎꯅꯁꯨ ꯀꯨꯟꯖꯣꯕꯨ ꯉꯝꯒꯅꯤ ꯈꯟꯗꯨꯅ ꯂꯥꯟꯗꯥꯅꯔꯤ ꯁꯨꯃꯥꯏꯅ ꯁꯨꯝ ꯇꯧꯕꯁꯤꯅꯗꯤ ꯑꯣꯏꯔꯔꯣꯏ ꯀꯔꯤꯒꯨꯝꯕꯗ ꯅꯈꯣꯏ ꯑꯅꯤꯅ ꯇꯧꯔꯤꯕ ꯊꯕꯛ ꯑꯁꯤꯅ ꯐꯠꯇꯕ ꯊꯕꯛ ꯑꯣꯝꯗ ꯑꯣꯟꯊꯣꯔꯛꯂꯕ ꯅꯠꯇ꯭ꯔꯒꯅ ꯄꯥꯎꯊꯣꯛ ꯆꯥꯎꯊꯣꯔꯛꯂꯕꯗꯤ ꯂꯩꯀꯥꯏ ꯑꯁꯤ ꯑꯋꯥ ꯑꯅꯥ ꯅꯪꯒꯗꯧꯔꯤꯕꯅꯤ ꯈꯔ ꯈꯟꯕꯤꯌꯨ ꯏꯇꯥꯎ ꯆꯨꯝꯃꯤ ꯏꯇꯥꯎ ꯁꯒꯣꯜ ꯑꯩꯁꯨ ꯈꯜꯂꯤꯕꯅꯤ ꯀꯨꯟꯖꯣꯅ ꯇꯧꯔꯤꯕ ꯊꯕꯛ ꯑꯁꯤ ꯑꯐꯕ ꯅꯠꯇꯦ 마가 아이가세 그리고 히럽 아무것도 사우나키바 카나키바 레이티 아두부 마학나 레와 만트라싱asi 아이곤데기 헤나 하이레 하이보도 아이곤다 우닝베데기 떠오리바니 나트가나 마하나 떠오리바 타박시 아숨 떠오지라스노 아이부 투밍을 레셋다시라 야로이 아두수 야로이 아이나 탱캉 깨야락다 한위 크라바니 아두부 마학 립 레이터나 아두 떠록리바니 호이 마하나 떠오키바 타박싱 아두다 아이학나 람 쿵키바 파우쿰 피키바디 레이 아두부 아땀나나 아이나 멍원다 마나 투밍 레이크가 아이나 하우루바디 숭레이 레이티 파레 마하나 떠오는거 떠올라서노 야다 야드라가디 कई कमदौ सिगे हाइबदो तानाबा हाइबदोनी आदमना खोमै अमदी महाकी मताउ सगोलगा वारी सान्द्रो लेनिङै हौजिकति उसिक अदो पाइरक्तुना खोमै की मनाक्ता लेबलरी मतमरतु उसिक अदुना हौजिक कुंजोदो मै हौना सहौरी चा इसिंगा मत थोंगौदी महागना होरेन अहिंगदी नंगोंदा करिगुंबा साथीबा थबक अमदी तौरगे हाइदुना लेबलगा लेहौरी खरा चेक्शन बियो हाइदी वाफम मदु ताबदा खोमैना करीनुनी माना तौकदोरिबसिबो हा फै तौनिम तौरसनो आइसु ngakpa tabani asumna hairamlaga khomisu imungglomda karigumba thorang khara tौनबगिदमक्ता चंखी matamti asum haukibana ahingi matam oisalakle ahingi matam oiraklabada kunjo mahak imung adugi yumjaida khungrai chanduna phamli aduga imungi mai punamak loinama muthakhrai मिचक मिराव खोल ताद्रबा मतम मदुदा कुंजोना महाकी युमगी युमजाई अमम मरक अदुदा मुरुम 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 लेवा खरे सोलकली आसुमना लेवा खरे सोलकपदगी महाक मसासे लेमाइदगी काप अनिरोंगी सांग वांखतना पाइखतुना लेख्रै अदुगा महाकी अकोइबदा मरिक मरिक करिगुम्बा पोसक खरना कोइसली आसुमने हेक तौखिबगा सोमदा खोमैगी युमदनी खोमैगी युमदो तप तपना आसुम मसुम लेमाइदा पुथरकली अदुमना लेबाक अदुदा महाकी हाइबदी खोमैगी युम अदुना असुम असुम पुथरकपदुदा खोमैसु मिकप खंगथोक थोरकलै तसेंगना महाक कै अमता तरोक्तरोइद्रा हाइदना ngehak famduna lerambadigi uirubатani महाना मिकप थोरकपददी महाकी युम अदो तपना तपना लेमाइदा पुथरमलिबदु उबदा खोमै इंगाव ngawi मसिदगिति महाक मपालोमदा परप्रप चेंथोरकलै महाना मपालोमदा चेंथोरकलगा मंगोलदगी हेकुम थखिबगदी महाना कुमथरुरिबसे पाकलबा इसिंग इपाक अमदा सोंगथरुरी खोमै इसिंगी इपाक अदुदगी इरोइदुना काखतके हाइदना होनाबदा येंखि माइकै खुदिमक्ता त्रोबान अमता उखिरै पाकलबा समुद्रगी मयाइ मक्तदा महान इरोइदुना लेबगुम तौख्रै मतम अदुदा खोमै करि तौसिगी हाइबा वखल फक्चन खिदुना महा काउथोक्तुना त्रोबान जौनबा यामना कन्ना इपा पाखन इरोइरक्ली महान असुमना इरोइलिंगी तंजा अदुमक्तदा इसिंगी इमाइ अदुता यामनो वांगना साफुकन इपोममा महाकी मतुंगलोमदा काखलकली अदुमना इपोम अदुना काखलकपगी सहुम मदु ताबदा खोमैना तुंग हंदुना येंगलबदा यामना चावरबा ममितना संगांगबा मयाना ओथोंना थीना होराइ मया पालबा यामना साथीरबा nga amana महाकु योतुला साथोक्लगे मतागुम संसिलिबदो उबदा खोमै इपा पाखना त्रोबान जौनबा खुदुक थादुना महाकी इसिंग अदु इरोइरक्ली अदुमना खोमैनि यामना कन्न इरोइरिङै महाकी मतुंगा तनरक्लिबा nga अदुदि असुम असुम नक्सिलक्तुना महाकु चागदौरि मतम अदुदा खोमैना अइना तौरिबसि मंगनति कुंजोना तौरक्पा महाकी मित्रंग सोदन वैगदौरिबनि फै खंगनिदना आसुमना कुंजोदो हजुकदा वखल लाक्तुना मखुत्ता लेवा खरा सुलगा महाकी मसला नांथजरी अदुमना महाकी मनसादा लेवा मंत्र सोंदुना हेक नांथखिबगदगिरि ngsaidagi mahana iroiribani haduna tawribasi sumangda iroiduna leramlei matam aduta kunjodo phuk haugalli sumang adudagi
ꯑꯗꯨꯗꯨꯒ ꯃꯍꯥꯛꯅ ꯃꯥꯒꯤ ꯌꯨꯝ ꯑꯗꯣꯝꯗ ꯌꯦꯡꯂꯛꯄ ꯃꯇꯝꯗꯗꯤ ꯌꯨꯝ ꯑꯗꯣ ꯍꯧꯖꯤꯛꯇꯤ ꯇꯪꯈꯥꯏ ꯌꯧꯅ ꯄꯨꯊꯗꯨꯅ ꯂꯩꯔꯝꯂꯤ ꯃꯇꯝ ꯑꯗꯨꯗ ꯈꯨꯃꯩꯅ ꯂꯩꯋꯥ ꯈꯔ ꯁꯣꯜꯂꯒ ꯃꯍꯥꯛꯀꯤ ꯁꯨꯃꯥꯡꯗꯒꯤ ꯎꯐꯨꯜ ꯋꯥꯏꯐꯨꯜ ꯈꯔ ꯃꯈꯨꯠꯅ ꯒꯣꯔꯣ ꯒꯣꯔꯣ ꯈꯣꯠꯇꯨꯅ ꯈꯣꯝꯖꯤꯜꯂꯤ ꯑꯗꯨꯒ ꯇꯪꯈꯥꯏ ꯌꯧꯅ ꯄꯨꯊꯔꯤꯕ ꯌꯨꯝ ꯑꯗꯨꯗ ꯆꯥꯏꯁꯤꯟꯈꯤ ꯑꯗꯨꯝꯅ ꯆꯥꯏꯁꯤꯟꯈꯤꯕ ꯑꯗꯨꯗ ꯍꯧꯖꯤꯛꯇꯤ ꯌꯨꯝ ꯄꯨꯊꯔꯝꯕꯗꯣ ꯆꯞ ꯂꯦꯞꯈ꯭ꯔꯤ ꯑꯗꯨꯒ ꯍꯥꯟꯅꯒꯤ ꯐꯤꯕꯝꯗ ꯖꯔ ꯖꯔ ꯑꯃꯨꯛ ꯇꯥꯎꯈꯠꯂꯛꯇꯨꯅ ꯇꯨꯃꯤꯟꯅ ꯂꯩꯈꯤ ꯃꯗꯨ ꯎꯕꯗ ꯈꯣꯃꯩꯒꯤ ꯁꯪꯒꯣꯜꯗ ꯂꯩꯔꯤꯕ ꯃꯍꯥꯛꯀꯤ ꯃꯇꯥꯎ ꯁꯒꯣꯜ ꯑꯃꯗꯤ ꯎꯆꯦꯛ ꯑꯗꯣ ꯌꯥꯝꯅ ꯍꯔꯥꯎꯖꯈꯤ ꯈꯣꯃꯩꯒꯤ ꯃꯍꯩ ꯑꯗꯨ ꯎꯕꯗ ꯃꯈꯣꯏ ꯑꯅꯤꯗꯨꯅꯁꯨ ꯌꯥꯝꯅ ꯆꯥꯎꯊꯣꯛꯆꯈꯤ ꯃꯁꯤꯗꯒꯤꯗꯤ ꯈꯣꯃꯩꯅ ꯈꯪꯒꯅꯤꯗ꯭ꯔꯥ ꯇꯨꯝꯐꯝ ꯆꯥꯐꯝ ꯈꯪꯍꯟꯗꯕ ꯅꯪꯗ꯭ꯔꯥ ꯂꯩꯋꯥ ꯃꯟꯇ꯭ꯔ ꯇꯧꯗꯨꯅ ꯃꯤꯇ꯭ꯔꯪ ꯇꯧꯕ ꯍꯩꯕ ꯅꯪꯗ꯭ꯔꯥ ꯑꯩꯅꯁꯨ ꯅꯉꯣꯟꯗ ꯀꯔꯤ ꯇꯧꯔꯛꯄꯒꯦ ꯍꯥꯏꯕꯗꯨ ꯌꯦꯡꯉꯨ ꯑꯁꯨꯝꯅ ꯍꯥꯏꯔꯝꯂꯒ ꯈꯣꯃꯩ ꯇꯨꯂꯁꯤꯕꯨꯡ ꯑꯗꯨꯒꯤ ꯃꯅꯥꯛꯇ ꯉꯦꯛ ꯐꯝꯊꯩ ꯑꯗꯨꯗꯨꯒ ꯃꯍꯥꯛꯅ ꯃꯨꯔꯨꯝ ꯃꯨꯔꯨꯝ ꯂꯩꯋꯥ ꯈꯔ ꯁꯣꯜꯂꯒ ꯈꯨꯕꯥꯛ ꯑꯅꯤꯗ ꯇꯤꯡꯊꯣꯛꯅꯔꯒ ꯁꯨꯔꯨ ꯁꯨꯔꯨ ꯈꯨꯕꯥꯛ ꯃꯁꯦꯝ ꯅꯣꯏꯕ ꯍꯧꯔꯛꯏ ꯑꯗꯨꯝꯅ ꯃꯃꯤꯠ ꯎꯏꯁꯤꯜꯂꯒ ꯈꯨꯕꯥꯛ ꯑꯗꯨꯗ ꯂꯩꯋꯥ ꯁꯣꯟꯗꯨꯅ ꯈꯨꯕꯥꯛ ꯑꯗꯣ ꯁꯨꯔꯨ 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 ꯅꯣꯏꯗꯨꯅ ꯎꯉꯛꯄ ꯑꯗꯨꯗ ꯁꯣꯝꯗ ꯀꯨꯟꯖꯣꯅ ꯂꯩꯔꯤꯕ ꯌꯨꯝ ꯑꯗꯣ ꯏꯈꯪ ꯈꯪꯍꯧꯗꯅ ꯃꯔꯤꯛꯇꯒꯤ ꯃꯩꯖꯥꯎ ꯍꯧꯔꯛꯇꯨꯅ ꯒꯔꯪ ꯒꯔꯪ ꯆꯥꯈꯠꯂꯛꯂꯤ ꯃꯇꯧ ꯑꯁꯨꯝꯅ ꯌꯨꯝ ꯑꯗꯨꯅ ꯃꯩ ꯆꯥꯛꯂꯛꯄꯗꯨꯗ ꯌꯨꯝ ꯑꯗꯨꯒꯤ ꯌꯨꯝꯌꯥꯏꯗ ꯃꯃꯤꯠ ꯎꯏꯁꯤꯟꯗꯨꯅ ꯂꯥꯏ ꯈꯨꯔꯨꯝꯗꯨꯅ ꯂꯩꯔꯤꯕ ꯀꯨꯟꯖꯣ ꯃꯃꯤꯠ ꯑꯗꯣ ꯇꯞꯅ ꯄꯥꯡꯊꯣꯔꯛꯏ ꯃꯍꯥꯛꯅ ꯍꯦꯛ ꯃꯃꯤꯠ ꯇꯞꯅ ꯄꯥꯡꯊꯣꯔꯛꯄꯒ ꯃꯍꯥꯛ ꯃꯁꯥꯁꯦ ꯂꯩꯃꯥꯏꯗ ꯇꯞꯅ ꯑꯃꯨꯛ ꯇꯥꯔꯛꯏ ꯃꯍꯥꯛꯅ ꯃꯃꯤꯠ ꯄꯥꯡꯊꯣꯔꯛꯄꯗꯗꯤ ꯌꯨꯝ ꯑꯗꯨꯒꯤ ꯃꯐꯝ ꯈꯨꯗꯤꯡꯃꯛꯇ ꯃꯩꯅ ꯄꯔꯂꯨꯒꯨꯝ ꯆꯥꯛꯇꯨꯅ ꯂꯩꯔꯝꯂꯤ ꯑꯗꯨꯒ ꯃꯍꯥꯛꯀꯤ ꯑꯀꯣꯏꯕꯗꯁꯨ ꯃꯩꯅ ꯉꯔꯪ ꯉꯔꯪ ꯆꯥꯛꯇꯨꯅ ꯂꯩꯔꯝꯂꯤ ꯃꯗꯨ ꯎꯕꯗ ꯀꯨꯟꯖꯣ ꯏꯄꯥ ꯄꯥꯈꯠꯅ ꯌꯨꯝ ꯃꯩ ꯆꯥꯛꯑꯦꯗꯅ ꯁꯤꯗꯤ ꯀꯝꯗꯧꯅꯤ ꯁꯤꯗꯤ ꯑꯩꯗꯤ ꯃꯅꯨꯡꯗ ꯂꯩꯍꯧꯔꯦ ꯀꯝꯗꯧꯅꯤ ꯁꯤꯗꯤ ꯑꯩꯕꯨ ꯉꯁꯥꯏ ꯃꯩ ꯊꯥꯟꯈꯤꯗꯕꯗꯥꯏꯅꯦ ꯑꯁꯨꯝꯅ ꯈꯜꯂꯒ ꯀꯨꯟꯖꯣ ꯉꯁꯥꯏ ꯈꯣꯃꯩꯅ ꯀꯪꯉꯥꯎꯅꯈꯤꯕ ꯑꯃꯗꯤ ꯋꯥꯈꯜ ꯃꯥꯡꯈꯤꯕ ꯑꯗꯨꯒ ꯆꯞ ꯃꯥꯟꯅꯅ ꯃꯍꯥꯛꯁꯨ ꯏꯄꯥ ꯄꯥꯈꯠꯅ ꯋꯥꯈꯜ ꯃꯥꯡꯕꯗꯒꯤ ꯌꯨꯝ ꯑꯗꯨꯒꯤ ꯃꯄꯥꯟꯂꯣꯝꯗ ꯆꯦꯟꯊꯣꯔꯛꯏ ꯃꯍꯥꯛꯅ ꯍꯦꯛ ꯆꯦꯟꯊꯣꯔꯛꯄꯒ ꯃꯍꯥꯛꯀꯤ ꯃꯥꯡꯒꯣꯜꯗꯒꯤ ꯍꯦꯛ ꯆꯣꯡꯊꯈꯤꯕꯒ ꯃꯍꯥꯛꯅ ꯇꯥꯁꯤꯜꯂꯨꯔꯤꯕꯁꯤ ꯈ꯭ꯋꯥꯏꯗꯒꯤ ꯍꯦꯟꯅ ꯐꯠꯇ꯭ꯔꯕ ꯑꯃꯗꯤ ꯃꯁꯤꯡ ꯂꯥꯛꯉꯝꯗ꯭ꯔꯕ ꯃꯍꯨ ꯀꯜꯂꯕ ꯇꯤꯟ ꯀꯥꯡꯅ ꯄꯤꯛ ꯄꯤꯛ ꯁꯥꯎꯗꯨꯅ ꯂꯩꯔꯤꯕ ꯌꯥꯝꯅ ꯂꯨꯕ ꯀꯣꯞ ꯑꯃꯗ ꯃꯍꯥꯛ ꯑꯁꯦ ꯇꯥꯁꯤꯜꯂꯤ ꯃꯇꯝ ꯑꯗꯨꯗ ꯃꯍꯨ ꯀꯥꯔꯕ ꯆꯤꯛꯄꯗ ꯌꯥꯝꯅ ꯅꯥꯈ꯭ꯔꯕ ꯇꯤꯟꯁꯤꯡ ꯑꯗꯨꯅ ꯀꯨꯟꯖꯣꯒꯤ ꯃꯁꯥꯗ ꯌꯣꯝꯗꯨꯅ ꯆꯤꯛꯂꯤ ꯃꯇꯝ ꯑꯗꯨꯗ ꯀꯨꯟꯖꯣꯗꯣ ꯐꯔꯪ ꯐꯔꯪ ꯆꯣꯡꯗꯨꯅ ꯃꯍꯥꯛꯀꯤ ꯕꯐꯤ ꯐꯨꯔꯤꯠ ꯑꯗꯨ ꯂꯧꯊꯣꯛꯂꯒ ꯐꯇꯠ ꯐꯇꯠ ꯍꯥꯏꯗꯨꯅ ꯃꯍꯥꯛ ꯑꯗꯣ ꯀꯣꯝ ꯑꯗꯨꯗꯒꯤ ꯀꯥꯈꯠꯅꯕ ꯌꯥꯝꯅ ꯀꯟꯅ ꯍꯣꯠꯅꯔꯤ ꯑꯗꯨꯕꯨ ꯃꯍꯥꯛ ꯎꯄꯥꯏ ꯂꯩꯇ꯭ꯔꯦ ꯌꯨꯝ ꯑꯗꯨꯗꯤ ꯑꯁꯨꯝ ꯑꯁꯨꯝ ꯉꯔꯪ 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 ꯆꯥꯛꯂꯤ ꯃꯇꯝ ꯑꯗꯨꯗ ꯀꯨꯟꯖꯣꯅ ꯃꯐꯝ ꯑꯃꯗ ꯍꯥꯏꯕꯗꯤ ꯃꯍꯥꯛꯅ ꯂꯩꯔꯤꯕ ꯀꯣꯝ ꯑꯗꯨꯒꯤ ꯖꯒꯥ ꯑꯃꯗ ꯑꯃꯨꯛ ꯆꯦꯟꯈꯠꯇꯨꯅ ꯇꯤꯟ ꯀꯥꯡꯁꯤꯡ ꯑꯗꯨꯕꯨ ꯃꯍꯥꯛꯀꯤ ꯐꯨꯔꯤꯠꯅ ꯍꯥꯏꯗꯣꯛꯏ ꯑꯁꯨꯝꯅ ꯇꯧꯔꯤꯉꯩ ꯀꯨꯟꯖꯣꯗꯣ ꯋꯥꯈꯜ ꯈꯛꯂꯥꯛ ꯂꯥꯛꯏ ꯃꯍꯥꯛꯅ ꯍꯧꯖꯤꯛ ꯆꯣꯡꯊꯔꯤꯕꯁꯤ ꯁꯨꯃꯥꯡꯗꯅꯤ ꯃꯇꯧ ꯀꯔꯝꯅ ꯇꯤꯟ ꯀꯥꯡꯁꯤꯡ ꯑꯁꯦ ꯂꯩꯔꯝꯂꯤꯕꯅꯣ ꯍꯥꯏꯗꯨꯅ ꯋꯥꯈꯜ ꯇꯧꯔꯛꯄꯗ ꯍꯧꯖꯤꯛꯇꯤ ꯀꯨꯟꯖꯣꯅꯁꯨ ꯈꯪꯉꯤ ꯃꯁꯤ ꯄꯨꯝꯅꯃꯛ ꯃꯍꯥꯛꯀꯤ ꯃꯇꯥꯎ ꯈꯣꯃꯩꯅ ꯇꯧꯔꯛꯂꯤꯕ ꯃꯤꯇ꯭ꯔꯪꯅꯤ ꯍꯥꯏꯕꯁꯤ ꯑꯁꯨꯝꯅ ꯈꯪꯂꯛꯄꯗꯒꯤ ꯀꯨꯟꯖꯣꯅ ꯃꯈꯨꯠꯇ ꯂꯩꯋꯥ ꯈꯔ ꯁꯣꯜꯂꯒ ꯃꯍꯥꯛꯀꯤ ꯃꯁꯥꯗ ꯉꯁꯥꯏ ꯈꯣꯃꯩꯅ ナꯟꯊꯈꯤꯕ ꯑꯗꯨꯒ ꯆꯞ ꯃꯥꯟꯅꯅ ꯃꯍꯥꯛꯁꯨ ꯅꯥꯟꯊꯔꯤ ꯃꯁꯤꯗꯒꯤꯗꯤ ꯃꯍꯥꯛꯅ ꯐ꯭ꯔꯪ ꯐ꯭ꯔꯪ ꯆꯣꯡꯗꯨꯅ ꯇꯤꯟ ꯀꯥꯡ ꯆꯤꯛꯏ ꯍꯥꯏꯗꯨꯅ ꯀꯣꯏꯂꯥꯎ ꯂꯥꯎꯗꯨꯅ ꯂꯩꯔꯤꯕꯗꯨ ꯃꯍꯥꯛꯀꯤ ꯁꯨꯃꯥꯡꯗ ꯑꯣꯏꯗꯨꯅ ꯂꯩꯔꯝꯂꯤ ꯇꯧꯕꯇꯕꯨ ꯇꯤꯟ ꯀꯥꯡꯁꯤꯡ ꯑꯗꯨꯅ ꯆꯤꯛꯈꯤꯕꯒꯤ ꯃꯁꯥꯗ ꯇꯥꯈꯤꯕ ꯗꯥꯛꯐꯝꯁꯤꯡ ꯑꯃꯗꯤ ꯊꯣꯛꯈꯤꯕ ꯏꯁꯤꯡ ꯑꯗꯨꯗꯤ ꯍꯧꯖꯤꯛꯁꯨ ꯗꯥꯛꯐꯝꯁꯤꯡ ꯑꯗꯨ ꯇꯥꯔꯝꯂꯤ ꯏ ꯑꯗꯨꯁꯨ ꯊꯣꯛꯂꯔꯤ ꯃꯇꯝ ꯑꯗꯨꯗ ꯀꯨꯟꯖꯣꯅ ꯇꯧꯔꯤꯕ ꯊꯕꯛ ꯑꯁꯤ ꯃꯤꯇ꯭ꯔꯪꯃꯛꯇꯤ ꯅꯠꯇ꯭ꯔꯦ ꯀꯔꯤꯒꯨꯝꯕ ꯈꯔꯗꯤ ꯂꯩꯔꯦ ꯑꯩꯅ ꯈꯣꯃꯩꯕꯨ ꯁꯃꯨꯗ꯭ꯔꯒꯤ ꯏꯔꯣꯟꯅꯨꯡꯗ ꯂꯪꯊꯗꯨꯅ ꯍꯥꯠꯅꯕ ꯍꯣꯠꯅꯈꯤꯕ ꯑꯗꯨꯒ ꯆꯞ ꯃꯥꯟꯅꯅ ꯃꯍꯥꯛꯅꯁꯨ ꯑꯩꯕꯨ ꯅꯣꯔꯣꯛꯀꯤ ꯇꯤꯟꯗ ꯍꯥꯠꯅꯕꯒꯤꯗꯃꯛꯇ ꯂꯪꯊꯈꯤꯕꯅꯤ ꯑꯗꯨꯕꯨ ꯑꯩꯅ ꯂꯩꯋꯥ ꯇꯧꯗꯨꯅ ꯀꯥꯈꯠꯂꯛꯄꯅꯤ ꯑꯗꯨꯒ ꯃꯍꯥꯛꯁꯨ ꯁꯃꯨꯗ꯭ꯔ ꯑꯗꯨꯗꯒꯤ ꯂꯩꯋꯥ ꯇꯧꯗꯨꯅ ꯀꯥꯈꯠꯂꯛꯂꯒ ꯃꯍꯥꯛꯀꯤ ꯁꯨꯃꯥꯡꯗ ꯇꯥꯔꯤꯕꯅꯤ ꯃꯁꯤꯅ ꯇꯥꯛꯄꯗꯤ ꯑꯩꯈꯣꯏꯅ ꯇꯧꯔꯤꯕ ꯃꯤꯇ꯭ꯔꯪ ꯑꯁꯤꯅꯁꯨ ꯃꯍꯥꯛꯄꯨ ꯍꯥꯠꯄ ꯌꯥꯏ ꯍꯥꯏꯕꯗꯨ ꯇꯥꯛꯄꯅꯤꯗꯅ ꯑꯁꯨꯝꯅ ꯍꯥꯏꯔꯒ ꯃꯍꯥꯛꯅ ꯃꯩ ꯑꯗꯣ ꯂꯩꯁꯤꯜꯂꯛꯄꯗꯗꯤ ꯃꯍꯥꯛꯀꯤ ꯌꯨꯝꯗꯣ ꯆꯥꯛꯄ ꯂꯣꯏꯔꯝꯗꯧꯔꯤ ꯃꯇꯝ ꯑꯗꯨꯗ ꯀꯨꯟꯖꯣꯅ ꯆꯥꯛꯎ ꯅꯪꯅ ꯆꯠꯅꯤꯡꯕ ꯃꯑꯣꯡꯗ ꯆꯥꯛꯎ ꯇꯧꯔꯤꯕ ꯈꯨꯗꯤꯡꯃꯛꯁꯤ ꯃꯤꯇ꯭ꯔꯪꯅꯤ ꯍꯥꯏꯕ ꯑꯩ ꯂꯣꯏꯅꯃꯛ ꯈꯪꯏ ꯑꯁꯨꯝꯅ ꯍꯥꯏꯔꯝꯂꯒ ꯀꯨꯟꯖꯣꯅ ꯃꯍꯥꯛꯀꯤ ꯁꯨꯃꯥꯡ ꯑꯗꯨꯗ ꯂꯩꯔꯤꯕ ꯎꯐꯨꯜ ꯋꯥꯏꯐꯨꯜꯁꯤꯡꯗꯣ ꯃꯈꯨꯠꯅ ꯈꯣꯝꯖꯤꯜꯂꯒ ꯂꯩꯋꯥ ꯈꯔ ꯁꯣꯜꯂꯒ ꯉꯁꯥꯏ ꯈꯣꯃꯩꯅ ꯌꯨꯝꯗ ꯆꯥꯏꯁꯤꯟꯈꯤꯕ ꯑꯗꯨꯒ ꯆꯞ ꯃꯥꯟꯅꯅ ꯃꯍꯥꯛꯅꯁꯨ ꯆꯥꯏꯁꯤꯟꯈꯤ ꯃꯁꯤꯗꯒꯤꯗꯤ ꯃꯍꯥꯛꯀꯤ ꯌꯨꯝꯗ ꯆꯥꯛꯂꯝꯕ ꯃꯩꯗꯣ ꯈꯨꯗꯛꯇ ꯂꯦꯞꯈ꯭ꯔꯤ ꯃꯁꯤꯒꯤ ꯃꯇꯨꯡꯗꯒꯤꯗꯤ ꯌꯨꯝ ꯑꯗꯨꯗ ꯄꯦꯔꯦꯛ ꯄꯦꯔꯦꯛ ꯉꯪꯗꯨꯅ ꯆꯥꯛꯂꯝꯕ ꯃꯩ ꯑꯗꯨꯅ ꯍꯦꯛ ꯃꯨꯠꯈꯤꯕꯒ ꯃꯐꯝ ꯑꯗꯣ ꯎꯟ ꯋꯥꯏꯃꯨꯛ ꯆꯤꯛꯏ ꯃꯇꯝ ꯑꯗꯨꯗ ꯀꯨꯟꯖꯣꯅ ꯈꯪꯒꯅꯤ ꯉꯁꯤꯒꯤ ꯊꯕꯛ ꯑꯁꯤꯁꯨ ꯃꯥꯒ ꯑꯩꯒ ꯄꯥꯟꯖꯤꯟ ꯃꯥꯟꯅꯔꯕ ꯑꯗꯨꯕꯨ ꯆꯪꯂꯝꯗꯥꯏ ꯌꯨꯝꯗ ꯇꯝꯃꯝꯗꯥꯏ ꯑꯁꯤꯗꯗꯤ ꯀꯔꯤꯒꯨꯝꯕ ꯈꯔꯗꯤ ꯇꯧꯔꯝꯃꯒꯦ ꯈꯪꯒꯅꯤ
asumna khallaga kunjona sumang atu taba tempak leitum ama mahakna parap khungatli aduga leiwa solaga khomai ke maikei romda langki matam arutta leitum mado asum parak pana mafam marang khangdana mangkhri tawgadabu khomaina sumang adu da lebaga leiringai da mahaki maikai tamna amupo matumma parak libedo mahana ubadagi mado mahana ngaknabagi damakta sumangi matai amata hauba fajaraba lei amabu mahana pathatuna lei adu da lewa sonduna leitum manba musinmuba matum amana parak liba adomda lakna langki adamna tawdagidi lei adu ta leitum adu ka thomjannabadagidi hojikti marik onduna mangkhri masidagidi khomaisu imglomda sangtuna nongso ngaraklagani aduna ngahtang potha hogi haiduna imung sangki somdana kamdauri kunjona asumna hikap tengkap tonguduna lewa mantra tonguduna michang tobagi mathau tadi hojikti khungi laibungda laliba khuyum layasi oina thatoktuna maha mati thokpa lakna halagi maha ki sage nati awana tamada natana mabu aina kayage matik thina laknaba sibadi siendana maha ngawduna thamgi asumna kunjodo khallaga mahaksu imung aduda changsinduna ningaidana tumna leithoklei matamde asum haukhri hojikti numit mangani phawgi manungda harawgadabane haibadu numit 19 subada oina harawkhri lai harawbagi thorammado mayam punna pangthokminabadagi lai harawraba matung numit humni konthakhri lai harawbasu hojikti apung phana pangthokdari matam aduda kunjona thabak asi aida tawba yaragani hanana aina mamang thakta sunumi mangani phawbagi manungda haraw hawrabadi lai asi mapung phana harawba yawgani lekai asigi misimina thokloi khunchaw leichawgani haikibani karigumba numit mangani digi chonthana haraw khrabadi haibadi numit mangani phawgi manungda haraw hawdaba taragati khunjaw lecharoroi khulgi lai asi mapan thoktuna migonda ot naigini haikibani aina haiki waram ado chumhandaba yadi adu oiba taragadi horen ahingdagi mayamna laknariba khulgi umang lai laibung asida laliba khoyum lai asibo kawthoktuna khomaiki mathakta landa halage khangani do asumna khallaga kunjo ahingi matam oirakpa ngaikhi mahausa khulgi miyam punamak lai harawbagi thorom aduta jagoi khuthek tamduna laibok chongduna amati yamna kanna haraw mathoi kaduna lai harawrei madugi matungta mayam punamak lai harawbagi thoromdu pung 10 bu tasillakpa adwaida loisinduna magi mayumda hannakri amaibisu magi maibi sang amati maiba sangda leiriba sing aduda changsinduna mokoisu leinakri makoidi tumladri sai sing thong thaktuna sanabagidamakta yamna kanna sem saduna leiringi tanjani matam aduda kunjodo laibung lomda parap lakli matam aduda laibung aduda kanasu leiramdi adubu lambi lamkhangda jathukkasin tawba miyoi mayam amadi mahana thengnari matam aduda kunjona mahakpu lakli haibse kana amatana khangtana haiduna mahak lona laklibani karigumba kunjuna lakhi haibaki kanagumna khanghauba uhauba yawrabadi khulgi thabak aduda karigumma soirakpada mahak chenaraphasu yai haiduna mahak tumina masak tolaga laklibani adubu lairiba mayam adudi mana thokpa leinaba amadi thabak chanabana chingba mayam amma tawribani masidiki kunjodo lona asum lakpana khulgi laibung ado yausallaklei laibung aduda mahara yengsinkhibada amaibi kaya masida wari watai sanaba amadi amuk thok amuk chang tawduna leinaribado kunjona ui madu ubada kunjona pung 12 tarese makhoi changlam lagadra khalubani adubu makhoi tumamjine phare adu iba targadi horen pung 12 khar helakpa adu aido laklage asumna kunjona khallaga horen mahakna thabak tawda nungainaba haiduna mafam matada leiriba mi singdo pung 12 hek takhibaga tumkhinabagi damakta mahakna lewa khara solaga mafam adwaida leiriba mi singado tumkhinabagi damakta khubak khukri haibadi mafam madwaida thak chaduna amadi koya chatun leiriba singdu mage mayumda hallaga tumningnabani asumna tarolaba matungda kunjona phamadda leiba u amada mahakna pop thaduna nahakna mi leitre haibadu aingonda pawpir u haiduna sinramlaga mahak chatkhri
असमना तौदुना हौजिक्ति कुंजोना थौरांग पुनमक लांगबा लोइरबदा उ पांबी अदुना कुंजोदा कनासु लैत्रे मी तुमने हिबनरे हाइदुना उ पांबी अदुना मंगोंता हाइरक्ली उ पांबी अदुकी पाउनिंग खोल अदु ताबदा कुंजो हिबलंबदगी हौगलक्ली अदुगा महाक लाइबुंग तमना लाक्ली सोमदना कमदौरी खोमैना मधुगी कुंजो मिरु खाक्तुबो हनक मरक्ति करीमता तरोखिद्रे अइने तरुगदबदुसु इसासि खरा ngamdabगा तुमिना दुक लैथोकलुरे हौजिक्ति सासु खरा नुंगाइरक्ले खुनगी लाइबुंगदा चटलगा आइबु अमुक्तंग थौनिजरुसिरने अदुना फागरी आई खुनगी लाइबुंगदा चटलगा अमुक्तंग खुरुमजरुखि अइखोइगिना खुरुमगदब मोंग असिना मोंग मनिदो लाइदो डाइरेक्ट कौथोकले हायरगा लाइ अदुगी मखोंग सोंगना खुरुमगदोरिबनी मरम अदुना कनासु उब यादबना अइना ngasi फावो खुरुमदना लाकबनी अदुबो हौजिक्ति हक्चांगसु खरा कलखटलबनिना अहिंग ngasiदा चतुना कौथोकलगा खुरुममुदब याद्रे असमना खलगा खोमैदो महाक्सु मफिमरो लोइसन्दुना लाइबुंग तमना लाखी महाना असमना लाइबुंग तम लाक मतमदा कनागुंबमा लाइबुंगदा संखिबदो खोमैना उहोरी मधु उबद खोमैदी थोइने हेना खंजलुदे लाइबुंगी माइबिसिंग अहिंग लेलिबा अमदी लाइबुंग अतुपु ngak सेलिबा मियुसिंग ओइरमगनि हाइदुना खंदोकलि अदुबु महागना परपर असुम चंगसिलुबददी लाइबुंग अतुकी मताइदा कनागुंबा मन लाइ सनबगी मवंगदा जगोइ सातुना अमदी करिगुंबा खरा तौरिबदो उबदगी खोमै तपना पाक्थरगा लाइबुंग अतुकी मनिंग लोमदा तपना तपना लाक्लगा तुमिन्ना कुल्लगा तौरिबदो करिलो हाइदुना येंखी मतौ असुमना खोमैना लुमदुना लेरिङै कुंजोना तौरिबा थबक अदो असुम असुम मयेक लाना उरक्ली मतम मरुदा कुंजोना खुनगी लाइबुंग अदुदा लेरिबा लाइ अदुपु कौथोकनबगिदमक्ता महाकना मखुट मसा तिंथोक्तुना जगोइ खुथेक तमलगा तमना तमना कौथोकलिबदो खोमैना उरी मदु उपदा खोमैना तौरिबा थबक अदु कुंजोनानि हाइबसे खंगलकपदगी महाक कुंजोगी मनाक्ता तमना तमना चंगसिलक्ली अदुमना महाकना चंगसिलक्पदा खुलगी लाइबुंग अदो तपना थोंग हांखिबगी खोंजल ताबदा खोमैना लाइबुंग लोमदा येंसलुबददी मुसिन मुना करिगुंबा मा थोरक्लिबदो खोमैसु उरी मधु उबदा खोमैना खंगली कुंजोना खुलगी लाई अदुपु महाकना कौथोकलगा सानखिगदौरे हाइबसी मतम मरुदा खोमैना कुंजोना तौरिबा थबक अदु फत्ते लेपु हाइबदो खंगहनगे हाइदुना महाक परपर कुंजोगे मनाक्ता चंगसिलुरे मतम मरुदा कुंजोना लेथोरकपदा कनागुंबा अमा महाकि मनाक्ता चंगसिलक्ले हाइबा खंगबदगी महाकना मदो कनानो हाइदुना येंगसिलुबददी खोमै ओइदुना लेरमले मतम अदुदा कुंजोना हिरम खुदिमक्ता महाकना अइबु येतुमदा लei हाइदुना कुंजो यामना साउना मकुत्ता लेवा अमा सोली अदुदुगा महाकना पोलम चेरम खरा थेनुना थमलिबा अदुगी मरक्ता यावरिबा थबी अमा महाकना मयाइ थेगांगता पोक लाउना थुदिखि अदुमना थबी अदुना लेवा मंत्र सोंदुना थुदिखिबा अदुदा खोमै खुदक्ता मख्वांग अदो तेकपगुम खंगना नादुना एस हाइरगा महाक लैमाइदा हाइथखि मसिदगिदी खोमैदो तपना तपना वाखल मांग भौरक्ले कुंजो परपर खोमैगे मनाक्ता संसिलक्लगा करी थोए हौजिक्ति नहांना अइगी हिरम खुदिमक्ता असुम जेतुंदा लेरिबसे करिगिनो करी नंग अइगी कोकता कोबिना थोमलगा नैना तौ हादुना तहोल्लिबनि ककायदना फै तांदुम सारे कौथोकलिबा लाई असि मंगोंदा ओइना थाजल्लमलगे थाजल्लमरोय अइना पुख्रगे अदुगा लाइबुंग ngasiदा महांगा लाई कौथोकपा लाकपदगी थबक असि तौख्रिबनि हादुना मंगोंदा बदनाम पीरगे खंगनिदना फै खोमैगी मकोक असि पुंचाइ चाहेलगे खंगनि असुमना कुंजोना खलगा मखुत्ता लेवा खरा सोलगा सुसु हादुना कामसल्ली अदुगा खोमैगी मनाक्ता संगसिललगा खोमैगी मकोकता मखुट अदुना सुरु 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 नोइख्री थाव तैबगुम अदुगी मतुंगदगिदी कुंजो मफम मरु थदोक्तुना महाक चटख्री मतमदी असुम हौखिबना मथंगी अयुक ओइसिलक्ली अयुकी पुंग अहुमुक खरा हेलक्पा अदुवाइता माइबा माइबी पुनम हौगतनरक मतमददी लाइबुंगी थोंग अदुसु हांगमली अदुगा लाइबुंग अदुगी मयाइदा खोमैना ज्ञान मांगलगा तारंबदु उबदा मयाम पुनमक कदोरबा जानो हादुना संसिनरक्तुना खोमैबु वखल लगनबा होनरी मसिदगिदी लाइगे थोरमदि तौदबा यादबनिना अमाइबसिंगदी इरुजा माइथजरगा पेनाया काइरोल सक्तुना लाई ताइनखि अदुबु अदुमना अमाइबसिंग अदुना पेनाया काइरोल सक्लुफदुदा मफम मरुता यामना साथीबा अखाक अराव अमति
ꯑꯀꯟꯕ ꯅꯣꯡꯂꯩ ꯅꯨꯡꯁꯤꯠ ꯀꯌꯥ ꯁꯤꯠꯄ ꯍꯧꯔꯛꯈꯤ ꯇꯧꯔꯛꯂꯤꯕ ꯃꯑꯣꯡ ꯑꯗꯨꯗ ꯂꯩꯀꯥꯏ ꯑꯗꯨꯒꯤ ꯃꯤꯌꯥꯝ ꯄꯨꯝꯅꯃꯛ ꯀꯔꯤꯅꯣ ꯉꯁꯥꯏ ꯃꯈꯩꯗꯤ ꯀꯩꯁꯨ ꯇꯧꯗ꯭ꯔꯒ ꯅꯣꯡꯉꯥꯜꯂꯝꯗꯥꯏ ꯑꯁꯤꯗ ꯑꯀꯟꯕ ꯅꯣꯡꯂꯩ ꯅꯨꯡꯁꯤꯠ ꯈꯨꯗꯛꯇ ꯇꯧꯁꯤꯜꯂꯛꯂꯤꯕꯁꯤꯕꯨ ꯍꯥꯏꯗꯨꯅ ꯃꯌꯥꯝ ꯃꯤꯄꯥꯏꯅꯔꯤ ngасai ahingdagi torokpasu nattaba yakairol hek sakpagi pena makhul tabaga torokliba mawong asibu karino haiduna mayami painari madugi matungdagi di matamdi asum masum hokri khomaisu gya lakle mahana gya lakam matamdadi mahaki koibada selungba amati laigi laipanaba amadi amaibi yauna koisallaka mangonda kari karino thabak mayama tawraga leirambadуда khomai mahana gyan tarakpada inga ngakchari matam aduda amaiba amana ibungo gi mingna kari kauba mafam masida kamdongna nangdi gyan manglaga leiramlibano wahang adu ta khomai khumpham khangdi kari haina khumgadabano khanduna koilei leiduna yengli adubu maha khumpham khangduna tapna haugalai araduga maha mayum lomda sakhinaba tawri maruda mayamna khomaibu ngai kho haiduna khamli aduga leibung asida na ha kaiduba laklamlibano haiduna hanna hangdari khomai khumpham khangduna mahak tumina dumak lei masidagi di mayam wa launakri madudi khomaina khulgi laibungda sanglaga laigi thabakta karigumba khara tawri masidagi di lai ngawraktuna ayuki matamda akanma nongnuchi sitpa akhak arau galodena haujik su leptri khulse mang taklaga ne haiduna mathang sandoknakri matam maruda mayamna hainari khomaina khulgi layado kokthoklaga sanrubudagidi mafam masida tawhidaba thabak mayam ama torokle haiduna khomaibu mayamna badanam pi horokle masidagidi khomai to khulgi committee na mahaku phajallaga mafam masida lengdan legadabani haiduna thamli matam maruta amaibi sing aduna khomaida karigidam kana hak laklam libano haiduna haujuk phawba hangbal leptri matam maruta khomaina aisu gyan tade khulgi layasna mahak mafam masta lau aibu kanbiru lau harpadigi ai lakhibani haiduna khumjalli adumna hainari ngai haujikti maibi leimang phamkri matam maruta amaibi aduna khullase awa maisa langlagani khulgi laibung masita leiriba layase kanagumba amaiba amana kokthoklaga sijinnakri maram aduna amaiba aduna mafam masita poraktuna thamjibo phawbadi khullasida misimina kunglagani turai irei silakani chawkhatpa ngamlaroi lekai khullase mi taba ngamdraba leibak ama haibato oiragani haiduna maibi aduna tengthana woduna kaptuna paujin pirakli wafam madu tarubadagi di mayamna khomaida hena chingnakri matam aduda khomaina aidi karimata khangdi haiduna hanjin khumlari adubu khomaida mayamna womsinduna nahana punamak tawribani haiduna mangoda sai thangwa amati mungunda phuba sai phaurakli layado hojuma buthurakuna khulgi laibung asida thamgadabani haiduna mayamna sairari masidigi makhoi khara chattuna amaiba kunjobu corona bagidamakta haibidagi amaiba kunjosu kaururi matam aruta amaiba kunjodi yamna harauna laibung aduta lakli mathamoida yamna harau jarabasu maithongda pakhat sanari kari haiba khungi laibung aduta leiba layadu amaiba amano huraduna sanakhre haiba karamba mathong chadaba machong pat naidaba amaiba none mapunsi ki chakhotpa ngamlaroi asumna hairaga sangsillegli aduduga itaw khomai nang oire ko kariro ri itaw na duk yamna phattaba thabak ama tawribudibo nati khungi laibung ngasi lokthok laga nahana karibu kanaga tawri gi kande laibung ngas leiriba laido azum laisasinu aduga ne itaw nangna tawge khaliba thabak ado aikhoi mayam da hayu nangna pamliba senpham ado aikhoi heta pigi paisa gi tamak oibra natragina lamgi damak to oiribra ha asingwado hayu ne wafam madu tabada khomaidi kunjoda yamna sauna yengli aduduga itaw kunjo mayamna aingoda chindrabasu asingba wari nang khanglibani aduna nahana thabak asigi tawriba thabak mayam asigi poloi nahana oigadoribani afa phata kudimak aingoda usin tawdunadi chatnaba yaroi karino ne itaw khomai aingoda mo onsallalibaduna ha nati nangi sibu thabak asida ai yawi haining libraba hai kande nangna tawriba thabakse khwaidagi phattaba thabakni aduna ne nahana kokthukriba layado nahana mu phajinga thabani karidabu sijinnage adana kokthuliribanu khangdine adumna hairakpaduta mayamnasu hoine karida sijinnage adanabu khungi layado kokthulibanu khangdi haidna sainarakli khomaidi hena ikai ba habto oire matam aduta khomaina
ꯐꯔꯦ ꯃꯌꯥꯝ ꯑꯗꯨ ꯑꯣꯏꯔꯕꯗꯤ ꯑꯩꯅ ꯂꯥꯏ ꯑꯗꯣ ꯁꯣꯏꯕꯗꯒꯤ ꯀꯧꯊꯣꯛꯂꯨꯔꯦ ꯑꯩꯁꯨ ꯒ꯭ꯌꯥꯟ ꯇꯥꯍꯧꯗ꯭ꯔꯦ ꯑꯩ ꯍꯧꯖꯤꯛ ꯂꯥꯏꯗꯣ ꯑꯃꯨꯛ ꯀꯧꯁꯟꯖꯒꯦ ꯃꯌꯥꯝ ꯈꯔ ꯍꯟꯗꯣꯛꯄꯤꯌꯨ ꯃꯤ ꯁꯣꯛꯀꯅꯤ ꯑꯗꯨꯝꯅ ꯍꯥꯏꯔꯛꯄꯗ ꯀꯨꯟꯖꯣꯅ ꯀꯔꯤꯅꯣꯅꯦ ꯃꯥꯅ ꯑꯃꯨꯛ ꯇꯧꯔꯛꯀꯗꯧꯔꯤꯕꯁꯤꯅ ꯃꯇꯝ ꯑꯗꯨꯗ ꯈꯣꯃꯩꯅ ꯃꯍꯥꯛꯀꯤ ꯄꯨꯜꯂꯤꯕꯁꯤꯡ ꯑꯗꯣ ꯊꯥꯗꯣꯛꯎ ꯍꯥꯏꯗꯨꯅ ꯊꯥꯗꯣꯛꯈ꯭ꯔꯦ ꯃꯗꯨꯒꯤ ꯃꯇꯨꯡꯗ ꯈꯣꯃꯩꯅ ꯂꯥꯏꯕꯨꯡ ꯑꯗꯨꯒꯤ ꯃꯌꯥꯏꯗ ꯆꯪꯁꯤꯟꯈ꯭ꯔꯤ ꯃꯗꯨꯒꯤ ꯃꯇꯨꯡꯗ ꯃꯍꯥꯛꯅ ꯇꯨꯃꯤꯟꯅ ꯂꯩꯋꯥ ꯑꯃ ꯁꯣꯜꯂꯤ ꯃꯗꯨꯒꯤ ꯃꯇꯨꯡ ꯃꯍꯥꯛꯅ ꯂꯩꯋꯥ ꯁꯣꯜꯂꯕ ꯃꯇꯨꯡꯗ ꯃꯍꯥꯛꯅ ꯇꯞꯅ ꯍꯧꯒꯠꯂꯛꯂꯒ ꯃꯐꯝ ꯑꯁꯤꯗ ꯏꯇꯥꯎ ꯁꯒꯣꯜ ꯅꯍꯥꯛ ꯂꯥꯛꯂꯣ ꯑꯗꯨꯒ ꯏꯕꯥꯅꯤ ꯃꯐꯝ ꯑꯁꯤꯗꯒꯤ ꯈꯨꯠꯂꯩ ꯊꯨꯅ ꯍꯟꯈ꯭ꯔꯁꯤ ꯍꯥꯏꯗꯨꯅ ꯀꯟꯅ ꯈꯣꯃꯩꯅ ꯂꯥꯎꯔꯨꯔꯤ ꯃꯇꯝ ꯑꯗꯨꯗ ꯃꯌꯥꯝꯅ ꯈꯣꯃꯩꯅ ꯇꯧꯔꯤꯕꯁꯤꯕꯨ ꯀꯔꯤꯅꯣ ꯍꯥꯏꯗꯨꯅ ꯇꯨꯃꯤꯟꯅ ꯂꯩ ꯑꯗꯨꯕꯨ ꯀꯨꯟꯖꯣꯗꯤ ꯈꯪꯂꯩ ꯈꯣꯃꯩꯁꯦ ꯆꯦꯟꯈꯤꯗꯧꯔꯦ ꯍꯥꯏꯕ ꯃꯇꯝ ꯑꯗꯨꯗ ꯀꯨꯟꯖꯣꯅ ꯃꯌꯥꯝꯗ ꯈꯣꯃꯩꯁꯦ ꯍꯧꯖꯤꯛ ꯈꯨꯗꯛꯇ ꯆꯦꯟꯈꯤꯗꯧꯔꯤ ꯃꯌꯥꯝ ꯆꯪꯗꯨꯅ ꯇꯥꯟꯅꯧ ꯍꯥꯏꯔꯛꯂꯤ ꯋꯥꯐꯝ ꯑꯗꯨ ꯇꯥꯕꯗ ꯈꯣꯃꯩꯅ ꯃꯍꯥꯛ ꯆꯦꯜꯍꯧꯗꯕ ꯌꯥꯗ꯭ꯔꯦ ꯈꯟꯗꯨꯅ ꯂꯥꯏꯕꯨꯡ ꯑꯗꯨꯒꯤ ꯃꯌꯥꯏꯔꯣꯝꯗꯒꯤ ꯃꯇꯥꯏꯔꯣꯝꯗ ꯆꯦꯟꯊꯣꯔꯛꯏ ꯈꯨꯗꯛ ꯑꯗꯨꯗ ꯃꯍꯥꯛꯀꯤ ꯁꯒꯣꯜꯁꯨ ꯆꯦꯟꯁꯤꯜꯂꯛꯂꯤ ꯃꯇꯝ ꯑꯗꯨꯗ ꯈꯣꯃꯩꯅ ꯁꯒꯣꯜ ꯑꯗꯨꯒꯤ ꯃꯅꯥꯛ ꯇꯝꯅ ꯆꯦꯟꯁꯤꯜꯂꯒ ꯁꯒꯣꯜ ꯑꯗꯨꯗ ꯈꯣꯡꯂꯩ ꯊꯨꯅ ꯀꯥꯈꯠꯈ꯭ꯔꯤ ꯃꯁꯤꯗꯒꯤꯗꯤ ꯁꯒꯣꯜ ꯑꯗꯣ ꯃꯁꯥ ꯐꯟꯗꯣꯛꯇꯨꯅ ꯄꯥꯏꯔꯒ ꯆꯠꯈ꯭ꯔꯤ ꯃꯗꯨ ꯎꯕꯗ ꯃꯌꯥꯝ ꯄꯨꯝꯅꯃꯛꯇꯤ ꯄꯨꯡꯉꯛ ꯉꯛꯍꯧꯔꯤ ꯁꯒꯣꯜ ꯑꯗꯨꯅ ꯄꯥꯏꯔꯒ ꯆꯠꯈꯤꯕ ꯑꯗꯨꯗ ꯃꯁꯤꯗꯒꯤꯗꯤ ꯀꯨꯟꯖꯣꯅ ꯑꯣ ꯏꯇꯥꯎ ꯈꯣꯃꯩꯅ ꯌꯧꯅꯤꯡꯕ ꯂꯝ ꯌꯧꯕ ꯉꯝꯂꯤꯕꯁꯤꯗꯤ ꯃꯍꯥꯛꯀꯤ ꯁꯒꯣꯜ ꯑꯄꯥꯏꯕꯤꯁꯤ ꯂꯩꯕꯅꯤꯗꯅ ꯑꯗꯨꯗꯤ ꯍꯧꯖꯤꯛ ꯀꯔꯤ ꯇꯧꯕ ꯇꯥꯏ ꯑꯁꯨꯝꯅ ꯀꯨꯟꯖꯣꯅ ꯋꯥꯈꯜ ꯇꯧꯔꯤꯉꯩ ꯃꯌꯥꯝ ꯈꯨꯜꯒꯤ ꯃꯤꯌꯥꯝ ꯑꯗꯣ ꯀꯣꯏꯂꯥꯡ ꯂꯥꯎꯅꯔꯛꯂꯤ ꯈꯣꯃꯩꯅ ꯈꯨꯜ ꯑꯁꯤꯗ ꯇꯧꯔꯤꯕ ꯊꯕꯛ ꯑꯁꯤ ꯉꯥꯛꯄꯤꯐꯝ ꯊꯣꯛꯇ꯭ꯔꯕ ꯃꯔꯥꯜ ꯑꯃꯅꯤ ꯃꯔꯝ ꯑꯗꯨꯅ ꯃꯍꯥꯛ ꯈꯨꯜ ꯑꯁꯤꯗ ꯑꯃꯨꯛ ꯍꯟꯅ ꯆꯪꯉꯛꯄ ꯌꯥꯗꯅꯕ ꯃꯍꯥꯛꯄꯨ ꯇꯥꯟꯊꯣꯛꯂꯕꯅꯤ ꯍꯥꯏꯗꯨꯅ ꯃꯌꯥꯝꯅ ꯂꯥꯎꯅꯈꯠꯂꯛꯂꯤ ꯑꯗꯨꯕꯨ ꯀꯨꯟꯖꯣꯅ ꯇꯧꯔꯤꯕ ꯊꯕꯛ ꯑꯁꯤ ꯃꯇꯝ ꯑꯃꯗ ꯃꯍꯥꯛꯅ ꯇꯧꯔꯤꯕꯅ ꯍꯥꯏꯕꯁꯦ ꯁꯣꯏꯗꯅ ꯈꯣꯃꯩꯅ ꯈꯪꯍꯜꯂꯛꯈꯤꯒꯅꯤ ꯃꯔꯝ ꯑꯗꯨꯅ ꯃꯍꯥꯛ ꯀꯩꯗꯧꯁꯤꯒꯦ ꯍꯥꯏꯗꯨꯅ ꯋꯥꯈꯜ ꯇꯧꯔꯤ ꯑꯁꯨꯝꯅ ꯋꯥꯈꯜ ꯇꯧꯔꯤꯉꯩ ꯈꯨꯜꯒꯤ ꯁꯦꯂꯨꯡꯕ ꯑꯃꯗꯤ ꯂꯩꯄꯥꯟꯅꯕꯁꯤꯡꯗꯣ ꯆꯪꯁꯤꯜꯂꯛꯂꯒ ꯀꯨꯟꯖꯣꯗ ꯏꯕꯨꯡꯉꯣ ꯀꯨꯟꯖꯣ ꯍꯣꯏ ꯈꯨꯔꯥ ꯃꯥꯅꯦ ꯑꯗꯨꯝꯅ ꯇꯧꯒꯗꯕꯅꯤ ꯀꯔꯤꯅꯣ 이붕어 군소 ꯑꯩꯈꯣꯏꯗꯤ ꯋꯥ ꯑꯃꯇ ꯉꯥꯡꯗ꯭ꯔꯤ ꯀꯔꯤꯅꯣ ꯅꯍꯥꯛꯅ ꯈꯨꯝꯂꯤꯕꯗꯨꯕꯣ ꯃꯌꯥꯝ ꯑꯩꯁꯤ ꯈꯣꯃꯩꯅ ꯑꯁꯨꯝꯅ ꯅꯝꯊꯥꯛ ꯇꯧꯔꯝꯂꯒ ꯆꯠꯈꯤꯕ ꯑꯁꯤꯗ ꯀꯔꯤ ꯇꯧꯁꯤꯒꯦ ꯍꯥꯏꯗꯨꯅ ꯋꯥꯈꯜ ꯈꯜꯂꯨꯔꯦ ꯃꯌꯥꯝ ꯀꯔꯤ ꯇꯥꯟꯅꯁꯤ ꯍꯥꯏꯕ ꯇꯥꯟꯅꯕ ꯍꯥꯏꯕꯕꯨ ꯈꯣꯃꯩꯅ ꯀꯧꯊꯣꯛꯂꯝꯂꯕ ꯂꯥꯏ ꯑꯁꯤꯅ ꯂꯩꯀꯥꯏ ꯑꯁꯤꯗ ꯀꯔꯤ ꯀꯝꯗꯧꯔꯛꯀꯗꯕ ꯍꯥꯏꯕꯗꯨ ꯑꯃꯨꯛꯇ ꯆꯨꯝꯃꯤ ꯈꯣꯃꯩꯅ ꯀꯧꯊꯣꯛꯂꯝꯂꯤꯕ ꯂꯥꯏ ꯑꯁꯤꯗꯤ ꯏꯆꯝ ꯆꯝꯕ ꯂꯥꯏ ꯑꯃ ꯅꯠꯇꯦ ꯎꯃꯪ ꯂꯥꯏꯅꯤ ꯎꯃꯪ ꯂꯥꯏ ꯍꯥꯏꯕꯁꯤꯗꯤ ꯑꯃꯔꯣꯝꯗ ꯍꯤꯡꯆꯥꯕ ꯃꯈꯜ ꯑꯃꯅꯤꯗꯣ ꯃꯉꯣꯟꯗ ꯈꯨꯟꯖꯥꯎ ꯂꯩꯆꯥꯎꯅꯕ ꯈꯨꯟꯂꯥꯏ ꯍꯔꯥꯎꯔꯨꯕ꯭ꯔꯥ ꯍꯥꯏꯕꯕꯨ ꯑꯩꯈꯣꯏꯗ ꯑꯣꯟꯁꯤꯜꯂꯛꯇꯨꯅ ꯑꯋꯥ ꯑꯅꯥ ꯇꯥꯔꯛꯀꯗꯧꯔꯤꯕꯅꯤ ꯃꯔꯝ ꯑꯗꯨꯅ ꯈꯣꯃꯩꯅ ꯀꯧꯊꯣꯛꯂꯨꯔꯤꯕ ꯂꯥꯏ ꯑꯁꯤ ꯑꯃꯨꯛ ꯅꯧꯅ ꯑꯩꯈꯣꯏꯅ ꯀꯧꯁꯤꯜꯂꯒ ꯐꯥꯖꯤꯜꯂꯒ ꯍꯥꯏꯕꯗꯤ ꯃꯍꯥꯛꯀꯤ ꯃꯍꯟꯐꯝꯗ ꯃꯇꯤꯐꯝꯗ ꯇꯦꯍꯟꯗ꯭ꯔꯕꯗꯤ ꯂꯩꯀꯥꯏ ꯈꯨꯜ ꯑꯁꯤꯒꯤ ꯃꯤ ꯄꯨꯝꯅꯃꯛꯁꯤ ꯅꯣꯡꯃ ꯀꯥꯡꯗ꯭ꯔ ꯃꯤꯁꯤ ꯃꯤꯅꯥ ꯊꯣꯛꯀꯗꯧꯔꯤꯕꯅꯤ ꯑꯀꯤ ꯑꯈꯪ ꯀꯌా ꯑꯃꯁꯨ ꯅꯪꯒꯗꯧꯔꯤꯕꯅꯤ ꯃꯔꯝ ꯑꯗꯨꯅ ꯀꯔꯤ ꯀꯝꯗꯧꯁꯤꯒꯦ ꯍꯥꯏꯕꯗꯨ ꯑꯃꯥꯏꯕ ꯂꯩꯔꯤꯕꯁꯤꯡ ꯑꯁꯤꯒ ꯑꯃꯨꯛꯇꯪ ꯇꯥꯟꯅꯖꯈꯤꯒꯦ ꯑꯗꯨꯝꯅ ꯍꯥꯏꯔꯛꯄꯗ ꯂꯥꯏꯕꯨꯡ ꯑꯗꯨꯗ ꯂꯩꯔꯤꯕ ꯑꯃꯥꯏꯕ ꯑꯃꯅ ꯂꯥꯏꯕꯨꯡ ꯑꯁꯤꯗ ꯂꯩꯔꯤꯕ ꯈꯨꯌꯨꯝ ꯂꯥꯏ ꯑꯗꯨꯅ ꯃꯄꯥꯜ ꯊꯣꯛꯇꯨꯅ ꯆꯠꯈ꯭ꯔꯕꯅꯤ나 ꯍꯥꯏꯕꯗꯤ ꯀꯅꯥꯒꯨꯝꯕ ꯑꯃꯅ ꯐꯥꯖꯤꯟꯗꯨꯅ ꯊꯝꯂꯤꯕꯅꯤꯅ ꯐꯥꯖꯤꯜꯂꯤꯕ ꯃꯤꯁꯛ ꯑꯗꯨꯅ ꯊꯥꯗꯣꯔꯛꯇ꯭ꯔꯤꯕ ꯐꯥꯎꯕꯗꯤ ꯂꯥꯏ ꯀꯧꯁꯤꯜꯂꯨꯕ ꯌꯥꯔꯣꯏ ꯍꯥꯏꯕꯗꯤ ꯃꯗꯣ ꯐꯥꯖꯤꯜꯂꯒ ꯂꯩꯔꯤꯕꯅꯤꯅ ꯑꯗꯨꯅ ꯐꯥꯖꯤꯜꯂꯤꯕ ꯑꯃꯥꯏꯕ ꯑꯗꯨꯅ ꯊꯥꯗꯣꯛꯄꯤꯔꯛꯂꯕꯗꯤ ꯌꯥꯝꯅ ꯅꯨꯡꯉꯥꯏꯒꯅꯤ ꯑꯩꯈꯣꯏꯅ ꯀꯧꯁꯤꯜꯂꯒ ꯊꯝꯕ ꯌꯥꯒꯅꯤ ꯐꯥꯖꯤꯜꯂꯤꯕꯗꯨ ꯑꯩꯈꯣꯏꯅ ꯂꯧꯊꯣꯛꯄ ꯉꯝꯂꯕꯗꯤ ꯈ꯭ꯋꯥꯏꯗꯒꯤ ꯍꯦꯟꯅ ꯐꯔꯦ ꯑꯗꯨꯝꯅ ꯍꯥꯏꯔꯛꯄꯗ ꯃꯌꯥꯝꯁꯤꯡ ꯑꯗꯨꯅ ꯀꯨꯟꯖꯣꯗ ꯑꯣꯟꯁꯤꯟꯗꯨꯅ 이붕어 ꯀꯨꯟꯖꯣ ꯐꯥꯖꯤꯜꯂꯤꯕ ꯑꯗꯨꯕꯨ ꯅꯍꯥꯛꯅ ꯊꯥꯗꯣꯛꯄ ꯉꯝꯒꯗ꯭ꯔꯥ 마기 코마이 하이브두나 깨야묵 잠나 하이레다나 하 이붕어 군조가디 잉르루보다 마학디 얌나 소타그라바 미니 아둠나 하이락보다 군조나 노나디 캉디바 아이기 따오 코마이시 마마ang 탁다 마가 이가 깨락하나 란팅나키바 레이라바니 마tam마두다 마학나 아이시 아두막 마이티바 삐로다 레이크라바니 adubu lekai mi di so andabida khomai bu awa phamda tahalagi aina hana khaluriba lekai mi sindasu awa ba tahalaga tare chenja tan gi khaluba dumadi toklagi phare dilli be miya masida wafam mase hojik haudu horage asumna khallaga kunjona mayam sing ahal sing da hairekli mayam punamak tabiu khomaina hojik phajinduna thamliba khulgi layasi aina lokthok jaba sojana ngamjagani adubu katkadaba polam jeram khadi leiri aduga karigumbada polam jeram singasi kalhodaba taragati awa phamda tagadoribani
ꯈꯨꯜꯒꯤ ꯃꯤꯌꯥꯝ ꯑꯁꯤ ꯑꯇꯣꯞꯄ ꯈꯨꯜ ꯑꯃꯗ ꯍꯣꯡꯈ꯭ꯔꯕꯁꯨ ꯅꯣꯡꯃ ꯀꯥꯡꯗꯅ ꯃꯊꯪ ꯃꯊꯪ ꯁꯤꯔꯛꯀꯗꯧꯔꯤꯕꯅꯤ ꯃꯔꯝ ꯑꯗꯨꯅ ꯃꯤꯁꯤ ꯃꯤꯅꯥ ꯊꯣꯛꯇ꯭ꯔꯤꯉꯩ ꯑꯩꯅ ꯈꯣꯃꯩꯒꯤ ꯃꯅꯥꯛꯇ ꯐꯥꯖꯤꯟꯗꯨꯅ ꯊꯝꯂꯤꯕ ꯈꯣꯏꯌꯨꯝ ꯂꯥꯏ ꯑꯁꯤꯕꯨ ꯑꯩꯅ ꯁꯣꯏꯗꯅ ꯊꯥꯗꯣꯛꯆꯒꯦ 이붕어 군조 그리 뽀름 제럼 짱가니 낭나 쾌럼바시디 아땅 뽀짬 짱바니다 어팜마도 따바도 군조 ꯉꯥꯏꯍꯥꯛ ꯈꯜꯂꯒ ꯍꯣꯏ ꯑꯩꯅ ꯆꯪꯍꯜꯂꯤꯕ ꯄꯣꯠꯁꯤ ꯆꯪꯗꯕ ꯌꯥꯗ꯭ꯔꯗꯅ ꯆꯪꯍꯜꯂꯤꯕꯅꯤ ꯐꯔꯦ ꯑꯩ ꯃꯊꯪ ꯍꯥꯏꯖꯔꯛꯂꯒꯦ ꯈ꯭ꯋꯥꯏꯒꯤ ꯑꯍꯥꯟꯕꯗ ꯎꯆꯦꯛꯀꯤ ꯃꯔꯨꯝ ꯑꯃ ꯆꯪꯒꯅꯤ ꯍꯥꯏꯔꯤꯕ ꯎꯆꯦꯛ ꯑꯁꯤ ꯁꯦꯟꯗ꯭ꯔꯥꯡ ꯑꯉꯧꯕꯒꯤ ꯃꯔꯨꯝ ꯑꯣꯏꯒꯗꯕꯅꯤ ꯀꯔꯤ ꯁꯦꯟꯗ꯭ꯔꯥꯡ ꯑꯉꯧꯕꯒꯤ ꯃꯔꯨꯝ ꯍꯣꯏ ꯁꯦꯟꯗ꯭ꯔꯥꯡ ꯑꯉꯧꯕꯒꯤ ꯃꯔꯨꯝ ꯑꯗꯨꯒꯤꯁꯨ ꯃꯊꯛꯇ ꯑꯇꯩꯒꯤ ꯄꯣꯠꯂꯝ ꯆꯩꯔꯝ ꯀꯌꯥ ꯑꯃꯁꯨ ꯆꯪꯂꯛꯀꯅꯤ ꯑꯗꯨꯒ ꯀꯦꯇꯨꯀꯤꯒꯤ ꯂꯩ ꯑꯃꯁꯨ ꯆꯪꯒꯅꯤ ꯑꯗꯨꯁꯨ ꯑꯉꯧꯕ ꯑꯣꯏꯒꯗꯕꯅꯤ ꯀꯦꯇꯨꯀꯤꯒꯤ ꯂꯩꯗꯤ ꯍꯪꯒꯄꯥꯜ ꯃꯆꯨꯅꯤ ꯑꯗꯨꯒ ꯃꯇꯧ ꯀꯔꯝꯅ ꯑꯉꯧꯕ ꯊꯤꯔꯨꯒꯗꯧꯔꯤꯕꯅꯣ 이붕어 군조 나하나 하리의 뿔럼싱시디 아땅바 ngaktani ꯑꯩꯈꯣꯏꯅ ꯊꯤꯕꯗꯗꯤ ꯐꯪꯉꯣꯏ ꯆꯨꯝꯃꯤ ꯃꯌꯥꯝꯅ ꯍꯥꯏꯕꯤꯔꯤꯕ ꯑꯗꯨꯕꯨ ꯑꯩꯅꯗꯤ ꯏꯂꯥꯏ ꯂꯥꯏꯅ ꯄꯨꯊꯣꯛꯄ ꯉꯝꯕ ꯉꯥꯛꯇꯅꯤ ꯑꯗꯨꯕꯨ ꯄꯩꯁꯥ ꯌꯥꯝꯅ ꯆꯥꯎꯕꯒꯤ ꯋꯥꯅꯤ ꯋꯥꯐꯝ ꯑꯗꯨ ꯇꯥꯕꯗ ꯃꯌꯥꯝꯅ ꯈꯪꯂꯦ ꯀꯨꯟꯖꯣꯒꯤꯁꯦ ꯁꯦꯟꯁꯨ ꯇꯥꯜꯍꯧꯒꯦ ꯈꯜꯂꯤꯕꯅꯤ ꯍꯥꯏꯕꯁꯤ ꯑꯗꯨꯕꯨ ꯈꯨꯜ ꯑꯁꯤꯗ ꯂꯩꯔꯤꯕ ꯃꯤꯁꯤꯡꯁꯦ ꯁꯣꯛꯇꯅꯕꯒꯤꯗꯃꯛ ꯃꯤꯁꯤ ꯃꯤꯅꯥꯏ ꯌꯥꯎꯗꯅꯕꯒꯤꯗꯃꯛꯇ 이붕어 군조ꯅ ꯊꯣꯛꯄ ꯍꯥꯏꯔꯤꯕ ꯆꯪꯒꯗꯕ ꯄꯣꯠꯂꯝꯁꯤꯡꯁꯦ ꯂꯣꯏꯅꯃꯛ ꯂꯥꯡꯕꯤꯔꯣ ꯑꯗꯨꯒ ꯑꯔꯥꯏꯕ ꯀꯣꯕꯤ ꯀꯣꯅꯥꯏ ꯑꯃꯗꯤ ꯑꯊꯦꯟꯄꯣꯠ ꯀꯥꯒꯗꯕ ꯊꯕꯤ ꯃꯥꯏꯔꯦꯟ ꯇꯣꯔꯕꯣꯠꯅ ꯆꯤꯡꯕꯗꯨꯗꯤ ꯑꯩꯈꯣꯏꯅ ꯂꯥꯡꯖꯔꯒꯦ ꯑꯗꯨꯝꯅ ꯍꯥꯏꯔꯛꯄꯗ ꯀꯨꯟꯖꯣꯅ ꯍꯣꯏ ꯌꯥꯝꯅ ꯅꯨꯡꯉꯥꯏꯖꯔꯦ ꯑꯗꯨꯗꯤ ꯑꯩꯉꯣꯟꯗ 8 ꯁꯦꯟꯖꯥ ꯍꯥꯟꯅ ꯈꯔ ꯄꯤꯕꯤꯕ ꯇꯥꯕꯅꯤ ꯍꯥꯏꯔꯤꯕ 8 ꯁꯦꯟꯖꯥ ꯑꯗꯨ ꯄꯨꯔꯒ ꯑꯩꯅ ꯑꯇꯣꯞꯄ ꯂꯝꯗ ꯆꯠꯂꯒ ꯄꯣꯠꯂꯝꯁꯤꯡꯗꯣ ꯂꯩꯔꯨꯒꯗꯧꯔꯤꯕꯅꯤ ꯊꯤꯔꯨꯒꯗꯧꯔꯤꯕꯅꯤ 이붕어 군조 ꯄꯩꯁꯥꯗꯤ ꯀꯌꯥꯃꯨꯛ ꯌꯥꯝꯅ ꯆꯪꯒꯅꯤ ꯀꯩꯁꯨ ꯌꯥꯝꯅ ꯆꯪꯂꯣꯏ ꯌꯥꯝꯂꯕꯗ ꯂꯨꯄꯥ 100-200 ꯃꯨꯛꯇꯤ ꯆꯪꯂꯒꯅꯤ ꯀꯔꯤ ꯂꯨꯄꯥ 100-200 ꯄꯤꯕ ꯇꯥꯔꯦꯗꯅ ꯑꯗꯣ 이붕어 군조 ꯀꯔꯤꯒꯤꯅꯣꯅꯦ ꯅꯪꯒꯤ ꯅꯇꯥꯎ ꯈꯣꯃꯩꯅ ꯍꯟꯗꯛ ꯇꯧꯔꯤꯕꯁꯤꯕꯣ ꯀꯔꯤꯒꯤꯅꯣ ꯃꯥꯅ ꯈꯨꯜꯒꯤ ꯂꯩꯕꯨꯡ ꯑꯁꯤꯗ ꯂꯩꯕ ꯂꯥꯏ ꯑꯁꯤꯕꯨ ꯍꯨꯔꯥꯟꯗꯨꯅ ꯄꯨꯔꯤꯕꯁꯤꯕꯣ ꯃꯌꯥꯝ ꯇꯥꯕꯤꯌꯨ ꯈꯣꯃꯩ ꯍꯥꯏꯔꯤꯕ ꯏꯃꯥꯟꯅꯕꯁꯤ ꯏꯃꯥꯟꯅꯕꯅꯦꯒ ꯍꯥꯏꯅꯤꯡꯗꯦ ꯃꯍꯥꯛꯁꯤ ꯃꯕꯨꯛꯆꯦꯜ ꯌꯥꯝꯅ ꯄꯤꯛꯄ ꯈ꯭ꯋꯥꯏꯗꯒꯤ ꯐꯠꯇꯕ ꯃꯤꯁꯛ ꯑꯃꯅꯤ ꯃꯍꯥꯛꯅ ꯍꯟꯗꯛ ꯑꯁꯤ ꯃꯍꯥꯛꯁꯨ ꯃꯍꯩ ꯈꯔ ꯍꯩ ꯍꯥꯏꯕꯗꯨ ꯎꯠꯅꯤꯡꯗꯨꯅ ꯇꯧꯔꯤꯕꯅꯤ ꯈꯨꯟꯒꯤ ꯃꯤꯌꯥꯝꯅ ꯑꯩꯕꯨ ꯊꯥꯖꯗꯨꯅ ꯈꯨꯜꯒꯤ ꯂꯥꯏꯒꯤ ꯊꯧꯔꯝ ꯑꯁꯤꯗ ꯑꯩꯕꯨ ꯁꯔꯨꯛ ꯌꯥꯍꯟꯗꯨꯅ ꯑꯩꯕꯨ ꯑꯃꯥꯏꯕ ꯑꯃ ꯑꯣꯏꯅ ꯍꯥꯞꯄꯤꯗꯅ ꯂꯥꯏ ꯀꯩꯇꯤꯟꯒꯤ ꯈꯔ ꯇꯧꯍꯟꯕ ꯑꯁꯤꯗ ꯃꯍꯥꯛꯀꯤ ꯃꯊꯃꯣꯏꯗ ꯄ꯭ꯔꯣꯛ ꯆꯥꯛꯅ ꯀꯜꯂꯛꯆꯔꯤ ꯃꯇꯝ ꯑꯗꯨꯗ ꯃꯍꯥꯛꯅ ꯑꯩꯕꯨ ꯃꯥꯏꯊꯤꯅꯕ ꯑꯩꯕꯨ ꯐꯠꯇꯕ ꯑꯩꯅ ꯇꯧꯕꯗꯒꯤ ꯈꯨꯟꯖꯥꯎ ꯂꯩꯆꯥꯎꯅꯕꯒꯤ ꯃꯍꯨꯠꯇ ꯃꯌꯥꯝꯁꯤꯡ ꯑꯁꯤ ꯃꯤꯁꯤ ꯃꯤꯅꯥ ꯅꯪꯍꯜꯂꯕꯗꯤ ꯑꯩ ꯃꯥꯏꯊꯤꯔꯦꯗꯅ ꯑꯩꯕꯨꯁꯨ ꯕꯗꯅꯥꯝ ꯆꯥꯔꯦꯗꯅ ꯑꯗꯨꯒꯤ ꯕꯗꯅꯥꯝ ꯆꯥꯔꯅꯕꯒꯤꯗꯃꯛꯇ ꯃꯍꯥꯛꯅ ꯂꯥꯏ ꯑꯁꯤ ꯀꯧꯊꯣꯛꯂꯒ ꯊꯧꯋꯥꯏꯒꯤ ꯁꯤꯜꯂꯤꯕ ꯊꯧꯔꯥꯡꯅꯤ ꯃꯕꯨꯛ ꯐꯠꯈꯤꯗ꯭ꯔꯕ ꯈꯣꯃꯩꯅꯤ ꯋꯥꯅꯤ ꯑꯗꯨꯝꯅ ꯍꯥꯏꯔꯛꯄꯗ ꯃꯌꯥꯝꯅ 이붕어나 ꯑꯩꯈꯣꯏ ꯃꯌꯥꯝꯗ ꯃꯇꯦꯡ ꯄꯥꯡꯕ ꯑꯣꯏꯅ ꯂꯥꯏ ꯇꯤꯟꯒꯤ ꯊꯕꯛ ꯈꯔ ꯇꯧꯕꯁꯤꯗ ꯃꯍꯥꯛꯇꯤ ꯀꯜꯂꯛꯇꯅ ꯈꯨꯟꯒꯤ ꯂꯥꯏ ꯑꯗꯨ ꯀꯧꯊꯣꯛꯂꯒ ꯃꯍꯥꯛꯅ ꯑꯩꯈꯣꯏꯕꯨ ꯑꯋꯥ ꯑꯅꯥ ꯇꯥꯍꯟꯒꯗꯕꯒꯤ ꯍꯣꯠꯅꯔꯤ ꯋꯥ ꯑꯣꯏꯔꯦ ꯍꯣꯏ ꯑꯗꯨꯃꯥꯏꯅ ꯃꯍꯥꯛꯅ ꯇꯧꯕ ꯖꯥꯠꯅꯤ ꯑꯗꯨꯕꯨ ꯃꯌꯥꯝ ꯀꯔꯤꯁꯨ ꯈꯟꯕꯤꯔꯨꯒꯅꯨ ꯃꯍꯥꯛꯅ ꯐꯥꯖꯤꯜꯂꯤꯕ ꯂꯥꯏꯗꯣ ꯑꯩꯅ ꯈꯨꯗꯛꯇ ꯍꯟꯗꯣꯛꯆꯒꯦ ꯑꯁꯨꯝꯅ ꯍꯥꯏꯔꯝꯂꯒ ꯀꯨꯟꯖꯣꯅ ꯃꯍꯥꯛꯀꯤ ꯁꯒꯣꯜ ꯑꯗꯨꯁꯨ ꯃꯍꯥꯛꯅ ꯀꯧꯈ꯭ꯔꯦ ꯁꯒꯣꯜ ꯑꯗꯣ ꯃꯍꯥꯛꯀꯤ ꯃꯅꯥꯛꯇ ꯂꯩꯔꯤꯕ ꯁꯒꯣꯜꯅꯤ ꯑꯗꯨꯕꯨ ꯃꯍꯥꯛꯅ ꯃꯌꯥꯝꯒꯤ ꯃꯃꯥꯡꯗ ꯃꯍꯥꯛꯀꯤꯁꯨ ꯍꯥꯏꯅ ꯇꯥꯟꯅꯕ ꯌꯥꯕ ꯁꯒꯣꯜ ꯑꯃ ꯂꯩ ꯍꯥꯏꯕꯗꯣ ꯃꯍꯥꯛꯅ ꯈꯪꯍꯟꯅꯤꯡꯗꯨꯅ ꯀꯧꯕ ꯁꯥꯗꯨꯅ ꯃꯍꯥꯛꯀꯤ ꯃꯅꯥꯛꯇ ꯀꯧꯁꯤꯜꯂꯤꯕꯅꯤ ꯃꯇꯝ ꯑꯗꯨꯗ ꯃꯌꯥꯝꯅ ꯐꯔꯦ 이붕어 군조 ꯅꯍꯥꯛꯅ ꯄꯤꯌꯨ ꯍꯥꯏꯕ 8 ꯁꯦꯟꯖꯥꯗꯣ ꯑꯩꯈꯣꯏ ꯄꯤꯔꯒꯦ ꯑꯗꯨꯒ ꯄꯣꯠꯂꯝ ꯆꯩꯔꯝꯁꯤꯡꯗꯨ ꯑꯊꯨꯕ ꯃꯇꯝꯗ ꯄꯣꯔꯛꯇꯨꯅ ꯂꯩꯕꯨꯡꯗ ꯀꯠꯂꯒ ꯇꯧꯔꯤꯕ ꯊꯕꯛꯁꯤ ꯈꯔ ꯊꯨꯅ ꯂꯣꯏꯁꯤꯟꯅꯕ ꯇꯧꯁꯤ ꯑꯗꯨꯝꯅ ꯃꯌꯥꯝꯅ ꯍꯥꯏꯔꯛꯄꯗꯨꯗ ꯀꯨꯟꯖꯣꯅ ꯃꯌꯥꯝ ꯑꯊꯨꯕꯗ ꯂꯣꯏꯁꯤꯟꯒꯗꯧꯔꯤꯕꯅꯤ ꯑꯗꯨꯒ ꯂꯥꯏ ꯍꯔꯥꯎꯕꯗꯤ ꯑꯗꯨꯃꯛ ꯍꯔꯥꯎꯕꯤꯌꯨ ꯃꯍꯥꯛꯅ ꯂꯥꯏ ꯂꯧꯊꯣꯛꯈ꯭ꯔꯕꯁꯨ ꯃꯐꯝ ꯑꯁꯤꯗ ꯂꯥꯏꯒꯤ ꯃꯃꯤ ꯑꯃꯗꯤ ꯂꯩꯍꯧꯔꯤꯕꯅꯤ ꯑꯗꯨꯅ ꯂꯥꯏ ꯍꯔꯥꯎꯕꯗꯤ ꯂꯦꯞꯄ ꯌꯥꯔꯣꯏ ꯑꯗꯨꯒ ꯃꯁꯦ ꯈꯔꯗꯤ ꯀꯨꯏꯅ ꯁꯥꯡꯊꯅ ꯍꯔꯥꯎꯔꯒꯅꯤ ꯑꯁꯨꯝꯅ ꯍꯥꯏꯔꯝꯂꯒ ꯀꯨꯟꯖꯣ ꯂꯥꯏꯒꯤ ꯊꯧꯔꯝ ꯑꯗꯨꯗ ꯆꯪꯒꯗꯕ ꯂꯥꯏ ꯈꯣꯏꯔꯝꯕꯗ ꯆꯪꯒꯗꯕ ꯄꯣꯠꯂꯝꯁꯤꯡ ꯑꯗꯣ ꯊꯤꯔꯨꯒꯗꯧꯔꯤ ꯍꯥꯏꯗꯨꯅ ꯆꯠꯈ꯭ꯔꯦ ꯃꯁꯤꯗꯒꯤꯗꯤ ꯃꯌꯥꯝꯗ ꯃꯍꯥꯛꯅ ꯅꯨꯡꯗꯥꯡ ꯋꯥꯏꯔꯝꯗꯨ ꯑꯩ 8 ꯁꯦꯟꯖꯥꯗꯨ ꯂꯧꯕ ꯂꯥꯛꯆꯒꯦ ꯃꯌꯥꯝ ꯈꯥꯏꯒꯠꯅꯕꯤꯔꯝꯃꯨ ꯑꯁꯨꯝꯅ ꯍꯥꯏꯕꯗꯒꯤ ꯃꯌꯥꯝꯁꯨ ꯃꯊꯥ ꯁꯥꯅ ꯂꯩꯍꯧꯔꯤ ꯀꯨꯟꯖꯣ ꯌꯥꯝꯅ ꯅꯨꯡꯉꯥꯏꯅ ꯃꯌꯨꯝ ꯌꯧꯔꯛꯂꯦ ꯑꯗꯨꯒ ꯃꯍꯥꯛ ꯄꯩꯁꯥ ꯌꯥꯝꯅ ꯄꯥꯏꯕ ꯃꯤꯁꯛ ꯑꯃ ꯑꯣꯏꯔꯒꯅꯤ ꯍꯥꯏꯗꯨꯅ ꯌꯥꯝꯅ ꯍꯔꯥꯎꯗꯨꯅ ꯂꯩꯔꯤ ꯃꯇꯝ ꯑꯗꯨꯗ ꯀꯨꯟꯖꯣꯒꯤ ꯃꯅꯥꯛꯇ ꯎꯆꯦꯛ ꯑꯃ ꯄꯥꯏꯔꯛꯇꯨꯅ
ꯃꯍꯥꯛꯀꯤ ꯃꯃꯥꯡꯗ ꯍꯧꯔꯤꯕ ꯎ ꯄꯥꯝꯕꯤ ꯑꯗꯨꯗ ꯇꯣꯡꯂꯔꯤ ꯃꯇꯝ ꯑꯗꯨꯗ ꯀꯨꯟꯖꯣꯅ ꯃꯁꯤꯗ ꯂꯥꯛꯂꯤꯕ ꯎꯆꯦꯛꯁꯤ ꯑꯩꯅ ꯃꯔꯛꯇ ꯍꯦꯛ ꯍꯦꯛ ꯎꯈ꯭ꯔꯦ ꯃꯁꯤꯒꯤ ꯎꯆꯦꯛꯁꯤꯅ ꯑꯩꯒꯤ ꯏꯅꯥꯛꯇ ꯂꯥꯛꯇꯨꯅ ꯍꯦꯛ ꯍꯦꯛ ꯇꯣꯡꯂꯤꯕꯁꯤ ꯀꯔꯤꯒꯤꯅꯣ ꯃꯔꯝ ꯑꯃꯗꯤ ꯁꯣꯏꯗꯅ ꯂꯩꯔꯝꯒꯅꯤ ꯑꯩꯒꯤ ꯂꯩꯋꯥ ꯃꯟꯇ꯭ꯔꯅ ꯌꯦꯡꯕꯗꯁꯨ ꯃꯁꯤ ꯁꯨꯈꯪ ꯈꯪꯕ ꯉꯝꯗꯦ ꯀꯝꯗꯧꯁꯤꯒꯦ ꯑꯗꯨꯝꯅ ꯃꯍꯥꯛꯅ ꯋꯥꯈꯜ ꯈꯜꯂꯤꯉꯩ ꯎꯆꯦꯛ ꯑꯗꯣ ꯃꯍꯥꯛꯀꯤ ꯃꯅꯥꯛ ꯅꯛꯅ ꯄꯥꯏꯁꯤꯜꯂꯛꯂꯤ ꯑꯗꯨꯒ ꯃꯍꯥꯛꯀꯤ ꯑꯀꯣꯏꯕꯗ ꯀꯣꯏꯅ ꯄꯥꯏꯔꯔꯤ ꯃꯇꯝ ꯑꯗꯨꯗ ꯀꯨꯟꯖꯣꯅ ꯃꯥꯒꯤꯁꯤ ꯃꯑꯣꯡ ꯑꯃꯅꯤ ꯐꯩ ꯈꯪꯒꯅꯤ ꯃꯊꯣꯡ ꯆꯥꯗꯕ ꯎꯆꯦꯛꯁꯤꯗꯤ ꯀꯟꯊꯗꯨꯅ ꯍꯥꯠꯈꯤ ꯑꯁꯨꯝꯅ ꯈꯜꯂꯒ ꯀꯨꯟꯖꯣꯅ ꯃꯈꯨꯠꯅ ꯀꯟꯊꯅꯕꯒꯤꯗꯃꯛꯇ ꯌꯥꯝꯅ ꯀꯟꯅ ꯍꯣꯠꯅꯔꯤ ꯑꯗꯨꯕꯨ ꯀꯟꯊꯕ ꯉꯝꯂꯝꯗꯦ ꯀꯨꯟꯖꯣ ꯁꯥꯎꯅꯤꯡꯕ ꯑꯃꯒ ꯂꯣꯏꯅꯅ ꯏꯃꯨꯡꯗꯒꯤ ꯂꯣꯡꯗ꯭ꯔꯥꯏ ꯂꯧꯊꯣꯛꯂꯨꯔꯒ ꯂꯣꯡꯗ꯭ꯔꯥꯏꯅ ꯎꯞꯂꯒ ꯍꯥꯠꯂꯒꯦ ꯈꯟꯗꯨꯅ ꯃꯍꯥꯛ ꯏꯃꯨꯡꯗ ꯂꯣꯡꯗ꯭ꯔꯥꯏ ꯂꯧꯊꯣꯛꯄ ꯆꯪꯈꯤ ꯑꯗꯨꯝꯅ ꯀꯨꯟꯖꯣꯅ ꯄꯔꯞ ꯏꯃꯨꯡꯗ ꯆꯪꯁꯤꯜꯂꯛꯂꯒ ꯂꯣꯡꯗ꯭ꯔꯥꯏ ꯑꯗꯣ ꯂꯧꯊꯣꯛꯂꯒ ꯃꯄꯥꯟꯂꯣꯝꯗ ꯊꯣꯛꯀꯦ ꯍꯥꯏꯗꯨꯅ ꯃꯃꯥ ꯍꯦꯛ ꯂꯩꯊꯣꯔꯛꯄꯒ ꯃꯍꯥꯛꯀꯤ ꯍꯦꯛ ꯃꯃꯥꯡꯃꯛꯇꯗ ꯎꯆꯦꯛ ꯑꯗꯣ ꯄꯥꯏꯗꯨꯅ ꯂꯩꯔꯝꯂꯤ ꯀꯨꯟꯖꯣ ꯈꯪꯄ꯭ꯔꯦꯛ ꯈꯪꯉꯤ ꯀꯔꯤꯅꯣ ꯁꯤꯗꯤ ꯈꯜꯂꯗꯨꯅ ꯃꯇꯝ ꯑꯗꯨꯗ ꯏꯃꯨꯡ ꯑꯗꯣ ꯖꯔ ꯃꯝꯁꯤꯟꯈ꯭ꯔꯤ ꯏꯃꯨꯡ ꯑꯗꯨꯅ ꯃꯝꯁꯤꯟꯈꯤꯕ ꯑꯗꯨꯗ ꯀꯨꯟꯖꯣ ꯀꯔꯤꯅꯣ ꯇꯧꯔꯤꯕꯁꯤꯗꯤ ꯍꯥꯏꯗꯨꯅ ꯏꯀꯣꯏ ꯀꯣꯏꯅ ꯌꯦꯡꯉꯤ ꯑꯗꯨꯒ ꯃꯍꯥꯛꯅ ꯏꯀꯣꯏ ꯀꯣꯏꯅ ꯌꯦꯡꯂꯨꯔꯒ ꯃꯃꯥꯏ ꯂꯩꯁꯤꯜꯂꯛꯄꯗ ꯃꯍꯥꯛꯀꯤ ꯃꯃꯥꯡꯗ ꯄꯥꯏꯗꯨꯅ ꯂꯩꯔꯝꯕ ꯎꯆꯦꯛ ꯑꯗꯣ ꯑꯃꯨꯕ ꯐꯤꯖꯣꯜ ꯁꯦꯠꯄ ꯃꯤꯒꯤ ꯃꯑꯣꯡ ꯃꯥꯟꯕ ꯑꯃ ꯑꯣꯟꯊꯣꯔꯛꯂꯤ ꯃꯃꯥꯏꯗꯤ ꯎꯗꯦ ꯃꯈꯨꯠ ꯃꯁꯥꯁꯨ ꯑꯃꯠꯇ ꯎꯗꯦ ꯄꯨꯝꯃꯝ ꯃꯝꯂꯤꯕꯅꯤ ꯃꯇꯝ ꯑꯗꯨꯗ ꯀꯨꯟꯖꯣꯅ ꯅꯪ ꯀꯅꯥꯅꯣ ꯀꯅꯥꯅ ꯊꯥꯔꯛꯄꯅꯣ ꯍꯥꯏꯗꯨꯅ ꯍꯪꯉꯤ ꯃꯇꯝ ꯑꯗꯨꯗ ꯀꯨꯟꯖꯣꯒꯤ ꯃꯃꯥꯡꯗ ꯂꯦꯞꯂꯤꯕ ꯑꯗꯨꯅ ꯑꯩ ꯀꯨꯟꯖꯣ ꯑꯩ ꯅꯪꯒ ꯋꯥꯔꯤ ꯁꯥꯟꯅꯕ ꯂꯥꯛꯂꯤꯕꯅꯤ ꯑꯩꯕꯨ ꯐꯥꯖꯤꯟꯒꯦ ꯍꯥꯏꯗꯨꯅꯁꯨ ꯈꯟꯒꯅꯨ ꯑꯩ ꯈꯣꯃꯩꯒꯤ ꯄꯥꯎ ꯄꯨꯗꯨꯅ ꯂꯥꯛꯂꯤꯕꯅꯤ ꯋꯥꯐꯝ ꯑꯗꯨ ꯇꯥꯕꯗ ꯀꯨꯟꯖꯣ ꯍꯧꯅ ꯅꯣꯛꯂꯒ ꯑꯣ ꯑꯗꯨꯗꯤ ꯅꯍꯥꯛ ꯈꯣꯃꯩꯒꯤ ꯈꯧꯒꯅꯥꯏ ꯑꯣꯏꯔꯦꯀꯣ ꯃꯥꯅꯤ ꯀꯔꯤꯒꯤꯅꯣ ꯅꯍꯥꯛꯅ ꯈꯨꯟꯒꯤ ꯂꯥꯏ ꯑꯗꯨꯕు ꯀꯧꯊꯣꯛꯇꯨꯅ ꯁꯤꯖꯤꯟꯅꯔꯤꯕꯗꯣ ꯑꯩ ꯃꯗꯨ ꯑꯩꯒꯤ ꯀꯨꯁꯤꯅꯤ ꯈꯣꯃꯩꯗ ꯍꯥꯏꯔꯨꯆꯣ ꯃꯗꯨ ꯑꯩꯒꯤ ꯀꯨꯁꯤꯅꯤ ꯍꯥꯏꯗꯅ ꯍꯧꯖꯤꯛꯇꯤ ꯅꯍꯥꯛꯁꯨ ꯈꯨꯜ ꯑꯁꯤꯗ ꯂꯩꯕ ꯌꯥꯔꯔꯣꯏ ꯍꯥꯏꯗꯨꯅ ꯇꯥꯟꯊꯣꯛꯈ꯭ꯔꯦꯗꯅ ꯃꯗꯨ ꯅꯠꯇꯦ ꯅꯪꯒꯤ ꯅꯨꯄꯤ ꯑꯉꯥꯡ ꯐꯥꯎꯕ ꯑꯩꯅ ꯀꯩꯗꯧꯔꯛꯀꯦ ꯍꯥꯏꯕꯗꯨ ꯌꯦꯡꯉꯨ ꯆꯨꯝꯃꯤ ꯅꯍꯥꯛꯅ ꯈꯨꯜꯒꯤ ꯂꯥꯏ ꯑꯗꯨꯕꯨ ꯀꯧꯊꯣꯛꯂꯒ ꯁꯤꯖꯤꯟꯅꯅꯤꯡꯕ ꯃꯑꯣꯡꯗ ꯁꯤꯖꯤꯟꯅꯔꯒꯅꯤ ꯍꯧꯖꯤꯛꯇꯤ ꯑꯗꯨꯒꯤ ꯕꯗꯅꯥꯝ ꯑꯗꯨꯅ ꯈꯣꯃꯩꯗ ꯆꯥꯔꯒꯅꯤ ꯇꯧꯕꯇꯕꯨ ꯅꯪꯅ ꯈꯪꯒꯗꯕꯗꯤ ꯈꯣꯃꯩ ꯑꯗꯨ ꯍꯥꯛꯅ ꯄꯪꯕ ꯑꯃꯗꯤ ꯇꯨꯡꯒꯤ ꯂꯥꯂꯣꯡ ꯍꯩꯇꯕ ꯃꯤꯁꯛ ꯑꯃ ꯅꯠꯇꯦ ꯃꯔꯝ ꯑꯗꯨꯅ ꯅꯍꯥꯛꯅ ꯈꯨꯜꯒꯤ ꯃꯤꯌꯥꯝ ꯑꯁꯤ ꯁꯣꯛꯇꯅꯕꯒꯤꯗꯃꯛꯇ ꯅꯪꯅ ꯈꯨꯜꯒꯤ ꯂꯥꯏ ꯑꯗꯣ ꯃꯐꯝ ꯆꯥꯅ ꯑꯃꯨꯛ ꯊꯝꯒꯗꯕꯅꯤ ꯀꯔꯤ ꯍꯥꯏꯕ ꯑꯩꯅ ꯈꯨꯜꯒꯤ ꯂꯥꯏ ꯑꯗꯨꯕꯨ ꯃꯐꯝ ꯆꯥꯅ ꯑꯃꯨꯛ ꯊꯝꯒꯗꯕꯅꯤ ꯍꯥꯏꯕ ꯇꯥꯎ ꯈꯣꯃꯩꯒꯤ ꯈꯧꯒꯅꯥꯏ ꯑꯩꯅ ꯅꯪꯒꯤ ꯅꯐꯝꯗ ꯂꯩꯋꯥ ꯃꯟꯇ꯭ꯔ ꯁꯤꯖꯤꯟꯅꯗꯨꯅ ꯅꯪꯕꯨ ꯐꯥꯖꯤꯟꯗ꯭ꯔꯤꯉꯩ ꯌꯥꯝꯅ ꯊꯨꯅ ꯆꯠꯂꯧꯔꯣ ꯑꯗꯨꯒ ꯈꯣꯃꯩꯗ ꯍꯥꯏꯔꯨꯆꯣ ꯏꯕꯥꯅꯤ ꯑꯔꯣꯏꯕ ꯑꯣꯏꯅ ꯍꯟꯗꯛꯇꯤ ꯆꯥꯡꯌꯦꯡꯅꯒꯗꯧꯔꯤꯕꯅꯤ ꯍꯥꯏꯗꯨꯅ ꯑꯩꯅ ꯍꯩꯖꯕ ꯂꯩꯋꯥ ꯃꯟꯇ꯭ꯔ ꯀꯌꯥ ꯁꯤꯖꯤꯟꯅꯗꯨꯅ ꯃꯍꯥꯛꯄꯨ ꯅꯝꯊꯅꯕ ꯍꯣꯠꯅꯔꯛꯂꯒꯅꯤ ꯃꯗꯣ ꯉꯥꯛꯄ ꯉꯝꯅꯅꯕ ꯍꯣꯠꯅꯧ ꯍꯥꯏꯗꯨꯅ ꯇꯝꯕꯁꯨ ꯆꯠꯂꯨ ꯍꯟꯗꯛꯀꯤ ꯃꯇꯥꯡ ꯑꯁꯤꯗ ꯃꯍꯥꯛꯅ ꯑꯩꯕꯨ ꯃꯥꯏꯊꯤꯕ ꯄꯤꯕ ꯉꯝꯅꯅꯕ ꯍꯣꯠꯅꯖꯒꯗꯕꯅꯤ ꯀꯔꯤꯒꯨꯝꯕ ꯉꯝꯗ꯭ꯔꯕꯗꯤ ꯃꯍꯥꯛꯀꯤ ꯌꯥꯏꯕꯤ ꯃꯥꯡꯒꯅꯤ ꯃꯍꯥꯛꯇ ꯅꯠꯇꯅ ꯃꯍꯥꯛꯀꯤ ꯅꯨꯄꯤ ꯑꯉꯥꯡ ꯐꯥꯎꯕ ꯑꯩꯅ ꯂꯣꯏꯁꯤꯟꯒꯅꯤ ꯈꯪꯉꯨ ꯆꯠꯂꯣ ꯃꯐꯝ ꯑꯁꯤꯗ ꯀꯨꯏꯅ ꯂꯩꯔꯒꯅꯨ ꯅꯠꯇ꯭ꯔꯕꯗꯤ ꯅꯍꯥꯛꯁꯨ ꯆꯩꯕꯤ ꯆꯩꯊꯦꯡ ꯁꯣꯏꯗꯅ ꯐꯪꯂꯒꯅꯤ ꯀꯨꯟꯖꯣ ꯅꯍꯥꯛꯅ ꯇꯧꯔꯤꯕ ꯊꯕꯛ ꯑꯁꯤ ꯈ꯭ꯋꯥꯏꯗꯒꯤ ꯐꯠꯇꯕ ꯊꯕꯛꯅꯤ ꯅꯪꯒ ꯈꯣꯃꯩꯒ ꯀꯔꯤ ꯃꯔꯝꯗꯒꯤ ꯁꯥꯎꯅꯈꯤꯕꯅꯣ ꯍꯥꯏꯕ ꯑꯩꯈꯣꯏꯁꯨ ꯈꯪꯉꯤ ꯐꯔꯦ ꯑꯗꯨ ꯑꯣꯏꯔꯕꯗꯤ ꯑꯩꯁꯨ ꯆꯠꯂꯒꯦ ꯑꯗꯨꯒ ꯈꯣꯃꯩꯅ ꯇꯧꯔꯛꯄ ꯊꯕꯛꯁꯤꯡꯗ ꯅꯍꯥꯛ ꯅꯃꯥꯏ ꯂꯩꯗꯨꯅꯗꯤ ꯆꯦꯟꯒꯅꯨꯀꯣ ꯑꯩ ꯈꯣꯃꯩꯒꯤ ꯈꯧꯒꯅꯥꯏ ꯅꯪꯅ ꯅꯪꯒꯤ ꯅꯄꯨ ꯑꯗꯨꯕꯨ ꯍꯟꯅ ꯊꯥꯒꯠꯂꯤ ꯑꯗꯨꯒ ꯑꯩꯁꯨ ꯈꯪꯉꯤ ꯅꯍꯥꯛꯅ ꯃꯥꯒꯤ ꯃꯤꯆꯪꯗ ꯋꯥ ꯉꯥꯡꯉꯛꯀꯅꯤ ꯍꯥꯏꯕꯁꯤ ꯑꯗꯨꯒ ꯅꯍꯥꯛ ꯃꯁꯤꯃꯁꯨ ꯈꯪꯉꯨ ꯀꯨꯟꯖꯣ ꯑꯗꯨ ꯍꯥꯛꯅ ꯍꯩꯇꯕ ꯑꯃꯥꯏꯕ ꯑꯃ ꯅꯠꯇꯦ ꯃꯍꯩ ꯃꯁꯤꯡ ꯃꯄꯨꯡ ꯐꯥꯅ ꯍꯩꯔꯕ ꯑꯃꯥꯏꯕ ꯑꯃꯅꯤ ꯊꯛꯈꯥ ꯄꯨꯝꯅꯃꯛ ꯑꯣꯟꯈꯥꯏꯕ ꯉꯝꯕ ꯃꯤꯑꯣꯏ ꯑꯃꯅꯤ ꯐꯔꯦ ꯆꯠꯂꯣ ꯑꯗꯨꯝꯅ ꯍꯥꯏꯔꯛꯄꯗꯨꯗ ꯀꯨꯟꯖꯣꯒꯤ ꯃꯃꯥꯡꯗ ꯂꯦꯞꯂꯤꯕ ꯑꯗꯣ ꯈꯨꯗꯛꯇ ꯎꯆꯦꯛ ꯑꯣꯟꯈ꯭ꯔꯤ ꯑꯗꯨ ꯃꯐꯝ ꯑꯗꯨꯁꯨ ꯖꯔ ꯉꯥꯟꯊꯣꯔꯛꯂꯤ ꯃꯇꯝ ꯑꯗꯨꯗ ꯀꯨꯟꯖꯣꯅ ꯑꯩ ꯑꯁꯦ ꯀꯌꯥꯒꯤ ꯃꯇꯤꯛ ꯍꯩ ꯍꯥꯏꯕꯗꯣ ꯈꯣꯃꯩꯗ ꯈꯪꯍꯜꯂꯒꯦ ꯈꯜꯂꯗꯨꯅ ꯎꯆꯦꯛ ꯑꯗꯨꯒꯤ ꯃꯇꯨꯡꯂꯣꯝꯗ ꯂꯩꯋꯥ ꯑꯃ ꯁꯣꯟꯗꯨꯅ ꯃꯍꯥꯛꯅ ꯀꯥꯝꯈꯤ ꯑꯗꯨꯕꯨ ꯎꯆꯦꯛ ꯑꯗꯨꯗꯤ ꯂꯩꯋꯥ ꯑꯗꯨꯅ ꯃꯇꯨꯡꯗ ꯏꯟꯅꯔꯛꯂꯤꯕꯗꯣ ꯃꯍꯥꯛꯇꯤ ꯇꯁꯦꯡꯅ ꯈꯪꯍꯧꯗ꯭ꯔꯕꯅꯤ ꯎꯆꯦꯛ ꯑꯗꯣ ꯌꯥꯡꯅ ꯁꯨꯝ ꯄꯥꯏꯈ꯭ꯔꯤ ꯃꯁꯤꯗꯒꯤꯗꯤ ꯀꯨꯟꯖꯣꯅ ꯀꯥꯟꯅꯗꯦ ꯁꯦꯟꯗ꯭ꯔꯥꯡ ꯑꯉꯧꯕꯒꯤ ꯃꯔꯨꯝ ꯑꯃꯗꯤ ꯀꯦꯇꯨꯀꯤꯒꯤ ꯃꯍꯩ ꯃꯄꯥꯜ ꯑꯉꯧꯕ ꯍꯥꯏꯈꯤꯕꯁꯤꯡ ꯑꯗꯣ ꯃꯍꯥꯛꯅ ꯊꯤꯅꯅꯕꯒꯤꯗꯃꯛꯇ ꯁꯦꯝ ꯁꯥꯔꯤ ꯑꯗꯨꯕꯨ ꯃꯍꯥꯛꯅ ꯍꯥꯏꯔꯤꯕꯁꯤꯡ ꯑꯁꯤꯗꯤ ꯑꯃꯠꯇ ꯂꯩꯕ ꯅꯠꯇꯦ ꯃꯍꯥꯛꯀꯤ ꯂꯩꯋꯥ ꯃꯟꯇ꯭ꯔꯅ ꯑꯍꯤꯡꯗ ꯄꯨꯊꯣꯛꯀꯗꯧꯔꯤꯕꯅꯤ
ꯃꯁꯤꯗꯒꯤꯗꯤ ꯀꯨꯟꯖꯣꯅ ꯃꯗꯨꯒꯤ ꯄꯣꯠꯂꯝꯁꯤꯡꯗꯣ ꯄꯨꯊꯣꯛꯄ ꯉꯝꯅꯅꯕꯒꯤꯗꯃꯛꯇ ꯂꯥꯏ ꯇꯩꯅꯅꯕ ꯄꯣꯠꯂꯝ ꯆꯩꯔꯝ ꯙꯨꯞ ꯊꯥꯎꯃꯩ ꯑꯃꯗꯤ ꯑꯇꯩ ꯎꯆꯥꯟ ꯃꯌꯥꯅꯆꯤꯡꯕ ꯁꯦꯝ ꯁꯥꯗꯨꯅ ꯂꯩꯔꯤ ꯁꯣꯝꯗꯅ ꯀꯝꯗꯧꯔꯤ ꯈꯣꯃꯩꯒꯤ ꯃꯅꯥꯛꯇ ꯎꯆꯦꯛ ꯑꯗꯣ ꯄꯥꯏꯔꯛꯂꯤ ꯑꯗꯨꯒ ꯈꯣꯃꯩꯒꯤ ꯃꯅꯥꯛꯇ ꯂꯦꯞꯂꯗꯨꯅ ꯀꯨꯟꯖꯣꯅ ꯍꯥꯏꯔꯛꯂꯤꯕ ꯋꯥꯐꯝ ꯄꯨꯝꯅꯃꯛ ꯇꯝꯂꯤ ꯑꯗꯨꯝꯅ ꯇꯝꯂꯤꯉꯩ ꯃꯇꯝ ꯑꯗꯨꯗ ꯀꯨꯟꯖꯣꯅ ꯀꯥꯞꯂꯛꯈꯤꯕ ꯂꯩꯋꯥ ꯃꯟꯇ꯭ꯔ ꯑꯗꯣ ꯎꯆꯦꯛꯀꯤ ꯃꯇꯨꯡꯗ ꯏꯟꯅꯔꯛꯂꯤꯕ ꯑꯗꯨꯅ ꯃꯔꯝ ꯑꯣꯏꯔꯒ ꯈꯣꯃꯩꯒꯤ ꯃꯁꯥꯗ ꯊꯥꯈ꯭ꯔꯤ ꯃꯇꯝ ꯑꯗꯨꯗ ꯈꯣꯃꯩꯗꯣ ꯍꯥꯏꯐꯝ ꯈꯪꯗꯅ ꯃꯁꯥꯗꯣ ꯌꯥꯝꯅ ꯋꯥꯔꯤ ꯑꯗꯨꯒ ꯉꯔꯥꯡ ꯑꯍꯤꯡ ꯀꯨꯟꯖꯣꯅ ꯃꯈ꯭ꯋꯥꯡ ꯊꯨꯗꯦꯛꯈꯤꯕ ꯃꯄꯥ ꯑꯗꯨꯃꯛꯀꯗ ꯑꯃꯨꯛꯀꯁꯨ ꯌꯥꯝꯅ ꯀꯟꯅ ꯆꯩꯅꯥ ꯐꯪꯂꯝꯂꯒ ꯃꯍꯥꯛ ꯃꯈ꯭ꯋꯥꯡ ꯑꯗꯣ ꯈꯪꯅꯥ ꯅꯥꯔꯒ ꯂꯩꯃꯥꯏꯗ ꯄꯣꯗ꯭ꯔꯣꯞ ꯂꯥꯎꯅ ꯍꯥꯏꯊꯈꯤ ꯃꯇꯝ ꯑꯗꯨꯗ ꯈꯣꯃꯩꯅ ꯑꯩꯕꯨ ꯃꯍꯥꯛꯅ ꯍꯧꯖꯤꯛ ꯊꯦꯡꯈꯥꯡ ꯀꯌꯥꯔꯛꯇ ꯍꯟꯖꯤꯟ ꯂꯥꯛꯅꯔꯤꯕ ꯐꯩ ꯈꯪꯒꯅꯤ ꯃꯥꯒ ꯑꯩꯒ ꯑꯔꯣꯏꯕ ꯆꯥꯡꯌꯦꯡ ꯑꯃ ꯂꯣꯏꯁꯤꯟꯅꯗꯨꯅ ꯂꯥꯜꯂꯁꯤ ꯂꯣꯏꯁꯤꯟꯗꯕꯗꯤ ꯌꯥꯔꯔꯣꯏ ꯑꯩꯅ ꯍꯩꯖꯕ ꯂꯩꯋꯥ ꯃꯟꯇ꯭ꯔ ꯀꯌꯥ ꯉꯁꯤ ꯀꯥꯞꯀꯦ ꯈꯪꯒꯅꯤꯗꯣ ꯑꯁꯨꯝꯅ ꯈꯣꯃꯩ ꯋꯥꯈꯜ ꯈꯟꯗꯨꯅ ꯃꯊꯃꯣꯏ ꯆꯥꯛꯅ ꯂꯩꯔꯤꯉꯩ ꯎꯆꯦꯛ ꯑꯗꯨꯅ ꯃꯈꯥ ꯆꯠꯊꯔꯛꯏ ꯇꯥꯎ ꯈꯣꯃꯩ ꯅꯍꯥꯛ ꯑꯊꯨꯕ ꯃꯇꯝꯗ ꯀꯨꯟꯖꯣꯅ ꯁꯣꯏꯗꯅ ꯂꯣꯏꯁꯤꯜꯂꯒꯅꯤ ꯅꯍꯥꯛ ꯁꯣꯏꯗꯅ ꯃꯥꯡꯍꯟꯈ꯭ꯔꯒꯅꯤ ꯃꯗꯨꯒꯤ ꯃꯇꯨꯡꯗ ꯅꯍꯥꯛꯀꯤ ꯅꯨꯄꯤꯒ ꯑꯉꯥꯡꯒꯗꯨꯁꯨ ꯃꯍꯥꯛꯅ ꯍꯥꯏꯕꯗ ꯂꯣꯏꯁꯤꯟꯒꯅꯤ ꯍꯥꯏꯍꯧꯔꯤ ꯃꯔꯝ ꯑꯗꯨꯅ ꯅꯍꯥꯛ ꯈꯔ ꯆꯦꯛꯁꯤꯜꯂꯨ ꯋꯥꯐꯝ ꯑꯗꯨ ꯇꯥꯕꯗ ꯈꯣꯃꯩ ꯁꯥꯎꯒꯠꯂꯛꯏ ꯑꯗꯨꯒ ꯀꯔꯤ ꯑꯩꯗ ꯅꯠꯇꯅ ꯑꯩꯒꯤ ꯅꯨꯄꯤ ꯑꯉꯥꯡꯕꯨꯁꯨ ꯂꯣꯏꯁꯤꯟꯒꯅꯤ ꯍꯥꯏꯕ ꯀꯌꯥꯗ ꯅꯥꯄꯟ ꯇꯧꯅ ꯍꯥꯏꯔꯤꯕ ꯆꯨꯝꯃꯤ ꯈꯣꯃꯩ ꯃꯍꯥꯛꯅꯁꯨ ꯅꯥꯄꯟ ꯇꯧꯅ ꯍꯥꯏꯍꯧꯔꯤ ꯀꯨꯟꯖꯣ ꯑꯗꯨꯛ ꯍꯥꯛꯅ ꯍꯩꯇ꯭ꯔꯕ ꯑꯃꯥꯏꯕ ꯑꯃ ꯅꯠꯇꯦ ꯊꯣꯏꯗꯣꯛ ꯍꯦꯟꯗꯣꯛꯅ ꯍꯩꯔꯕ ꯑꯃꯥꯏꯕ ꯑꯃꯅꯤ ꯊꯛꯈꯥ ꯑꯣꯟꯕ ꯉꯝꯕ ꯑꯃꯥꯏꯕ ꯑꯃꯅꯤ ꯃꯉꯣꯟꯗ ꯁꯤꯡꯅꯔꯛꯄ ꯍꯥꯏꯕꯗꯨꯗꯤ ꯑꯐꯕ ꯑꯣꯏꯔꯔꯣꯏ ꯍꯧꯖꯤꯛꯇꯤ ꯈꯣꯃꯩ ꯁꯣꯏꯗꯅ ꯁꯤꯔꯒꯅꯤ ꯍꯥꯏꯗꯨꯅ ꯃꯍꯥꯛꯇꯤ ꯈꯤꯡꯗꯨꯅ ꯂꯩꯍꯧꯔꯤ ꯑꯗꯨꯒ ꯃꯍꯥꯛꯅ ꯈꯨꯜꯒꯤ ꯂꯥꯏ ꯑꯗꯨꯕꯨꯁꯨ ꯐꯥꯖꯤꯟꯗꯨꯅ ꯊꯝꯍꯧꯔꯤ ꯑꯩ ꯈꯪꯉꯤ ꯃꯍꯥꯛꯅ ꯈꯨꯜꯒꯤ ꯂꯥꯏ ꯑꯗꯨꯕꯨ ꯐꯥꯖꯤꯟꯗꯨꯅ ꯊꯝꯃꯤ ꯍꯥꯏꯕꯁꯤ ꯑꯩꯁꯨ ꯈꯪꯂꯤꯕꯅꯤ ꯐꯔꯦ ꯎꯆꯦꯛ ꯑꯩꯁꯨ ꯃꯐꯝ ꯑꯁꯤꯗ ꯂꯦꯝꯅ ꯂꯩꯊꯣꯛꯄꯗꯤ ꯌꯥꯔꯔꯣꯏ ꯀꯔꯤꯒꯨꯝꯕ ꯈꯔꯗꯤ ꯑꯩꯅ ꯁꯣꯏꯗꯅ ꯇꯧꯔꯒꯅꯤ ꯃꯇꯝ ꯑꯗꯨꯗ ꯅꯍꯥꯛꯅꯁꯨ ꯑꯩꯒꯤ ꯃꯇꯦꯡ ꯈꯔ ꯄꯥꯡꯉꯨ ꯏꯇꯥꯎ ꯈꯣꯃꯩ ꯑꯩꯗꯤ ꯅꯪꯒꯤꯗꯃꯛꯇ ꯃꯇꯦꯡ ꯄꯥꯡꯂꯒꯦ ꯍꯥꯏꯗꯨꯅ ꯂꯩꯔꯕꯅꯤ ꯀꯔꯤꯁꯨ ꯈꯜꯂꯨꯒꯅꯨ ꯑꯩꯅ ꯑꯉꯝꯕ ꯃꯇꯦꯡ ꯅꯪꯒꯤꯗꯃꯛꯇ ꯄꯥꯡꯒꯅꯤ ꯐꯔꯦ ꯑꯩꯁꯨ ꯏꯁꯥꯁꯦ ꯋꯥꯃꯟꯈ꯭ꯔꯤ ꯈꯨꯜ ꯃꯌꯥꯝꯒꯤ ꯆꯩꯐꯨ ꯑꯃꯗꯤ ꯀꯨꯟꯖꯣꯅ ꯊꯥꯔꯛꯄ ꯂꯩꯋꯥ ꯃꯟꯇ꯭ꯔꯒꯤ ꯃꯇꯨꯡ ꯏꯟꯅ ꯑꯩꯁꯨ ꯄꯨꯡꯇꯦꯛ ꯇꯦꯛꯂꯦ ꯃꯔꯝ ꯑꯗꯨꯅ ꯑꯩꯁꯨ ꯍꯧꯖꯤꯛꯀꯤ ꯑꯣꯏꯅꯗꯤ ꯄꯣꯊꯥꯔꯒꯦ ꯑꯗꯨꯝꯅ ꯍꯥꯏꯅꯔꯗꯨꯅ ꯈꯣꯃꯩ ꯃꯍꯥꯛꯀꯤ ꯑꯋꯥ ꯆꯩꯅꯥ ꯑꯗꯣ ꯈꯥꯡꯅꯔꯤ ꯃꯈ꯭ꯋꯥꯡ ꯇꯦꯛꯈꯤꯕꯒꯤ ꯆꯩꯅꯥ ꯑꯗꯨꯅ ꯍꯧꯖꯤꯛ ꯐꯥꯎꯕ ꯃꯍꯥꯛ ꯂꯦꯡ ꯑꯣꯠꯄ ꯉꯝꯗꯅ ꯂꯩꯋꯥ ꯃꯟꯇ꯭ꯔ ꯀꯌꯥ ꯁꯣꯟꯗꯨꯅ ꯃꯈ꯭ꯋꯥꯡ ꯑꯗꯨꯅ ꯇꯞꯅ ꯐꯕ ꯍꯟꯊꯔꯛꯄꯗꯣ ꯉꯥꯏꯗꯨꯅ ꯂꯩꯔꯤ ꯃꯇꯝꯗꯤ ꯑꯁꯨꯝ ꯍꯧꯈꯤꯕꯅ ꯅꯨꯃꯤꯗꯥꯡꯒꯤ ꯃꯇꯝ ꯑꯣꯏꯁꯤꯜꯂꯛꯂꯤ ꯀꯨꯟꯖꯣ ꯈꯨꯜꯒꯤ ꯃꯤꯌꯥꯝꯅ ꯍꯥꯏꯅꯈꯤꯕꯒꯤ ꯃꯇꯨꯡ ꯏꯟꯅ ꯁꯦꯟꯗ꯭ꯔꯥꯡ ꯑꯉꯧꯕꯒꯤ ꯃꯔꯨꯝ ꯑꯃꯗꯤ ꯀꯦꯇꯨꯀꯤ ꯃꯄꯥꯜ ꯑꯉꯧꯕꯅꯆꯤꯡꯕ ꯑꯇꯩ ꯄꯣꯠꯂꯝ ꯀꯌꯥ ꯑꯃ ꯄꯨꯊꯣꯛꯅꯕꯒꯤꯗꯃꯛꯇ ꯌꯨꯝꯒꯤ ꯌꯨꯝꯌꯥꯏ ꯑꯗꯨꯗ ꯃꯍꯥꯛꯅ ꯂꯩꯋꯥ ꯃꯟꯇ꯭ꯔ ꯀꯌꯥ ꯁꯣꯟꯗꯨꯅ ꯖꯩꯒ ꯑꯃ ꯄꯥꯡꯊꯣꯛꯂꯤ ꯑꯁꯨꯝꯅ ꯇꯧꯗꯨꯅ ꯃꯍꯥꯛꯅ ꯂꯥꯏ ꯑꯃꯕꯨ ꯀꯧꯊꯣꯛꯂꯤ ꯍꯥꯏꯔꯤꯕ ꯂꯥꯏ ꯑꯗꯨꯗ ꯃꯍꯥꯛꯅ ꯊꯧꯗꯥꯗꯨꯅ ꯀꯦꯇꯨꯀꯤꯒꯤ ꯃꯄꯥꯜ ꯑꯉꯧꯕ ꯑꯃꯗꯤ ꯁꯦꯟꯗ꯭ꯔꯥꯡ ꯑꯉꯧꯕꯒꯤ ꯃꯔꯨꯝ ꯑꯇꯩ ꯄꯣꯠꯂꯝ ꯀꯌా ꯑꯃ ꯄꯣꯔꯛꯅꯕꯒꯤꯗꯃꯛꯇ ꯂꯥꯏ ꯑꯗꯨꯗ ꯊꯧꯗꯥꯈ꯭ꯔꯤ ꯃꯇꯝ ꯑꯗꯨꯗ ꯃꯍꯥꯛꯀꯤ ꯃꯃꯥꯡꯗ ꯂꯦꯞꯂꯤꯕ ꯂꯥꯏ ꯑꯗꯨꯅ ꯑꯩ ꯁꯣꯏꯗꯅ ꯄꯣꯔꯛꯀꯦ ꯑꯗꯨꯕꯨ ꯆꯥꯛꯊꯥꯛꯇꯤ ꯈꯔ ꯆꯥꯎꯅ ꯀꯠꯀꯗꯕꯅꯤ ꯍꯥꯏꯔꯤ ꯋꯥꯐꯝ ꯑꯗꯨꯗ ꯀꯨꯟꯖꯣꯅꯁꯨ ꯍꯣꯏ ꯍꯥꯏꯗꯨꯅ ꯌꯥꯔꯗꯨꯅ ꯊꯥꯗꯣꯛꯈ꯭ꯔꯤ ꯃꯁꯤꯒꯤ ꯃꯇꯨꯡ ꯉꯥꯏꯍꯥꯛ ꯂꯩꯔꯒ ꯑꯍꯤꯡꯒꯤ ꯄꯨꯡ 12 ꯈꯔ ꯍꯦꯜꯂꯛꯄ ꯑꯃ ꯇꯥꯔꯛꯄ ꯑꯗꯨꯋꯥꯏꯗ ꯃꯍꯥꯛꯅ ꯊꯥꯗꯣꯛꯈꯤꯕ ꯂꯥꯏꯃꯨ ꯑꯗꯨꯅ ꯃꯍꯥꯛꯅ ꯄꯨꯔꯛꯎ ꯍꯥꯏꯈꯤꯕ ꯄꯣꯠꯂꯝ ꯆꯩꯔꯝꯁꯤꯡꯗꯣ ꯂꯣꯏꯅꯃꯛ ꯄꯨꯗꯨꯅ ꯂꯥꯛꯂꯤ ꯃꯗꯨꯒꯤ ꯃꯇꯨꯡꯗ ꯀꯨꯟꯖꯣꯅ ꯌꯥꯝꯅ ꯍꯔꯥꯎ ꯇꯌꯥꯝꯅ ꯄꯣꯠ ꯑꯗꯨ ꯂꯧꯁꯤꯜꯂꯤ ꯑꯗꯨꯒ ꯂꯥꯏꯃꯨ ꯑꯗꯨꯗ ꯅꯍꯥꯛ ꯆꯠꯈꯤꯕ ꯌꯥꯔꯒꯅꯤ ꯍꯥꯏꯔꯤ ꯃꯇꯝ ꯑꯗꯨꯗ ꯂꯥꯏꯃꯨ ꯑꯗꯨꯅ ꯀꯔꯤꯅꯣ ꯍꯥꯏꯔꯤꯕꯗꯨꯕꯣ ꯑꯩꯒꯤ ꯆꯥꯛꯊꯥꯛꯇꯤ ꯀꯗꯥꯏ ꯍꯥꯏꯗꯨꯅ ꯍꯪꯉꯤ ꯀꯨꯟꯖꯣꯅ ꯐꯔꯦꯅꯦ ꯅꯪꯒꯤ ꯆꯥꯛꯊꯥꯛ ꯑꯁꯤ ꯁꯤ ꯑꯣꯏꯅ ꯂꯧꯔꯣ ꯑꯁꯨꯝꯅ ꯍꯥꯏꯔꯒ ꯃꯍꯥꯛꯅ ꯀꯕꯣꯛ ꯍꯩꯕꯣꯛ ꯈꯔ ꯄꯤꯔꯤ ꯑꯗꯨꯕꯨ ꯂꯥꯏꯃꯨ ꯑꯗꯨꯅ ꯃꯗꯣ ꯂꯧꯕ ꯉꯝꯃꯣꯏ ꯑꯩꯒꯤꯗꯃꯛꯇꯗꯤ ꯊꯋꯥꯏ ꯃꯤꯔꯦꯜ ꯑꯃ ꯄꯤꯒꯗꯕꯅꯤ ꯍꯥꯏꯔꯤ ꯋꯥꯐꯝ ꯑꯗꯨ ꯇꯥꯕꯗ ꯀꯨꯟꯖꯣꯅ ꯀꯔꯤ ꯀꯅꯥꯒꯤ ꯊꯋꯥꯏ ꯃꯤꯔꯦꯜ ꯍꯧꯖꯤꯛ ꯊꯋꯥꯏ ꯃꯤꯔꯦꯜ ꯑꯃꯠꯇ ꯂꯩꯇꯦ ꯑꯩꯅ ꯍꯥꯏꯔꯤꯕꯁꯤꯅꯤ ꯃꯁꯤꯒꯤ ꯀꯕꯣꯛ ꯍꯩꯕꯣꯛ ꯈꯔꯁꯦ ꯂꯧꯗꯨꯅ ꯅꯍꯥꯛ ꯆꯠꯈꯤꯒꯗꯕꯅꯤ ꯑꯗꯨꯝꯅ ꯍꯥꯏꯔꯛꯄꯗꯨꯗ ꯂꯥꯏꯃꯨ ꯑꯗꯨꯅ ꯌꯥꯝꯅ ꯁꯥꯎꯅ ꯑꯩ ꯄꯣꯠꯂꯝ ꯆꯩꯔꯝꯁꯤꯡꯁꯦ ꯑꯃꯠꯇ ꯄꯥꯝꯗꯦ ꯊꯋꯥꯏ ꯃꯤꯔꯦꯜ ꯑꯃ ꯄꯤꯗ꯭ꯔꯤꯕ ꯐꯥꯎꯕꯗꯤ ꯑꯩ ꯍꯜꯂꯣꯏ ꯑꯗꯨꯒ ꯀꯔꯤꯒꯨꯝꯕꯗ ꯅꯣꯡꯉꯥꯟꯕꯅ ꯍꯥꯟꯈ꯭ꯔꯕꯗꯤ ꯅꯪꯒꯤ ꯌꯥꯊꯪ ꯑꯃꯠꯇ ꯑꯩꯅ ꯆꯠꯅꯔꯔꯣꯏ ꯃꯊꯪꯒꯤ ꯑꯍꯤꯡꯗꯒꯤꯗꯤ ꯅꯪꯕꯨ ꯑꯩꯅ ꯃꯇꯤꯛ ꯊꯣꯛꯄ ꯂꯥꯛꯅꯕ ꯍꯧꯔꯒꯅꯤ ꯍꯥꯏꯗꯨꯅꯁꯨ ꯀꯤꯍꯜꯂꯛꯂꯤ ꯃꯇꯝ ꯑꯗꯨꯗ ꯀꯨꯟꯖꯣ ꯃꯊꯥ ꯁꯥꯔꯤ ꯀꯔꯤ ꯀꯝꯗꯧꯔꯒ ꯂꯥꯏ ꯑꯁꯤꯕꯨ ꯇꯥꯏꯅꯁꯤꯒꯦ ꯍꯥꯏꯗꯨꯅ ꯈꯜꯂꯤ ꯃꯁꯤꯗꯒꯤꯗꯤ ꯃꯍꯥꯛꯅ
ꯉꯍꯥꯟꯋꯥꯏ ꯑꯩꯒꯤ ꯌꯨꯝ ꯑꯁꯤꯗ ꯂꯥꯏ ꯇꯤꯟ ꯊꯥꯖꯤꯜꯂꯛꯇꯨꯅ ꯑꯩꯉꯣꯟꯗ ꯑꯀꯤ ꯑꯈꯪ ꯅꯪꯍꯟꯈꯤꯕ ꯅꯤꯄꯥ ꯑꯃ ꯑꯩꯒꯤ ꯌꯨꯝꯒꯤ ꯃꯃꯥꯡꯗ ꯂꯩꯔꯤꯕ ꯑꯁꯤꯒꯤ ꯊꯋꯥꯏ ꯃꯔꯦꯜ ꯑꯁꯤ ꯑꯣꯏꯅ ꯄꯤꯈ꯭ꯔꯒꯦ꯫ ꯃꯍꯥꯛ ꯑꯁꯤ ꯑꯩꯉꯣꯟꯗ ꯅꯠꯇꯕ ꯃꯤꯠꯌꯦꯡ ꯌꯦꯡꯕ ꯃꯁꯤ ꯑꯩꯒꯤ ꯃꯥꯌꯣꯛꯇ ꯊꯕꯛ ꯇꯧꯕ ꯃꯤꯑꯣꯏ ꯑꯃ ꯑꯣꯏꯔꯛꯂꯤꯕꯅꯤ꯫ ꯃꯗꯨꯅ ꯃꯍꯥꯛꯀꯤ ꯊꯋꯥꯏꯁꯤ ꯑꯣꯏꯅ ꯄꯤꯈ꯭ꯔꯒꯦ꯫ ꯑꯁꯨꯝꯅ ꯀꯨꯟꯖꯣꯅ ꯈꯜꯂꯒ ꯂꯥꯏꯃꯨꯛ ꯑꯗꯨꯗ ꯑꯣꯟꯁꯤꯟꯗꯨꯅ ꯐꯔꯦ ꯊꯋꯥꯏ ꯃꯔꯦꯜ ꯑꯗꯨ ꯄꯨꯈ꯭ꯔꯣ꯫ ꯑꯁꯨꯝꯅ ꯍꯥꯏꯔꯒ ꯀꯨꯟꯖꯣꯅ ꯃꯍꯥꯛꯀꯤ ꯃꯃꯥꯡꯗ ꯂꯩꯔꯤꯕ ꯅꯤꯄꯥ ꯑꯗꯨꯒꯤ ꯃꯃꯤꯡ ꯃꯊꯥ ꯄꯣꯛꯄ ꯅꯨꯃꯤꯠ ꯑꯃꯗꯤ ꯌꯦꯛꯁꯂꯥꯏ ꯄꯨꯝꯅꯃꯛ ꯇꯥꯛꯇꯨꯅ ꯊꯋꯥꯏ ꯃꯔꯦꯜ ꯑꯗꯨꯗ ꯀꯠꯈ꯭ꯔꯦ꯫ ꯃꯁꯤꯗꯒꯤꯗꯤ ꯂꯥꯏꯃꯨꯛ ꯑꯗꯨꯅ ꯊꯋꯥꯏ ꯃꯔꯦꯜ ꯑꯗꯨꯕꯨ ꯄꯨꯗꯨꯅ ꯆꯠꯈ꯭ꯔꯦ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯃꯊꯪꯒꯤ ꯑꯌꯨꯛꯅꯤ꯫ ꯀꯨꯟꯖꯣꯒꯤ ꯌꯨꯝꯊꯪꯅꯕꯗ ꯂꯩꯔꯤꯕ ꯃꯃꯥꯡꯒꯤ ꯌꯨꯝ ꯑꯗꯨꯗ ꯂꯩꯔꯤꯕ ꯅꯤꯄꯥ ꯑꯗꯣ ꯑꯌꯨꯛ ꯌꯥꯍꯧꯔꯛꯄꯗ ꯊꯋꯥꯏ ꯃꯥꯡꯗꯨꯅ ꯂꯩꯔꯝꯂꯦ ꯍꯥꯏꯗꯨꯅ ꯃꯌꯥꯝ ꯋꯥ ꯂꯥꯎꯅꯔꯛꯈꯤ꯫ ꯋꯥꯐꯝ ꯑꯗꯨ ꯇꯥꯕꯗ ꯈꯨꯟꯒꯤ ꯃꯤꯌꯥꯝꯗꯤ ꯃꯤꯄꯥꯏ ꯊꯕꯥꯏꯅꯔꯦ꯫ ꯃꯔꯝꯗꯤ ꯉꯔꯥꯡ ꯅꯍꯥꯟ ꯈꯣꯃꯩꯅ ꯈꯨꯟꯒꯤ ꯂꯥꯏ ꯑꯗꯣ ꯂꯧꯈꯤꯕꯗꯒꯤꯗꯤ ꯈꯨꯜ ꯑꯗꯨꯗ ꯃꯤꯁꯤ ꯃꯤꯅꯥ ꯅꯪꯂꯛꯂꯒꯅꯤ ꯍꯥꯏꯈꯤꯕꯗꯨ ꯅꯪꯕ ꯍꯧꯔꯛꯂꯦꯗꯅ ꯍꯥꯏꯗꯨꯅ ꯃꯁꯤꯗꯒꯤꯗꯤ ꯈꯨꯟꯒꯤ ꯃꯤꯌꯥꯝꯅ ꯀꯨꯟꯖꯣꯒꯤ ꯃꯌꯨꯝꯗ ꯂꯥꯛꯇꯨꯅ ꯀꯔꯤ ꯀꯝꯗꯧꯁꯤꯒꯦ ꯍꯥꯏꯗꯨꯅ ꯇꯥꯟꯅꯔꯤ꯫ ꯃꯇꯝ ꯑꯗꯨꯗ ꯀꯨꯟꯖꯣꯅ ꯃꯍꯥꯛꯀꯤ ꯃꯇꯝ ꯂꯣꯏꯈꯤꯕꯅ ꯃꯍꯥꯛꯀꯤ ꯁꯨꯝ ꯊꯣꯛꯎ ꯍꯥꯏꯗꯨꯅ ꯃꯍꯥꯛꯁꯤ ꯁꯤꯈꯤꯕꯅꯤ꯫ ꯈꯣꯃꯩꯅ ꯊꯕꯛ ꯑꯗꯨ ꯇꯧꯔꯝꯗꯕ ꯊꯣꯛꯂꯕꯗꯤ ꯃꯍꯥꯛ ꯁꯤꯖꯔꯝꯂꯣꯏꯗꯕꯅꯤ꯫ ꯑꯗꯨꯕꯨ ꯃꯍꯥꯛꯅ ꯁꯤꯔꯤꯕ ꯑꯁꯤꯒꯨꯝꯅ ꯃꯊꯪ ꯁꯤꯔꯛꯇ꯭ꯔꯤꯉꯩ ꯑꯁꯤꯗ ꯑꯩꯅ ꯁꯣꯏꯗꯅ ꯂꯩꯇꯥꯏꯅꯖꯔꯒꯅꯤ꯫ ꯄꯣꯠꯂꯝ ꯆꯩꯔꯝ ꯄꯨꯝꯅꯃꯛ ꯑꯩꯒꯤ ꯈꯨꯠꯇ ꯂꯩꯔꯕꯅꯤ꯫ ꯐꯔꯦ ꯃꯌꯥꯝ ꯂꯥꯏ ꯈꯣꯏꯔꯝꯕꯗꯒꯤꯗꯤ ꯀꯔꯤꯁꯨ ꯇꯧꯔꯛꯂꯔꯣꯏ꯫ ꯑꯗꯨꯕꯨ ꯃꯁꯦ ꯑꯊꯨꯕ ꯃꯇꯝꯗ ꯂꯥꯏ ꯑꯗꯣ ꯀꯧꯁꯤꯜꯂꯒ ꯂꯥꯏ ꯑꯗꯨ ꯐꯥꯖꯤꯜꯍꯧꯗꯕ ꯇꯥꯔꯕꯗꯤ ꯑꯋꯥꯐꯝꯗ ꯇꯥꯒꯗꯧꯔꯤꯕꯅꯤ꯫ ꯑꯗꯨꯅ ꯑꯩꯅ ꯈꯣꯏꯔꯝꯒꯗꯧꯔꯤꯕ ꯂꯥꯏ ꯑꯁꯤꯅꯗꯤ ꯃꯤꯁꯤ ꯃꯤꯅꯥ ꯅꯪꯗꯅꯕꯒꯤ ꯋꯥ ꯈꯛꯇꯅꯤ꯫ ꯑꯗꯨꯒ ꯂꯥꯏ ꯑꯗꯨꯕꯨ ꯀꯧꯗꯨꯅ ꯈꯣꯃꯩꯒꯤ ꯃꯅꯥꯛꯇꯒꯤ ꯄꯨꯔꯛꯅꯕꯗꯤ ꯅꯠꯇꯦ꯫ ꯈꯣꯃꯩꯒꯤ ꯃꯅꯥꯛꯇꯒꯤ ꯄꯨꯔꯛꯄ ꯃꯇꯝꯗ ꯌꯥꯝꯗ꯭ꯔꯕꯗ ꯅꯨꯃꯤꯠ 5ꯅꯤꯃꯨꯛ ꯆꯪꯒꯗꯧꯔꯤꯕꯅꯤ꯫ ꯃꯔꯝ ꯑꯗꯨꯅ ꯋꯥꯔꯕꯁꯨ ꯋꯥꯅ ꯃꯌꯥꯝ ꯈꯔ ꯈꯪꯕꯤꯕ ꯇꯥꯔꯦ꯫ ꯄꯣꯠꯂꯝ ꯆꯩꯔꯝꯁꯤꯡꯗꯣ ꯁꯨꯗ꯭ꯔꯤ꯫ ꯄꯣꯠꯂꯝ ꯆꯩꯔꯝ ꯑꯌꯥꯝꯕꯗꯤ ꯁꯨꯔꯦ꯫ ꯑꯗꯨꯕꯨ ꯄꯣꯠꯂꯝ ꯆꯩꯔꯝ ꯈꯔ ꯑꯃꯗꯤ ꯋꯥꯠꯂꯤ꯫ ꯍꯧꯖꯤꯛ ꯂꯩꯔꯤꯕ ꯄꯣꯠꯂꯝ ꯆꯩꯔꯝ ꯈꯔ ꯑꯁꯤꯅꯗꯤ ꯃꯤꯁꯤ ꯃꯤꯅꯥ ꯌꯥꯎꯗꯅꯕ ꯂꯥꯏ ꯈꯣꯏꯔꯝ ꯊꯣꯛꯂꯁꯤ꯫ ꯑꯗꯨꯒ ꯑꯇꯣꯞꯄ ꯀꯔꯤ ꯇꯧꯔꯛꯀꯗꯕꯒꯦ ꯍꯥꯏꯕꯗꯨ ꯈꯪꯗꯕꯅꯤꯅ ꯂꯥꯏ ꯍꯧꯖꯤꯛ ꯈꯣꯏꯔꯝꯕꯗꯤ ꯌꯥꯈꯤꯔꯣꯏ꯫ ꯑꯗꯨꯝꯅ ꯍꯥꯏꯔꯛꯄꯗ ꯃꯌꯥꯝꯅ ꯑꯊꯨꯕ ꯃꯇꯝꯗ ꯂꯥꯏ ꯑꯗꯣ ꯈꯣꯏꯔꯝꯕꯤꯔꯣ ꯑꯩꯈꯣꯏ ꯌꯥꯝꯅ ꯀꯤꯔꯦ ꯄꯥꯈꯠꯂꯦ ꯍꯥꯏꯔꯤ꯫ ꯋꯥꯐꯝ ꯑꯗꯨꯗ ꯀꯨꯟꯖꯣꯅ ꯍꯣꯏ ꯑꯩꯅꯁꯨ ꯁꯣꯏꯗꯅ ꯑꯉꯝꯕ ꯊꯥꯛꯇ ꯍꯣꯠꯅꯒꯅꯤ꯫ ꯑꯗꯨꯕꯨ ꯍꯧꯖꯤꯛ ꯂꯩꯔꯤꯕ ꯄꯣꯠꯂꯝ ꯆꯩꯔꯝ ꯈꯔ ꯑꯁꯤꯅ ꯂꯥꯏ ꯈꯣꯏꯔꯝꯂꯁꯤ ꯑꯋꯥ ꯑꯅꯥ ꯇꯥꯔꯛꯇꯅꯕ ꯍꯥꯏꯗꯨꯅ ꯂꯥꯏ ꯈꯣꯏꯔꯝꯕꯒꯤ ꯊꯧꯔꯝ ꯑꯌꯨꯛ ꯑꯗꯨꯗ ꯄꯥꯡꯊꯣꯛꯈꯤ꯫ ꯑꯁꯨꯝꯅ ꯂꯥꯏ ꯈꯣꯏꯔꯝꯕ ꯂꯣꯏꯔꯕꯗ ꯈꯨꯟꯒꯤ ꯃꯤꯌꯥꯝ ꯄꯨꯝꯅꯃꯛ ꯑꯗꯣ ꯃꯤꯄꯥꯏꯅꯕ ꯈꯔꯗꯤ ꯐꯔꯤ꯫ ꯀꯨꯟꯖꯣꯅꯁꯨ ꯃꯤꯁꯤ ꯃꯤꯅꯥꯗꯤ ꯌꯥꯎꯔꯛꯂꯔꯣꯏ ꯍꯥꯏꯗꯨꯅꯁꯨ ꯀꯨꯟꯖꯣꯅ ꯃꯌꯥꯝ ꯑꯗꯨꯒꯤ ꯑꯀꯤꯕꯗꯣ ꯐꯥꯊꯕꯤꯔꯤ꯫ ꯃꯗꯨꯒꯤ ꯃꯇꯨꯡꯗ ꯀꯨꯟꯖꯣ ꯃꯌꯨꯝꯂꯣꯝꯗ ꯍꯟꯈ꯭ꯔꯦ꯫ ꯃꯍꯥꯛꯅ ꯃꯌꯨꯝꯂꯣꯝꯗ ꯍꯦꯛ ꯆꯠꯈꯤꯕꯒ ꯎꯆꯦꯛ ꯑꯗꯣ ꯃꯍꯥꯛꯀꯤ ꯌꯨꯝꯒꯤ ꯎ ꯑꯃꯗ ꯇꯣꯡꯗꯨꯅ ꯑꯃꯨꯛ ꯂꯩꯔꯝꯂꯤ꯫ ꯃꯇꯝ ꯑꯗꯨꯗ ꯀꯨꯟꯖꯣꯅ ꯉꯁꯤꯅ ꯑꯃꯨꯛ ꯀꯔꯤ ꯍꯥꯏꯔꯛꯂꯦ? ꯑꯁꯨꯝꯅ ꯍꯥꯏꯔꯨꯕꯗ ꯀꯨꯟꯖꯣꯒꯤ ꯃꯅꯥꯛꯇ ꯎꯆꯦꯛ ꯑꯗꯨꯅ ꯄꯥꯏꯁꯤꯜꯂꯛꯂꯒ ꯀꯔꯤꯒꯨꯝꯕ ꯈꯔ ꯃꯍꯥꯛꯅ ꯇꯧꯔꯝꯂꯤ꯫ ꯃꯇꯝ ꯑꯗꯨꯗ ꯀꯨꯟꯖꯣꯅ ꯀꯔꯤꯅꯣꯅꯦ ꯃꯁꯤꯒꯤ ꯎꯆꯦꯛꯁꯤꯅ ꯑꯩꯒꯤ ꯀꯣꯛꯊꯛꯇ ꯀꯔꯤꯒꯨꯝꯕ ꯈꯔ ꯆꯥꯏꯊꯔꯝꯂꯤꯕꯁꯤꯕꯣ? ꯑꯁꯨꯝꯅ ꯈꯜꯂꯒ ꯃꯍꯥꯛꯅ ꯃꯀꯣꯛ ꯑꯗꯨꯗ ꯅꯥꯜꯂꯒ ꯌꯦꯡꯂꯨꯕꯗꯗꯤ ꯏꯒꯨꯝꯅ ꯉꯥꯡꯁꯪ ꯉꯥꯡꯕ ꯀꯔꯤꯒꯨꯝꯕ ꯄꯣꯠꯁꯛ ꯑꯃ ꯑꯣꯏꯔꯝꯂꯤ꯫ ꯃꯇꯝ ꯑꯗꯨꯗ ꯀꯨꯟꯖꯣꯅ ꯀꯔꯤꯅꯣ ꯁꯤꯕꯣ ꯍꯥꯏꯗꯨꯅ ꯃꯍꯥꯛꯅ ꯌꯦꯡꯂꯤꯉꯩ ꯃꯍꯥꯛꯀꯤ ꯃꯀꯣꯛ ꯑꯗꯣ ꯌꯥꯝꯅ ꯀꯟꯅ ꯉꯥꯎꯈꯠꯂꯛꯂꯤ꯫ ꯃꯁꯤꯗꯒꯤꯗꯤ ꯃꯍꯥꯛ ꯑꯗꯣ ꯂꯩꯃꯥꯏꯗ ꯎꯞꯁꯤꯟꯗꯨꯅ ꯇꯨꯒꯦ ꯇꯧꯕ ꯍꯧꯔꯛꯂꯤ ꯃꯀꯣꯛ ꯉꯥꯎꯃꯟꯈꯤꯕꯅ꯫ ꯃꯇꯝ ꯑꯗꯨꯗ ꯀꯨꯟꯖꯣꯅ ꯈꯪꯂꯦ ꯎꯆꯦꯛ ꯑꯁꯤꯅꯁꯨ ꯃꯉꯣꯟꯗ ꯀꯔꯤꯒꯨꯝꯕ ꯈꯔ ꯇꯧꯔꯤ꯫ ꯈꯣꯃꯩ ꯃꯁꯥ ꯈꯪꯍꯟꯗꯅ ꯍꯥꯏꯕꯁꯤ ꯈꯪꯂꯛꯄꯗꯒꯤ ꯀꯨꯟꯖꯣꯅ ꯎꯆꯦꯛ ꯑꯗꯨꯕꯨ ꯐꯥꯖꯟꯅꯕꯒꯤꯗꯃꯛꯇ ꯂꯩꯋꯥ ꯃꯟꯇ꯭ꯔ ꯀꯌꯥ ꯁꯣꯟꯕ ꯍꯧꯔꯛꯏ꯫ ꯑꯗꯨꯕꯨ ꯃꯍꯥꯛ ꯃꯀꯣꯛ ꯉꯥꯎꯃꯟꯈꯤꯕꯅ ꯂꯩꯋꯥ ꯃꯟꯇ꯭ꯔꯗꯣ ꯁꯣꯟꯕ ꯉꯝꯂꯝꯗꯦ꯫ ꯃꯍꯥꯛꯀꯤ ꯃꯀꯣꯛ ꯉꯥꯎꯔꯤꯕꯗꯣ ꯏꯁꯤꯡ ꯊꯛꯂꯕꯗꯤ ꯐꯒꯗꯧꯔꯤꯕꯅꯤ꯫ ꯑꯗꯨꯅ ꯃꯍꯥꯛꯀꯤ ꯌꯨꯝꯒꯤ ꯃꯅꯨꯡꯗ ꯆꯪꯁꯤꯟꯅꯕꯒꯤꯗꯃꯛꯇ ꯌꯥꯝꯅ ꯀꯟꯅ ꯍꯣꯠꯅꯔꯤ꯫ ꯑꯁꯨꯝꯅ ꯀꯨꯟꯖꯣꯅ ꯌꯨꯝ ꯑꯗꯨꯒꯤ ꯃꯅꯨꯡꯗ ꯆꯪꯁꯤꯟꯅꯕ ꯌꯥꯝꯅ ꯀꯟꯅ ꯍꯣꯠꯅꯔꯤꯉꯩ ꯈꯨꯟꯒꯤ ꯃꯤꯑꯣꯏ ꯈꯔꯁꯨ ꯃꯍꯥꯛꯀꯤ ꯃꯅꯥꯛꯇ ꯂꯥꯛꯄꯗ ꯁꯨꯃꯥꯡꯗ ꯀꯨꯟꯖꯣꯅ ꯇꯧꯔꯝꯂꯤꯕꯗꯨ ꯎꯔꯤ꯫ ꯃꯗꯨ ꯎꯕꯗ ꯃꯌꯥꯝ ꯆꯪꯁꯤꯜꯂꯛꯂꯗꯨꯅ ꯀꯔꯤ ꯇꯧꯔꯕꯒꯦ ꯑꯣꯖꯥ ꯍꯥꯏꯗꯨꯅ ꯍꯪꯂꯨꯕꯗ ꯀꯨꯟꯖꯣꯅ ꯌꯥꯝꯅ ꯊꯨꯅ ꯏꯁꯤꯡ ꯈꯖꯤꯛꯇ ꯄꯤꯕꯤꯌꯨ ꯍꯥꯏꯕꯗꯒꯤ इमुंगदा चेंसिंदुना इसिंग खरा कंदुना कुंजोदा पीरी मसिदगिरी कुंजोना इसिंग अदु लेवा सोलगा इसिंग अदो थक्चनख्रे मतम अदुता कुंजोना अइसे कोकङावगी लेना अमा हेक लै अदुना तरुक्लिबनी मयाम लापिबु करिगी ओइरबनो असोमना हारगा महांगना कोइबदुदा उचेक अदुबु लैब्रा हागनि जेंगलकपदा उचेक अदो लैरमखिदि मतम अदुदा मयामना हौजिकसी खुलगी लाइबुंगी असोलम थंगबा लाइबुंग मचारोंगी माइबी लैबा अदोंगीदा लैरिबा लाइबुंग मचादु निंखाइ हौरी मदो निंखाइबदा मनाक्ता होबो उ अमदमुक थोमजल्ली उ अदो हुजिक इरे बिरि बिरि कापतुरो थोरी
ꯃꯗꯣ ꯀꯔꯤ ꯀꯝꯗꯧꯕꯅꯣ ꯍꯥꯏꯕꯗꯨ ꯑꯣꯖꯥꯅ ꯑꯃꯨꯛꯇꯪ ꯂꯥꯛꯂꯒ ꯌꯦꯡꯕꯤꯌꯨ ꯑꯃꯥꯏꯕꯁꯤꯡꯁꯨ ꯃꯀꯣꯛ ꯄꯥꯏꯍꯧꯔꯤ ꯑꯣꯖꯥ ꯂꯥꯛꯂꯒ ꯈꯪꯅꯔꯒꯅꯤ ꯍꯥꯏꯗꯨꯅ ꯃꯌꯥꯝ ꯉꯥꯏꯅꯍꯧꯔꯤ ꯑꯣꯖꯥ ꯑꯃꯨꯛꯇ ꯊꯨꯅ ꯆꯠꯅꯕ ꯇꯧꯁꯤ ꯑꯗꯨꯝꯅ ꯍꯥꯏꯔꯛꯄꯗ ꯀꯨꯟꯖꯣꯅ ꯀꯔꯤ ꯂꯥꯏꯕꯨꯡꯗ ꯍꯧꯕ ꯎꯗ ꯂꯥꯏꯕꯨꯡ ꯅꯤꯡꯈꯥꯏꯕꯗꯒꯤ ꯊꯣꯝꯖꯤꯜꯂꯕ ꯃꯗꯨꯗꯒꯤ ꯏ ꯂꯦꯞꯄ ꯂꯩꯇꯅ ꯆꯤꯟꯊꯔꯦ ꯍꯥꯏꯕ ꯑꯗꯨꯗꯤ ꯀꯔꯤ ꯑꯣꯏꯔꯕꯖꯥꯠꯅꯣ ꯑꯁꯨꯝꯅ ꯈꯜꯂꯒ ꯀꯨꯟꯖꯣꯅ ꯐꯔꯦ ꯐꯔꯦ ꯑꯗꯨꯗꯤ ꯑꯩꯈꯣꯏ ꯆꯠꯅꯅꯕ ꯇꯧꯁꯤ ꯍꯥꯏꯗꯨꯅ ꯀꯨꯟꯖꯣ ꯂꯥꯛꯂꯤꯕ ꯃꯤꯑꯣꯏꯁꯤꯡ ꯑꯗꯨꯒ ꯄꯨꯟꯅ ꯆꯠꯃꯤꯟꯅꯈꯤ ꯂꯥꯏꯕꯨꯡ ꯌꯧꯔꯕꯗ ꯑꯃꯥꯏꯕ ꯑꯃꯥꯏꯕꯤꯁꯤꯡ ꯑꯗꯨꯅ ꯋꯣꯝꯁꯤꯟꯗꯨꯅ ꯏꯅ ꯕꯤꯔꯤ ꯕꯤꯔꯤ ꯊꯣꯛꯂꯤꯕ ꯎ ꯑꯗꯨꯒꯤ ꯃꯈꯣꯡꯗ ꯀꯣꯏꯁꯤꯜꯂꯒ ꯂꯩꯔꯝꯕꯗꯨ ꯀꯨꯟꯖꯣꯅ ꯎꯔꯦ ꯃꯇꯝ ꯑꯗꯨꯗ ꯀꯨꯟꯖꯣ ꯂꯥꯛꯂꯦ ꯍꯥꯏꯕꯗꯨ ꯇꯥꯕꯗ ꯃꯌꯥꯝ ꯄꯨꯝꯅꯃꯛ ꯈꯔ ꯍꯟꯗꯣꯛꯅꯩ ꯃꯁꯤꯗꯒꯤ ꯀꯨꯟꯖꯣꯅ ꯄꯔꯞ ꯆꯪꯁꯤꯜꯂꯛꯇꯨꯅ ꯌꯦꯡꯂꯨꯕꯗꯗꯤ ꯍꯥꯏꯔꯤꯕ ꯎ ꯄꯥꯝꯕꯤ ꯑꯗꯨꯒꯤ ꯃꯈꯣꯡꯗ ꯌꯥꯝꯂꯕ ꯏ ꯃꯌꯥꯝ ꯑꯃ ꯆꯥꯏꯊꯣꯛꯇꯨꯅ ꯇꯥꯔꯤꯕꯗꯨ ꯀꯨꯟꯖꯣꯅꯁꯨ ꯎꯔꯦ ꯃꯗꯨꯗ ꯑꯃꯥꯏꯕ ꯑꯃꯥꯏꯕꯤꯁꯤꯡ ꯑꯗꯨꯅ ꯇꯧꯔꯤꯕ ꯊꯕꯛ ꯑꯁꯤꯕꯨ ꯀꯔꯤꯅꯣ ꯑꯐꯕ ꯈꯨꯗꯝꯗꯤ ꯃꯥꯟꯗꯦ ꯂꯥꯏꯁꯪꯒꯤ ꯃꯇꯥꯏꯗ ꯂꯩꯔꯤꯕ ꯌꯨꯝ ꯑꯁꯤꯁꯨ ꯇꯦꯛꯂꯤ ꯑꯗꯨꯗꯨꯒ ꯎ ꯑꯁꯤꯗ ꯊꯣꯝꯖꯤꯟꯕꯗꯒꯤ ꯎ ꯑꯁꯤꯁꯨ ꯏ ꯃꯌꯥꯝ ꯑꯃ ꯊꯣꯛꯂꯤ ꯃꯁꯤ ꯑꯐꯕ ꯈꯨꯗꯝꯗꯤ ꯃꯥꯟꯗꯦ ꯍꯥꯏꯗꯨꯅ ꯀꯨꯟꯖꯣꯗ ꯍꯥꯏꯔꯤ ꯃꯇꯝ ꯑꯗꯨꯗ ꯀꯨꯟꯖꯣꯅ ꯆꯥꯏꯈꯥꯏꯔꯛꯂꯤꯕ ꯏꯁꯤꯡ ꯑꯗꯨꯗ ꯃꯍꯥꯛꯅ ꯃꯨꯟꯅ ꯌꯦꯡꯂꯒ ꯏ ꯑꯗꯣ ꯃꯍꯥꯛꯅ ꯈꯔ ꯀꯣꯛꯈꯠꯇꯨꯅ ꯑꯃꯨꯛ ꯂꯩꯃꯥꯏꯗ ꯍꯩꯊꯗꯨꯅ ꯌꯦꯡꯉꯤ ꯃꯇꯝ ꯑꯗꯨꯗ ꯀꯨꯟꯖꯣꯅ ꯊꯣꯛꯂꯤꯕ ꯏ ꯑꯁꯤ ꯅꯃꯨ ꯇꯥꯏꯕꯪ ꯃꯤꯑꯣꯏꯈꯣꯏꯒꯤ ꯏ ꯅꯠꯇꯦ ꯃꯁꯤꯗꯤ ꯈꯣꯌꯨꯝ ꯂꯥꯏꯒꯤ ꯈꯨꯗꯝ ꯄꯤꯕ ꯏꯅꯤ ꯇꯧꯔꯤꯕ ꯊꯕꯛ ꯄꯨꯝꯅꯃꯛ ꯑꯁꯤ ꯈꯣꯃꯩꯅ ꯂꯥꯏꯁꯪ ꯑꯁꯤꯗ ꯂꯩꯔꯤꯕ ꯈꯣꯌꯨꯝ ꯂꯥꯏ ꯑꯗꯨꯕꯨ ꯀꯧꯊꯣꯛꯂꯒ ꯁꯥꯟꯅꯔꯨꯕꯗꯒꯤ ꯊꯣꯛꯂꯤꯕ ꯊꯧꯗꯣꯛꯅꯤ ꯂꯩꯀꯥꯏ ꯑꯁꯤꯗ ꯂꯩꯔꯤꯕ ꯃꯤꯄꯨꯝ ꯈꯨꯗꯤꯡꯃꯛ ꯏꯃꯨ ꯅꯥꯏꯃꯨ ꯇꯥꯟꯅꯗꯨꯅ ꯑꯃꯒ ꯅꯨꯡꯁꯤꯅꯗꯕꯤꯗ ꯑꯃꯒ ꯍꯥꯠꯇꯣꯛꯅꯔꯅꯤ ꯍꯥꯏꯕꯗꯨ ꯃꯐꯝ ꯑꯁꯤꯗ ꯃꯗꯨ ꯑꯩꯈꯣꯏꯅ ꯁꯥꯈꯤꯅꯥ ꯄꯤꯔꯤꯕꯅꯤ ꯃꯁꯤꯗ ꯑꯩꯈꯣꯏꯅ ꯇꯨꯃꯤꯟꯅ ꯂꯩꯊꯣꯛꯄꯗꯤ ꯆꯨꯝꯂꯣꯏ ꯈꯣꯃꯩ ꯍꯥꯏꯔꯤꯕ ꯅꯤꯄꯥ ꯑꯁꯤ ꯀꯣꯏꯊꯤ ꯊꯤꯗꯨꯅ ꯐꯥꯔꯒ ꯃꯍꯥꯛꯄꯨ ꯁꯥꯔꯦꯟ ꯆꯟꯗ꯭ꯔꯤꯕ ꯐꯥꯎꯕꯗꯗꯤ ꯇꯧꯔꯤꯕ ꯊꯕꯛ ꯑꯁꯤ ꯐꯒꯗꯕ ꯃꯥꯟꯗꯦ ꯀꯨꯟꯖꯣꯒꯤ ꯋꯥꯐꯝ ꯑꯗꯨ ꯇꯥꯕꯗ ꯂꯩꯔꯤꯕꯁꯤꯡ ꯑꯗꯨꯅ ꯀꯔꯤ ꯈꯣꯃꯩꯕꯨ ꯐꯥꯔꯒ ꯁꯥꯔꯦꯟ ꯆꯟꯕ ꯍꯥꯏꯕ ꯑꯗꯨꯗꯤ ꯀꯅꯥꯒ ꯆꯠꯂꯒ ꯈꯣꯃꯩꯕꯨ ꯊꯤꯔꯨꯒꯅꯤ ꯋꯥꯐꯝ ꯑꯗꯨ ꯇꯥꯕꯗ ꯀꯨꯟꯖꯣꯅ ꯃꯍꯥꯛꯄꯨ ꯊꯤꯕꯒꯤꯗꯃꯛꯇꯗꯤ ꯀꯔꯤꯒꯤꯗꯃꯛꯇ ꯋꯥꯔꯤꯕꯅꯣ ꯂꯩꯀꯥꯏ ꯆꯥꯎꯔꯤ ꯈꯨꯜ ꯆꯥꯎꯔꯤꯅ ꯂꯩꯔꯤꯕ ꯅꯨꯄꯥ ꯅꯍꯥ ꯃꯌꯥꯝꯁꯤ ꯆꯥꯏꯊꯣꯛꯇꯨꯅ ꯊꯤꯕꯗ ꯃꯍꯥꯛꯄꯨ ꯀꯔꯤꯒꯤ ꯐꯪꯂꯣꯏꯗꯧꯔꯤꯕꯅꯣ ꯃꯍꯥꯛꯅ ꯈꯨꯜ ꯑꯁꯤꯒꯤ ꯂꯥꯏ ꯑꯗꯨꯕꯨ ꯃꯍꯥꯛꯅ ꯀꯧꯊꯣꯛꯇꯨꯅ ꯁꯥꯟꯅꯔꯨꯕꯗꯒꯤ ꯊꯣꯛꯂꯤꯕ ꯊꯧꯗꯣꯛꯁꯤꯡ ꯑꯁꯦ ꯇꯧꯍꯜꯂꯤꯕꯅꯤ ꯃꯔꯝ ꯑꯗꯨꯅ ꯄꯨꯝꯅꯃꯛ ꯑꯁꯤꯒꯤ ꯋꯥꯍꯧꯔꯛꯐꯝ ꯑꯣꯏꯔꯤꯕ ꯈꯣꯃꯩꯕꯨ ꯐꯥꯔꯦ ꯍꯥꯏꯔꯒ ꯁꯥꯔꯦꯟ ꯆꯜꯂꯕꯗꯤ ꯇꯧꯔꯤꯕ ꯊꯣꯛꯂꯤꯕ ꯄꯨꯝꯅꯃꯛ ꯐꯒꯗꯧꯔꯤꯕꯅꯤ ꯇꯤꯡꯀꯣꯛ ꯂꯥꯏꯀꯣꯛꯀꯗꯧꯔꯤꯕꯅꯤ ꯃꯐꯝ ꯑꯗꯨꯗ ꯈꯣꯃꯩꯕꯨ ꯅꯨꯡꯁꯤꯖꯕ ꯈꯣꯃꯩꯒꯤ ꯃꯤꯆꯪꯗ ꯂꯩꯕ ꯃꯈꯣꯏ ꯈꯔꯅ ꯑꯗꯨꯕꯨ ꯉꯥꯏꯈꯣꯅꯤ ꯀꯨꯟꯖꯣ ꯅꯪꯕꯨ ꯁꯦꯟꯗ꯭ꯔꯥꯡ ꯃꯔꯨꯝ ꯑꯉꯧꯕ ꯑꯗꯒꯤ ꯀꯦꯇꯨꯀꯤ ꯂꯩ ꯑꯇꯩ ꯄꯣꯠꯂꯝ ꯆꯩꯔꯝꯁꯤꯡꯗꯨ ꯀꯠꯊꯣꯛꯂꯕꯗꯤ ꯐꯒꯅꯤ ꯍꯥꯏꯗꯅ ꯑꯩꯈꯣꯏꯗꯒꯤ ꯄꯩꯁꯥ ꯃꯌꯥꯝ ꯑꯃ ꯂꯧꯈꯤꯕꯗꯥꯏꯅꯦ ꯅꯪꯕꯣ ꯑꯗꯨꯒ ꯍꯧꯖꯤꯛꯅ ꯀꯔꯤ ꯇꯧꯔꯕ ꯈꯣꯃꯩꯒꯤ ꯂꯨꯔꯦꯟ ꯀꯛꯇ꯭ꯔꯤꯕ ꯐꯥꯎꯕꯗꯤ ꯌꯥꯔꯣꯏ ꯍꯥꯏꯔꯤꯕꯁꯤꯅ ꯀꯔꯤꯅꯣ ꯇꯥꯗꯈꯣꯏ ꯃꯁꯤ खरा फगद्रा खंदना अना तु खारबगी वानी अदुबु थबक असिदी मचा ओइरमद्रे खोमैना खुल अस्ता लेइबा लाई असि कौथोलगा सानबता नतना लाई अतुता महाकना अहेनबा थौना हाइबदी मपांगल हापसिनदुना खुल असिबु मुत्ताकनबा होनरकली मरमदुननी अइना खोमैबु सरेन चंद्रियो फावदी फररोय हाइजरिबसि इबुंगो कई मरमगिनो खोमैना खुल असिदा माहना वंचलक्लिबसिबु खुल असिना मागा यानखिदबा लेबसु नति अदुगसु मथक्ता इबुंगो दौना खोमैदि हाइबसु नति मतौ करमना महांगा लाइसनगदोरिबनो खोमैना लेवा मंत्र लहै हाइबसिदी अखोइदी ngasidabu khangine adum hairapata kunjo khumpham khangdi aduga khara amanasु lewa mantra haiba haibadudi kunjo matomtani खोमैदी लेवा मंत्र कैसु हाइतबा इचम चंबा खोइगुम मियो यमनि मतौ करमना खुलगी लाई अमबु असुक लुख्रबा लाई अमबु महागना लेवा मंत्र तौदुना कौथोलगा सानगदोरिबनो मदो ओयदो वफम अमनि हाइदुना मयाम हाइनरक्ले आदुमना लेरिबा खुंजासिंग अदुना खोमैना लाई सानरमगनि हाइबसि थाजदबगी मवंगदा nganglakpa aduta kunjo tofam khangdi masidegidi kunjona mayamna khangdabagi wani खोमै हाइरिबा निपा असि आइगसु इमानबनि ममांगाइदगी हौना महाक्सि लेवा मंत्र तौदुना अमाइबा तंबा आइगा पुन्ना चमेनरम लिबनि करिगुंबा यानतबा खरदगी महाक्सि आइगा मागा तोंगान तानरगा ओजा तोंगालगा माहि तमनखिबगी वानी अदुमना कुंजोना हाइरकपदुदा मयामना करिनो हारिसिबो वाफम अमा लोटलगा लेरिने दुदि करि मरमदगी नबानि यानखिदबनो अदुदगिदि
Nabani ni yanadraga khulgi lai ase kouthuklaga nabani na kapsanari banatro ha ai kunjo sing na hayu lai sinang na kauthuklibra natraga na khomai na kauthuklibra aseng budum ta hayu ne adumna hairak paduta kunjo tokun la phong khangdre khumpham khangdraduna mahak uri parai khumdrun leiri matam aduda mayamna kunjo da singraba khara khara hawraklabani matam aduda kunjo na ai haijeki mayam tabiyu hoi chumi khomai ga ai se yandaba khara dahi khara khadi kamnai adubu asuk sathiba thabak ma mahana torakani haiba sidi aina khalludabani mamang thakta ma ga ga kapnaba matamda hoi ma se hanjan hanjan ai ikutta maithi dro ta lakhibani adumna hairakpata kunjo ga thangnana sumthangnari panupa ama han waida kunjo na u ama kakhatlaga hui makok ani panba ma sari da sangrakhiba ahal aduna kunjo si aina su singnaba kuirabani mahangna yum adu hek lakpadagi yum adu da kira thoktok kaya thogdana tana sathi ba makhol kaya tariba madana tana mahak se adugumlaba sathi ba makhol du hek ta akhrabati hekta maksoi nongmani ni humni heta ma hawgatti ai di tawriba thabak asida kunjona khomaida wena kapsan ba mali khomaina sum ngakpa wadamgada ba mali ngasi phawda khomaidu masa ngamdi haidana laktaba chattaba suyaw yawti khomaina mangonda thajallakpadi mande adumna hainarakpaduta kunjona kaino mayamna haribasibo mana ingoda thajallakpani aina soibido aina mangonda tharu poitardi ma soidro mayam su khallaga jengbiyo tawriba thabaga sida khomaina aingoda hanjan tawsillakpadagi aisi awaba kya nangkhaba jani khong khu tiekpada natana isa phawba soklibani amara maduna khomaida mayamna singnaribadu chumgadoribani aingoda chingrabadi mayam langani ko wafam madu tabada mayam do tumin ngehak lainari adubu kunjodi fare mayam nai thajabidrabanina ai makhata na layeng chathabase ngamjararoi haibadi khulgi thabak thoromda ayawjaba ngamlaroi aisu khomaidongna lolaga leijakragi wai sangna adumna hairakpada miyoi kharana ngai khu kunjo tawriba thabak asigi waroi sillama pusillamdrabadi nang chakhiba yaroi aikhoi su khalibani nang na handak marak chen chawnga lawriba amadi lekai khulase tawriba se karino haibase khoi su khalibani khomiga nanga yanate haibasi ngaha nongma lai khorba numit aduda aduma khangkhrabani khomiga nanga nakokta kubina thaba numit aduda aikhoina khangkhrabani khomiga nanga se karigumba amadi leire haibase adubu hawjikte aikhoi su khanglei khomaina nanga kapna matamda khomaina nangbu hanjan laksabadigi nahangna ahenba shakti pamlakpadagi khungi lai ase kautolaga sanariba natro adumna hairapata kunjo khumpham khangraduna iya tawdun leiri matamruda mayamna mathang hangjillakpadagi kunjona mayamna chingribado loinamak langani ko aina khullasigi damakta ngasi phawba kathoktuna luraba laina lachat kaya phanbiri maruda natana lai asigi haraunaba honabadasu aina kaya ki matik thodang lawkhiba haibadu mayamna khangbiyu aduga hojikna karigidamakta mayamgidamakta koichen cheliba aingonda adumna badanam piribano khomaibuna karigidamakta mayamna thagalibano ngasi phawbada khomaina khulgi karanaba kari tawkhrabage adumna hanglakpadada mayamdo tumin amuk lei aduga kunjoda ahal amana amuk phare ibungo kunjo thabak asida nahak jawdi tawriba thabak khudimak asi khomaina tawrakpani hairabanina nahakna khomai leifamdo nangi lewa mantra du sijinnaduna yengla kai khuda haigadabani mafam aduda khomai bu chatlaga khomai ki manakta chatlaga khomai bu aikhoina phaduna porakani aduga kanana lalibano kanana chumlibano haibadu aikhoina sodra thidokani nangna thantagi wa taraga khomai bu aikhoina chairak pibadi tawroi adumna hairapda kunjo wakhan ngehak khalli aduga aisu khulasigi miya masigi mamangda chupai kaiba nangta natana thawai phawba mangba yana leiri masi puna makokna bagi dabak khomai gumna isu khulasi thadoktuna chengkhrasirane etuna phagada mali asumna kunjona wakhal khala matungda mayam aduda phare khomai gi leifamdu ai sodena takcharagi ai yumda hana chalamlage aduga mayamna ngehak leraga lakpiro adumna hairakpada mayamna karigi ngehak leragano hobjik chamin lekhra si hairi
matam adu kunjo na khomai ge leifam je ga matam da mayam uba yadi adum na haram laka kunjo adumak chatkri mayam su tumina adubak lehori ba mayam sing adu na hainai tawri ba thabak khudimak asi kunjo na paisa pamba de gi tawri ba nga kan khungi lai asi bu mahana kokthulaga leikai ase misi mina tholo matung da madu phana bagi da makta mahana lai khoiram gi dori bani asomna lai khoiram labadi mahana sen chawa lawduna mahaka se paisa pai ba mi webo oiga dori bani aduga mahana tawri ba thabak asi gi mahana taisinari bana khomai dani asomna mahana khomai taisil labadi thabak kudiba aikoina khalli bana khomai de torok bani haiduna khan ga dori bani nakoisu khanduna yango khomai na laibung asida makok ngauraga taramba numit aduda aikoina mangonda phubo siba tong matamda mahakna karigo phom kharati aikoida haining khiwani adugi sumathak ta mahakna aikoi kana amata somdana mahaki sagol apai bida tulaga chikribani khomai icham chamba amai ba amadi nati mahaki damakta apai ba sagol leiribani ngasi phawda aikoina pongai dagi sagol apai ba se amukta u khidribani sagol apai ba haiba se laige sagolni adugumlaba laige sagol amubu tungduna koipai paiduna chatliba misak amabu aikoina ilai khanbadi langani aduk lewa mantra haikraba miyoi amana karigidamakta khungi lai asibu kokthoklaga sijinnagadoribano nakoisu khallaga amukta yengu kokthokle haiduna khallo karigidamakta maro wantharamgadoribano adumna hairakpaduta leiriba haibadi laibung aduta leiriba amaibi singaduna numit aduta uhoba saktam khara makoina su haiba horokhi ngahan makai makoina haidok tabadudi kunjubu kiwidaki wiramli matam maduda amaiba amana mayam pulling asida aina uja huba khangja huba wafam khara aduk ai haijeke oja maiba kari wafam no ne kari gidamakta asu kuina losan biribano ngahan ko haidok pa yadabro ibungo koi mayam ahallaman mayam tabiyo khulasida leiriba lai khoiram biriba ibungo kunjodu madu mahi onthona haikre mahangna hairiba mai asi afabaromda haibanati mahangna hairiba si hikap tenka posem leiwal butpret sanaba adugumlaba hiramda ngaktana ayamba haibani masi mahangna khulasigi lai asibu kokthoklaga sijinnaba oiramgadaba mali numitu aikoi loina maktum lei himna duna leiringai ai si hakchang khara nungai tiadana ai si tumba yadana leiringai matamda laibung lumda kanagumba machangna khibagi sawhum phanggodagi aina kanano lai harauringai manung asida libat laibung phauroga chatibasibo ngange haiduna aisi tapna hawgolakpada laibung mayai adutta kunju hariba ibungo aduna makutta kari karino khara tawduna polam cheram khara thin fakatlaga khulgi lai adubu kokthokhibudo ai imimangna uhoribani aduga mahakna khulgi lai adubu mahake lewa mantrana tho hangdoklaga lai adu koktholaga mahaka bunna leiringai matam marutta khomai haribi ibungo asisu lakhibani matam marutta mahakna lewa mantra sonduna khomai haribi ibungo se mahakna chaibi chaitheng piraga wanthahan khibadagi madugi matungda mahak chatkri no ngalakpada khomai mayamna badanam pi khibani adu oja maiba madu khanglaga karigidamakta ngahan waina haidoktribano mayam saubigano aina so hana haijakri kunju haribani misak asi kanbibamak ngamdrabasu heart pati ngamba miyoini mahagi mayokta aikoina leiruba haibasi aikoi awaba nangadoribani uredana tarotliba mawong mayamse u asigi makhongda ihingna hingthokliba lingkhairiba tawriba sing misimina ngara ngahandasu ahallama siriba punamak asi marna tawholiba ngaktani masi punamak aikoida kihan khanganduna sen tananaba honaribani masi khudimak si aikoina haidok lurabadi aida natana aikoigi imung manung phawba awafamda tagadoribani madugi kidana aikoina adu haidok tabagi wari adubu mahanga tawriba thabak khojimak asiri aikoisu masigi maramda khara tamjarurabanina ilaina loina makhanglibani khulgi laia se kana kokthokliba no haibadudi numit adada aikoina khangkhrabani matam aduta khungi khunja adda leiriba miyoi kaya na adu oirabadi ngahana haiba yadabra karigi mahakna nakhoida karibu tawjarugani wafam adu hek khangbaga mahagu loisangadabani haiduna mayamna launarakli masidagidi wafam punamak khanglabada kunjogi mayumda chattuna hojikti mahaku cherak pigedabani aduga
ꯃꯉꯣꯟꯗ ꯃꯥꯅ ꯀꯧꯊꯣꯛꯈꯤꯕ ꯂꯥꯏ ꯑꯗꯨꯕꯨ ꯍꯥꯏꯕꯗꯤ ꯈꯨꯟꯒꯤ ꯂꯥꯏ ꯑꯗꯨꯕꯨ ꯄꯨꯊꯣꯔꯛꯅꯕ ꯍꯥꯏꯔꯨꯒꯗꯕꯅꯤ ꯍꯥꯏꯗꯨꯅ ꯃꯌꯥꯝ ꯂꯥꯡꯅꯔꯛꯂꯤ꯫ ꯑꯁꯨꯝꯅ ꯂꯥꯡꯅ ꯁꯛꯅꯔꯤꯕ ꯃꯌꯥꯝ ꯑꯗꯨ ꯈꯣꯃꯩꯒꯤ ꯊꯥꯗꯣꯛꯇꯨꯅ ꯊꯝꯂꯤꯕ ꯎꯆꯦꯛ ꯑꯗꯨꯅ ꯂꯣꯏꯅꯃꯛ ꯈꯪꯂꯤꯕꯅꯤ꯫ ꯃꯁꯤꯗꯒꯤꯗꯤ ꯎꯆꯦꯛ ꯑꯗꯣ ꯈꯣꯃꯩꯒꯤ ꯃꯅꯥꯛ ꯇꯝꯅ ꯂꯥꯛꯂꯤ꯫ ꯇꯥꯟꯖꯥ ꯑꯗꯨꯗ ꯈꯣꯃꯩꯗꯤ ꯃꯍꯥꯛ ꯑꯇꯣꯞꯄ ꯈꯨꯡꯒꯪ ꯑꯃꯗ ꯑꯃꯨꯛ ꯆꯠꯈꯤꯅꯕꯒꯤꯗꯃꯛꯇ ꯁꯦꯝ ꯁꯥꯗꯨꯅ ꯂꯩꯔꯤꯉꯩꯒꯤ ꯇꯥꯟꯖꯥꯅꯤ꯫ ꯎꯆꯦꯛ ꯑꯗꯨꯅ ꯂꯥꯛꯄꯗꯨ ꯎꯕꯗ ꯈꯣꯃꯩꯅ "ꯍꯥꯏꯌꯨ, ꯀꯔꯤ ꯄꯥꯎ ꯂꯩꯕꯒꯦ ꯏꯇꯥꯎ ꯎꯆꯦꯛ?" ꯑꯗꯨꯝꯅ ꯍꯪꯂꯨꯕꯗꯨꯗ ꯎꯆꯦꯛ ꯑꯗꯨꯅ ꯍꯧꯖꯤꯛ ꯈꯨꯟꯗ ꯑꯣꯏꯍꯧꯔꯤꯕ ꯐꯤꯕꯝ ꯑꯗꯨꯒꯤ ꯃꯇꯥꯡꯗ ꯋꯥꯔꯤ ꯂꯤꯗꯨꯅ ꯈꯪꯍꯜꯂꯤ꯫ ꯑꯗꯨꯒ ꯍꯧꯖꯤꯛꯇꯤ ꯈꯨꯟꯖꯥ ꯄꯨꯝꯅꯃꯛꯅ ꯀꯨꯟꯖꯣꯅ ꯇꯧꯔꯤꯕ ꯐꯠꯇ꯭ꯔꯕ ꯊꯕꯛꯁꯤꯡ ꯑꯗꯨ ꯂꯣꯏꯅ ꯃꯊꯪ ꯃꯊꯪ ꯈꯪꯍꯧꯔꯤ꯫ ꯀꯨꯟꯖꯣ ꯍꯥꯏꯔꯤꯕ ꯑꯄꯪꯕꯗꯨꯅ ꯇꯧꯔꯤꯕ ꯊꯕꯛꯇꯨ ꯍꯧꯖꯤꯛꯇꯤ ꯑꯇꯥꯛ ꯑꯐꯣꯡꯅꯍꯧꯔꯤ꯫ ꯈꯖꯤꯛ ꯈꯖꯤꯛꯇꯒꯤ ꯃꯌꯥꯝ ꯄꯨꯝꯅꯃꯛꯅ ꯂꯣꯏꯅ ꯈꯪꯍꯧꯔꯤ꯫ ꯀꯨꯟꯖꯣꯅ ꯇꯧꯔꯤꯕ ꯊꯕꯛ ꯊꯧꯔꯝ ꯈꯨꯗꯤꯡꯃꯛ ꯂꯥꯏꯕꯨꯡ ꯑꯗꯨꯗ ꯂꯩꯔꯤꯕ ꯑꯃꯥꯏꯕ ꯑꯃꯥꯏꯕꯤꯁꯤꯡꯅꯁꯨ ꯂꯣꯏꯅꯃꯛ ꯈꯪꯏ꯫ ꯑꯗꯨꯕꯨ ꯃꯈꯣꯏꯗꯒꯤ ꯍꯦꯟꯅ ꯀꯨꯟꯖꯣꯅ ꯍꯩꯕꯅꯤꯅ ꯍꯥꯏꯗꯣꯛꯄ ꯀꯤꯕꯗꯒꯤ ꯍꯥꯏꯗꯣꯛꯇꯕ ꯑꯣꯏꯔꯝꯂꯦ ꯍꯥꯏꯗꯨꯅ ꯎꯆꯦꯛ ꯑꯗꯨꯅ ꯄꯥꯎ ꯇꯝꯂꯤ꯫ ꯋꯥꯐꯝ ꯑꯗꯨ ꯇꯥꯕꯗ ꯈꯣꯃꯩꯗꯤ ꯌꯥꯝꯅ ꯍꯔꯥꯎꯅ ꯅꯣꯛꯂꯤ꯫ ꯈꯨꯟꯖꯥꯁꯤꯡ ꯑꯗꯨꯅ ꯑꯆꯨꯝ ꯑꯔꯥꯟꯗꯤ ꯊꯤꯗꯅ ꯆꯩꯔꯥꯛ ꯄꯤꯔꯤꯕꯅꯤ, ꯉꯝꯂꯦ ꯍꯥꯏꯗꯨꯅ ꯑꯩꯉꯣꯟꯗ ꯈꯨꯠ ꯊꯥꯈꯤꯕ, ꯃꯁꯤꯗꯒꯤꯗꯤ ꯑꯩꯅ ꯃꯤꯔꯣꯠ ꯑꯣꯏꯅ ꯇꯤꯟ ꯀꯥꯡ ꯃꯔꯛ ꯑꯁꯤꯗ ꯂꯩꯍꯟꯕ ꯍꯥꯏꯗꯨꯅ ꯈꯣꯃꯩꯗꯤ ꯌꯥꯝꯅ ꯁꯥꯎꯔꯤ꯫ ꯃꯇꯝ ꯑꯗꯨꯗ ꯎꯆꯦꯛ ꯑꯗꯨꯅ ꯍꯧꯖꯤꯛ ꯁꯥꯎꯕꯒꯤ ꯃꯇꯝ ꯅꯠꯇ꯭ꯔꯦ, ꯈꯨꯟ ꯑꯗꯨꯗ ꯆꯠꯇꯨꯅ ꯅꯍꯥꯛ ꯂꯥꯟꯗꯦ ꯍꯥꯏꯕꯁꯦ ꯃꯌꯥꯝꯗ ꯎꯠꯀꯗꯕꯅꯤ꯫ ꯑꯗꯨꯗꯨꯒ ꯀꯨꯟꯖꯣꯅ ꯐꯖꯅ ꯊꯝꯈ꯭ꯔꯤꯕ ꯂꯥꯏ ꯑꯗꯣ ꯂꯧꯊꯣꯛꯇꯨꯅ ꯑꯃꯨꯛ ꯍꯟꯅ ꯈꯨꯟꯖꯥꯎ ꯂꯩꯆꯥꯎꯅꯕ ꯍꯔꯥꯎꯒꯗꯕꯅꯤ꯫ ꯃꯗꯨ ꯅꯠꯇꯕ ꯇꯥꯔꯒꯗꯤ ꯈꯨꯟ ꯑꯗꯣ ꯃꯨꯠ ꯇꯥꯛꯂꯒꯅꯤ, ꯃꯤ ꯇꯥꯕ ꯌꯥꯗꯕ ꯈꯨꯡꯒꯪ ꯑꯃ ꯍꯥꯏꯕꯗꯣ ꯑꯣꯏꯈ꯭ꯔꯒꯅꯤ ꯍꯥꯏꯗꯨꯅ ꯎꯆꯦꯛ ꯑꯗꯨꯅ ꯍꯥꯏꯔꯤ꯫ ꯇꯥꯟꯖꯥ ꯑꯗꯨꯗ ꯃꯇꯥꯎ ꯁꯒꯣꯜ ꯑꯗꯨꯅꯁꯨ "ꯑꯆꯨꯝꯕꯅꯤ ꯏꯇꯥꯎ ꯈꯣꯃꯩ, ꯅꯍꯥꯛ ꯈꯨꯡꯒꯪ ꯑꯗꯨꯗ ꯆꯠꯇꯨꯅ ꯑꯋꯥꯕ ꯇꯥꯔꯕ ꯈꯨꯡꯒꯪ ꯑꯗꯨꯒꯤ ꯃꯤꯌꯥꯝꯕꯨ ꯀꯜꯂꯨꯒꯗꯕꯅꯤ꯫ ꯍꯧꯖꯤꯛ ꯈꯨꯡꯒꯪ ꯑꯗꯣ ꯀꯔꯝꯕ ꯐꯤꯕꯝꯗ ꯂꯩꯔꯝꯒꯅꯤ ꯍꯥꯏꯕ ꯅꯍꯥꯛ ꯈꯪꯕ꯭ꯔꯥ?" ꯑꯗꯨꯝꯅ ꯍꯥꯏꯔꯛꯄꯗꯨꯗ ꯎꯆꯦꯛ ꯑꯗꯨꯅꯁꯨ ꯑꯃꯨꯛ ꯃꯈꯥ ꯇꯥꯔꯛꯏ꯫ "ꯍꯧꯖꯤꯛ ꯈꯨꯜ ꯑꯗꯣ ꯌꯥꯝꯅ ꯊꯤꯅ ꯑꯋꯥꯕ ꯅꯪꯍꯧꯔꯕꯅꯤ꯫ ꯃꯤꯑꯣꯏ ꯀꯌꯥ ꯃꯊꯪ ꯃꯊꯪ ꯁꯤꯍꯧꯔꯤ꯫ ꯃꯁꯤꯡ ꯂꯥꯡꯉꯝꯗ꯭ꯔꯕ ꯃꯤꯑꯣꯏ ꯀꯌꯥ ꯑꯅꯥ ꯂꯥꯏꯆꯠ ꯈꯪꯗꯅ ꯅꯥꯍꯧꯔꯤ꯫ ꯃꯗꯨꯒꯤꯁꯨ ꯃꯊꯛꯇ ꯐꯠꯇꯕ ꯈꯨꯗꯝ ꯆꯥꯡꯗꯝ ꯀꯌా ꯑꯃꯁꯨ ꯁꯥꯐꯣꯡꯂꯍꯧꯔꯤꯕꯅꯤ꯫ ꯃꯁꯤ ꯄꯨꯝꯅꯃꯛ ꯅꯍꯥꯛꯅ ꯈꯪꯅ ꯈꯪꯅ ꯎꯅ ꯎꯅ ꯂꯩꯊꯣꯛꯂꯕꯗꯤ ꯅꯍꯥꯛ ꯇꯥꯏꯕꯪꯁꯤꯃ ꯃꯄꯨꯅ ꯁꯣꯏꯗꯅ ꯋꯥꯔꯧꯒꯅꯤ." ꯑꯗꯨꯝꯅ ꯍꯥꯏꯔꯛꯄꯗꯨꯗ ꯈꯣꯃꯩ ꯂꯦꯞꯂꯝꯕꯗꯒꯤ ꯉꯦꯛ ꯂꯥꯎꯅ ꯐꯝꯊꯩ꯫ ꯑꯗꯨꯗꯨꯒ ꯃꯍꯥꯛ ꯋꯥꯈꯜ ꯀꯌꯥ ꯈꯟꯕ ꯍꯧꯔꯛꯂꯤ꯫ ꯃꯁꯤꯗꯒꯤꯗꯤ ꯈꯣꯃꯩ ꯈꯨꯗꯛꯇ ꯃꯍꯥꯛꯀꯤ ꯃꯇꯥꯎ ꯁꯒꯣꯜꯗ ꯃꯍꯥꯛꯀꯤ ꯈꯨꯡꯒꯪ ꯌꯧꯅꯅꯕ ꯋꯥ ꯍꯩꯈ꯭ꯔꯦ꯫ ꯃꯁꯤꯒꯤ ꯃꯇꯨꯡ ꯈꯣꯃꯩ ꯃꯍꯥꯛꯀꯤ ꯁꯒꯣꯜ ꯑꯗꯨꯗ ꯀꯥꯈꯠꯇꯨꯅ ꯃꯍꯥꯛꯀꯤ ꯈꯨꯡꯒꯪ ꯌꯧꯅꯅꯕ ꯈꯨꯗꯨꯞ ꯊꯥꯗꯨꯅ ꯊꯧꯔꯛꯈꯤ꯫ ꯇꯥꯟꯖꯥ ꯑꯗꯨꯗ ꯀꯝꯗꯧꯔꯤ ꯈꯨꯜꯒꯤ ꯃꯤꯌꯥꯝ ꯄꯨꯝꯅꯃꯛ ꯀꯨꯟꯖꯣꯒꯤ ꯃꯌꯨꯝꯗ ꯊꯣꯝꯖꯤꯜꯂꯛꯂꯤ꯫ ꯑꯗꯨꯒ ꯀꯨꯟꯖꯣꯕꯨ ꯀꯣꯏꯊꯤ ꯊꯤꯔꯛꯂꯤ꯫ ꯃꯌꯥꯝꯅ ꯀꯨꯟꯖꯣꯒꯤ ꯏꯃꯨꯡꯗ ꯆꯪꯉꯛꯄ ꯃꯇꯝꯗ ꯂꯥꯏ ꯁꯥꯟꯅꯔꯝꯕꯒꯤ ꯄꯣꯠꯂꯝ ꯆꯩꯔꯝ ꯀꯌꯥ ꯑꯃ ꯊꯦꯡꯅꯔꯤ꯫ ꯑꯗꯨꯗ ꯅꯠꯇꯅ ꯀꯤꯔ ꯀꯤꯔꯕ ꯄꯣꯠꯂꯝ ꯀꯌా ꯑꯃꯁꯨ ꯊꯦꯡꯅꯕꯗ ꯅꯠꯇꯅ ꯀꯨꯟꯖꯣꯒꯤ ꯌꯨꯝ ꯑꯗꯣ ꯌꯥꯝꯅ ꯅꯝꯊꯤꯕ ꯃꯅꯝ ꯑꯃꯁꯨ ꯅꯝꯂꯤ꯫ ꯑꯗꯨꯕꯨ ꯃꯌꯥꯝ ꯆꯪꯗꯨꯅ ꯀꯣꯏꯊꯤ ꯊꯤꯕꯗꯗꯤ ꯐꯪꯕ ꯀꯧꯕ ꯃꯔꯩꯈꯤꯗ꯭ꯔꯦ꯫ ꯇꯥꯟꯖꯥ ꯑꯗꯨꯗ ꯌꯨꯝꯊꯪꯅꯕ ꯃꯤꯑꯣꯏꯁꯤꯡ ꯑꯗꯨꯅ ꯂꯥꯛꯂꯒ ꯀꯔꯤ ꯇꯧꯔꯨꯕꯒꯦ ꯍꯥꯏꯗꯨꯅ ꯍꯪꯉꯤ꯫ ꯃꯗꯨꯗ ꯈꯨꯜꯒꯤ ꯃꯤꯌꯥꯝꯅ "ꯅꯈꯣꯏꯗꯤ ꯈꯨꯜꯒꯤ ꯋꯥ ꯁꯥꯟꯅꯔꯤꯕ ꯃꯌꯥꯝ ꯈꯟꯅ ꯅꯩꯅꯔꯤꯕꯁꯤ ꯌꯥꯎꯗꯕ꯭ꯔꯥ?" ꯍꯥꯏꯗꯨꯅ ꯍꯪꯉꯤ꯫ ꯃꯇꯝ ꯑꯗꯨꯗ ꯌꯨꯝꯊꯪꯅꯕꯗ ꯂꯩꯕ ꯃꯤꯑꯣꯏ ꯑꯃꯅ "ꯑꯩꯗꯤ ꯍꯛꯆꯥꯡ ꯉꯝꯗꯕꯅ ꯆꯠꯇꯦ. ꯀꯨꯟꯖꯣ ꯍꯥꯏꯔꯤꯕ ꯅꯤꯄꯥ ꯑꯁꯤꯅ ꯍꯦꯛ ꯂꯥꯛꯄ ꯅꯨꯃꯤꯠꯇꯒꯤ ꯅꯝꯊꯤꯕ ꯃꯅꯝ, ꯑꯈꯥꯛ ꯑꯔꯥꯎ ꯑꯃꯗꯤ ꯇꯥꯍꯩꯗ꯭ꯔꯕ ꯈꯣꯟꯖꯦꯜ ꯀꯌా ꯑꯃ ꯇꯥꯕꯗꯒꯤ ꯏꯁꯥꯁꯦ ꯑꯅꯥ ꯂꯣꯏꯔꯦ, ꯍꯧꯒꯠ ꯀꯥꯡꯈꯠꯄ ꯉꯝꯗ꯭ꯔꯦ. ꯃꯍꯥꯛꯅ ꯑꯩꯒꯤ ꯊꯋꯥꯏꯁꯤ ꯆꯨꯞꯂꯕ꯭ꯔꯥ ꯈꯪꯗꯦ" ꯍꯥꯏꯗꯨꯅ ꯄꯥꯎꯗꯝꯂꯛꯂꯤ꯫ ꯋꯥꯐꯝ ꯑꯗꯨ ꯇꯥꯕꯗ ꯃꯌꯥꯝꯅ "ꯆꯨꯝꯃꯤ, ꯀꯨꯟꯖꯣꯁꯦ ꯈ꯭ꯋꯥꯏꯗꯒꯤ ꯐꯠꯇꯕ, ꯃꯤꯕꯨ ꯅꯥꯍꯜꯂꯒ ꯁꯦꯟ ꯇꯥꯟꯕ ꯃꯤꯑꯣꯏ ꯑꯃꯅꯤ" ꯍꯥꯏꯗꯨꯅ ꯃꯌꯥꯝ ꯎꯌꯥ ꯌꯥꯜꯂꯛꯅꯔꯛꯂꯤ꯫ ꯃꯇꯝ ꯑꯗꯨꯗ ꯃꯤꯑꯣꯏ ꯑꯗꯨꯅ "ꯃꯌꯥꯝꯅ ꯊꯤꯔꯤꯕꯁꯤ ꯀꯨꯟꯖꯣꯔꯥ?" ꯍꯥꯏꯗꯨꯅ ꯍꯪꯉꯤ꯫ ꯃꯗꯨꯗ ꯃꯌꯥꯝꯅꯁꯨ "ꯍꯣꯏ, ꯃꯥꯅꯤ" ꯍꯥꯏꯗꯨꯅ ꯈꯨꯝꯂꯤ꯫ ꯃꯇꯝ ꯑꯗꯨꯗ ꯃꯌꯥꯝꯗ ꯌꯨꯝꯊꯪꯅꯔꯤꯕ ꯅꯤꯄꯥ ꯑꯗꯨꯅ "ꯀꯨꯟꯖꯣꯗꯤ ꯑꯃꯨꯛ ꯍꯟꯅ ꯂꯥꯛꯀꯗꯕ ꯃꯥꯟꯗꯦ. ꯃꯍꯥꯛꯇꯤ ꯄꯣꯌꯣꯝ ꯊꯥꯌꯣꯝ ꯇꯧꯗꯨꯅ ꯁꯒꯣꯜ ꯑꯃ ꯇꯣꯡꯗꯨꯅ ꯆꯠꯈꯤꯕꯗ ꯉꯥꯏꯔꯤ" ꯍꯥꯏꯔꯤ꯫ ꯋꯥꯐꯝ ꯑꯗꯨ ꯇꯥꯕꯗ ꯃꯌꯥꯝ ꯁꯥꯎꯕꯅ ꯃꯩ ꯍꯧꯔꯤ꯫ ꯍꯧꯖꯤꯛꯇꯤ ꯀꯨꯟꯖꯣ ꯃꯁꯥꯅ ꯃꯔꯥꯟꯖꯗꯨꯅ ꯃꯍꯥꯛ ꯈꯨꯜ ꯑꯁꯤ ꯊꯥꯗꯣꯛꯇꯨꯅ ꯆꯦꯟꯈ꯭ꯔꯦ ꯍꯥꯏꯕꯁꯦ ꯈꯪꯂꯛꯈꯤ꯫ ꯑꯁꯨꯝꯅ ꯉꯥꯡꯅꯔꯤꯉꯩ ꯇꯥꯟꯖꯥ ꯑꯗꯨꯗ ꯃꯤꯑꯣꯏ ꯈꯔ ꯆꯦꯜꯂꯛꯇꯨꯅ "ꯍꯧꯖꯤꯛ ꯈꯣꯃꯩꯗꯣ ꯈꯨꯜ ꯑꯁꯤꯗ ꯂꯥꯛꯂꯧꯔꯦ" ꯍꯥꯏꯗꯨꯅ ꯄꯥꯎ ꯇꯝꯅꯔꯤ꯫ ꯑꯗꯨꯒ ꯈꯣꯃꯩꯗꯣ ꯈꯨꯟꯒꯤ ꯂꯥꯏꯕꯨꯡꯗ ꯆꯪꯍꯧꯔꯦ ꯍꯥꯏꯗꯨꯅꯁꯨ ꯇꯝꯂꯤ꯫ ꯋꯥꯐꯝ ꯑꯗꯨ ꯇꯥꯕꯗ ꯀꯨꯟꯖꯣꯒꯤ ꯃꯌꯨꯝꯗ ꯂꯩꯔꯤꯕ ꯃꯤꯌꯥꯝ ꯄꯨꯝꯅꯃꯛ ꯂꯥꯏꯕꯨꯡꯂꯣꯝꯗ ꯑꯣꯏꯅ ꯂꯥꯛꯅꯔꯛꯂꯤ꯫ ꯇꯥꯟꯖꯥ ꯑꯗꯨꯃꯛꯇꯗ ꯈꯣꯃꯩꯗꯤ ꯑꯃꯥꯏꯕ ꯑꯃꯥꯏꯕꯤꯁꯤꯡ ꯑꯗꯨꯒ ꯄꯨꯡꯀꯣꯏ ꯀꯣꯏꯅ ꯐꯝꯃꯤꯟꯅꯔꯒ ꯑꯔꯨꯕ ꯋꯥꯔꯤ ꯑꯃ ꯁꯥꯟꯅꯗꯨꯅ ꯂꯩꯔꯝꯃꯤ꯫ ꯈꯨꯟꯒꯤ ꯃꯤꯌꯥꯝ ꯊꯣꯝꯖꯤꯜꯂꯛꯄꯗꯨ ꯎꯕꯗ ꯈꯣꯃꯩ ꯑꯃꯗꯤ ꯃꯌꯥꯝꯁꯨ ꯃꯊꯪ ꯃꯊꯪ ꯍꯧꯒꯠꯂꯛꯂꯤ꯫ ꯃꯇꯝ ꯑꯗꯨꯗ ꯁꯦꯂꯨꯡꯕ ꯑꯃꯗꯤ ꯂꯩꯄꯥꯟꯅꯕꯁꯤꯡ ꯌꯥꯎꯔꯤꯕꯁꯤꯡ ꯑꯗꯨꯅ ꯆꯪꯁꯤꯜꯂꯛꯂꯒ ꯈꯣꯃꯩꯗ "ꯈꯣꯃꯩ, ꯊꯣꯛꯂꯤꯕ ꯊꯧꯗꯣꯛ ꯑꯁꯤ ꯀꯔꯤꯅꯣ? ꯑꯩꯈꯣꯏꯕꯨ ꯑꯃꯨꯛꯇꯗꯤ ꯚꯥꯞ ꯇꯥꯍꯜꯂꯨ. ꯑꯩꯈꯣꯏꯁꯤ ꯀꯣꯛ ꯉꯥꯎꯔꯦꯅꯦ. ꯀꯨꯟꯖꯣꯅ ꯆꯨꯝꯂꯤꯕꯔꯥ, ꯅꯪꯅ ꯂꯥꯜꯂꯤꯕꯔꯥ? ꯅꯪꯅ ꯆꯨꯝꯂꯤꯕꯔꯥ, ꯀꯨꯟꯖꯣꯅ ꯂꯥꯜꯂꯤꯕꯔꯥ? ꯑꯩꯈꯣꯏ ꯑꯃꯠꯇ ꯒ꯭ꯌꯥꯟ ꯇꯥꯗ꯭ꯔꯦ."
ꯑꯗꯨꯝꯅ ꯍꯥꯏꯔꯛꯄꯗ ꯈꯣꯃꯩꯅ ꯑꯩꯒꯤ ꯏꯇꯥꯎ ꯀꯨꯟꯖꯣꯅ ꯃꯐꯝ ꯑꯁꯤꯗ ꯂꯩꯔꯤꯕ ꯈꯨꯜꯒꯤ ꯎꯃꯪ ꯂꯥꯏ ꯑꯁꯤꯕꯨ ꯃꯍꯥꯛꯅ ꯀꯧꯊꯣꯛꯂꯒ ꯃꯍꯥꯛꯅ ꯁꯥꯟꯅꯕ ꯄꯥꯝꯃꯤ ꯃꯥꯡꯂꯝꯆꯠꯇ ꯃꯍꯥꯛꯀ ꯑꯩꯒꯁꯤ ꯌꯥꯅꯗꯕ ꯃꯔꯝ ꯈꯔ ꯂꯩꯈ꯭ꯔꯦ ꯃꯁꯤꯗꯒꯤ ꯃꯍꯥꯛꯅ ꯑꯩꯕꯨ ꯃꯥꯏꯊꯤꯕ ꯄꯤꯅꯕꯇ ꯇꯧꯍꯧꯔꯗꯨꯅ ꯂꯩꯈꯤꯕꯅꯤ ꯃꯍꯥꯛꯅ ꯑꯩꯒꯤ ꯏꯃꯥꯕꯨꯁꯨ ꯂꯩꯋꯥ ꯃꯟꯇ꯭ꯔ ꯀꯥꯞꯁꯤꯟꯗꯨꯅ ꯍꯥꯠꯈꯤꯕꯅꯤ ꯃꯁꯤꯗꯒꯤꯗꯤ ꯃꯍꯥꯛꯅ ꯑꯩꯕꯨꯁꯨ ꯍꯥꯠꯄ ꯄꯥꯝꯕꯗꯒꯤ ꯊꯦꯡꯈꯥꯡ ꯀꯌꯥꯔꯛꯇ ꯃꯍꯥꯛꯅ ꯑꯩꯕꯨ ꯍꯥꯠꯅꯕꯇ ꯇꯧꯍꯧꯔꯗꯨꯅ ꯂꯩꯈꯤꯕꯅꯤ ꯃꯁꯤꯗꯒꯤꯗꯤ ꯃꯍꯥꯛꯅ ꯑꯔꯣꯏꯕ ꯑꯣꯏꯅ ꯈꯨꯟꯒꯤ ꯂꯥꯏꯕꯨꯡ ꯑꯁꯤꯗ ꯂꯥꯠꯂꯤꯕ ꯂꯥꯏ ꯑꯁꯤꯕꯨ ꯂꯥꯏ ꯍꯔꯥꯎꯕꯗ ꯃꯍꯥꯛꯅ ꯀꯧꯊꯣꯛꯂꯒ ꯃꯗꯨ ꯃꯍꯥꯛꯀꯤ ꯃꯅꯥꯏ ꯑꯣꯏꯅ ꯁꯤꯖꯤꯟꯅꯔꯒ ꯑꯩꯉꯣꯟꯗ ꯀꯥꯞꯂꯛꯅꯕꯒꯤꯗꯃꯛꯇ ꯁꯤꯜꯂꯤꯕ ꯈꯨꯖꯤꯟ ꯊꯧꯔꯥꯡꯅꯤ ꯑꯗꯨꯕꯨ ꯁꯣꯏꯕꯗꯒꯤ ꯃꯍꯥꯛꯅ ꯂꯥꯏ ꯀꯧꯊꯣꯛꯂꯤꯉꯩꯗ ꯑꯩꯅ ꯆꯪꯂꯨꯕꯗꯒꯤ ꯊꯕꯛ ꯑꯁꯦ ꯑꯁꯨꯝ ꯆꯥꯎꯊꯣꯔꯛꯄꯗꯨꯅ ꯃꯍꯥꯛ ꯍꯧꯖꯤꯛꯇꯤ ꯃꯍꯥꯛꯀꯤ ꯑꯔꯣꯟꯕꯗꯣ ꯈꯪꯖꯔꯛꯈꯤꯕꯅꯤ ꯀꯔꯤꯒꯨꯝꯕ ꯑꯍꯤꯡ ꯑꯗꯨꯗ ꯑꯩꯅ ꯃꯍꯥꯛꯀꯤ ꯃꯅꯥꯛꯇ ꯂꯥꯛꯂꯝꯗꯕ ꯊꯣꯛꯂꯕꯗꯤ ꯃꯍꯥꯛꯅ ꯂꯥꯏ ꯑꯁꯦ ꯀꯧꯊꯣꯛꯈ꯭ꯔꯒ ꯇꯨꯃꯤꯟꯅ ꯑꯩꯉꯣꯟꯗ ꯊꯥꯔꯛꯂꯝꯒꯗꯕꯅꯤ ꯑꯗꯨꯕꯨ ꯅꯨꯃꯤꯠ ꯑꯗꯨꯗ ꯑꯩꯅ ꯈꯪꯈꯤꯕꯗꯒꯤ ꯃꯍꯥꯛꯅ ꯑꯩꯕꯨꯁꯨ ꯋꯥꯟꯊꯍꯜꯂꯝꯂꯤ ꯑꯗꯨꯒ ꯇꯧꯔꯤꯕ ꯊꯕꯛ ꯑꯁꯤ ꯑꯩꯉꯣꯟda ꯇꯥꯏꯅꯔꯁꯅꯨ ꯍꯥꯏꯕꯒꯤ ꯃꯑꯣꯡꯗ ꯃꯍꯥꯛꯅ ꯑꯩꯕꯨ ꯋꯥꯟꯊꯍꯟꯗꯨꯅ ꯊꯝꯂꯝꯕꯅꯤ ꯃꯁꯤꯒꯤ ꯃꯇꯨꯡꯗꯒꯤꯗꯤ ꯃꯊꯪ ꯑꯁꯨꯝ ꯆꯥꯎꯊꯣꯔꯛꯇꯨꯅ ꯃꯁꯤꯒꯤ ꯊꯕꯛ ꯑꯁꯦ ꯊꯣꯛꯂꯔꯤꯕꯅꯤ ꯈꯣꯃꯩꯒꯤ ꯋꯥꯐꯝ ꯑꯗꯨ ꯇꯥꯕꯗ ꯃꯌꯥꯝꯅ ꯑꯗꯨ ꯑꯣꯏꯔꯕꯗꯤ ꯈꯣꯃꯩ ꯍꯧꯖꯤꯛ ꯂꯥꯏꯕꯨꯡꯗꯒꯤ ꯂꯧꯊꯣꯛꯈꯤꯕ ꯈꯨꯜꯒꯤ ꯑꯩꯈꯣꯏꯅ ꯂꯥꯠꯆꯔꯤꯕ ꯂꯥꯏ ꯑꯁꯤ ꯃꯇꯧ ꯀꯔꯝꯅ ꯑꯃꯨꯛ ꯍꯟꯖꯤꯟꯒꯅꯤ ꯑꯃꯨꯛ ꯀꯧꯁꯤꯟꯒꯅꯤ ꯀꯨꯟꯖꯨꯅ ꯄꯨꯈ꯭ꯔꯕ ꯂꯥꯏ ꯑꯗꯨ ꯀꯔꯝꯅ ꯑꯃꯨꯛ ꯂꯧꯍꯧꯒꯗꯣꯔꯤꯕꯅꯣ ꯑꯗꯨꯝꯅ ꯍꯥꯏꯔꯛꯄꯗ ꯈꯣꯃꯩꯅ ꯋꯥꯈꯜ ꯉꯥꯏꯍꯥꯛ ꯈꯜꯂꯒ ꯃꯗꯨꯒꯤꯗꯃꯛꯇꯗꯤ ꯊꯣꯏꯗꯣꯛꯇꯦ ꯀꯨꯟꯖꯨꯅ ꯆꯠꯈ꯭ꯔꯤꯕꯁꯤ ꯃꯁꯥ ꯃꯇꯣꯝꯇꯅꯤ ꯂꯥꯏ ꯑꯗꯨꯗꯤ ꯃꯐꯝ ꯑꯃꯗ ꯃꯍꯥꯛꯅ ꯊꯩꯗꯨꯅ ꯊꯝꯂꯝꯂꯕꯅꯤ ꯂꯥꯏ ꯑꯗꯨꯕꯨ ꯀꯧꯁꯤꯜꯂꯒ ꯑꯩꯅ ꯃꯐꯝ ꯆꯥꯅ ꯃꯍꯥꯛꯀꯤ ꯃꯍꯟꯐꯝꯗ ꯍꯜꯍꯟꯕ ꯍꯥꯏꯕꯁꯤ ꯑꯩꯅ ꯁꯣꯏꯗꯅ ꯉꯝꯖꯒꯅꯤ ꯇꯧꯕꯇꯕꯨ ꯃꯈꯥ ꯇꯥꯅ ꯀꯨꯟꯖꯣꯅ ꯈꯨꯜ ꯑꯁꯤꯗ ꯀꯔꯤ ꯇꯧꯔꯛꯀꯗꯕꯅꯣ ꯍꯥꯏꯕꯗꯨꯗꯤ ꯍꯥꯏꯕ ꯉꯝꯗꯦ ꯈꯨꯜ ꯑꯁꯤꯒꯤ ꯃꯤꯌꯥꯝ ꯄꯥꯛꯇꯛꯅꯅ ꯃꯍꯥꯛꯅ ꯑꯃꯃꯝꯇ ꯑꯣꯏꯅ ꯍꯜꯂꯛꯈꯤꯕꯁꯨ ꯌꯥꯏ ꯑꯗꯨꯒ ꯌꯥꯝꯅ ꯁꯥꯊꯤꯕ ꯂꯩꯅꯥ ꯂꯥꯏꯆꯠ ꯃꯍꯥꯛꯅ ꯄꯨꯊꯣꯔꯛꯇꯨꯅ ꯈꯨꯜ ꯑꯁꯤꯒꯤ ꯃꯤꯌꯥꯝꯕꯨ ꯑꯅꯥ ꯂꯥꯏꯌꯣꯡ ꯈꯪꯗꯅ ꯁꯤꯕꯁꯨ ꯌꯥꯔꯤꯕꯅꯤ ꯑꯗꯨꯅ ꯀꯨꯟꯖꯣ ꯍꯥꯏꯔꯤꯕ ꯃꯤꯁꯛꯁꯤ ꯁꯦꯟ ꯈꯔꯒꯤꯗꯃꯛ ꯅꯠꯇ꯭ꯔꯒꯅ ꯃꯁꯥꯒꯤ ꯀꯥꯟꯅꯕ ꯈꯔꯒꯤꯗꯃꯛꯇꯗꯤ ꯌꯥꯝꯅ ꯊꯧꯅꯥ ꯐꯕ ꯐꯠꯇꯕ ꯊꯕꯛꯇ ꯃꯥꯡꯖꯤꯟ ꯊꯥꯕ ꯃꯤꯑꯣꯏ ꯑꯃꯅꯤ ꯃꯔꯝ ꯑꯗꯨꯅ ꯀꯨꯟꯖꯣꯕꯨ ꯇꯥꯏꯅꯕ ꯍꯥꯏꯕꯁꯦ ꯑꯋꯥꯕ ꯑꯃ ꯑꯣꯏꯒꯗꯧꯔꯤꯕꯅꯤ ꯃꯍꯥꯛꯇꯤ ꯍꯟꯕ ꯀꯧꯕ ꯂꯩꯇꯕꯅꯤ ꯐꯠꯇꯕ ꯊꯕꯛꯇꯗꯤ ꯃꯍꯥꯛ ꯅꯤꯡꯍꯟꯅꯗꯕ ꯃꯤꯑꯣꯏ ꯑꯃꯅꯤ ꯋꯥꯐꯝ ꯑꯗꯨ ꯇꯥꯕꯗ ꯈꯨꯜꯒꯤ ꯃꯤꯌꯥꯝꯅ ꯍꯦꯔꯥ ꯃꯥꯅ ꯀꯩꯗꯧꯕ ꯉꯝꯗꯣꯔꯤꯅꯣ ꯀꯣꯏꯊꯤ ꯊꯤꯔꯒ ꯃꯍꯥꯛꯄꯨ ꯑꯩꯈꯣꯏꯅ ꯁꯣꯏꯗꯅ ꯋꯥꯔꯛꯀꯅꯤ ꯑꯗꯨꯝꯅ ꯍꯥꯏꯅꯔꯕ ꯃꯇꯨꯡꯗ ꯈꯣꯃꯩꯅ ꯐꯔꯦ ꯃꯌꯥꯝ ꯃꯥꯒꯤ ꯋꯥꯐꯝꯗꯨꯅ ꯀꯣꯟꯅ ꯑꯃꯨꯛ ꯈꯟꯅꯔꯁꯤ ꯈꯨꯜ ꯑꯁꯤꯒꯤ ꯃꯤꯌꯥꯝ ꯄꯨꯝꯅꯃꯛ ꯉꯁꯤꯗꯒꯤꯅ ꯅꯨꯃꯤꯠ 6ꯅꯤ ꯍꯦꯛ ꯁꯨꯕꯒ ꯅꯣꯡꯃꯗ ꯃꯤ ꯃꯁꯤꯡ ꯈꯪꯗꯅ ꯂꯩꯅꯥ ꯂꯥꯏꯆꯠ ꯈꯪꯗꯅ ꯁꯤꯒꯗꯧꯔꯤꯕꯅꯤ ꯏ ꯑꯣꯗꯨꯅ ꯁꯤꯕ ꯑꯃꯗꯤ ꯆꯠꯂꯝꯕꯗꯒꯤ ꯃꯀꯣꯛ ꯉꯥꯎꯔꯒ ꯍꯥꯏꯊꯗꯨꯅ ꯁꯤꯕꯅꯆꯤꯡꯕ ꯀꯌꯥ ꯑꯃ ꯇꯧꯔꯛꯀꯗꯧꯔꯤꯕꯅꯤ ꯃꯗꯣ ꯇꯧꯗꯅꯕꯒꯤꯗꯃꯛꯇ ꯑꯊꯨꯕ ꯃꯇꯝꯗ ꯂꯥꯏ ꯈꯨꯔꯝꯗꯨꯅ ꯈꯨꯜꯒꯤ ꯂꯥꯏꯕꯨꯡ ꯑꯁꯤꯗ ꯂꯩꯔꯤꯕ ꯂꯥꯏ ꯑꯗꯨꯕꯨ ꯀꯧꯁꯤꯟꯗꯨꯅ ꯍꯔꯥꯎ ꯊꯣꯛꯀꯗꯕꯅꯤ ꯃꯗꯨ ꯅꯪꯅꯕ ꯑꯩ ꯇꯧꯖꯒꯦ ꯑꯗꯨꯝꯅ ꯈꯣꯃꯩꯅ ꯍꯥꯏꯔꯛꯄꯗꯨꯗ ꯃꯌꯥꯝꯁꯨ ꯌꯥꯝꯅ ꯍꯔꯥꯎꯅꯔꯤ ꯑꯁꯨꯝꯅ ꯇꯧꯗꯨꯅ ꯍꯧꯖꯤꯛꯇꯤ ꯈꯣꯃꯩꯅ ꯀꯣꯏꯆꯦꯟ ꯆꯦꯟꯗꯨꯅ ꯈꯨꯟꯒꯤ ꯂꯥꯏꯕꯨꯡ ꯑꯗꯨꯗ ꯂꯩꯔꯤꯕ ꯂꯥꯏ ꯑꯗꯣ ꯀꯨꯟꯖꯣꯅ ꯀꯧꯊꯣꯛꯈꯤꯕꯗꯨ ꯑꯃꯨꯛ ꯍꯟꯖꯤꯟꯗꯨꯅ ꯀꯧꯁꯤꯟꯅꯕꯒꯤꯗꯃꯛꯇ ꯌꯥꯝꯅ ꯀꯟꯅ ꯍꯣꯠꯅꯕꯤꯕꯗꯒꯤ ꯂꯥꯏꯕꯨꯡ ꯑꯗꯨꯗ ꯂꯩꯔꯤꯕ ꯑꯃꯥꯏꯕꯤ ꯀꯌꯥꯅ ꯃꯇꯦꯡ ꯄꯥꯡꯁꯤꯟꯗꯨꯅ ꯃꯈꯣꯏ ꯃꯌꯥꯝꯅ ꯅꯝꯗꯨꯅ ꯀꯧꯁꯤꯟꯕꯗꯒꯤꯗꯤ ꯍꯧꯖꯤꯛꯇꯤ ꯂꯥꯏ ꯑꯗꯣ ꯂꯥꯛꯇꯨꯅ ꯂꯥꯏ ꯍꯔꯥꯎꯕꯒꯤ ꯊꯧꯔꯝ ꯄꯥꯡꯊꯣꯛꯈ꯭ꯔꯤ ꯃꯁꯤꯗꯒꯤꯗꯤ ꯈꯨꯜ ꯑꯗꯣ ꯃꯤꯁꯤ ꯃꯤꯅꯥ ꯊꯣꯛꯂꯝꯒꯗꯕꯗꯨ ꯈꯣꯃꯩ ꯂꯥꯛꯇꯨꯅ ꯀꯟꯕꯤꯈꯤ ꯍꯥꯏꯔꯤꯕ ꯋꯥꯐꯝꯁꯤꯡ ꯑꯁꯤ ꯀꯨꯟꯖꯣꯅ ꯑꯃꯥꯏꯕ ꯇꯝꯈꯤꯕ ꯃꯍꯥꯛꯀꯤ ꯃꯔꯨꯞ ꯑꯃꯁꯨ ꯑꯣꯏꯔꯤꯕ ꯁꯨꯔꯟꯖꯣꯏꯒꯤ ꯅꯥꯀꯣꯡ ꯌꯧꯈ꯭ꯔꯤ ꯃꯇꯝ ꯑꯗꯨꯗ ꯁꯨꯔꯟꯖꯣꯏꯅ ꯀꯔꯤ ꯀꯨꯟꯖꯣꯅ ꯇꯧꯔꯤꯕ ꯊꯕꯛꯁꯤꯡꯁꯤ ꯅꯝꯊꯥꯛ ꯉꯥꯛꯇ ꯑꯣꯏꯔꯝꯂꯕ ꯑꯩꯉꯣꯟꯗꯁꯨ ꯃꯥꯅ ꯅꯝꯊꯥꯛ ꯇꯧꯗꯨꯅ ꯈꯣꯃꯩꯕꯨ ꯂꯥꯟꯅ ꯎꯍꯟꯈꯤꯕꯅꯤ ꯈꯣꯃꯩꯁꯤꯅ ꯃꯉꯣꯟꯗ ꯊꯦꯡꯈꯥꯡ ꯀꯌꯥꯔꯛꯇ ꯑꯋꯥꯕ ꯄꯤꯕꯗ ꯅꯠꯇꯅ ꯃꯍꯥꯛꯀ ꯃꯥꯒꯤ ꯅꯨꯄꯤꯒ ꯀꯥꯏꯅꯅꯕ ꯁꯤꯟꯗꯨꯅ ꯃꯍꯥꯛꯀꯤ ꯅꯨꯄꯤꯗꯨ ꯃꯄꯥꯝꯗ ꯂꯩꯍꯟꯈꯤꯕꯅꯤ ꯍꯥꯏꯗꯨꯅ ꯑꯩꯉꯣꯟꯗ ꯁꯦꯔꯥꯟꯅꯅ ꯄꯥꯎ ꯇꯝꯁꯤꯟꯗꯨꯅ ꯑꯩꯅ ꯈꯣꯃꯩꯕꯨ ꯀꯌꯥꯗ ꯂꯥꯟꯅ ꯈꯜꯂꯨꯔꯕ ꯀꯨꯟꯖꯣ ꯍꯥꯏꯔꯤꯕ ꯃꯤꯁꯛ ꯑꯁꯤꯗꯤ ꯃꯁꯥꯒꯤ ꯀꯥꯟꯅꯅꯕ ꯈꯔꯒꯤꯗꯃꯛ ꯑꯣꯏꯗꯕ ꯉꯥꯡꯕꯗ ꯍꯥꯂꯦꯡꯗꯕ ꯃꯤꯁꯛ ꯑꯃꯅꯤꯗꯅ ꯐꯩ ꯈꯪꯒꯅꯤ ꯑꯗꯨꯕꯨꯗꯤ ꯈꯣꯃꯩꯒꯤ ꯃꯈꯨꯠꯇ ꯃꯍꯥꯛ ꯁꯣꯏꯗꯅ ꯃꯥꯏꯊꯤꯕ ꯅꯪꯕꯗ ꯅꯠꯇꯅ ꯃꯊ꯭ꯋꯥꯏ ꯐꯥꯎꯕ ꯃꯥꯡꯒꯗꯧꯔꯤꯕꯅꯤ ꯑꯗꯨꯗꯤ ꯀꯝꯗꯧꯁꯤꯒꯦ ꯈꯪꯒꯅꯤ ꯃꯍꯥꯛꯅ ꯑꯩꯉꯣꯟꯗ ꯅꯝꯊꯥꯛ ꯇꯧꯔꯝꯕꯒꯤ ꯉꯁꯤꯒꯤ ꯑꯍꯤꯡ ꯑꯁꯤꯗ ꯆꯩꯕꯤ ꯆꯩꯊꯦꯡ ꯈꯔꯗꯤ ꯄꯤꯔꯒꯦ ꯃꯍꯥꯛꯀꯤ ꯃꯃꯤꯡ ꯃꯊꯥ ꯌꯦꯛ ꯁꯂꯥꯏ ꯄꯨꯝꯅꯃꯛ ꯑꯩꯅ ꯂꯣꯏꯅꯃꯛ ꯈꯪꯍꯧꯏ ꯍꯥꯏꯕꯁꯤ ꯃꯍꯥꯛꯅ ꯈꯪꯗꯕ ꯁꯥꯔꯤ ꯈꯪꯒꯅꯤꯗꯅ ꯑꯁꯨꯝꯅ ꯈꯜꯂꯒ ꯁꯨꯔꯟꯖꯣꯏ ꯀꯨꯟꯖꯣꯅ ꯃꯉꯣꯟꯗ ꯃꯤꯅꯝꯂꯝꯕ ꯑꯗꯨꯒꯤꯗꯃꯛ ꯌꯥꯝꯅ ꯁꯥꯎꯅꯤꯡꯈꯤ ꯍꯥꯏꯔꯤꯕ ꯅꯨꯃꯤꯠ ꯑꯁꯤꯒꯤ ꯑꯍꯤꯡꯗ ꯀꯨꯟꯖꯣꯗꯣ ꯑꯁꯣꯡꯕ ꯅꯥꯔꯛ ꯃꯣꯡꯁꯣꯡ ꯑꯃꯗ
mahak hiptuna leidingai matamni matam aduda Surunjoina mahaki ngahawai maina sakraba kunjona amo hingkat halalamba yum adugi manungda changsilakli aduga mahakna ten ama puthorokli hariba ten ase mahakna liri phangna singli asumna liri na kong phangna singda matungda mahaki tenjai ama wakan sagatuna hapsali mase liwa mantra sunduna hawli teni matugi matungda Surunjoina kunjoda paluro maungda jaibi jaitheng piruro haiduna yamna kanna lewa sunduna kapthorokhi madugi matungda mahak sor thingtuna telado mafam chana thanamlaga mahaki imungda changkhri aduga mahakna phamung he kakatpaga sordo honto i ngasai teki sor thingumara mahak sor thabet holibani madugi matungda mahak lairon khre solaga adumak tungkhri somdana kunjo yamanungana tumlingai matam maduda mahaka lairiba jaga to akan manungsi sitpa horokli mardunatana mahaki manakta pundura thamliba sagol adu suyamna kanna khongba amadi budrung chongbagi makhol tarakpadagi kunjo mikap khangthok thorai matam maduda atia pumbada khakarau ki mangal sing amadi amuba nongna pungku kupsillaba mafam maduda yamna kanna nungsi sitna jingba torambadуда kunjo khangli mahaki maikaida karigumba pot ama kablakle haibasi masidikidi kunjona leiwa mantra kaya sonduna madubu ngathoknabagidamagta mahakna yamna kanna semduna haujikti mahaki masado kudu kunduna masado kundum tasallaga lemai nonthatuna khangdun leiri tanja aduda mahaki maikai tamna akanba arang posakama paisillaki mado kunjona mantra leiwa sonduna ngathokpadagi mangondadi pandraduna mahaki manakta gudrung chongdun leiriba yangoi sagol aduta pankhri matamaruda yangoi sagol ado farang kaudun leimaida yamna wana sikhi madu ubada kunjo yamna nungai khiri tawriba thabak asi khomaina taruk libani haiduna mahak yamna kanna shauki mahakna adumna leirigi matam maduta akan banungsit ama sisallaktuna mahaki masa aduta safu ama kanna phubadagi mahak leimaida soro senduna phanam sanga chentuklaga longthoktuna tai matam maduda kunjo phukugolaga tawliba thabak asi karino haiduna wakhan khalamlaga madu punamak phathanabagidamagta lewa kaya sonduna mahak mafam maduda yamna kanna makhut ado haidoktuna yamna kanna hairamlaba matungda punamak ado mahakna phathakri masidagidi unmuwai muksikri mafamdo kunjo waman khibuduna mahak sor thabet honduna sagol adugi manakta changsillaktuna sagol aduda nanduna mahak kapli somdana khomaido yaman nungaina tumduna leiringai matamni matam maruta ikhang khangaudana phingok setpa makokta koi yetpa ahal lama laklaga khomai nangna sida tumduna leithokli nangi thawai wali hawgalu karigidamaka nahanga tumduna leiribano nahaki khullase nangna kangadabani kanana su kanba ngamloi masigi makha tarakpadadi kunjo mai hongna sarokadori mahana aroiba oina thabak kaya mafam masida paikhalakadori masing langamdraba khulai kaya khungang ase thadarakuna khul asigi miyoi punamak awana tahanduna tulai irei chalangadori mado nangna ngakadabani ko hawgalune khomai hawgalune nathau pangure nangbo asupna hairamlaga ahallado mamai leiduna chakkhri khomaina yamna kanna ngaibi kho haiduna tanai adubo adumak mahakna ukhidrei mahakna lauribadu mahaki nupisu taraduna kaidorabagi haiduna mahakpu haudorakli matamada khomaina mikap khangthok tholaga tawriba singase mahake mamangni haiba khanglakpada mahak somapi honduna khangli matam masidati khomaigi nupi angang singsu mahaki mayuta laktuna punna leminarabani matamada khomaigi nupina kaidorabagi ha kaidorabagi ba kaisu tawdi mang phataba mangnobagini tumu asomna hairamlaka khomai mahak sutumina hipthaduna leikhi khomaina khangi kunjona khullasi ta thadokna chakhibase isam samadi leithokdaroi kanigumba kharadi sodana tawrani haibase mahaksu khangjakhi madugi matung mahakna khul aduna chahonga hongnabagidamagta lai khoramnabagidamagta khulluda hairage khaladuna mahak ahinga duma pothakhi masigi matung mathangi ayukni khomaina khul aduki ahallaman khara unaduna khul aduna chahonga hongnabagidamagta lai khara khurum thoksi khungi laibungda haibadagi mayamnasu yaduna khungi laibung aduta athen pot kaduna lai khoiramki masidagidi khullado khunjau leichauna pankhri aduga kunjunasu khulladuta kari amata torokhidrei khomaisu mahaki nupi anganga yaman nungaina pankhi
ꯇꯧꯒꯗꯕꯨ ꯀꯨꯟꯖꯣꯗꯤ ꯆꯤꯡꯅꯨꯡ ꯑꯗꯨꯗ ꯃꯍꯥꯛ ꯁꯛꯇꯞ ꯑꯃ ꯁꯥꯗꯨꯅ ꯀꯅꯥꯁꯨ ꯈꯪꯍꯟ ꯎꯍꯟꯗꯅ ꯃꯄꯨꯟꯁꯤ ꯂꯦꯜꯂꯤ꯫ ꯑꯁꯨꯝꯅ ꯃꯍꯥꯛꯅ ꯂꯩꯔꯤꯉꯩ ꯏꯈꯪ ꯈꯪꯍꯧꯗꯅ ꯃꯐꯝ ꯑꯗꯨꯋꯥꯏꯗ ꯌꯥꯝꯂꯕ ꯈꯨꯠꯁꯨ ꯈꯨꯠꯂꯥꯏ ꯑꯐ ꯑꯐꯕ ꯄꯥꯏꯕ ꯃꯤꯑꯣꯏ ꯀꯌꯥ ꯂꯥꯛꯇꯨꯅ ꯀꯨꯟꯖꯣꯕꯨ ꯃꯍꯥꯛꯄꯨ ꯐꯥꯈꯤ꯫ ꯑꯗꯨꯕꯨ ꯀꯨꯟꯖꯣꯅ ꯉꯥꯡ ꯁꯛꯂꯤꯕꯗꯣ ꯃꯈꯣꯏꯁꯤꯡ ꯑꯗꯨꯒ ꯑꯃꯠꯇ ꯂꯣꯟ ꯐꯥꯎꯅꯗ꯭ꯔꯤ꯫ ꯃꯁꯤꯗꯒꯤꯗꯤ ꯂꯥꯛꯂꯤꯕ ꯃꯤꯑꯣꯏꯁꯤꯡ ꯑꯗꯨꯅ ꯀꯨꯟꯖꯣꯕꯨ ꯐꯠꯇꯕ ꯃꯤ ꯑꯣꯏꯔꯕꯣꯏ ꯃꯍꯥꯛꯄꯨ ꯃꯐꯝ ꯑꯁꯤꯗ ꯂꯣꯠꯇꯨꯅ ꯂꯩꯕ ꯐꯠꯇꯕ ꯃꯤ ꯑꯣꯏꯔꯕꯣꯏ ꯅꯤꯡꯉꯗꯨꯅ ꯃꯍꯥꯛꯄꯨ ꯐꯥꯗꯨꯅ ꯃꯐꯝ ꯑꯃꯗ ꯃꯍꯥꯛꯄꯨ ꯃꯤꯅꯥꯏ ꯑꯣꯏꯅꯅꯕꯒꯤꯗꯃꯛꯇ ꯄꯨꯗꯨꯅ ꯆꯠꯈꯤ꯫ ꯃꯊꯪ ꯃꯅꯥꯎ ꯅꯥꯏꯅ ꯆꯠꯊꯖꯔꯛꯂꯤꯕ ꯌꯦꯛꯅꯕ ꯃꯔꯨꯞ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯔꯥꯟ ꯑꯍꯩ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫